ꯏꯃꯥꯗꯤ ꯀꯔꯣꯝꯗ ꯀꯔꯤꯅꯣ ꯇꯝꯂꯤꯕ? ꯄꯨꯟꯁꯤꯒꯤ ꯂꯝꯕꯦꯜꯗ ꯀꯔꯝꯕ ꯂꯤꯂꯥꯅꯣ ꯑꯃꯨꯛ ꯇꯝꯂꯤꯗꯣ? ꯏꯃꯥ ꯅꯠꯇꯦ, ꯀꯔꯝ ꯍꯥꯏꯌꯨꯒꯦ? ꯏꯃꯥꯅꯤ, ꯏꯃꯥ꯫ ꯌꯣꯛꯆꯕꯤꯁꯨ ꯏꯃꯥꯅꯤ, ꯃꯤꯅꯨꯡꯁꯤ ꯆꯦꯟꯕꯤꯕꯨ ꯏꯃꯥꯅꯤ꯫ ꯊꯃꯣꯏ ꯆꯥꯎꯕꯤꯗꯣ ꯏꯃꯥꯅꯤ, ꯑꯩꯒꯤꯗꯃꯛ ꯀꯠꯂꯕꯤꯗꯣ ꯏꯃꯥꯅꯤ꯫ ꯃꯄꯥ ꯁꯛꯄ ꯁꯃꯗꯣꯟ ꯃꯍꯥꯛꯁꯨ ꯇꯥꯏꯕꯪ ꯑꯁꯦ ꯊꯥꯗꯣꯛꯈ꯭ꯔꯕꯣꯏ? ꯆꯠꯈ꯭ꯔꯦꯗꯣ ꯃꯆꯥ ꯃꯍꯥꯛꯀꯤ ꯂꯝꯗꯝ ꯑꯁꯦ ꯌꯦꯡꯂꯝꯗ꯫ ꯃꯣꯏꯔꯥꯡ ꯊꯥꯗꯣꯛꯈꯤꯗꯨꯅ ꯂꯥꯛꯄꯅ ꯇꯅꯨ ꯍꯣꯏꯅ ꯍꯥꯟꯅꯅ ꯂꯩꯔꯝꯂꯤꯕ ꯃꯐꯝ ꯑꯗꯣ ꯌꯧꯁꯤꯜꯂꯛꯂꯦ꯫ ꯅꯤꯡꯁꯤꯡꯂꯛꯏ ꯊꯣꯏꯕ, ꯃꯐꯝ ꯑꯁꯤ ꯎꯔꯨꯕꯗ ꯃꯍꯥꯛꯅ ꯅꯍꯥ ꯑꯣꯏꯔꯤꯉꯩ ꯃꯇꯝ ꯑꯗꯨꯁꯨ꯫ ꯅꯤꯡꯁꯤꯡꯂꯛꯄꯅꯤ, ꯃꯇꯝ ꯑꯗꯨꯗꯒꯤ ꯃꯐꯝ ꯑꯁꯤꯗ ꯑꯃꯨꯛ ꯍꯟꯅꯁꯨ ꯆꯠꯈꯤꯗ꯭ꯔꯕꯅꯤ꯫ ꯀꯔꯤꯒꯤ, ꯀꯔꯤ ꯃꯔꯝꯒꯤ? ꯃꯄꯤ ꯏꯔꯥꯁꯨ ꯆꯦꯜꯂꯛꯂꯦ꯫ ꯅꯨꯡꯁꯤꯗ ꯃꯐꯝꯁꯤ ꯅꯨꯡꯁꯤ꯫ ꯄꯥꯝꯃꯨꯏꯗ ꯂꯝꯗꯝ ꯑꯁꯦ ꯄꯥꯝꯃꯨꯏ꯫ ꯇꯣꯅꯥꯎꯒ ꯅꯥꯎꯇꯣꯟꯒꯁꯨ ꯄꯥꯎ ꯑꯗꯨ ꯐꯪꯗꯨꯅ ꯂꯥꯛꯈ꯭ꯔꯕꯅꯤ ꯃꯈꯣꯏꯒꯤ ꯃꯅꯥꯛ ꯇꯝꯅ꯫ ꯃꯦꯝꯆꯥꯅ, "ꯅꯨꯄꯥ, ꯏꯁꯥꯁꯦ ꯈꯤꯔꯨꯝ ꯇꯧꯔꯛꯏꯅꯦ꯫" "ꯀꯩꯁꯨ ꯇꯧꯔꯣꯏ꯫ ꯎꯃꯪꯗ ꯅꯍꯥꯟ ꯃꯈꯩ ꯆꯠꯇꯕꯅ ꯇꯧꯔꯤꯕ ꯑꯣꯏꯔꯝꯒꯅꯤ꯫" "ꯑꯗꯨꯕꯨ ꯑꯩꯗꯤ ꯅꯆꯥꯕꯨ ꯅꯤꯡꯁꯤꯡꯂꯛꯏꯗꯣ꯫ ꯇꯦꯛꯇ ꯀꯥꯏꯗ ꯌꯧꯈ꯭ꯔꯕ ꯖꯥꯠꯂꯥ?" "ꯌꯧꯔꯝꯂꯁꯅꯤ꯫ ꯅꯤꯡꯁꯦꯟꯒꯤ ꯃꯅꯥꯛꯇ ꯌꯧꯈ꯭ꯔꯕꯗꯤ ꯑꯩꯈꯣꯏꯕꯨꯁꯨ ꯀꯥꯎꯈ꯭ꯔꯁꯅꯤ꯫ ꯃꯈꯣꯏꯒꯤ ꯃꯇꯦꯡꯅ ꯏꯆꯥꯒꯤ ꯑꯁꯦꯡꯕ ꯃꯃꯥ ꯃꯄꯥꯗꯣ ꯊꯤꯖꯔꯁꯅꯤ꯫" ꯃꯦꯝꯆꯥ ꯋꯥꯍꯩ ꯑꯗꯣ ꯁꯨꯛꯇꯥ ꯇꯥꯅꯤꯡꯗꯦ꯫ ꯃꯥꯒꯤ ꯅꯨꯄꯥ ꯑꯗꯨꯕꯨ ꯆꯩꯍꯜꯂꯛꯏ꯫ "ꯋꯥꯐꯝ ꯑꯗꯣ ꯑꯃꯨꯛ ꯍꯟꯅ ꯍꯥꯏꯔꯅꯨ ꯍꯥꯏꯕ ꯅꯠꯇ꯭ꯔꯥ ꯅꯨꯄꯥ? ꯀꯔꯤꯒꯤ ꯍꯟꯖꯤꯟ ꯍꯟꯖꯤꯟ ꯍꯥꯏꯔꯤ?" ꯊꯣꯏꯕ ꯈꯖꯤꯛ ꯅꯣꯛꯇꯨꯅ, "ꯅꯨꯄꯤ, ꯅꯤꯡꯁꯤꯡꯂꯛꯏꯅꯦꯍꯦ ꯃꯐꯝ ꯑꯁꯦ ꯎꯕꯗ꯫ ꯏꯆꯥꯕꯨ ꯊꯦꯡꯅꯈꯤꯕ ꯑꯗꯨꯁꯨ ꯃꯐꯝ ꯑꯁꯤꯗꯅꯤꯗꯣ꯫" ꯍꯥꯏꯗꯨꯅ ꯍꯟꯅ ꯑꯃꯨꯛ ꯂꯤꯔꯛꯂꯦ꯫ ꯆꯍꯤ 24ꯒꯤ ꯃꯃꯥꯡꯗꯅꯤ꯫ ꯂꯥꯟ ꯆꯠꯂꯨꯗꯨꯅ ꯃꯈꯣꯏ ꯀꯌꯥ ꯎꯃꯪꯁꯦ ꯐꯥꯎꯗꯨꯅ ꯍꯜꯂꯛꯈꯤ꯫ ꯃꯤꯀꯨꯞ ꯑꯗꯨꯗꯁꯨꯅꯤ, ꯁꯒꯣꯜ ꯇꯣꯡꯕ ꯂꯥꯟꯃꯤ ꯑꯃꯅ ꯃꯈꯨꯠ ꯅꯥꯝꯃꯅ ꯌꯥꯆꯜ ꯄꯥꯏ, ꯃꯈꯨꯠ ꯅꯥꯝꯃꯅ ꯑꯉꯥꯡ ꯑꯃ ꯄꯥꯏꯗꯨꯅ ꯂꯥꯛꯄꯅꯤ꯫ ꯑꯗꯨꯕꯨ ꯃꯃꯥꯡ ꯑꯗꯨꯗ ꯎꯃꯪꯒ ꯑꯣꯏꯔꯦ ꯀꯩꯖꯥꯎ ꯑꯃ ꯐꯟ ꯆꯣꯡꯊꯣꯔꯛꯇꯨꯅ ꯃꯍꯥꯛꯅ ꯊꯧꯔꯤꯕ ꯁꯒꯣꯜ ꯑꯗꯨꯕꯨ ꯍꯦꯛꯇ ꯅꯝꯊꯨꯔꯛꯏ꯫ ꯑꯗꯨꯝꯅ ꯇꯧꯔꯛꯂꯕ ꯑꯗꯗꯤ ꯃꯁꯥ ꯑꯗꯨ ꯈꯪꯈꯤꯗ ꯂꯩꯃꯥꯏꯗ ꯕꯣꯞ ꯇꯥꯏ꯫ ꯑꯉꯥꯡ ꯑꯗꯨꯃꯗꯤ ꯁꯣꯛꯍꯟꯕ ꯌꯥꯗꯦ ꯃꯇꯥꯒꯨꯝ ꯆꯦꯠꯅꯁꯨ ꯄꯥꯏꯈꯤ꯫ ꯑꯗꯨꯕꯨ ꯄꯨꯛꯆꯦꯜ ꯄꯤꯛꯄ ꯃꯤꯑꯣꯏꯕ ꯏꯁꯥꯅ ꯍꯦꯟꯅ ꯃꯔꯨꯝꯃꯤ꯫ ꯀꯩ ꯑꯗꯨꯅ ꯁꯒꯣꯜ ꯑꯗꯨ ꯊꯥꯗꯣꯛꯂꯝ ꯉꯪꯂꯗꯨꯅ ꯅꯨꯄꯥ ꯑꯗꯨ ꯇꯝꯅ ꯄꯥꯏꯁꯤꯜꯂꯛꯏ꯫ ꯀꯤꯃꯟꯈꯤꯕꯅ ꯂꯥꯟꯃꯤ ꯑꯗꯣ ꯃꯊꯥꯗꯒꯤ ꯑꯉꯥꯡ ꯑꯗꯨꯕꯨ ꯈꯖꯤꯛ ꯁꯣꯡꯕ ꯃꯔꯛꯇ ꯂꯪꯁꯤꯜꯂꯤ꯫ ꯑꯗꯨꯝꯅ ꯀꯩ ꯑꯗꯨꯒꯤ ꯋꯥꯈꯜ ꯃꯤꯠꯌꯦꯡ ꯊꯩꯗꯣꯛꯂꯗꯨꯅ ꯃꯗꯨꯒꯤ ꯑꯆꯦꯡꯕ ꯇꯟꯖꯥ ꯂꯧꯗꯨꯅ ꯆꯦꯟꯈꯤ ꯌꯥꯝꯅ ꯌꯥꯡꯅ꯫ ꯀꯩ ꯑꯗꯨꯁꯨ ꯍꯥꯠꯂꯒꯦ ꯍꯥꯏꯅ ꯍꯣꯠꯅꯕ ꯈꯛꯇꯅꯤ, ꯆꯥꯅꯤꯡꯂꯨꯕ ꯅꯠꯇꯦ꯫ ꯁꯒꯣꯜ ꯑꯗꯨꯕꯨ ꯈꯔ ꯆꯥꯔꯒ ꯃꯕꯨꯛ ꯊꯜꯂ ꯃꯥꯜꯂꯦ꯫ ꯑꯉꯥꯡ ꯑꯗꯨꯒꯤ ꯃꯅꯥꯛ ꯇꯝꯅ ꯆꯪꯁꯤꯟ, ꯀꯩ ꯑꯗꯨꯅ ꯑꯉꯥꯡ ꯑꯗꯨꯕꯨ ꯌꯣꯜꯂꯤꯕ ꯐꯤ ꯑꯗꯨꯗ ꯆꯤꯛꯇꯨꯅ ꯂꯥꯝꯂꯛꯂꯕ ꯀꯥꯟ ꯃꯇꯝꯗ ꯆꯥꯔꯒꯦ ꯈꯟ ꯄꯨꯔꯛꯈꯤ꯫ ꯃꯤꯀꯨꯞ ꯑꯗꯨꯗ ꯍꯜꯂꯛꯈꯤꯕ ꯑꯊꯧꯕ ꯂꯥꯟꯃꯤ ꯂꯨꯆꯤꯡ ꯄꯨꯔꯦꯜ ꯈꯨꯃꯟ ꯊꯣꯏꯕ, ꯆꯍꯤ 7, ꯃꯃꯤꯠꯇ ꯃꯆꯥ ꯑꯃ ꯐꯥꯎꯕ ꯎꯕ ꯐꯪꯗ ꯂꯦꯜꯂꯛꯂꯕ ꯅꯨꯄꯥꯅꯤ꯫ ꯑꯗꯨꯕꯨ ꯊꯦꯡꯅꯔꯦꯗꯣ, ꯑꯉꯥꯡ ꯑꯗꯨꯒ ꯀꯩꯔꯦꯜ ꯑꯗꯨꯒ꯫ ꯑꯉꯥꯡ ꯑꯃ ꯆꯦꯟꯈꯤꯕ ꯑꯗꯨꯗ ꯁꯒꯣꯜ ꯑꯗꯣ ꯂꯦꯞꯍꯟ, ꯇꯤꯃꯦꯟꯇ ꯈꯨꯠ ꯆꯦꯠꯅ ꯄꯥꯏ꯫ ꯑꯃꯨꯛꯇꯪ ꯃꯥꯏꯀꯩ ꯌꯦꯡꯂꯗꯨꯅ ꯍꯩꯅꯍꯦ ꯍꯥꯏꯅ ꯀꯟꯅ ꯂꯪꯈꯤ꯫ ꯀꯩ ꯑꯗꯨꯁꯨ ꯃꯕꯨꯛ ꯐꯥꯎꯅ ꯂꯦꯡꯂꯗꯨꯅ ꯆꯤꯛꯂꯝꯕ ꯑꯉꯥꯡ ꯃꯈꯥꯗ ꯕꯣꯞ ꯇꯥꯈꯤ꯫ ꯑꯣ ꯈꯣꯡꯅ ꯀꯞꯂꯛꯂꯦ꯫ ꯁꯒꯣꯜꯗꯒꯤ ꯐꯟ ꯆꯣꯡꯊꯔꯗꯨꯅ ꯑꯉꯥꯡ ꯑꯗꯨꯒꯤ ꯃꯥꯏꯀꯩ ꯑꯗꯨꯗ ꯆꯪꯁꯤꯜꯂꯨꯏ꯫ ꯃꯁꯥ ꯄꯨꯝꯕ ꯌꯣꯝꯂꯤꯕ ꯐꯤ ꯑꯗꯣ ꯍꯥꯏꯗꯣꯛꯂꯨꯏ꯫ ꯆꯍꯤ 1 ꯃꯌꯥꯗꯤ ꯍꯦꯜꯂꯝꯂꯦ ꯑꯉꯥꯡ ꯑꯗꯣ꯫ ꯁꯟ ꯁꯥꯕ ꯍꯩꯔꯦ꯫ ꯑꯗꯨꯃꯛꯄꯨ ꯐꯤ ꯑꯗꯨꯅ ꯆꯦꯠꯅ ꯌꯦꯠꯁꯤꯜꯂꯛꯄꯅ ꯂꯦꯡ ꯑꯣꯠ ꯉꯝꯗꯕꯩ ꯀꯞꯂꯛꯄꯅꯤ ꯑꯉꯥꯡ ꯑꯗꯣ꯫ ꯊꯣꯏꯕ ꯇꯞꯅ ꯄꯝꯈꯠꯂꯤ꯫ ꯑꯣꯟꯊꯣꯛꯅꯁꯨ ꯅꯨꯡꯁꯤꯔꯦ ꯑꯉꯥꯡ ꯑꯁꯦ꯫ ꯃꯃꯤꯠꯇ ꯃꯆꯥ ꯎꯖꯗꯕ ꯃꯍꯥꯛꯇꯤ ꯊꯃꯣꯏ ꯁꯦꯡꯅ ꯅꯥꯀꯣꯟꯅꯤꯡꯂꯨꯔꯦ꯫ ꯑꯃꯠꯇ ꯉꯥꯟꯕ ꯊꯋꯥꯟ ꯑꯣꯏꯍꯟꯅꯤꯡꯂꯨꯔꯦ꯫ ꯂꯥꯏꯔꯕ ꯁꯪꯂꯦꯟꯒꯤ ꯅꯥꯏꯇꯣꯝ ꯉꯥꯟꯕꯤ ꯃꯩꯔꯥꯁꯨ ꯑꯣꯏꯍꯟꯅꯤꯡꯂꯨꯔꯦ꯫ ꯀꯅꯥ ꯎꯈꯤꯅꯤ ꯃꯇꯥꯒꯨꯝ ꯆꯦꯠꯅ ꯄꯝꯗꯨꯅ ꯁꯒꯣꯜ ꯑꯗꯨ ꯊꯧ ꯃꯌꯨꯝ ꯃꯥꯏꯀꯩ ꯄꯥꯡꯗꯨꯅ ꯂꯥꯛꯂꯦ꯫ ꯃꯌꯨꯝ ꯍꯦꯛ ꯌꯧꯕꯒ ꯃꯦꯝꯆꯥꯗꯁꯨ ꯇꯥꯛꯂꯨꯏ꯫ ꯍꯔꯥꯎꯕꯅ ꯊꯜꯂꯔꯦ ꯃꯈꯣꯏ ꯑꯅꯤ꯫ ꯑꯗꯨꯕꯨ ꯊꯪꯅꯕ ꯃꯤꯀꯨꯞꯇ ꯍꯔꯥꯎꯔꯝꯕ ꯃꯤꯅꯣꯛ ꯁ꯭ꯋꯥꯏ ꯃꯥꯡꯈꯤ꯫ ꯅꯨꯡꯉꯥꯏꯔꯝꯕ ꯄꯨꯝꯕ ꯂꯣꯏꯅ ꯃꯥꯡꯈ꯭ꯔꯦ꯫ ꯀꯔꯤꯒꯤ? ꯈꯜꯂꯛꯈꯤ꯫ ꯑꯉꯥꯡ ꯑꯃ ꯈꯨꯜꯂꯒ ꯇꯔꯥꯏꯅ ꯂꯣꯠꯈꯤꯕ ꯌꯥꯔꯣꯏꯗꯣ꯫ ꯏꯅꯤꯡꯊꯧꯗ ꯍꯪꯒꯠꯄ ꯑꯃ ꯆꯪꯏ꯫ ꯑꯉꯥꯡ ꯑꯃ ꯈꯨꯜꯂꯦ ꯍꯥꯏꯗꯨꯅ ꯈꯨꯃꯟꯗꯁꯨ ꯈꯪꯍꯟꯕ ꯌꯥꯔꯣꯏ꯫ ꯈꯪꯍꯟꯈꯤꯕ ꯃꯤꯀꯨꯞꯇ ꯅꯤꯡꯊꯧ ꯌꯧꯒꯗꯧꯔꯤꯕꯅꯤ꯫ ꯅꯤꯡꯊꯧ ꯌꯧꯈ꯭ꯔꯕꯗꯤ ꯀꯅꯥꯒꯤ ꯑꯉꯥꯡꯅꯣ ꯍꯪꯅꯔꯛꯀꯅꯤ, ꯃꯃꯥ ꯃꯄꯥ ꯊꯣꯛꯂꯛꯀꯅꯤ꯫ ꯃꯗꯨ ꯃꯈꯣꯏꯅ ꯄꯥꯝꯈꯤꯗꯦ꯫ ꯃꯆꯥ ꯁꯛꯅ ꯌꯣꯛꯅꯤꯡꯂꯨꯔꯦ꯫ ꯄꯨꯛꯆꯦꯜ ꯄꯤꯛꯄ ꯄꯤꯛꯄꯤꯁꯨ ꯇꯥꯖꯁꯅꯨ ꯈꯟꯗꯨꯅ ꯑꯉꯥꯡ ꯑꯗꯣ ꯎꯄꯥꯏ ꯑꯃ ꯇꯧꯗꯨꯅ ꯌꯣꯛꯂꯒꯦ ꯅꯤꯡꯈ꯭ꯔꯦ꯫ ꯃꯔꯝ ꯑꯗꯨꯅ ꯈꯨꯃꯟ ꯀꯣꯂꯣꯞ ꯊꯥꯗꯣꯛꯂꯝ, ꯊꯕꯛ ꯑꯃꯒꯤ ꯍꯣꯡꯗ ꯌꯥꯗ꯭ꯔꯦ ꯍꯥꯏꯔꯝꯗꯨꯅ ꯅꯤꯡꯊꯧꯗꯒꯤ ꯑꯌꯥꯕ ꯂꯧ, ꯃꯁꯥ ꯑꯗꯨ ꯐꯥꯎꯕ ꯂꯥꯟꯃꯤ ꯑꯣꯏꯕ ꯇꯣꯛꯂꯗꯨꯅ ꯃꯣꯏꯔꯥꯡꯗ ꯆꯪꯖꯐꯝ ꯂꯧꯗꯨꯅ ꯂꯩꯔꯛꯈꯤꯕꯅꯤ꯫ ꯑꯉꯥꯡ ꯑꯗꯨꯅ ꯆꯥꯎꯔꯛꯂꯕ ꯃꯇꯝꯗꯗꯤ ꯅꯤꯡꯊꯧꯒꯤ ꯀꯣꯅꯨꯡꯗ ꯆꯠꯄ ꯍꯧꯈꯤ꯫ ꯅꯤꯡꯊꯧꯅꯁꯨ ꯊꯣꯏꯕꯒꯤ ꯃꯆꯥꯅꯤ ꯑꯗꯨꯃꯛ ꯅꯤꯡꯈꯤꯕꯅꯤ꯫ ꯀꯅꯥꯅꯁꯨ ꯈꯪꯂꯝꯂꯣꯏ, ꯂꯩꯆꯤꯜꯁꯦ ꯑꯌꯣꯛꯄꯅꯤ꯫ ꯁꯨꯞꯅꯒꯤ ꯃꯥꯕꯨ ꯌꯣꯛꯄꯤꯔꯤꯕ ꯃꯃꯥ ꯃꯄꯥ ꯑꯅꯤ ꯑꯗꯣ ꯅꯠꯇ꯫ ꯃꯁꯥ ꯐꯥꯎꯕ ꯈꯪꯕ ꯅꯠꯇꯦ꯫ ꯃꯈꯣꯏꯁꯨ ꯂꯩꯐꯝ ꯌꯧꯈꯤꯗꯨꯅ ꯂꯩꯅꯅꯕ ꯁꯦꯝ ꯁꯥꯈ꯭ꯔꯦ꯫ ꯑꯁꯣꯝꯗꯁꯨ ꯑꯗꯨꯅꯤ, ꯅꯤꯡꯊꯤꯅ ꯊꯣꯡ ꯊꯥꯛꯂꯤ꯫ ꯑꯅꯤꯗꯣ ꯍꯩꯅꯔꯣꯏ ꯈꯜꯂꯗꯨꯅ ꯉꯁꯤꯗꯤ ꯅꯤꯡꯁꯦꯟ ꯏꯃꯨꯡꯁꯨ ꯁꯥ ꯆꯥꯗ꯭ꯔꯦ꯫ ꯉꯥ ꯃꯆꯥ ꯑꯃ ꯂꯩꯔꯛꯂꯤꯕ ꯑꯗꯨꯅ ꯊꯣꯡꯕ ꯅꯠꯇ, ꯃꯀꯛ ꯃꯀꯛ ꯅꯤꯡꯊꯤꯅ ꯀꯛꯂꯗꯨꯅ ꯐꯖꯅ ꯇꯥꯎꯔꯦ꯫ ꯑꯗꯨꯒ ꯆꯝꯊꯣꯡ ꯑꯃ ꯊꯣꯡꯂꯦ꯫ ꯂꯨꯏꯉꯝꯅ, "ꯏꯆꯥꯅꯨꯄꯥ, ꯀꯌꯥꯝ ꯀꯨꯏꯔꯦ ꯅꯈꯣꯏ ꯑꯅꯤ ꯌꯨꯝ ꯄꯥꯜꯂꯛꯄ?" ꯋꯥꯍꯩ ꯑꯗꯨꯗ ꯂꯨꯆꯤꯡ ꯀꯔꯤ ꯈꯨꯝꯒꯅꯤ ꯈꯟꯅ ꯇꯤꯡꯉꯛ ꯇꯤꯡꯉꯛ ꯌꯦꯡꯂꯛꯏ꯫ ꯃꯗꯨ ꯈꯪꯂꯗꯨꯅ ꯂꯩꯆꯦꯟꯅ ꯑꯣꯏꯅ ꯁꯠ ꯈꯨꯝꯈ꯭ꯔꯦ꯫ "ꯀꯨꯏꯗ꯭ꯔꯤꯌꯦ ꯏꯃꯥ, ꯊꯥ 2ꯃꯨꯛꯇ ꯉꯥꯏꯔꯤꯗ꯫" "ꯑꯣ ꯑꯣ, ꯑꯩꯅ ꯈꯟꯈꯤꯕꯅꯦ, ꯆꯨꯝꯂꯝꯂꯦꯗꯅ꯫ ꯂꯩꯔꯝꯈꯤꯌꯣ, ꯏꯃꯥꯅꯦ ꯃꯄꯥꯟꯗ ꯊꯣꯛꯎꯒꯦꯀꯣ꯫" ꯍꯥꯏꯔꯝꯗꯨꯅ ꯂꯨꯏꯉꯝ ꯃꯄꯥꯟꯗ ꯁꯠ ꯊꯣꯛꯈꯤ꯫ ꯃꯥꯕꯨ ꯀꯧꯕ ꯑꯗꯨ ꯇꯥꯕꯗ ꯊꯣꯛꯈꯤꯕ ꯑꯣꯏꯔꯕ ꯃꯥꯜꯂꯦ꯫ ꯂꯨꯆꯤꯡ ꯂꯨꯏꯉꯝꯅ ꯊꯣꯛꯈꯤꯕꯒ ꯋꯥꯔꯤ ꯍꯧꯔꯛꯂꯦ꯫ "ꯁꯅꯥ, ꯅꯪ ꯍꯪꯒꯣꯏꯒꯗꯧꯕ ꯃꯥꯜꯂꯦ ꯃꯈꯣꯏꯒꯤ ꯆꯥꯛꯈꯨꯝꯁꯦ꯫" ꯂꯩꯆꯦꯜ ꯍꯥꯏꯐꯦꯠ ꯌꯦꯡꯂꯛꯇꯨꯅ, "ꯀꯩꯒꯤ ꯍꯪꯒꯣꯏꯗꯣꯏꯕ ꯑꯩꯗꯤ? ꯅꯪꯅ ꯆꯥꯅꯤꯡꯉꯤꯗꯣ ꯈꯪꯖꯔꯦ ꯑꯩꯗꯤ꯫" "ꯆꯥꯅꯤꯡꯗꯦꯀꯣ꯫ ꯑꯗꯣ ꯅꯪ ꯑꯁꯦꯡꯕꯩ ꯂꯩꯁꯥ ꯃꯌꯥꯝ ꯁꯝ ꯄꯨꯗꯨꯅ ꯆꯠꯄ ꯑꯗꯣ ꯌꯥꯎꯅꯤꯡꯕ꯭ꯔꯣ?" ꯂꯩꯆꯦꯜ ꯇꯂꯞ ꯕꯤꯠ ꯂꯩꯇ꯭ꯔꯕ ꯑꯃꯒꯤ ꯃꯑꯣꯡꯗ, "ꯉꯁꯥꯏ ꯆꯠꯅꯤꯡꯉꯤꯀꯥꯟꯗꯅ ꯆꯠꯍꯟꯗꯦ, ꯍꯧꯖꯤꯛꯇꯤ ꯆꯠꯆꯅꯤꯡꯗ꯭ꯔꯦ꯫" "ꯑꯩꯁꯨ ꯆꯠꯂꯨꯅꯨ ꯍꯥꯏꯒꯦ ꯇꯧꯅꯤꯗ꯫" ꯑꯗꯨꯝ ꯍꯥꯏꯈꯤꯕ ꯋꯥꯍꯩ ꯑꯗꯨꯗ ꯂꯩꯆꯦꯜꯅ ꯌꯦꯡꯂꯛꯈꯤꯕ ꯃꯤꯠꯌꯦꯡ ꯑꯗꯣ ꯑꯉꯛꯄꯅꯤ꯫ ꯂꯨꯏꯉꯝꯁꯨ ꯆꯪꯂꯛꯇꯨꯅ ꯃꯈꯥ ꯆꯠꯊꯩ꯫ ꯑꯖꯥꯏ ꯌꯥꯝꯅ ꯊꯨꯅ ꯆꯦꯜꯂꯛꯇꯨꯅ, "ꯏꯃꯥ ꯂꯨꯏꯉꯝ, ꯀꯗꯥꯏꯔ? ꯇꯝꯇꯒꯤ ꯃꯤ ꯑꯅꯤ ꯂꯥꯛꯑꯦ ꯍꯥꯏꯕꯗꯣ?" ꯂꯨꯏꯉꯝ ꯃꯅꯨꯡꯗꯒꯤ ꯑꯗꯨꯃꯛ ꯏꯪꯅ ꯈꯨꯝꯂꯛꯏ, "ꯃꯅꯨꯡꯗ ꯆꯪꯂꯛꯎꯅꯦ, ꯅꯪꯕꯨ ꯑꯗꯨꯃꯛ ꯂꯦꯞꯂꯒ ꯂꯥꯎꯔꯒꯦ ꯍꯥꯏꯕ꯭ꯔꯣ?" ꯑꯖꯥꯏꯁꯨ ꯍꯥꯊꯨ ꯍꯥꯊꯨ ꯁꯠ ꯆꯪꯂꯛꯄꯗ ꯅꯨꯄꯤ ꯑꯃꯒ ꯅꯨꯄꯥ ꯑꯃꯒ ꯐꯝꯂꯗꯨꯅ ꯂꯩꯔꯝꯕ ꯑꯗꯨꯗ, "ꯍꯩꯃꯥ, ꯇꯝꯈꯤꯅꯤꯀꯣ ꯑꯅꯤꯁꯦ꯫ ꯑꯩꯈꯣꯏꯒ ꯁꯛ ꯌꯥꯝꯅ ꯃꯥꯟꯅꯩꯌꯦ ꯅꯨꯄꯤꯁꯦ꯫ ꯅꯨꯄꯥ ꯑꯁꯤꯗꯤ ꯃꯩꯇꯩ ꯃꯆꯥꯕꯨ ꯃꯥꯟꯗꯦꯗ꯫ ꯏꯆꯤꯟ ꯏꯅꯥꯎꯔꯣ ꯅꯈꯣꯏ ꯑꯅꯤ?" ꯑꯖꯥꯏꯕꯨ ꯂꯨꯏꯉꯝꯅ ꯆꯩꯍꯜꯂꯛꯏ꯫ "ꯍꯦꯠ, ꯀꯥꯏꯗꯩ ꯃꯆꯤꯟ ꯃꯅꯥꯎꯅꯣ? ꯃꯇꯩ ꯃꯅꯥꯎꯅꯤ꯫ ꯅꯪꯁꯦ ꯋꯥ ꯌꯥꯝ ꯉꯥꯡꯉꯤꯅꯦ꯫" ꯑꯖꯥꯏꯅ, "ꯃꯁꯛꯁꯨ ꯌꯥꯝꯃꯟꯅ ꯐꯖꯕ ꯑꯗꯨꯗ ꯉꯥꯡꯕꯅꯦ꯫ ꯀꯩ ꯃꯤꯡ ꯀꯧꯒꯦ?" ꯂꯩꯆꯦꯜ ꯅꯣꯛꯐꯦꯠ ꯇꯧꯗꯨꯅ ꯍꯪꯂꯛꯂꯤꯕ ꯋꯥꯍꯪ ꯑꯗꯨꯒꯤ ꯄꯥꯎꯈꯨꯝꯁꯨ ꯄꯤꯔꯛꯏ꯫ "ꯑꯩꯒꯤꯔꯣ? ꯂꯩꯆꯦꯜ ꯀꯧꯏ꯫ ꯃꯥꯅ ꯂꯨꯆꯤꯡ꯫" ꯑꯖꯥꯏꯅ, "ꯑꯁ, ꯌꯥꯗꯦꯀꯣ꯫ ꯌꯥꯝꯅ ꯅꯨꯡꯁꯤꯅꯕꯒ ꯃꯥꯜꯂꯤꯀꯣ꯫ ꯃꯤꯡꯁꯨ ꯃꯥꯟꯅꯒꯦ ꯇꯧꯏꯅ꯫ ꯍꯣꯔꯦꯟ ꯑꯩꯈꯣꯏ ꯈꯔꯒ ꯁꯤꯔꯣꯏ ꯆꯤꯡ ꯀꯥꯔꯨꯁꯤꯔꯥ?" ꯂꯩꯆꯦꯜꯁꯨ ꯍꯔꯥꯎꯅ, ꯌꯥꯏꯌꯦ꯫ ꯑꯗꯨꯗꯤ ꯑꯩ ꯑꯇꯣꯞꯄ ꯂꯩꯁꯥꯁꯤꯡꯗ ꯍꯥꯏꯔꯨꯈꯤꯒꯦꯀꯣ꯫" ꯍꯥꯏꯔꯝꯗꯨꯅ ꯃꯐꯝ ꯑꯗꯨ ꯊꯥꯗꯣꯛ ꯌꯥꯡꯅ ꯆꯦꯟꯈꯤ꯫ ꯂꯨꯏꯉꯝꯅ, "ꯃꯁꯤꯒꯤ ꯑꯖꯥꯏ ꯍꯥꯏꯕꯁꯦ ꯋꯥ ꯌꯥꯝꯅ ꯉꯥꯡꯕꯅꯤ꯫" ꯁꯣꯝꯗꯅ ꯀꯝꯗꯧꯔꯤ? ꯂꯩꯆꯤꯜꯍꯣꯏꯕꯨ ꯊꯤꯕ ꯂꯦꯞꯇꯦ꯫ ꯍꯤꯌꯥꯏꯅ ꯂꯨꯆꯤꯡꯂꯗꯨꯅ ꯃꯐꯝ ꯈꯨꯗꯤꯡ ꯊꯤꯔꯤꯕꯅꯤ꯫ ꯃꯖꯥ ꯏꯕꯦꯝꯃꯗꯤ ꯁꯒꯣꯜ ꯑꯃ ꯇꯣꯡꯗꯨꯅ ꯃꯥꯏꯊꯣꯡꯗꯅ ꯃꯃꯣꯟ ꯃꯤꯅꯣꯛ ꯂꯩꯇꯦꯡ ꯂꯣꯌꯥꯒꯤ ꯁꯪꯒꯥꯏ ꯇꯝꯅ ꯂꯥꯛꯂꯔꯦ꯫ ꯂꯣꯌꯥꯁꯨ ꯃꯥꯒꯤ ꯁꯒꯣꯜꯕꯨ ꯁꯖꯤꯛ ꯄꯤꯖꯗꯨꯅ ꯂꯩꯔꯝꯕꯅꯤ꯫ ꯃꯖꯥ ꯏꯕꯦꯝꯃ ꯂꯥꯛꯄ ꯎꯕꯗ ꯃꯀꯣꯛ ꯑꯗꯨꯃꯗꯤ ꯈꯖꯤꯛ ꯅꯣꯜꯂꯤ꯫ ꯑꯗꯨꯃꯛꯅ ꯃꯥ ꯋꯥ ꯑꯃꯠꯇꯗꯤ ꯉꯥꯡꯂꯛꯇ꯭ꯔꯦ꯫ ꯃꯁꯥꯗ ꯈꯖꯤꯛ ꯅꯨꯡꯉꯥꯏꯇꯕ ꯏꯍꯨꯜ ꯑꯃ ꯐꯥꯎꯈꯤꯕ ꯑꯗꯨꯅꯅꯤ꯫ ꯃꯖꯥ ꯏꯕꯦꯝꯃ ꯃꯅꯥꯛ ꯅꯛꯅ ꯊꯧꯖꯤꯜꯂꯛꯇꯨꯅ, "ꯂꯣꯌꯥ, ꯍꯧꯖꯤꯛꯇꯤ ꯂꯩꯆꯤꯜꯁꯨ ꯃꯥꯒꯤ ꯑꯄꯥꯝꯕ ꯄꯨꯝꯕ ꯊꯨꯡꯈꯤꯒꯗꯧꯔꯦ꯫ ꯑꯗꯨꯒ ꯅꯪꯅ ꯑꯁꯨꯝꯅ ꯊꯃꯣꯏ ꯀꯥꯏꯅ ꯂꯩꯍꯧꯕꯗꯣ ꯑꯩ ꯌꯦꯡꯕ ꯉꯝꯂꯣꯏꯌꯦ꯫" ꯂꯣꯌꯥ ꯏꯇꯞ ꯇꯞꯅ ꯈꯨꯝꯂꯛꯏ, "ꯑꯩ ꯏꯊꯟꯇ ꯂꯩꯈꯤꯕꯅ ꯍꯦꯟꯅ ꯅꯨꯡꯉꯥꯏꯖꯒꯅꯤ꯫ ꯑꯇꯣꯞꯄ ꯀꯅꯥ ꯑꯃꯒꯁꯨ ꯑꯩ ꯂꯩꯅꯤꯡꯗꯦ꯫" ꯀꯣꯏꯊꯣꯛꯅ ꯍꯥꯏꯔꯛꯂꯕꯁꯨ ꯃꯉꯣꯟꯗꯅꯤ ꯍꯥꯏꯕ ꯈꯪꯂꯕ ꯃꯖꯥ ꯏꯕꯦꯝꯃ ꯅꯨꯡꯉꯥꯏꯇꯕ ꯐꯥꯎꯔꯛꯏ꯫ "ꯑꯩꯅ ꯅꯪꯒꯤ ꯅꯨꯡꯉꯥꯏꯕ ꯄꯨꯝꯅꯃꯛ ꯅꯐꯝꯗꯒꯤ ꯃꯨꯜꯂꯕ꯭ꯔꯥ ꯂꯣꯌꯥ? ꯍꯥꯏꯌꯣ, ꯑꯁꯦꯡꯕ ꯑꯗꯣ ꯍꯥꯏꯌꯣ꯫" "ꯀꯅꯥ ꯑꯃꯅ ꯑꯩꯒꯤ ꯅꯨꯡꯉꯥꯏꯕ ꯃꯨꯟꯈꯤꯕꯁꯨ ꯂꯩꯇꯦ꯫ ꯑꯩ ꯍꯧꯖꯤꯛꯁꯨ ꯅꯨꯡꯉꯥꯏꯔꯤ꯫" ꯍꯥꯏꯅ ꯂꯣꯏꯁꯤꯟꯈꯤꯗꯨꯅ ꯃꯥꯒꯤ ꯁꯒꯣꯜ ꯑꯗꯣ ꯃꯀꯣꯟꯗꯩ ꯄꯨꯊꯣꯔꯛꯇꯨꯅ ꯇꯣꯡꯈꯠꯂꯤ꯫ ꯂꯥꯡꯂꯦꯟ ꯅꯪꯍꯧꯔꯔꯣꯏ ꯃꯇꯥꯒꯨꯝ ꯁꯠ ꯈꯥꯝꯕ ꯑꯣꯏꯅ, "ꯀꯥꯏꯗꯅꯣ ꯂꯣꯌꯥ? ꯑꯩ ꯑꯃ ꯂꯩꯕꯒꯤ ꯑꯩꯉꯣꯟꯗꯁꯨ ꯍꯥꯏꯔꯝꯗ ꯅꯊꯟꯅꯇ ꯆꯠꯀꯦ ꯈꯜꯂꯤꯕ ꯑꯗꯣ?" ꯂꯣꯌꯥꯅ, "ꯗꯦꯃꯟ ꯊꯤꯗꯨꯅ ꯂꯦꯝꯍꯧꯔꯤꯕ ꯗꯦꯃꯟ ꯃꯈꯩ ꯍꯥꯠꯂꯨꯔꯒꯦ꯫ ꯃꯇꯝ ꯃꯥꯡꯍꯟꯕ ꯌꯥꯗ꯭ꯔꯦ꯫ ꯃꯇꯝ ꯃꯍꯥꯛꯅ ꯃꯥꯡꯂꯤꯈꯩ ꯂꯩꯆꯤꯜꯕꯨ ꯑꯩꯒꯤ ꯏꯐꯝꯗꯒꯤ ꯍꯦꯟꯅ ꯂꯥꯞꯅ ꯂꯩꯈꯤꯅꯕ ꯃꯆꯥꯛ ꯑꯃ ꯑꯣꯏꯔꯦ꯫" ꯂꯥꯡꯂꯦꯟ ꯂꯣꯌꯥꯗ ꯑꯁꯥꯎꯕ ꯑꯃꯠꯇꯁꯨ ꯄꯨꯊꯣꯛꯄꯗꯤ ꯉꯝꯂꯨꯗꯦ꯫ ꯑꯗꯨꯕꯨ ꯑꯁꯥꯎꯕ ꯄꯨꯝꯕ ꯂꯩꯆꯤꯜꯗꯇ ꯍꯩꯊꯅꯤꯡꯂꯛꯏ꯫ ꯃꯥꯅ ꯍꯥꯟꯅ ꯃꯥꯡ ꯊꯥꯗꯨꯅ ꯊꯧꯈ꯭ꯔꯦ꯫ ꯃꯥꯅ ꯊꯧꯗꯣꯔꯛꯄꯗ ꯇꯅꯨꯅ ꯊꯧꯁꯤꯜꯂꯛꯄꯒ ꯃꯄꯥꯁꯨ ꯆꯥꯅꯩ꯫ ꯂꯣꯌꯥ ꯇꯅꯨ ꯎꯕꯗ, "ꯆꯠꯂꯁꯤꯔꯥ?" ꯇꯅꯨꯗꯤ ꯑꯇꯣꯞꯄ ꯁꯒꯣꯜ ꯇꯣꯡꯂꯤꯕ ꯃꯤꯁꯛ ꯑꯗꯣ ꯀꯅꯥꯅꯣ ꯍꯥꯏꯅ ꯃꯨꯟꯅꯁꯨ ꯌꯦꯡꯂꯨꯗꯦ꯫ ꯈꯟꯖꯤꯜꯂꯨꯗꯕꯅ ꯃꯖꯥꯏꯕꯦꯝꯃꯅꯤ ꯍꯥꯏꯕꯁꯨ ꯈꯪꯂꯨꯗꯦ꯫ ꯇꯅꯨꯅ, "ꯆꯠꯂꯁꯦ꯫ ꯙꯦꯃꯟ ꯃꯈꯩ ꯊꯤꯗꯨꯅ ꯃꯐꯝ ꯈꯨꯗꯤꯡꯗꯒꯤ ꯆꯤꯡꯊꯣꯛ ꯇꯨꯝꯅ ꯍꯥꯠꯂꯁꯦ꯫" ꯍꯥꯏꯐꯦꯠꯇꯤ ꯂꯦꯞꯈꯤ꯫ ꯃꯖꯥꯏꯕꯦꯝꯃꯒꯤ ꯁꯒꯣꯜ ꯑꯗꯨꯕꯨ ꯍꯟꯅ ꯐꯥꯎꯕ ꯌꯦꯡꯗꯨꯅ ꯋꯥꯐꯝ ꯑꯃꯠꯇ ꯍꯥꯏꯔꯝꯕ ꯇꯧꯗ ꯌꯥꯡꯅ ꯊꯧꯈ꯭ꯔꯦ꯫ ꯍꯧꯖꯤꯛꯇꯗ ꯇꯅꯨꯁꯨ ꯑꯣꯟꯊꯣꯔꯛꯇꯨꯅ ꯌꯦꯡꯂꯛꯄꯅꯤ꯫ "ꯀꯅꯥꯅꯣ ꯁꯤꯕꯣ?" "ꯃꯖꯥꯏꯕꯦꯝꯃꯅꯤ꯫" "ꯍꯥ? ꯑꯩꯗꯤ ꯈꯟꯖꯤꯜꯂꯨꯗ꯭ꯔꯦ꯫" "ꯌꯥꯔꯦꯕ, ꯂꯥꯛꯑꯣ꯫" ꯑꯅꯤ ꯑꯗꯨꯁꯨ ꯆꯠꯈ꯭ꯔꯦ꯫ ꯁꯣꯝꯗ ꯃꯖꯥꯏꯕꯦꯝꯃ ꯁꯒꯣꯜ ꯑꯗꯣ ꯈꯨꯔꯨꯞ ꯌꯥꯝꯅ ꯊꯧꯔꯛꯄꯅ ꯈꯥꯡꯄꯣꯛꯁꯪ ꯑꯃꯒꯤ ꯃꯅꯥꯛꯇ ꯌꯧꯁꯤꯜꯂꯛꯂꯦ꯫ ꯃꯅꯨꯡꯗ ꯍꯥꯊꯨ ꯍꯥꯊꯨ ꯆꯪꯂꯛꯂꯒ, "ꯉꯥꯟꯊꯣꯏ!" ꯉꯥꯟꯊꯣꯏꯁꯨ ꯁꯠ ꯑꯗꯨꯃꯛ ꯊꯣꯛꯂꯛꯏ꯫ "ꯀꯔꯤ ꯇꯧꯔꯦ? ꯀꯔꯤ ꯇꯥꯟꯅꯁꯦ ꯍꯥꯏꯕꯅꯣ?" ꯂꯥꯡꯂꯦꯟꯅ, "ꯅꯪꯅ ꯍꯥꯏꯕ ꯋꯥꯐꯝ ꯑꯗꯨꯅ ꯐꯔꯒꯅꯤ꯫ ꯂꯩꯆꯤꯜꯕꯨ ꯍꯥꯠꯂꯁꯦ꯫ ꯑꯗꯨꯕꯨ ꯂꯨꯔꯤꯕꯗꯤ ꯃꯇꯧ ꯀꯔꯝ ꯃꯥꯕꯨ ꯍꯥꯠꯀꯗꯧꯔꯤꯕ?" ꯉꯥꯟꯊꯣꯏ ꯂꯥꯡꯂꯦꯟꯗ ꯍꯥꯏꯐꯦꯠꯇꯃꯛ ꯌꯦꯡꯗꯨꯅ ꯂꯩꯊꯣꯛꯈ꯭ꯔꯦ꯫ "ꯃꯗꯨꯒꯤ ꯊꯕꯛ ꯑꯗꯨꯗꯤ ꯈꯨꯀꯥꯞꯄꯤꯒꯨꯝꯕꯅꯤ꯫ ꯃꯍꯥꯛꯀ ꯂꯣꯏꯅꯔꯤꯕ ꯃꯤꯁꯛ ꯑꯗꯣ ꯙꯦꯃꯟꯅꯤ꯫ ꯃꯁꯤꯅ ꯑꯩꯒꯤ ꯊꯕꯛꯇ ꯑꯃꯨꯛꯀ ꯍꯦꯟꯅ ꯂꯥꯏꯍꯟꯕ ꯑꯃ ꯑꯣꯏꯔꯦ꯫" "ꯍꯥ, ꯙꯦꯃꯟ?" "ꯙꯦꯃꯟ꯫ ꯁꯛꯇꯤ ꯌꯥꯎꯗ꯭ꯔꯕ ꯙꯦꯃꯟ꯫ ꯑꯗꯨꯕꯨ ꯑꯩꯈꯣꯏꯅ ꯁꯛꯇꯤ ꯌꯥꯎꯗꯦ ꯍꯥꯏꯗꯨꯅ ꯍꯦꯟꯖꯤꯜꯂꯨꯕꯁꯨ ꯌꯥꯔꯣꯏ꯫ ꯀꯔꯤꯒꯨꯝꯕ ꯑꯃꯨꯛꯃꯨꯛ ꯁꯛꯇꯤ ꯂꯥꯛꯄꯒꯤ ꯃꯄꯥ ꯇꯥꯔꯕꯗꯤ ꯁꯂꯥꯛ ꯁꯥꯅꯤ꯫ ꯊꯕꯛ ꯑꯁꯦ ꯄꯥꯡꯊꯣꯛꯎ ꯍꯥꯏꯔꯕꯗꯤ ꯑꯩꯒꯤ ꯁꯒꯣꯜ ꯑꯃ ꯄꯤꯌꯨ꯫ ꯑꯇꯩ ꯑꯃꯁꯨ ꯄꯥꯝꯖꯗꯦ꯫ ꯁꯨꯞꯅꯒꯤ ꯁꯅꯥꯈ꯭ꯌꯥꯒꯤ ꯂꯣꯏꯅꯕꯤ ꯑꯣꯏꯗꯨꯅ ꯀꯣꯅꯨꯡ ꯑꯁꯤꯗ ꯂꯩꯃꯔꯦꯟꯕꯤ ꯑꯣꯏꯕꯗꯣ ꯄꯥꯝꯃꯤ꯫" ꯂꯥꯡꯂꯦꯟ ꯋꯥꯈꯜ ꯃꯨꯟꯅ ꯇꯧꯏ꯫ "ꯐꯔꯦ, ꯅꯪꯅ ꯄꯥꯝꯕ ꯄꯨꯝꯕꯁꯨ ꯑꯩꯅ ꯄꯥꯡꯊꯣꯛꯄ ꯉꯝꯕ꯭ꯔꯥ ꯌꯦꯡꯁꯤ꯫ ꯑꯗꯨꯕꯨ ꯑꯇꯩ ꯊꯕꯛꯁꯤꯡ ꯑꯁꯤ ꯇꯨꯡ ꯑꯣꯏꯅ ꯊꯝꯈ꯭ꯔꯣ꯫ ꯅꯪꯅ ꯂꯩꯆꯤꯜꯕꯨ ꯃꯇꯧ ꯀꯔꯝꯅ ꯍꯥꯠꯀꯗꯧꯔꯤꯕ?" ꯉꯥꯟꯊꯣꯏ ꯅꯣꯛꯂꯛꯏ, ꯌꯥꯝꯅ ꯍꯥꯎꯇ ꯅꯣꯛꯂꯛꯏ꯫ ꯃꯈꯨꯠꯇ ꯌꯦꯠꯂꯤꯕ ꯑꯉꯧꯕ ꯐꯤ ꯑꯗꯨ ꯐꯠ ꯂꯧꯊꯣꯛꯈ꯭ꯔꯦ꯫ ꯑꯗꯨꯝꯅ ꯂꯧꯊꯣꯛꯈꯤꯕ ꯃꯇꯝ ꯑꯗꯨꯗꯗꯤ ꯎꯔꯛꯂꯦ, ꯃꯈꯨꯠ ꯑꯗꯨꯗ ꯉꯥꯡꯅ ꯃꯃꯤ ꯑꯃ ꯇꯥꯗꯨꯅ ꯃꯅꯤꯟ ꯀꯥꯔꯤ ꯀꯥꯔꯤ ꯂꯩꯔꯝꯕ꯫ ꯃꯖꯥꯏꯕꯦꯝꯃ ꯂꯥꯡꯂꯦꯟ ꯃꯇꯧ ꯑꯗꯨ ꯎꯕꯗ ꯑꯉꯛꯄꯅ ꯈꯝ ꯊꯦꯡꯈ꯭ꯔꯦ꯫ "ꯃꯇꯧ ꯀꯔꯝꯅ? ꯃꯁꯤ ꯀꯩꯗꯧꯔꯤꯅꯣ?" ꯉꯥꯟꯊꯣꯏꯅ, "ꯗꯦꯃꯟꯁꯤꯡ ꯈꯣꯡꯗꯥꯔꯛꯈꯤꯕ ꯃꯇꯝ ꯑꯗꯨ ꯈꯪꯕ꯭ꯔꯥ? ꯅꯨꯃꯤꯠ ꯑꯗꯨꯗ ꯇꯧꯈꯤꯕ ꯅꯪ ꯀꯔꯤꯁꯨ ꯈꯪꯂꯝꯂꯣꯏ꯫ ꯃꯥꯂꯦꯝ ꯑꯁꯤꯒꯤ ꯂꯩꯃꯥꯏꯗ ꯑꯉꯥꯡꯕ ꯃꯅꯤ ꯑꯃ ꯇꯥꯈꯤ꯫ ꯑꯩꯁꯨ ꯃꯗꯨꯕꯨ ꯀꯔꯤꯅꯣ ꯈꯟꯅ ꯃꯣꯏꯔꯥꯡ ꯀꯣꯂꯨꯞꯇ ꯆꯪꯗꯨꯅ ꯇꯥꯈ꯭ꯔꯤꯕ ꯄꯣꯠꯁꯛ ꯑꯗꯣ ꯌꯦꯡꯕ ꯆꯪꯈꯤ꯫ ꯑꯗꯨꯕꯨ ꯄꯣꯠꯁꯛ ꯑꯗꯨꯗꯤ ꯂꯣꯛꯇꯥꯛ ꯏꯔꯣꯜꯅꯨꯡꯗ ꯇꯥꯈꯤꯕ ꯑꯣꯏꯔꯗꯨꯅ ꯂꯩꯔꯝꯂꯦ꯫ ꯀꯔꯤꯅꯣ ꯈꯟꯅ ꯑꯩ ꯑꯃꯨꯛꯇꯪꯗꯤ ꯌꯦꯡꯕ ꯄꯥꯝꯈꯤ꯫ ꯃꯣꯏꯔꯥꯡ ꯇꯝꯅ ꯂꯥꯛꯇꯨꯅ ꯄꯣꯠꯁꯛ ꯑꯗꯣ ꯀꯔꯤꯅꯣ ꯈꯪꯅꯤꯡꯃꯟꯈꯤꯕꯅ ꯉꯥꯟꯊꯣꯏ ꯏꯔꯣꯜꯅꯨꯡꯗ ꯆꯣꯡꯊꯗꯨꯅ ꯄꯣꯠꯁꯛ ꯑꯗꯨ ꯊꯤꯔꯛꯈꯤ꯫ ꯃꯥꯅ ꯐꯪꯕꯁꯨ ꯐꯪꯈꯤ꯫ ꯏꯔꯣꯜꯅꯨꯡ ꯑꯗꯨꯗ ꯏꯂꯪ ꯂꯪꯅ ꯉꯥꯡꯁꯪ ꯉꯥꯡꯅ ꯂꯩꯔꯤꯕ ꯄꯣꯠꯁꯛ ꯑꯗꯣ ꯈꯟꯊꯕ ꯇꯧꯗ ꯇꯥꯞ ꯂꯧꯅ ꯂꯥꯝꯗꯨꯅ ꯄꯥꯏꯁꯤꯜꯂꯨꯕꯅꯤ꯫ ꯃꯤꯀꯨꯞ ꯑꯗꯨꯗ ꯃꯅꯤ ꯑꯗꯨꯒꯤ ꯃꯩꯁꯥ ꯑꯉꯛꯄꯅꯤ꯫ ꯄꯥꯏꯁꯤꯜꯂꯨꯕ ꯃꯈꯨꯠ ꯆꯥꯛꯊꯦꯛꯇꯨꯅ ꯃꯩꯁꯥ ꯄꯤꯔꯛꯄꯅ ꯉꯥꯟꯊꯣꯏ ꯌꯥꯝꯅ ꯊꯨꯅ ꯀꯪꯐꯥꯟꯗ ꯑꯃꯨꯛ ꯐꯥꯎꯒꯠꯂꯛꯈꯤ꯫ ꯑꯁꯨꯝꯅ ꯃꯇꯤꯛ ꯂꯩꯕ ꯃꯅꯤ ꯑꯗꯨꯕꯨ ꯃꯈꯨꯠꯃꯛꯅ ꯁꯣꯛꯎꯕꯅ ꯃꯈꯨꯠ ꯑꯗꯨꯗ ꯁꯛꯇꯤ ꯌꯥꯎꯈ꯭ꯔꯤꯕꯅꯤ꯫ ꯉꯥꯟꯊꯣꯏꯅ, "ꯃꯈꯣꯏ ꯃꯐꯝ ꯀꯗꯥꯏꯗ ꯂꯩꯈꯤ?" ꯂꯥꯡꯂꯦꯟꯁꯨ ꯑꯗꯨꯃꯛ ꯍꯥꯏꯗꯣꯛꯈ꯭ꯔꯦ, "ꯎꯈ꯭ꯔꯨꯜꯗ, ꯅꯤꯡꯁꯦꯟꯒꯤ ꯃꯅꯥꯛꯇ꯫" ꯉꯥꯟꯊꯣꯏ ꯇꯞꯅ ꯅꯣꯛꯇꯨꯅ, "ꯂꯩꯆꯤꯜ ꯃꯥꯂꯦꯝꯁꯤꯗꯩ ꯂꯩꯇ꯭ꯔꯦ ꯍꯥꯏꯅ ꯈꯜꯂꯣ꯫ ꯂꯥꯡꯂꯦꯟꯁꯨ ꯃꯥꯏ ꯄꯥꯛꯍꯜꯂꯛꯎ" ꯍꯥꯏꯔꯝꯗꯨꯅ ꯐꯠ ꯂꯩꯊꯣꯛꯈꯤ꯫ ꯍꯦꯛ ꯂꯩꯊꯣꯛꯈꯤꯕꯒ ꯁꯛꯂꯣꯟ ꯑꯃꯅꯤ ꯍꯣꯡꯈꯤꯕ꯫ "ꯅꯪꯒꯤ ꯊꯕꯛ ꯂꯣꯏꯔꯒ ꯑꯩꯒꯤ ꯑꯃꯨꯛ ꯌꯦꯡꯉꯨ" ꯋꯥꯈꯜꯗ ꯈꯟ ꯆꯤꯡꯂꯞ ꯅꯣꯛꯇꯨꯅ ꯃꯐꯝ ꯑꯗꯨ ꯊꯥꯗꯣꯛꯈꯤ꯫ ꯁꯣꯝꯗꯁꯨ ꯀꯣꯅꯨꯡꯗ ꯂꯣꯏꯔꯦ꯫ ꯃꯅꯥꯏ ꯑꯃꯅ, "ꯏꯅꯤꯡꯊꯧ, ꯑꯊꯧꯕ ꯈꯣꯏ ꯎꯃꯪꯗ ꯊꯋꯥꯏ ꯌꯥꯎꯗ ꯍꯛꯆꯥꯡ ꯑꯣꯏꯅ ꯇꯥꯔꯝꯂꯦ꯫ ꯃꯈꯣꯏꯕꯨ ꯀꯅꯥꯅ ꯍꯥꯠꯄ ꯑꯣꯏꯒꯗꯧꯔꯤꯕꯅꯣ? ꯏꯅꯤꯡꯊꯧ ꯐꯝꯂꯝꯕ ꯁꯅꯥ ꯇꯥꯡꯕꯜ ꯑꯗꯨꯗꯒꯤ ꯐꯨꯛ ꯍꯧꯒꯠꯂꯦ꯫ ꯀꯔꯤ? ꯑꯊꯧꯕ ꯃꯉꯥꯃꯛ? ꯑꯃꯠꯇ ꯍꯤꯡꯂꯝꯗ꯭ꯔꯦ꯫ ꯊꯋꯥꯏ ꯌꯥꯎꯗ ꯍꯛꯆꯥꯡ ꯑꯣꯏꯍꯧꯔꯦ꯫ ꯂꯩꯃꯔꯦꯝꯕꯤ ꯍꯥꯊꯨ ꯍꯥꯊꯨ ꯃꯇꯥꯡ ꯑꯁꯦ ꯆꯥꯔꯦ, ꯃꯥꯅ ꯃꯥꯏ ꯄꯥꯛꯄ ꯌꯥꯔꯦ ꯈꯟꯗꯨꯅ ꯍꯥꯏꯖꯤꯜꯂꯛꯏ꯫ ꯏꯅꯤꯡꯊꯧ, ꯅꯅꯥꯏꯅ ꯂꯩꯆꯤꯜꯒ ꯏꯕꯨꯡꯉꯣ ꯑꯗꯨꯒꯒꯤ ꯃꯔꯤ ꯑꯁꯦ ꯆꯤꯡꯅꯗꯨꯅ ꯁꯦꯟꯅꯍꯟꯕꯅꯤ꯫ ꯃꯗꯨ ꯈꯪꯂꯛꯄꯗꯒꯤ ꯃꯈꯣꯏꯅ ꯍꯥꯠꯇꯣꯛꯈꯤꯕ ꯑꯣꯏꯔꯝꯒꯅꯤ꯫ ꯅꯤꯡꯊꯧ ꯁꯥꯎꯔꯦ, ꯇꯁꯦꯡꯅ ꯁꯥꯎꯔꯦ꯫ ꯌꯥꯝꯅ ꯀꯥ ꯍꯦꯟꯅ ꯐꯠꯇꯕ ꯃꯤꯁꯛꯇꯤ ꯅꯠꯇꯦ꯫ ꯃꯍꯥꯛ ꯑꯇꯣꯞꯄ ꯃꯤꯒꯤ ꯌꯥꯋꯥ ꯆꯠꯄꯅ ꯃꯥꯒꯤ ꯅꯨꯄꯤꯒꯤ ꯁꯥꯔꯩꯗ ꯏꯟꯕꯅ ꯐꯠꯇꯕ ꯑꯃ ꯑꯣꯏꯅ ꯎꯍꯜꯂꯕꯅꯤ꯫ ꯁꯥꯎꯅ, "ꯃꯈꯣꯏ ꯊꯤꯌꯨ꯫ ꯍꯦꯛ ꯐꯪꯕ ꯃꯤꯀꯨꯞꯇ ꯑꯊꯧꯕꯁꯤꯡ ꯍꯥꯠꯄꯒꯤꯗꯃꯛ ꯃꯈꯣꯏꯕꯨ ꯍꯥꯠꯀꯅꯤ꯫" ꯍꯩꯔꯥꯡꯂꯤꯉꯩꯗ ꯌꯨꯔꯥꯡꯂꯛꯄꯒꯨꯝ ꯅꯨꯄꯤ ꯅꯨꯄꯥ ꯃꯈꯣꯏ ꯀꯥꯡꯕꯨ ꯈꯔ ꯆꯪꯂꯛꯇꯨꯅ ꯄꯨꯂꯞ ꯈꯨꯔꯨꯝꯗꯨꯅ ꯀꯧꯔꯛꯂꯦ, "ꯏꯅꯤꯡꯊꯧ!" ꯅꯨꯄꯥꯅ, "ꯅꯈꯣꯏꯅ ꯀꯔꯤ ꯑꯃꯨꯛ ꯇꯧꯔꯦ? ꯀꯣꯛꯅ ꯀꯣꯛ ꯁꯥꯕꯅꯦ꯫" ꯅꯨꯄꯤ ꯑꯃꯅ, "ꯏꯅꯤꯡꯊꯧ, ꯎꯃꯪꯗ ꯁꯤꯡ ꯍꯣꯜꯂꯨꯅꯤ ꯌꯥꯜꯂꯨꯅꯤ ꯆꯠꯈꯤꯕ ꯃꯤꯑꯣꯏ ꯄꯨꯂꯞꯅ 20 ꯎꯃꯪ ꯑꯗꯨꯗ ꯃꯃꯤꯠ ꯃꯅꯥ ꯀꯥꯊꯦꯛꯇꯨꯅ ꯊꯋꯥꯏ ꯌꯥꯎꯔꯝꯗ꯭ꯔꯦ꯫ ꯑꯆꯨꯝ ꯑꯔꯥꯜ ꯊꯤꯕꯤꯌꯨ꯫" ꯂꯨꯄꯥ ꯃꯀꯣꯛ ꯉꯥꯎꯔꯦ꯫ ꯑꯁꯣꯝꯗ ꯐꯪꯉꯦ ꯑꯁꯤ ꯑꯅꯥꯒꯤ ꯄꯥꯎ, ꯁꯣꯝꯗꯒꯤ ꯐꯪꯉꯦ ꯑꯗꯨ ꯁꯤꯔꯝꯂꯦ, ꯑꯗꯥ ꯇꯧꯔꯝꯂꯦ꯫ ꯃꯥ ꯇꯁꯦꯡꯅ ꯃꯀꯣꯛ ꯉꯥꯎꯔꯦ꯫ "ꯐꯔꯦ, ꯆꯠꯂꯣ, ꯆꯠꯂꯣ, ꯑꯩ ꯌꯦꯡꯂꯒꯦ, ꯏꯅꯥꯏ ꯊꯥꯗꯣꯛꯂꯒꯦ꯫" ꯃꯌꯥꯝ ꯑꯗꯨꯁꯨ ꯃꯐꯝ ꯑꯗꯨ ꯊꯥꯗꯣꯛꯂꯗꯨꯅ ꯆꯠꯅꯈ꯭ꯔꯦ꯫ ꯅꯤꯡꯊꯧ ꯃꯀꯣꯛ ꯄꯥꯏꯗꯨꯅ ꯐꯝꯂꯤ꯫ ꯂꯩꯃꯔꯦꯝꯕꯤꯁꯨ ꯀꯔꯤꯅꯣ ꯍꯥꯏꯅ ꯈꯜꯂꯛꯄ ꯍꯧꯔꯛꯂꯦ꯫ ꯂꯩꯃꯔꯦꯝꯕꯤꯅ, "ꯗꯦꯃꯟꯁꯤꯡ ꯑꯗꯨꯅ ꯁꯣꯏꯗꯅ ꯑꯣꯏꯔꯝꯒꯅꯤ꯫ ꯃꯈꯣꯏ ꯀꯥ ꯍꯦꯟꯖꯤꯜꯂꯛꯂꯦ, ꯏꯅꯤꯡꯊꯧ꯫ ꯑꯗꯨꯕꯨ ꯃꯇꯧ ꯀꯔꯝꯅ ꯇꯝꯊꯤꯔꯕ ꯁꯥ ꯑꯗꯨꯒ ꯑꯩꯈꯣꯏꯒ ꯄꯥꯟꯅꯒꯅꯤ? ꯑꯩ ꯀꯣꯛꯁꯤ ꯉꯥꯎꯔꯦꯅꯦ꯫" ꯁꯈꯤ ꯅꯣꯛꯐꯦꯠ ꯇꯧꯗꯨꯅ ꯃꯤꯑꯣꯏ 20 ꯑꯗꯨꯕꯨ ꯍꯥꯠꯂꯝꯕꯒꯤ ꯅꯨꯡꯉꯥꯏꯅ ꯊꯣꯛꯂꯛꯏ꯫ ꯎꯃꯪꯗꯒꯤ ꯃꯤꯔꯛ ꯆꯪꯂꯛꯀꯗꯧꯔꯦ꯫ ꯃꯆꯤꯟꯗꯁꯨ ꯁꯥꯎꯅ ꯁꯣꯜꯂꯤ꯫ "ꯅꯈꯣꯏꯇꯅ ꯑꯩꯈꯣꯏꯒꯤ ꯗꯦꯃꯟꯁꯤꯡꯕꯨ ꯑꯁꯨꯝ ꯍꯥꯠꯂꯛꯄ꯫ ꯑꯩꯈꯣꯏꯁꯨ ꯍꯥꯠꯄ ꯇꯥꯕꯅꯤ꯫ ꯇꯟꯖꯥ ꯐꯪꯂꯗꯤ ꯅꯈꯣꯏ ꯂꯣꯏꯅ ꯍꯥꯠꯄ ꯇꯥꯕꯅꯤ" ꯍꯥꯏꯅ ꯁꯈꯤ ꯈꯨꯃꯟ ꯀꯣꯂꯨꯞꯇ ꯆꯪꯈ꯭ꯔꯦꯗꯣ꯫ ꯈꯥꯕ ꯃꯍꯥꯛꯇꯤ ꯁꯣꯝꯗ ꯂꯩꯆꯤꯜꯒꯤ ꯈꯣꯡꯒꯨꯜ ꯂꯤꯔꯛꯄꯅ ꯎꯈ꯭ꯔꯨꯜ ꯂꯝꯗꯝꯗ ꯌꯧꯁꯤꯟꯈ꯭ꯔꯕꯅꯤ꯫ ꯀꯔꯤ ꯑꯃꯨꯛ ꯊꯣꯛꯂꯛꯀꯗꯧꯔꯤ? ꯂꯨꯆꯤꯡꯅ ꯐꯅꯌꯥꯗ ꯂꯩꯆꯤꯜꯅ ꯃꯔꯩ ꯇꯧꯗꯨꯅ, "ꯑꯩ ꯆꯠꯂꯨꯒꯦ ꯍꯥꯏꯕꯗꯤ ꯃꯔꯩ ꯌꯥꯝ ꯐꯔꯛꯀꯅꯨ꯫ ꯑꯩꯅ ꯌꯥꯔꯣꯏ ꯍꯥꯏꯁꯦ ꯀꯅꯥꯗꯅꯣ? ꯆꯠꯄ ꯌꯥꯔꯣꯏ꯫" "ꯅꯪ ꯀꯅꯥ ꯑꯣꯏꯔꯤꯒꯦ? ꯃꯤ ꯃꯌꯥꯝ ꯑꯃꯒ ꯆꯠꯇꯣꯏꯅꯤ꯫ ꯀꯨꯏꯔꯛꯑꯣꯏ ꯍꯥꯏꯕꯅꯤꯗ꯫" "ꯀꯨꯏꯒꯦꯔꯥ ꯀꯨꯏꯔꯣꯏꯒꯦꯔꯥ ꯄꯨꯡꯆꯠ ꯆꯠꯄ ꯌꯥꯗꯦ꯫ ꯅꯪ ꯑꯩ ꯈꯨꯗꯣꯡꯊꯤꯕꯅ ꯌꯣꯝꯂꯤ ꯍꯥꯏꯕ ꯈꯪꯗꯕ꯭ꯔꯥ? ꯑꯗꯨꯕꯨ ꯃꯐꯝ ꯑꯁꯤꯗꯗꯤ ꯗꯦꯃꯟꯗꯤ ꯂꯥꯏꯔꯗꯅ ꯀꯅꯥ ꯑꯃꯠꯇꯁꯨ ꯆꯪꯂꯛꯑꯣꯏ꯫" "ꯑꯁ, ꯇꯝꯕ ꯉꯝꯕ ꯅꯠꯇꯤꯌꯦ, ꯁꯅꯥ꯫ ꯀꯅꯥ ꯈꯪꯉꯤ, ꯑꯁꯣꯡꯕ ꯃꯔꯛꯇ ꯂꯨꯝꯗꯨꯅ ꯑꯆꯦꯡꯕ ꯇꯟꯖꯥ ꯌꯦꯡꯗꯨꯅ ꯂꯩꯔꯝꯕꯁꯨ꯫ ꯑꯩꯒꯤ ꯊꯥꯡꯁꯥꯡ ꯑꯁꯤꯅ ꯂꯣꯏꯅ ꯌꯥꯟꯗꯨꯅ ꯀꯛꯇꯨꯅ ꯍꯥꯠꯀꯅꯤ꯫ ꯃꯁꯤ ꯑꯣꯏꯔꯕꯗꯤ ꯌꯥꯔꯕ?" "ꯌꯥꯗꯦ, ꯃꯗꯨ ꯑꯣꯏꯔꯁꯨ ꯌꯥꯗꯦ꯫ ꯃꯈꯣꯏ ꯈꯛꯇ ꯆꯠꯁꯅꯨ꯫ ꯅꯪ ꯀꯌꯥꯝ ꯑꯗꯨꯝꯅ ꯆꯠꯅꯤꯡꯕꯒꯦ? ꯀꯌꯥꯝ ꯀꯨꯏꯅ ꯃꯐꯝ ꯑꯁꯤꯗ ꯂꯩꯈꯤꯅꯤ? ꯂꯥꯛꯂꯤꯉꯩ ꯃꯇꯝ ꯑꯁꯤꯗ ꯃꯈꯣꯏꯒꯤ ꯄꯨꯟꯁꯤ ꯃꯍꯥꯎ ꯑꯁꯤꯁꯨ ꯌꯦꯡꯊꯣꯛꯄ ꯌꯥꯏꯅ꯫ ꯐꯔꯦ, ꯅꯪꯅ ꯆꯠꯂꯨꯅꯨ ꯍꯥꯏꯔꯕꯅꯤꯅ ꯆꯠꯂꯔꯣꯏ, ꯇꯣꯛꯂꯒꯦ꯫ ꯌꯥꯔꯕ꯭ꯔꯥ?" ꯅꯨꯡꯉꯥꯏꯔꯛꯇ꯭ꯔꯕ ꯃꯥꯜꯂꯦ ꯅꯨꯄꯥꯗꯣ꯫ ꯉꯥꯏꯍꯥꯛ ꯑꯁꯨꯝ ꯇꯨꯃꯤꯟ ꯂꯩꯗꯨꯅ ꯍꯥꯏꯔꯛꯏ, "ꯆꯠꯂꯨꯔꯣ, ꯊꯦꯡꯂꯒꯅꯨ꯫ ꯑꯩꯁꯨ ꯂꯥꯛꯅꯤꯡꯉꯤ, ꯑꯗꯨꯕꯨ ꯐꯔꯛ ꯇꯥꯔꯒꯅꯤ꯫ ꯆꯠꯂꯨꯈꯤꯒꯦ꯫" ꯍꯥꯏꯔꯝꯗꯨꯅ ꯁꯝ ꯑꯃ ꯇꯥꯞ ꯄꯥꯏ ꯆꯦꯟꯊꯣꯛꯈ꯭ꯔꯦ ꯃꯄꯥꯟꯗ꯫ ꯅꯨꯄꯥ ꯑꯗꯨꯁꯨ ꯅꯣꯛꯐꯦꯠ ꯇꯧꯗꯨꯅ ꯏꯉꯥꯎ ꯉꯥꯎꯅ ꯆꯦꯟꯊꯣꯛꯈ꯭ꯔꯤꯕ ꯅꯨꯄꯤ ꯑꯗꯨꯗ ꯌꯦꯡꯗꯨꯅ ꯂꯩꯍꯧꯔꯤ꯫ ꯍꯤꯌꯥꯏꯍꯣꯏꯁꯨ ꯎꯃꯪ ꯀꯌꯥ ꯆꯪꯗꯨꯅ ꯂꯩꯆꯤꯜꯕꯨ ꯊꯤꯕꯗꯤ ꯂꯦꯞꯄ ꯀꯧꯕ ꯂꯩꯕ ꯅꯠꯇꯦ, ꯑꯗꯨꯕꯨ ꯐꯪꯕꯁꯨ ꯂꯩꯇꯦ꯫ ꯑꯁꯨꯝ ꯎꯃꯪ ꯀꯌꯥ ꯐꯥꯎꯅ ꯊꯤꯔꯛꯄꯅ ꯂꯥꯞꯊꯣꯔꯛꯂꯦ꯫ ꯃꯥꯒ ꯃꯅꯥꯏ ꯑꯅꯤ ꯈꯛꯇꯒꯅꯤ ꯊꯤꯔꯛꯂꯤꯕꯁꯨ꯫ ꯊꯤꯈꯤꯅꯤ ꯐꯪꯗ꯭ꯔꯤꯕ ꯐꯥꯎꯕ ꯈꯜꯂꯗꯨꯅ꯫ ꯅꯤꯡꯊꯧꯅ ꯀꯧꯈꯠꯈꯤꯕꯅ ꯃꯣꯏꯔꯥꯡꯁꯨ ꯗꯔꯕꯥꯔ ꯇꯝꯅ ꯂꯥꯛꯏ꯫ ꯏꯅꯤꯡꯊꯧꯒꯤ ꯃꯥꯡꯗ ꯂꯦꯞꯇꯨꯅ ꯊꯧꯒꯜꯂꯣꯟ ꯎꯠꯂꯔꯦ, ꯑꯗꯨꯒ ꯍꯥꯏꯔꯛꯏ, "ꯑꯩꯕꯨ ꯀꯧꯕ ꯀꯔꯤꯒꯤꯅꯣ ꯏꯅꯤꯡꯊꯧ?" "ꯃꯣꯏꯔꯥꯡ, ꯑꯩ ꯀꯣꯛ ꯁꯥꯔꯦ꯫ ꯃꯤꯁꯤ ꯃꯤꯅꯥ ꯑꯃꯨꯛ ꯀꯟꯅ ꯊꯣꯛꯂꯛꯂꯤ꯫ ꯑꯗꯨꯕꯨ ꯅꯪꯒꯤ ꯂꯝꯗꯝꯗ ꯂꯩꯔꯝꯗꯨꯅ ꯃꯥꯡꯈꯤꯕ ꯃꯤꯁꯛ ꯑꯗꯨꯗꯤ ꯅꯪꯅ ꯊꯤꯗꯨꯅ ꯄꯨꯔꯛꯀꯗꯕꯅꯤ꯫ ꯃꯣꯏꯔꯥꯡ, ꯅꯉꯣꯟꯗ ꯑꯩꯅ ꯊꯕꯛ ꯑꯁꯦ ꯁꯤꯟꯅꯔꯕꯅꯤ, ꯉꯝꯗꯕꯁꯨ ꯌꯥꯔꯣꯏ꯫" ꯃꯣꯏꯔꯥꯡ ꯃꯀꯣꯛ ꯅꯣꯟꯗꯨꯅ, "ꯊꯤꯖꯒꯅꯤ꯫ ꯏꯅꯤꯡꯊꯧꯅ ꯄꯥꯝꯂꯕꯅꯤꯅ ꯑꯩꯅ ꯏꯅꯤꯡꯊꯧꯒꯤ ꯃꯤꯠꯃꯥꯡꯗ ꯁꯣꯏꯗꯅ ꯄꯨꯔꯛꯀꯅꯤ꯫ ꯃꯁꯤ ꯃꯣꯏꯔꯥꯡ ꯑꯩꯅ ꯁꯥꯔꯤ ꯋꯥꯁꯛꯂꯝꯂꯤꯕꯁꯤꯅꯤꯗꯣ꯫" ꯍꯥꯏꯔꯝ ꯁꯅꯥ ꯌꯥꯊꯪ ꯀꯣꯛꯊꯛꯇ ꯊꯥꯡ ꯂꯩꯆꯤꯜꯕꯨ ꯊꯤꯕ ꯆꯠꯈꯤꯒꯗꯧꯔꯦ꯫ ꯁꯣꯝꯗ ꯍꯤꯌꯥꯏꯃꯛꯀꯤ ꯃꯃꯥꯡꯗ ꯃꯁꯥ ꯃꯎ ꯐꯔꯕ ꯃꯤꯑꯣꯏ ꯑꯅꯤ ꯐꯠ ꯂꯦꯞꯁꯤꯜꯂꯛꯏ꯫ ꯁꯒꯣꯜ ꯑꯗꯨ ꯈꯨꯗꯛꯇ ꯈꯥꯝꯃꯤ꯫ ꯀꯅꯥ ꯀꯅꯥꯅꯣ ꯍꯥꯏꯕꯗꯤ ꯈꯪꯗꯦ꯫ ꯗꯦꯃꯜꯂꯛꯇꯩ ꯑꯣꯏꯔꯕꯗꯤ ꯃꯈꯣꯏ ꯇꯔꯨꯛꯀꯤ ꯃꯅꯨꯡꯗ ꯑꯅꯤ ꯑꯃꯅꯤ꯫ ꯍꯤꯌꯥꯏꯅ, "ꯀꯅꯥꯅꯣ ꯂꯝꯕꯤ ꯊꯠꯂꯤꯕꯗꯤ? ꯍꯟꯗꯣꯛꯎ, ꯂꯝꯕꯤ ꯊꯥꯗꯣꯛꯎ꯫ ꯆꯠꯈꯤꯕ ꯌꯥꯔꯣꯏ꯫ ꯑꯆꯦꯡꯕ ꯇꯟꯖꯥ ꯃꯥꯡꯍꯟꯕ ꯌꯥꯗꯦ꯫ ꯃꯤꯕꯨ ꯑꯣꯏꯔꯕꯗꯤ ꯍꯥꯠꯀꯅꯤ꯫" ꯃꯩꯊꯛꯇ ꯅꯦꯠꯇꯨꯅ ꯂꯥꯛꯄꯅ ꯍꯤꯌꯥꯏꯁꯨ ꯈꯣꯟꯗꯥ ꯑꯗꯨꯗ ꯐ꯭ꯔꯪ ꯁꯥꯎꯒꯠꯄꯅꯤ꯫ "ꯑꯩꯁꯦ ꯀꯅꯥꯅꯣ ꯈꯪꯗꯕ꯭ꯔꯥ? ꯅꯊ꯭ꯋꯥꯏ ꯃꯆꯥ ꯑꯗꯨ ꯃꯥꯡꯅꯤꯡꯗ꯭ꯔꯕꯗꯤ ꯑꯩꯒꯤ ꯂꯝꯕꯤ ꯊꯥꯗꯣꯛꯇꯨꯅ ꯑꯩꯕꯨ ꯈꯨꯔꯨꯝꯃꯨ, ꯅꯠꯇ꯭ꯔꯗꯤ ꯀꯌꯥ ꯐꯔꯣꯏ꯫" ꯍꯥꯏꯕ ꯑꯗꯨ ꯎꯁꯤꯠꯇ ꯇꯞꯅ ꯇꯞꯅ ꯑꯁꯨꯝ ꯆꯪꯁꯤꯜꯂꯛꯏ꯫ ꯍꯤꯌꯥꯏꯅ ꯌꯦꯡꯊꯣꯛꯈꯤꯕꯒ ꯃꯅꯥꯏ ꯑꯅꯤ ꯑꯗꯨꯁꯨ ꯅꯨꯄꯥ ꯑꯅꯤ ꯑꯗꯨꯒꯤ ꯃꯅꯥꯛ ꯇꯝꯅ ꯌꯥꯡꯅ ꯊꯧꯖꯤꯜꯂꯛꯏ꯫ ꯑꯗꯨꯕꯨ ꯃꯤꯠꯃꯥꯡ ꯑꯗꯨꯗ ꯃꯁꯥ ꯐꯟꯗꯣꯔꯛꯇꯨꯅ ꯁꯒꯣꯜꯒ ꯄꯥꯟꯅꯅ ꯃꯅꯥꯏ ꯑꯅꯤ ꯑꯗꯣ ꯈꯨꯝꯇꯠꯈ꯭ꯔꯦꯗꯣ꯫ ꯍꯤꯌꯥꯏ ꯁ꯭ꯋꯥꯏ ꯂꯥꯎꯈ꯭ꯔꯦ꯫ ꯄꯥꯈꯠꯈꯤ ꯈꯨꯗꯛꯇ꯫ "ꯅꯣꯏ ꯀꯅꯥꯅꯣ?" "ꯑꯩꯈꯣꯏꯕꯨ ꯈꯪꯗꯕ꯭ꯔꯥ? ꯙꯦꯃꯟ, ꯙꯦꯃꯟ ꯍꯥꯏꯔꯤꯕ ꯑꯗꯨ ꯈꯪꯗꯕ꯭ꯔꯥ? ꯉꯁꯤꯗꯤ ꯈꯪꯂꯛꯄ ꯃꯤꯀꯨꯞꯇ ꯅꯪꯁꯨ ꯊꯋꯥꯏ ꯊꯥꯕ ꯇꯥꯔꯦꯗꯣ꯫" ꯍꯤꯌꯥꯏ ꯁꯒꯣꯜ ꯑꯗꯨꯗꯒꯤ ꯐꯟ ꯆꯣꯡꯊꯩ꯫ ꯌꯦꯞꯂꯝꯕ ꯊꯥꯡ ꯁꯠꯂꯒ, "ꯑꯩꯁꯨ ꯑꯆꯝꯕ꯭ꯔꯥ? ꯑꯩꯒꯤ ꯈꯨꯠꯇ ꯅꯤꯡꯊꯧ ꯀꯌꯥꯒꯤ ꯂꯨ ꯀꯦꯟꯈ꯭ꯔꯕꯅꯤ꯫ ꯍꯧꯖꯤꯛꯁꯨ ꯑꯩꯒꯤ ꯈꯨꯠꯇ ꯙꯦꯃꯟ ꯑꯅꯤꯒꯤ ꯂꯨ ꯀꯦꯟꯗꯣꯔꯕ? ꯅꯨꯡꯉꯥꯏꯔꯅꯤꯗ꯫ ꯂꯥꯛꯑꯣ ꯃꯤꯊꯤꯕꯣꯡ꯫" ꯂꯣꯏꯔꯕ꯭ꯔꯥ ꯄꯨꯟꯁꯤ ꯈꯣꯡꯆꯠ? ꯊꯦꯜꯂꯤꯗ ꯃꯤꯑꯣꯏꯕꯒꯤ ꯋꯥꯈꯜ꯫ ꯏꯁꯥꯒꯤ ꯑꯄꯥꯝꯕ ꯈꯨꯗꯤꯡꯃꯛ ꯊꯨꯡꯗ ꯌꯥꯗꯦ ꯂꯩꯕ꯭ꯔꯥ ꯃꯤꯑꯣꯏꯕ? ꯂꯝꯆꯠꯅ ꯀꯗꯣꯝꯗ, ꯈꯣꯡꯐꯝꯅ ꯀꯗꯥꯏꯗ? ꯂꯣꯠꯈ꯭ꯔꯕ꯭ꯔꯥ ꯊꯃꯣꯏ ꯑꯗꯣ? ꯎꯕ ꯐꯪꯗ ꯃꯥꯏꯈꯨꯝꯗ꯫ ꯍꯥꯏꯗꯣꯛꯂꯔꯣꯅꯦ ꯑꯐꯕ꯫ ꯂꯩꯆꯤꯜꯅ ꯑꯇꯤꯌꯥ ꯄꯨꯝꯕ ꯃꯝꯁꯤꯟꯈꯤꯗꯨꯅ ꯑꯀꯤꯕ ꯐꯪꯂꯕ ꯁꯛꯂꯣꯟ ꯑꯃꯗ ꯄꯥꯏꯔꯛꯂꯦ꯫ ꯑꯣꯟꯊꯣꯛꯅꯁꯨ ꯅꯛꯂꯕꯣꯏ, ꯏꯈꯨꯠ ꯑꯁꯤꯃꯛꯅ ꯂꯥꯝꯕ ꯐꯪꯒꯗꯕꯣꯏꯁꯨ ꯅꯤꯡꯂꯨꯔꯦ꯫ ꯑꯗꯨꯕꯨ ꯐꯪꯒꯗ꯭ꯔꯥ? ꯇꯁꯦꯡꯅꯗꯤ ꯐꯪꯂꯣꯏ꯫ ꯇꯔꯪ ꯇꯔꯪ ꯊꯣꯛꯂꯝꯕ ꯅꯨꯃꯤꯠ ꯃꯥꯁꯨ ꯑꯃꯨꯕ ꯂꯩꯆꯤꯜ ꯃꯍꯥꯛꯅ ꯉꯝꯗꯨꯅ ꯅꯝꯁꯤꯜꯂꯗꯨꯅ ꯊꯝꯈ꯭ꯔꯦ꯫ ꯂꯩꯆꯤꯜ ꯅꯨꯄꯤꯁꯤꯡꯗ ꯌꯦꯡꯗꯨꯅ, "ꯁꯝ ꯄꯨꯕꯁꯦ ꯍꯩꯇꯤꯌꯦ꯫ ꯑꯗꯣ ꯑꯇꯤꯌꯥꯁꯦ ꯑꯀꯤꯕ ꯐꯪꯂꯛꯑꯦ꯫ ꯂꯣꯛ ꯇꯝꯅ ꯆꯠꯂꯨꯈꯤꯒꯗꯣꯏꯔꯥ?" ꯑꯖꯌꯅ, "ꯆꯠꯂꯨꯈꯤꯁꯦ꯫ ꯂꯣꯛꯇ ꯏꯟꯁꯥꯡꯁꯤꯡꯁꯦ ꯆꯥꯃꯛꯁꯦ꯫ ꯏꯁꯥꯁꯨ ꯁꯦꯡꯂꯛꯁꯦ꯫ ꯅꯨꯡꯉꯥꯏꯕꯅꯦ꯫" "ꯍꯣꯏ꯫ ꯑꯗꯣ ꯌꯥꯝꯅ ꯀꯨꯏꯔꯒꯨꯝꯁꯦ꯫ ꯁꯠ ꯂꯥꯛꯂꯁꯦ꯫" "ꯍꯣꯏꯅꯦ꯫ ꯅꯣꯡꯁꯨ ꯆꯨꯊꯔꯛꯀꯗꯕ ꯃꯥꯜꯂꯦꯕ꯫" ꯍꯤꯌꯥꯏ ꯊꯥꯡꯂꯦꯟ ꯁꯠꯇꯨꯅ ꯗꯦꯃꯟ ꯑꯅꯤ ꯑꯗꯨꯒꯤ ꯃꯃꯥꯡꯗ ꯑꯐꯥꯎꯕ ꯁꯥꯗꯨꯅ ꯂꯩꯈ꯭ꯔꯕꯅꯤ꯫ ꯗꯦꯃꯟꯁꯤꯡ ꯑꯗꯨꯁꯨ ꯃꯤ ꯎꯁꯤꯠꯇꯦ ꯈꯟ ꯍꯤꯌꯥꯏꯕꯨ ꯍꯥꯠꯂꯒꯦ ꯍꯥꯏꯗꯨꯅ ꯍꯤꯌꯥꯏ ꯇꯝꯅ ꯆꯣꯡꯁꯤꯜꯂꯛꯂꯦ꯫ ꯍꯤꯌꯥꯏ ꯄꯥꯏꯔꯝꯕ ꯊꯥꯡ ꯑꯗꯨꯅ ꯍꯥꯏꯗꯠꯇꯨꯅ ꯑꯅꯤ ꯑꯗꯨꯒ ꯂꯥꯟꯊꯦꯡꯅꯔꯤ꯫ ꯑꯆꯝꯕ ꯃꯤ ꯑꯃꯗꯤ ꯅꯠꯇꯕꯅ ꯍꯤꯌꯥꯏꯁꯨ ꯗꯦꯃꯟꯁꯤꯡ ꯑꯗꯨꯅ ꯍꯦꯟꯖꯤꯟꯕ ꯉꯝꯗꯦ꯫ ꯍꯤꯌꯥꯏꯅ ꯑꯣꯏꯅ ꯗꯦꯃꯟ ꯑꯃꯒꯤ ꯃꯉꯛ ꯆꯣꯞ ꯂꯥꯎꯅ ꯀꯛꯈ꯭ꯔꯦ꯫ ꯑꯗꯨ ꯎꯕꯗ ꯑꯇꯣꯞꯄ ꯑꯃ ꯑꯗꯨꯁꯨ ꯃꯅꯤꯡ ꯈꯖꯤꯛ ꯍꯜꯂꯤ꯫ ꯃꯉꯛ ꯀꯛꯈ꯭ꯔꯕꯁꯨ ꯑꯃꯨꯛ ꯍꯟꯅ ꯁꯝꯖꯤꯜꯂꯛꯄꯅꯤ, ꯃꯔꯝꯗꯤ ꯃꯈꯣꯏꯒꯤ ꯍꯥꯠꯐꯝꯗ ꯊꯤꯟꯗꯕꯅ꯫ ꯍꯤꯌꯥꯏ ꯉꯛꯅ ꯃꯁꯥ ꯄꯨꯝꯕ ꯑꯃꯨꯛ ꯅꯧꯅ ꯁꯝꯒꯠꯂꯛꯂꯤꯕ ꯗꯦꯃꯟ ꯑꯗꯨꯗ ꯌꯦꯡꯗꯨꯅ ꯃꯁꯥ ꯃꯊꯟꯇ ꯁꯣꯟꯖꯈ꯭ꯔꯦ꯫ "ꯑꯩ ꯏꯊꯟꯇ ꯆꯠꯍꯧꯕꯅ ꯐꯔꯒꯅꯤ꯫" ꯃꯇꯥꯡ ꯇꯟꯖꯥ ꯑꯗꯨ ꯂꯧꯗꯨꯅ ꯌꯥꯝꯅ ꯊꯨꯅ ꯁꯒꯣꯜ ꯑꯗꯨꯗ ꯀꯥꯈꯠꯂꯗꯨꯅ ꯊꯧꯈ꯭ꯔꯦ꯫ ꯀꯤꯔꯛꯄꯅꯤ ꯃꯍꯥꯛ ꯑꯗꯣ꯫ ꯑꯁꯨꯝꯅ ꯂꯥꯏꯕꯛ ꯐꯕꯅ ꯃꯍꯥꯛꯇꯤ ꯍꯤꯡꯍꯧꯔꯦꯗꯣ꯫ ꯍꯤꯌꯥꯏ ꯀꯣꯅꯨꯡ ꯇꯝꯅ ꯑꯗꯨꯃꯛ ꯊꯧꯈ꯭ꯔꯦ꯫ ꯎꯃꯪ ꯑꯗꯨꯗ ꯂꯩꯔꯤꯕ ꯊꯣꯏꯕꯒꯤ ꯃꯦꯝꯆꯥꯒ ꯍꯟꯇꯔ ꯑꯅꯤ ꯑꯗꯨꯒ ꯑꯋꯥꯕ ꯇꯥꯔꯛꯀꯗꯧꯔꯤꯕ꯭ꯔꯥ? ꯏꯅꯤꯡꯊꯧꯅ ꯃꯅꯥꯏ ꯃꯁꯦꯟ ꯊꯥꯗꯨꯅ ꯁꯦꯟꯅꯕ ꯍꯧꯔꯛꯂꯦ, ꯃꯤꯁꯤ ꯅꯥꯁꯤ ꯀꯌꯥ ꯑꯃ ꯊꯣꯛꯂꯛꯄꯗꯒꯤ꯫ ꯍꯧꯖꯤꯛ ꯈꯛꯇ ꯒ꯭ꯌꯥꯟ ꯂꯥꯛꯄꯅꯤ ꯂꯨꯄꯥ ꯆꯥꯛꯅ꯫ ꯑꯌꯥ, ꯂꯥꯛꯆꯩꯗ꯫ ꯃꯈꯣꯏꯅ ꯂꯣꯠꯂꯤꯕ ꯃꯐꯝ ꯑꯁꯤꯗꯤ ꯎꯈ꯭ꯔꯨꯜ ꯅꯠꯇꯅ ꯑꯇꯣꯞꯄ ꯃꯐꯝ ꯑꯃꯠꯇꯁꯨ ꯂꯩꯇꯦꯅ꯫ ꯑꯁ, ꯀꯔꯝ ꯆꯪꯒꯅꯤ ꯑꯩꯕꯣ? ꯃꯣꯏꯔꯥꯡꯗ ꯍꯥꯟꯅꯁꯨ ꯍꯥꯏꯍꯧꯗ꯭ꯔꯦ꯫ ꯂꯩꯃꯔꯦꯝꯕꯤꯁꯨ, ꯀꯔꯤ? ꯎꯈ꯭ꯔꯨꯜꯗ? ꯐꯩꯅꯦ ꯃꯥ꯫ ꯑꯗꯨꯗꯤ ꯑꯇꯣꯞꯄ ꯃꯤ ꯊꯥꯗꯨꯅ ꯐꯥꯍꯟꯕ ꯇꯥꯔꯦ꯫ ꯌꯦꯡꯂꯁꯤ, ꯃꯣꯏꯔꯥꯡꯅ ꯄꯨꯔꯛꯄ ꯉꯝꯕ꯭ꯔꯥ ꯍꯥꯏꯕ ꯑꯗꯣ꯫ ꯉꯝꯗ꯭ꯔꯒꯅ ꯉꯝꯗꯕꯩ ꯊꯣꯛꯄ꯫ ꯃꯣꯏꯔꯥꯡ ꯃꯍꯥꯛꯁꯨ ꯃꯅꯥꯏ ꯃꯁꯦꯟ ꯀꯌꯥ ꯑꯃꯒ ꯂꯣꯏꯅꯅ ꯂꯩꯆꯤꯜꯕꯨ ꯊꯤꯕ ꯆꯠꯈ꯭ꯔꯦ꯫ ꯑꯗꯨꯃꯛꯅ ꯃꯣꯏꯔꯥꯡ ꯎꯈ꯭ꯔꯨꯜ ꯂꯝꯗꯝꯕꯨ ꯆꯤꯡꯅꯈꯤꯗꯨꯅ ꯎꯈ꯭ꯔꯨꯜ ꯂꯝꯗꯝꯗ ꯅꯤꯡꯁꯦꯟꯒꯤ ꯃꯅꯥꯛꯇ ꯂꯩꯕ꯭ꯔꯥ ꯌꯦꯡꯂꯨꯁꯦ ꯍꯥꯏꯅ ꯂꯥꯛꯈ꯭ꯔꯕꯅꯤ꯫ ꯀꯝꯗꯧꯅꯤ ꯇꯧꯔꯤꯁꯤꯗꯤ? ꯃꯥꯏꯀꯩ ꯃꯔꯤꯃꯛ ꯌꯦꯛꯅꯕ꯫ ꯃꯖꯥꯏꯕꯦꯝꯃ ꯁꯥꯎꯅ ꯀꯣꯅꯨꯡꯒꯤ ꯒꯖꯥꯎ ꯑꯗꯨꯗ ꯆꯪꯂꯛꯇꯨꯅ ꯃꯁꯥ ꯑꯗꯣ ꯑꯁꯥꯎꯕ ꯄꯨꯝꯕ ꯐꯨꯗꯣꯔꯛꯏ꯫ ꯃꯁꯤꯒꯤ ꯇꯅꯨ ꯍꯥꯏꯕꯤ ꯍꯟꯇꯔ ꯑꯁꯤꯁꯨ ꯑꯩꯒꯤ ꯂꯝꯕꯤꯁꯤꯗ ꯌꯥꯝꯅ ꯌꯦꯠꯂꯦꯗ꯫ ꯃꯥꯕꯨꯁꯨ ꯑꯩꯒꯤ ꯂꯝꯕꯤꯗꯒꯤ ꯀꯛꯇꯨꯅ ꯍꯟꯗꯣꯛꯍꯜꯂꯁꯤꯔꯥ? ꯅꯣꯏꯅ ꯄꯥꯡꯒꯜ ꯍꯦꯜꯂꯁꯨ ꯐꯠꯇ ꯂꯧꯁꯤꯡꯗꯤ ꯀꯅꯥꯅ ꯍꯦꯟꯕ? ꯈꯪꯂꯣꯏꯗ꯭ꯔꯗꯣ, ꯑꯋꯥ ꯅꯨꯄꯤ꯫ ꯃꯥꯒꯤ ꯀꯥꯗꯒꯤ ꯀꯟꯅ ꯂꯥꯎꯔꯛꯏ꯫ ꯀꯅꯥ ꯂꯩ? ꯆꯥꯛꯂꯦꯟ ꯑꯃ ꯁꯤꯜꯂꯨ꯫ ꯑꯩꯒꯤ ꯑꯆꯥꯟꯕ ꯃꯤ ꯈꯔ ꯂꯥꯛꯀꯅꯤ꯫ ꯋꯥꯐꯝ ꯑꯗꯨ ꯍꯦꯛ ꯂꯥꯎꯈꯤꯕꯒ ꯋꯥꯈꯜ ꯌꯥꯝꯅ ꯌꯥꯡꯈꯤꯕꯒꯤ ꯃꯑꯣꯡꯗ ꯁꯣꯔ ꯑꯁꯥꯡꯕ ꯑꯃ ꯍꯣꯟꯈ꯭ꯔꯦ꯫ ꯇꯞꯅꯁꯨ ꯃꯆꯤꯟꯗ ꯁꯣꯟꯈꯤ꯫ ꯀꯅꯥꯅꯣ ꯑꯩꯒꯤ ꯂꯝꯕꯤꯗ ꯌꯦꯠꯀꯗꯕ? ꯍꯟꯇꯔ ꯑꯣꯏꯔꯁꯨ, ꯗꯦꯃꯟ ꯑꯣꯏꯔꯕꯁꯨ ꯂꯣꯏꯅ ꯍꯥꯠꯇꯣꯛꯍꯟꯒꯅꯤ꯫ ꯑꯈꯨꯕ ꯃꯖꯥꯏꯕꯦꯝꯃꯒꯤ ꯋꯥꯈꯜ꯫ ꯊꯃꯣꯏ ꯆꯥꯎꯏ ꯍꯥꯏꯔꯝꯕ, ꯃꯤꯅꯨꯡꯁꯤ ꯂꯩꯕꯤꯅꯤ ꯍꯥꯏꯔꯝꯕ ꯃꯖꯥꯏꯕꯦꯝꯃ ꯂꯝꯗꯝ ꯀꯩꯗ ꯆꯠꯈ꯭ꯔꯕꯒꯦ? ꯁꯥꯒꯤ ꯂꯝꯆꯠꯅ ꯉꯝꯂꯛꯇꯨꯅ ꯊꯣꯠꯅ ꯎꯔꯝꯕꯤ ꯃꯍꯥꯛꯇꯣ ꯑꯣꯟꯈ꯭ꯔꯦ ꯇꯝꯊꯤꯔꯕ ꯁꯥ ꯑꯃ꯫ ꯃꯇꯝ ꯃꯥꯗꯤ ꯍꯧꯈ꯭ꯔꯦ, ꯅꯨꯃꯤꯗꯥꯡ ꯍꯥꯏꯗꯣ ꯑꯣꯏꯁꯤꯜꯂꯛꯀꯗꯧꯔꯦ꯫ ꯉꯟꯅ ꯍꯜꯂꯛꯀꯦ ꯍꯥꯏꯔꯝꯕ ꯂꯩꯆꯤꯜ ꯍꯜꯂꯛꯄ ꯂꯩꯈꯤꯗ꯭ꯔꯦ꯫ ꯑꯗꯨꯝꯅ ꯇꯧꯔꯕꯗꯗꯤ ꯊꯃꯣꯏ ꯃꯥꯗꯤ ꯀꯗꯥꯏꯗ ꯂꯩꯕ ꯌꯥꯗ ꯄꯥꯈꯠꯂꯦ꯫ ꯁꯣꯛꯂꯕꯁꯨ ꯌꯦꯡꯂꯨꯔꯒꯦ ꯈꯟꯅ ꯂꯨꯏꯉꯝꯕꯨ ꯀꯧꯔꯛꯏ꯫ "ꯏꯃꯥ! ꯏꯃꯥ!" ꯂꯨꯏꯉꯝꯁꯨ ꯆꯪꯂꯛꯇꯨꯅ, "ꯀꯔꯤ ꯇꯧꯔꯦ, ꯏꯆꯥꯅꯨꯄꯥ?" "ꯂꯣꯛ ꯇꯥꯕ ꯂꯝꯕꯤꯁꯦ ꯀꯗꯣꯝꯗ ꯆꯠꯀꯅꯤ?" "ꯀꯔꯤꯒꯤꯔꯅꯦ? ꯅꯪ ꯆꯠꯀꯦ ꯍꯥꯏꯕ꯭ꯔꯥ?" "ꯍꯣꯏ, ꯏꯃꯥ꯫ ꯁꯅꯥꯕꯨ ꯍꯥꯏꯐꯦꯠ ꯌꯦꯡꯂꯨꯒꯦ꯫" "ꯂꯥꯛꯀꯅꯤꯅꯦ ꯅꯪꯕꯣ꯫ ꯅꯪꯅ ꯄꯥꯈꯠꯂꯒꯅ ꯁꯤꯗꯒꯤ ꯑꯗꯨꯝ ꯆꯠꯂꯣ꯫ ꯂꯣꯛꯇꯨ ꯂꯩꯔꯕꯅꯤ꯫" "ꯍꯣꯏ, ꯏꯃꯥ, ꯀꯨꯏꯔꯛꯑꯣꯏ, ꯁꯠ ꯂꯥꯛꯀꯦ꯫ ꯉꯟꯅ ꯂꯥꯛꯑꯣ ꯍꯥꯏꯔꯒ ꯅꯨꯃꯤꯠꯁꯦ ꯃꯌꯨꯝ ꯂꯩꯁꯤꯟꯈ꯭ꯔꯦ꯫" ꯍꯥꯏꯔꯝꯗꯨꯅ ꯍꯥꯊꯨ ꯍꯥꯊꯨ ꯆꯦꯜꯂꯛꯏ꯫ ꯂꯨꯏꯉꯝꯁꯨ ꯌꯦꯡꯍꯧꯗꯨꯅ, "ꯑꯣꯟꯊꯣꯛꯅꯁꯨ ꯅꯨꯡꯁꯤꯅꯈ꯭ꯔꯕ ꯃꯥꯟꯈ꯭ꯔꯦ꯫ ꯀꯂꯛꯆꯩꯗ꯫" ꯂꯨꯆꯤꯡ ꯑꯁꯨꯝ ꯂꯥꯛꯄꯅ ꯂꯣꯛ ꯑꯃꯒꯤ ꯃꯈꯣꯜꯗꯤ ꯇꯥꯕ ꯐꯪꯉꯤ꯫ ꯏꯁꯤꯡꯅ ꯀꯟꯅ ꯆꯦꯟꯊꯕꯒꯤ ꯃꯈꯣꯜꯅꯤ꯫ ꯑꯗꯨꯕꯨ ꯂꯥꯞꯅ ꯃꯝꯂꯕ ꯂꯛꯇ ꯅꯨꯄꯤ ꯈꯔ ꯂꯩꯕꯒꯤ ꯁꯥꯃꯤꯟ ꯐꯪꯂꯛꯏ꯫ ꯑꯗꯨꯕꯨ ꯃꯥꯒꯤ ꯊꯃꯣꯏꯗ ꯄꯥꯈꯠꯄ ꯏꯍꯨꯜ ꯄꯤꯔꯛꯂꯤꯕ ꯑꯗꯨꯗꯤ ꯅꯨꯄꯤꯁꯤꯡ ꯑꯗꯨꯕꯨ ꯂꯣꯟꯅ ꯌꯦꯡꯗꯨꯅ ꯂꯩꯔꯤꯕ ꯃꯤꯁꯛ ꯑꯗꯨꯅꯤ꯫ ꯀꯅꯥꯅꯣ ꯃꯤꯁꯛ ꯑꯗꯣ? ꯂꯨꯆꯤꯡ ꯁ꯭ꯋꯥꯏ ꯂꯥꯎꯈꯤꯕ ꯑꯗꯨꯅ ꯍꯥꯊꯨ ꯍꯥꯊꯨ ꯒꯝ ꯒꯝ ꯆꯦꯟꯊꯔꯛꯏ꯫ ꯃꯃꯤꯠ ꯃꯅꯥ ꯍꯟꯅ ꯌꯦꯡꯗꯕ ꯃꯈꯩ ꯃꯈꯣꯡ ꯑꯗꯣ ꯈꯣꯡꯐꯝ ꯆꯥꯗ ꯊꯔꯣ ꯊꯔꯣ ꯑꯣꯟꯊꯔꯛꯄꯅꯤ꯫ ꯑꯗꯨꯕꯨ ꯃꯁꯥꯅ ꯐꯥꯖꯗꯨꯅ, "ꯑꯁ, ꯑꯣꯟꯊꯣꯛꯄꯅꯤꯗ!" ꯑꯗꯨꯕꯨ ꯉꯁꯥꯏ ꯃꯥꯒꯤ ꯃꯤꯠꯃꯥꯡꯗ ꯇꯔꯪ ꯇꯔꯪ ꯂꯩꯈꯤꯕ ꯅꯨꯄꯤꯁꯤꯡ ꯑꯗꯨꯒꯤ ꯃꯤꯇꯝꯗꯣ ꯂꯩꯔꯝꯗ꯭ꯔꯦ꯫ ꯃꯅꯥꯛꯇ ꯃꯤꯠꯅ ꯁꯥꯒꯠꯇꯨꯅ ꯎꯔꯨꯕ ꯃꯃꯤꯔꯥ, ꯅꯠꯇ꯭ꯔꯒꯅ ꯀꯔꯝꯕ ꯋꯥꯈꯜꯒꯤ ꯇꯨꯔꯤꯅ ꯌꯦꯛꯂꯨꯔꯤꯕ ꯁꯛꯇꯝꯅꯣ? ꯀꯟꯅ ꯀꯧꯔꯛꯏ, "ꯁꯅꯥ! ꯁꯅꯥ!" ꯃꯥꯅ ꯀꯧꯕꯒꯤ ꯈꯣꯟꯖꯦꯜ ꯑꯗꯨ ꯇꯥꯕꯗꯔꯥ, ꯅꯠꯇ꯭ꯔꯒ ꯀꯔꯤꯒꯤꯅꯣ ꯎꯆꯦꯛ ꯁꯪꯒꯨ ꯁꯪꯒꯨ ꯄꯥꯏꯈꯤꯕ? ꯋꯥꯈꯜ ꯃꯥꯗꯤ ꯋꯥꯔꯛꯂꯦ꯫ ꯃꯤꯀꯨꯞ ꯑꯗꯨꯗ ꯀꯗꯥꯏꯗ ꯆꯠꯈ꯭ꯔꯕꯅꯣ ꯈꯟꯕꯗ ꯊꯃꯣꯏ ꯅꯤꯛ ꯅꯤꯛ ꯂꯥꯎꯔꯛꯂꯦ꯫ ꯑꯗꯨꯕꯨ ꯃꯅꯤꯡꯗꯒꯤ ꯇꯞꯅ, "ꯑꯩ ꯁꯤꯗ ꯂꯩꯌꯦ" ꯍꯥꯏꯈꯤꯕꯒ ꯅꯪꯍꯧꯕ ꯅꯠꯇꯦ, ꯐꯠ ꯑꯣꯟꯊꯣꯔꯛꯏ꯫ ꯅꯨꯄꯤ ꯑꯃ ꯂꯦꯞꯂꯝꯕ ꯑꯗꯨ ꯎꯕꯗ ꯍꯔꯥꯎꯅꯁꯨ ꯄꯤꯔꯥꯡ ꯊꯥꯡꯅꯁꯨ ꯈꯪꯒꯣꯟ ꯀꯣꯟꯁꯤꯟꯈꯤꯕ ꯃꯥꯜꯂꯤ꯫ "ꯑꯩꯅ ꯉꯟꯅ ꯍꯜꯂꯣ ꯍꯥꯏꯔꯒ ꯅꯪꯅ ꯑꯁꯨꯝꯅ ꯆꯠꯊꯣꯛꯑꯒ ꯑꯩ ꯂꯩꯕ ꯌꯥꯗꯦ ꯈꯪꯗꯕ꯭ꯔꯥ? ꯃꯊꯪꯗꯒꯤ ꯅꯪꯅ ꯍꯥꯏꯕ ꯅꯠꯇꯕ ꯑꯃꯠꯇ ꯇꯧꯖꯔꯔꯣꯏ꯫ ꯐꯨꯔꯤꯠ ꯑꯁꯤꯁꯨ ꯂꯣꯏꯅ ꯃꯣꯠꯂꯦꯅꯦ꯫ ꯁꯦ, ꯑꯩ ꯈꯟꯊꯣꯛꯀꯦ꯫" ꯍꯥꯏꯗꯨꯅ ꯃꯈꯨꯠ ꯑꯗꯨꯅ ꯅꯨꯄꯥ ꯑꯗꯨꯒꯤ ꯊꯕꯥꯛ ꯋꯥꯏꯗ ꯄꯛꯂꯤꯕ ꯑꯃꯣꯠꯄ ꯑꯗꯣ ꯇꯞꯅ ꯇꯞꯅ ꯀꯟꯊꯣꯛꯏ꯫ "ꯉꯁꯤꯗꯒꯤ ꯅꯪꯒ ꯑꯩꯒꯒꯤ ꯅꯨꯡꯁꯤꯕ ꯍꯦꯟꯒꯠꯂꯛꯂꯅꯤ꯫ ꯑꯩꯅ ꯆꯥꯡꯌꯦꯡꯕꯅꯤ꯫ ꯑꯩꯅ ꯃꯤꯀꯨꯞ ꯑꯃꯇꯪ ꯊꯥꯗꯣꯛꯄꯗ ꯅꯪꯗꯤ ꯂꯩꯕ ꯉꯝꯗꯕꯩ ꯂꯥꯛꯏꯕꯣꯏ꯫ ꯃꯤꯀꯨꯞ ꯑꯃ ꯊꯥꯗꯣꯛꯄꯗ ꯂꯩꯕ ꯉꯝꯗꯕ ꯑꯩꯅ ꯄꯨꯟꯁꯤ ꯆꯨꯞꯄꯒꯤ ꯊꯥꯗꯣꯛꯂꯗꯤ ꯀꯔꯝ ꯂꯩꯕ? ꯃꯥꯡ ꯊꯥꯕꯤꯔꯣ, ꯁꯝꯁꯦ ꯑꯝꯇ ꯄꯣꯔꯛꯈꯤꯒꯦ꯫" ꯍꯥꯏꯗꯨꯅ ꯅꯨꯄꯤ ꯑꯗꯣ ꯂꯩꯊꯣꯔꯛꯂꯦ꯫ ꯂꯨꯆꯤꯡ ꯅꯨꯄꯤ ꯑꯗꯨꯒꯤ ꯈꯨꯗꯥꯡ ꯇꯥꯞ ꯐꯥꯗꯨꯅ ꯅꯛꯅ ꯆꯤꯡꯁꯤꯜꯂꯤ꯫ ꯅꯨꯄꯤ ꯑꯗꯨꯁꯨ ꯂꯨꯆꯤꯡꯒꯤ ꯃꯥꯏꯊꯣꯡꯒ ꯅꯛꯅ ꯂꯩꯔꯦꯗꯣ꯫ ꯅꯨꯄꯤ ꯑꯗꯨꯒꯤ ꯁꯛꯇꯝ ꯎꯕꯗ, "ꯀꯅꯥꯅꯣ ꯅꯪ? ꯑꯩꯒꯤ ꯁꯅꯥ ꯀꯗꯥꯏꯗ ꯂꯩ?" ꯅꯨꯄꯤ ꯑꯗꯨꯅ ꯂꯨꯆꯤꯡꯕꯨ ꯐꯠ ꯏꯜꯂꯒ ꯃꯈꯣꯡ ꯌꯥꯡꯅ ꯊꯥꯡꯗꯨꯅ ꯒꯝ ꯒꯝ ꯆꯦꯟꯊꯈ꯭ꯔꯦ꯫ ꯂꯨꯆꯤꯡꯁꯨ ꯅꯨꯄꯤ ꯑꯗꯨꯕꯨ ꯐꯪꯗ ꯌꯥꯗꯦ ꯃꯇꯥꯒꯨꯝ ꯇꯥꯟꯅꯔꯛꯏ꯫ ꯑꯗꯨꯕꯨ ꯈꯔ ꯆꯦꯜꯂꯝꯂꯒ ꯃꯊꯕꯥꯛ ꯃꯄꯥ ꯑꯗꯨꯗ ꯀꯟꯅ ꯊꯤꯜꯂꯛꯄꯒꯨꯝ ꯇꯧꯔꯛꯄꯅꯤ꯫ ꯃꯈꯨꯠ ꯑꯗꯨꯅ ꯆꯦꯠꯅ ꯄꯥꯏꯁꯤꯟ ꯂꯩꯃꯥꯏ ꯑꯗꯨꯗ ꯃꯈꯨ ꯁꯧꯈ꯭ꯔꯦ꯫ ꯃꯈꯨꯠ ꯑꯗꯨꯗꯁꯨ ꯁꯤꯡꯂꯤ ꯆꯥꯎꯅ ꯆꯥꯎꯅ ꯑꯃꯨꯕ ꯃꯆꯨꯗ ꯆꯦꯜꯂꯛꯂꯦ꯫ ꯃꯃꯥꯏ ꯃꯃꯤꯠ ꯑꯃꯨꯕ ꯃꯆꯨꯒꯤ ꯁꯤꯡꯂꯤ꯫ ꯋꯥꯈꯜꯗꯅ ꯋꯥꯍꯩ ꯑꯁꯤ ꯅꯠꯇꯕ ꯑꯇꯣꯞꯄ ꯑꯃ ꯇꯥꯒꯦ ꯐꯪꯈꯤꯗ꯭ꯔꯦ꯫ ꯋꯥꯍꯩ ꯑꯗꯨꯗꯤ, "ꯂꯩꯆꯤꯜꯕꯨ ꯍꯥꯠꯂꯣ, ꯁꯅꯥꯕꯨ ꯍꯥꯠꯂꯣ꯫" ꯀꯔꯤꯁꯨ ꯇꯧꯗ ꯄꯥꯡꯂꯝꯕ ꯃꯤꯠꯁꯅꯥ ꯑꯅꯤ ꯑꯃꯨꯕ ꯃꯆꯨꯅ ꯀꯨꯞꯁꯤꯟꯈ꯭ꯔꯦ꯫ ꯀꯨꯞꯁꯤꯜꯂꯝꯗꯥꯏ ꯃꯤꯀꯨꯞꯇ ꯌꯥꯝꯅ ꯇꯞꯅ ꯁꯣꯟꯈꯤꯕꯅꯤ, "ꯁꯅꯥ꯫" ꯑꯗꯨꯕꯨ ꯃꯄꯨꯡ ꯐꯥꯅ ꯈꯨꯝꯈ꯭ꯔꯕꯗ ꯆꯞ ꯂꯦꯞꯈ꯭ꯔꯦ꯫ ꯐꯨꯛ ꯍꯧꯒꯠꯂꯒ, "ꯍꯥꯠꯀꯅꯤ, ꯑꯩꯅ ꯍꯥꯠꯀꯅꯤ, ꯑꯩꯅ ꯇꯞꯅ ꯊꯦꯝꯗꯨꯅ ꯍꯥꯠꯀꯅꯤ꯫" ꯄꯥꯈꯠꯄ ꯑꯗꯨꯃꯛ ꯊꯣꯛꯍꯜꯂꯔꯦ, ꯊꯣꯛꯍꯟꯅꯤꯡꯗ ꯑꯗꯨꯃꯛ ꯊꯣꯛꯍꯟꯕꯤꯔꯦ꯫ ꯀꯔꯤꯅꯣ ꯇꯧꯕꯤꯔꯤꯕ? ꯂꯨꯆꯤꯡꯕꯨ ꯐꯠꯇꯕ ꯗꯦꯃꯟ ꯑꯃ ꯑꯣꯟꯊꯣꯛꯂꯝꯕꯒ ꯂꯣꯏꯅꯅ ꯂꯩꯆꯤꯜꯕꯨ ꯌꯦꯛꯄ ꯗꯦꯃꯟ ꯑꯃꯁꯨ ꯑꯣꯏꯍꯜꯂꯝꯂꯦ꯫ ꯊꯣꯛꯂꯛꯂꯒꯅꯤ ꯇꯁꯦꯡꯅ ꯗꯦꯃꯟ ꯃꯍꯥꯛꯀ ꯍꯟꯇꯔ ꯁꯅꯥꯒꯒꯤ ꯂꯥꯟ ꯑꯃꯗꯤ꯫ ꯀꯔꯤꯒꯤ ꯑꯗꯨꯛ ꯌꯦꯡꯁꯤꯟꯕ꯭ꯔꯥ ꯃꯈꯣꯏ ꯑꯅꯤꯗ? ꯆꯐꯨ ꯀꯥꯏꯔꯒ ꯀ꯭ꯋꯥꯛꯅ ꯍꯔꯥꯎꯕꯒꯨꯝ ꯆꯞ ꯆꯥꯅ ꯊꯣꯛꯀꯗꯧꯔꯤ꯫ ꯃꯨꯔꯝꯕ ꯃꯤꯁꯅꯥ ꯍꯥꯟꯅꯒꯨꯝ ꯑꯣꯟꯈ꯭ꯔꯦ꯫ ꯌꯥꯝꯅ ꯍꯥꯎꯇꯅ ꯐꯩꯅ ꯆꯤꯡꯗꯨꯅ ꯅꯣꯛꯂꯛꯏ꯫ ꯃꯁꯥ ꯑꯗꯨ ꯍꯥꯟꯅꯗꯒꯤ ꯁꯔꯨꯛ ꯑꯅꯤ ꯍꯦꯟꯅ ꯄꯥꯛꯅ ꯃꯁꯥ ꯁꯥꯒꯟ ꯑꯗꯨꯗꯒꯤ ꯐꯟꯗꯣꯔꯛꯂꯦ꯫ ꯃꯈꯨꯠ ꯑꯗꯨꯗ ꯃꯩ ꯍꯧꯔꯛꯇꯨꯅ ꯃꯅꯥꯛꯇ ꯍꯧꯔꯝꯕ ꯃꯔꯥꯜ ꯀꯔꯤ ꯑꯃꯁꯨ ꯂꯩꯖꯗꯕ ꯎꯖꯥꯎ ꯑꯗꯣ ꯃꯩꯅ ꯒ꯭ꯔꯪ ꯊꯥꯈ꯭ꯔꯦ꯫ ꯃꯇꯝ ꯑꯃꯗ ꯅꯪꯕꯨ ꯀꯟꯕ ꯊꯣꯛꯂꯛꯄ ꯃꯍꯥꯛꯅ ꯅꯪꯒꯤ ꯊꯋꯥꯏ ꯂꯧꯅꯕ ꯂꯥꯛꯈ꯭ꯔꯦ꯫ ꯃꯁꯤ ꯀꯅꯥꯅ ꯊꯣꯛꯍꯟꯕꯅꯣ? ꯅꯪꯅ, ꯅꯪꯅꯅꯤ꯫ ꯂꯩꯆꯤꯜꯅ ꯁꯪꯒꯥꯏ ꯌꯧꯔꯛꯂꯕꯗ ꯂꯨꯆꯤꯡ ꯂꯩꯔꯝꯗꯕ ꯑꯗꯨꯗ ꯏꯁꯧ ꯂꯥꯡꯂꯤ꯫ ꯑꯩꯅ ꯀꯔꯤꯝ ꯆꯠꯀꯅꯣ ꯍꯥꯏꯔꯝꯂꯒ, ꯏꯃꯥ, ꯀꯥꯏ ꯆꯠꯈꯤꯒꯦ ꯃꯥ? ꯏꯆꯥꯅꯨꯄꯤ, ꯅꯪ ꯊꯤꯔꯨꯅꯤ ꯆꯠꯈꯤꯕꯅꯤ꯫ ꯊꯦꯡꯅꯔꯛꯇꯕ꯭ꯔꯥ? ꯊꯦꯡꯅꯔꯛꯇꯦ꯫ ꯑꯩꯈꯣꯏꯗꯤ ꯑꯁꯣꯝ ꯅꯥꯀꯟꯗꯩ ꯍꯜꯂꯛꯏ꯫ ꯑꯣ, ꯃꯥꯗꯤ ꯁꯤꯗꯒꯤ ꯀꯨꯝꯈꯤꯕꯅꯤ, ꯑꯗꯨꯅ ꯑꯣꯏꯒꯅꯤ꯫ ꯍꯥꯏꯅꯔꯤꯉꯩ ꯂꯨꯆꯤꯡ ꯀꯥꯈꯠꯂꯛꯏ꯫ ꯃꯥ ꯎꯕꯗ ꯂꯩꯆꯤꯜ ꯆꯪꯁꯤꯜꯂꯛꯂꯒ, "ꯅꯁꯥ ꯁꯣꯜꯂꯤ, ꯇꯨꯃꯤꯟꯅ ꯄꯣꯊꯥꯔꯝꯃꯣ ꯍꯥꯏꯔꯝꯂꯒ꯫" "ꯑꯩ ꯀꯩꯝ ꯇꯧꯗꯦ꯫ ꯑꯩꯉꯣꯟꯗ ꯀꯅꯥꯅ ꯀꯔꯤ ꯇꯧꯕ ꯉꯝꯗꯧꯔꯤꯕ?" ꯈꯖꯤꯛ ꯅꯣꯟꯊꯔꯛꯂꯒ ꯅꯨꯄꯤ ꯑꯗꯨꯒꯤ ꯃꯥꯏ ꯃꯄꯥ ꯆꯞ ꯆꯥꯅ, "ꯑꯩ ꯗꯦꯃꯟꯅꯦ ꯍꯥꯏꯕ ꯈꯪꯂꯤꯗꯨꯗꯤ꯫" ꯋꯥꯐꯝ ꯑꯁꯦ ꯍꯥꯏꯔꯝ ꯁꯠ ꯅꯣꯟꯈꯠꯈ꯭ꯔꯦ꯫ ꯑꯗꯨꯒ ꯂꯩꯆꯤꯜꯕꯨ ꯅꯥꯊꯩꯔꯝ ꯃꯈꯣꯡ ꯑꯗꯨ ꯊꯥꯡꯁꯤꯟꯈꯤ꯫ ꯂꯩꯆꯤꯜ ꯉꯛꯅ, "ꯁꯛꯇꯤ ꯍꯦꯜꯂꯛꯂꯕ ꯖꯥꯠꯂꯥ? ꯃꯁꯥ ꯀꯟꯅ ꯎꯔꯦ꯫" ꯑꯗꯨꯕꯨ ꯀꯔꯤꯝ ꯑꯃꯠꯇ ꯈꯟꯖꯟꯗ ꯃꯁꯥꯒꯤ ꯃꯊꯧꯗ ꯃꯥꯏ ꯑꯣꯟꯁꯤꯟꯈ꯭ꯔꯦ ꯅꯨꯄꯤ ꯑꯗꯣ꯫ ꯁꯣꯝꯗ ꯉꯁꯥꯏ ꯆꯦꯟꯈꯤꯕ ꯅꯨꯄꯤ ꯑꯗꯣ ꯀꯅꯥ ꯑꯃꯁꯨ ꯅꯠꯇꯦ, ꯉꯥꯟꯊꯣꯏꯅꯤ꯫ ꯃꯆꯤꯟꯗ ꯍꯔꯥꯎ ꯍꯔꯥꯎꯁꯨ ꯁꯣꯟꯗꯨꯅ ꯆꯦꯜꯂꯛꯏ꯫ "ꯑꯩꯉꯣꯟꯗ ꯎꯁꯤꯠꯇ꯭ꯔꯕꯗꯤ ꯈꯪꯂꯕ? ꯂꯩꯆꯤꯜ, ꯍꯣ ꯁꯅꯥ, ꯅꯪꯗꯤ ꯂꯣꯏꯔꯦꯀꯣ꯫ ꯀꯥꯟꯅꯗꯦ, ꯁꯤꯖꯐꯝ ꯐꯪꯅꯕ ꯑꯃꯨꯛ ꯍꯣꯠꯅꯔꯨꯔꯒꯦ꯫" ꯃꯥꯅ ꯊꯧꯔꯛꯄ ꯁꯒꯣꯜꯗꯣ ꯐꯠ ꯀꯥꯈꯠꯂꯒ ꯈꯨꯔꯨꯞ ꯌꯥꯡꯅ ꯊꯧꯈ꯭ꯔꯦ꯫ ꯃꯈꯨꯠ ꯃꯆꯥ ꯑꯃꯈꯛꯅ ꯑꯁꯨꯝ ꯌꯧꯅ ꯇꯧꯕ ꯉꯝꯂꯒ ꯃꯄꯨꯝ ꯄꯥꯏꯔꯤꯕ ꯅꯍꯥꯛꯅꯗꯤ ꯀꯔꯤꯒꯤ ꯉꯝꯂꯣꯏ, ꯁꯛꯇꯤ ꯁꯤꯡ? ꯉꯁꯤꯁꯦ ꯄꯨꯔꯅꯤꯃꯥ ꯅꯨꯃꯤꯠꯅꯤ꯫ ꯄꯨꯔꯅꯤꯃꯥ ꯑꯣꯏꯕꯒꯤꯔꯥ, ꯅꯨꯄꯤ ꯑꯗꯨꯒꯤ ꯃꯅꯒꯟꯗ ꯇꯥꯔꯤꯕ ꯃꯃꯤ ꯃꯌꯦꯛ ꯁꯦꯡꯅ ꯉꯁꯤꯗꯤ ꯀꯥꯞꯊꯣꯔꯛꯂꯦ꯫ ꯃꯅꯤ ꯑꯗꯨꯕꯨ ꯉꯁꯤꯗꯤ ꯃꯥꯒꯤ ꯍꯟꯇꯔ ꯑꯃ ꯑꯣꯏꯕꯒꯤ ꯁꯛꯇꯤꯅ ꯅꯝꯁꯤꯜꯂꯗꯨꯅ ꯊꯝꯈ꯭ꯔꯦ꯫ ꯆꯥꯛ ꯏꯁꯤꯡ ꯆꯥꯔꯁꯦ ꯍꯥꯏꯅ ꯀꯧꯅꯕꯒ ꯆꯥꯅꯕ ꯇꯧꯅꯔꯤ꯫ ꯂꯩꯆꯤꯜꯅ, "ꯁꯦ꯫" ꯂꯨꯆꯤꯡ ꯄꯤꯔꯛꯂꯤꯕ ꯑꯗꯨꯗ ꯌꯦꯡꯗꯨꯅ, "ꯑꯩ ꯁꯤꯒꯨꯝꯕꯁꯦ ꯆꯥꯅꯤꯡꯗꯦꯅꯦ꯫ ꯏꯃꯥ, ꯁꯟꯁꯥ ꯆꯥꯒꯦ꯫" "ꯍꯩꯃꯥ, ꯂꯩꯅꯦ, ꯅꯪꯒꯤ ꯅꯨꯄꯤꯁꯦ꯫" "ꯀꯅꯥꯅ ꯃꯥ ꯑꯩꯒꯤ ꯅꯨꯄꯤꯅꯤ ꯍꯥꯏꯅꯣ?" ꯋꯥꯐꯝ ꯑꯗꯨꯗ ꯃꯨꯟꯅ ꯂꯨꯆꯤꯡꯕꯨ ꯂꯣꯏꯅ ꯌꯦꯡꯅꯔꯛꯏ꯫ ꯅꯤꯡꯁꯦꯡ ꯉꯛꯅ, "ꯅꯈꯣꯏ ꯑꯅꯤ ꯅꯇꯩ ꯅꯅꯥꯎ ꯅꯠꯇ꯭ꯔꯕꯗꯤ ꯀꯅꯥ?" "ꯏꯇꯩ ꯏꯅꯥꯎ ꯑꯣꯏꯒꯗꯕ ꯀꯨꯏꯗ꯭ꯔꯕꯅꯤ꯫ ꯏꯇꯩ ꯏꯅꯥꯎꯃꯛꯇꯤ ꯅꯠꯇ꯭ꯔꯦ꯫ ꯀꯥꯟꯅꯗꯦ, ꯁꯟꯁꯥ ꯄꯨꯊꯣꯔꯛꯎ꯫" ꯅꯨꯄꯤ ꯑꯃꯅ ꯁꯟꯁꯥ ꯄꯨꯊꯣꯔꯛꯇꯨꯅ ꯆꯥꯕ ꯍꯧꯈ꯭ꯔꯦ꯫ ꯂꯩꯆꯤꯜ ꯈꯖꯤꯛ ꯁꯥꯎꯅꯤꯡꯂꯛꯏ ꯍꯧꯖꯤꯛꯀꯤ ꯋꯥꯉꯥꯡ ꯁꯉꯥꯡ ꯑꯗꯨꯗ꯫ ꯐꯩꯅ ꯌꯦꯡꯂꯝꯂꯒ ꯃꯥꯁꯨ ꯃꯥꯒꯤ ꯆꯥꯐꯝ ꯊꯣꯛꯄ ꯆꯥꯏ꯫ ꯁꯣꯝꯗꯅ ꯀꯝꯗꯧꯔꯤ? ꯎꯃꯪ ꯑꯗꯨꯗꯅꯤ꯫ ꯇꯣꯅꯥꯎꯒ ꯅꯥꯎꯇꯣꯟꯒꯅ ꯊꯣꯏꯕꯒ ꯃꯦꯝꯆꯥꯒꯕꯨ ꯀꯨꯞꯅ ꯁꯦꯟꯅꯕꯤꯔꯤꯕꯅꯤ꯫ ꯑꯅꯤ ꯑꯗꯣ ꯌꯨꯝ ꯑꯗꯨꯒꯤ ꯃꯄꯥꯟ ꯑꯗꯨꯗ ꯃꯩ ꯇꯤꯛꯇꯨꯅ ꯋꯥꯔꯤ ꯁꯥꯟꯅꯔꯤ꯫ "ꯗꯦꯃꯟꯁꯤꯡ ꯑꯁꯤꯁꯨ ꯂꯣꯏꯔꯛꯂꯅꯤ꯫ ꯑꯩꯈꯣꯏꯁꯨ ꯑꯃꯨꯛ ꯀꯥꯏꯅꯔꯛꯄ ꯇꯥꯔꯦꯗꯣ꯫ ꯅꯥꯎꯇꯣꯟ, ꯂꯦꯝꯍꯧꯔꯤꯕ ꯗꯦꯃꯟ ꯈꯔꯁꯦ ꯑꯆꯝꯕꯗꯤ ꯑꯣꯏꯒꯗꯕ ꯃꯥꯟꯗꯦ꯫" "ꯑꯩꯈꯣꯏꯁꯨ ꯑꯆꯝꯕꯗꯤ ꯅꯠꯇꯦ ꯀꯩꯅꯣ꯫" ꯑꯅꯤ ꯑꯗꯣ ꯑꯁꯨꯝ ꯋꯥꯔꯤ ꯁꯥꯔꯤꯉꯩ ꯑꯗꯨꯗꯅꯤ ꯃꯤꯑꯣꯏ ꯑꯃ ꯃꯈꯣꯏꯕꯨ ꯌꯦꯡꯂꯝꯕꯒꯤ ꯃꯑꯣꯡ ꯑꯃ ꯇꯧꯔꯝꯕ ꯑꯗꯣ꯫ ꯇꯣꯅꯥꯎꯅ, "ꯀꯅꯥꯅꯣ? ꯅꯥꯎꯇꯣꯟ, ꯊꯥꯡ ꯁꯠꯂꯣ꯫" ꯑꯅꯤ ꯑꯗꯣ ꯊꯥꯡ ꯁꯠꯇꯨꯅ ꯇꯞꯅ ꯆꯪꯁꯤꯜꯂꯛꯏ ꯑꯁꯣꯡꯕ ꯃꯔꯛ ꯑꯗꯨꯗ ꯑꯁꯨꯝ꯫ ꯈꯪꯍꯧꯗꯦ, ꯅꯨꯄꯤ ꯑꯃꯅ ꯅꯥꯎꯇꯣꯟꯒꯤ ꯃꯉꯛꯁꯝ ꯑꯗꯨꯗ ꯃꯈꯨꯖꯤꯟ ꯑꯁꯥꯡꯕ ꯑꯗꯨꯅ ꯀꯟꯅ ꯃꯦꯠꯈꯥꯏꯔꯛꯏ꯫ ꯅꯥꯎꯇꯣꯟ ꯋꯥꯅ, "ꯇꯣꯅꯥꯎ, ꯊꯥꯡ ꯑꯗꯣ ꯊꯥꯎ꯫" ꯇꯣꯅꯥꯎꯁꯨ ꯊꯥꯡ ꯑꯗꯣ ꯍꯥꯏꯒꯠꯂꯒ ꯌꯥꯟꯁꯤꯜꯂꯛꯏ꯫ ꯑꯗꯨꯕꯨ ꯅꯨꯄꯤ ꯑꯗꯨꯅ ꯌꯥꯝꯅ ꯌꯥꯡꯅ ꯄꯥꯏꯁꯤꯜꯂꯒ ꯃꯥꯁꯨ ꯇꯥꯞ ꯃꯦꯠꯈ꯭ꯔꯦ꯫ ꯃꯆꯤꯟꯗꯒꯤ ꯁꯥꯎꯅ ꯁꯣꯜꯂꯤ, "ꯅꯈꯣꯏ ꯍꯟꯇꯔ ꯑꯁꯦ ꯑꯃꯨꯛꯇ ꯍꯥꯠꯀꯦ ꯍꯥꯏꯗꯨꯅ ꯂꯨꯝꯂꯛꯄ ꯀꯨꯏꯔꯕꯅꯤ꯫ ꯉꯁꯤꯗꯤ ꯐꯪꯂꯦꯗꯅ ꯍꯥꯠꯄ꯫" ꯇꯣꯅꯥꯎꯕꯨ ꯁꯈꯤꯅ ꯃꯍꯥꯛꯀꯤ ꯑꯀꯟꯕ ꯁꯛꯇꯤꯅ ꯃꯀꯣꯛꯀ ꯃꯁꯥꯒ ꯇꯣꯉꯥꯟꯅ ꯁꯦꯠꯈ꯭ꯔꯦ꯫ ꯅꯥꯎꯇꯣꯟꯁꯨ ꯃꯈꯧꯔꯤ ꯑꯗꯨꯗꯒꯤ ꯏ ꯁꯤꯟꯊꯔꯛꯏ꯫ ꯃꯥꯁꯨ ꯆꯦꯟꯅꯅꯕ ꯍꯣꯠꯅꯕꯗ ꯁꯈꯤꯅ ꯃꯃꯥꯡꯗ ꯐꯠ ꯄꯥꯏꯁꯤꯜꯂꯛꯇꯨꯅ ꯃꯈꯨꯠ ꯑꯗꯨꯅ ꯅꯥꯎꯇꯣꯟꯒꯤ ꯃꯕꯨꯛ ꯐꯥꯎꯅ ꯂꯦꯡꯈ꯭ꯔꯦ꯫ "ꯈꯪꯕ꯭ꯔꯥ? ꯑꯇꯩ ꯍꯟꯇꯔꯗꯤ ꯑꯩꯅ ꯂꯣꯏꯅ ꯍꯥꯠꯀꯅꯤ꯫" ꯁꯣꯝꯗꯅ ꯂꯣꯌꯥꯒ ꯇꯅꯨꯒ ꯆꯥꯛꯂꯦꯟ ꯑꯗꯨꯗ ꯀꯧꯔꯝꯂꯦ꯫ ꯇꯅꯨꯅ, "ꯂꯣꯌꯥ, ꯆꯥꯛꯂꯦꯟ ꯑꯁꯦ ꯆꯥꯔꯒ ꯏꯃꯥꯍꯣꯏꯒꯤ ꯃꯅꯥꯛꯇ ꯆꯠꯂꯨꯁꯤ꯫ ꯍꯣꯏ, ꯑꯋꯥꯠ ꯑꯄꯥ ꯈꯔ ꯍꯪꯉꯨꯁꯤ꯫ ꯅꯪꯁꯦ ꯂꯣꯏꯅꯔꯒ ꯁꯨꯝ ꯅꯨꯡꯉꯥꯏꯔꯛꯏ꯫" ꯆꯥꯟꯅꯗꯕ ꯋꯥꯐꯝ ꯑꯃ ꯄꯛꯁꯤꯜꯂꯛꯂꯕ ꯑꯗꯨꯗ ꯇꯅꯨ ꯍꯔꯥꯎꯕ ꯐꯥꯎꯔꯛꯏ, ꯏꯀꯥꯏꯔꯞꯁꯨ꯫ ꯃꯁꯝ ꯑꯗꯣ ꯈꯖꯤꯛ ꯅꯥꯜꯂꯗꯨꯅ, "ꯅꯨꯡꯉꯥꯏꯕꯅꯤ꯫ ꯀꯩꯅꯣꯝ ꯍꯪꯒꯦꯅ, ꯂꯣꯌꯥ꯫" "ꯀꯩ?" "ꯑꯩꯁꯦ ꯐꯖꯕ꯭ꯔꯥ? ꯃꯩꯇꯩ ꯑꯃꯒ ꯀꯅꯥꯅ ꯍꯦꯟꯒꯦꯕ?" ꯂꯣꯌꯥ ꯇꯅꯨꯒꯤ ꯃꯥꯏꯊꯣꯡ ꯑꯗꯨꯗ ꯃꯨꯟꯅ ꯌꯦꯡꯂꯛꯏ, ꯑꯗꯨꯒ, "ꯃꯩꯇꯩꯅ ꯇꯞ ꯇꯥꯕ ꯃꯈꯩ ꯍꯦꯜꯂꯤ꯫ ꯏꯔꯝꯗꯝ ꯁꯤꯊꯕ ꯌꯥꯕ꯭ꯔꯣ?" "ꯏꯁ, ꯅꯔꯝꯗꯝ ꯀꯟꯒꯦ ꯂꯥꯛꯏꯅꯦ ꯑꯩꯁꯨ꯫" "ꯌꯥꯔꯦ, ꯂꯦꯞꯄꯣ꯫ ꯌꯧꯔꯤꯗꯣ꯫ ꯑꯩ ꯋꯥ ꯉꯥꯡꯕ ꯂꯦꯞꯂꯒꯗꯕꯅꯤ꯫ ꯃꯖꯥ ꯏꯕꯦꯝꯃꯁꯦ ꯁꯨꯝ ꯁꯨꯝ ꯃꯀꯣꯛ ꯆꯥꯛꯂꯛꯏ꯫" "ꯌꯥꯔꯦꯍꯦ꯫" ꯑꯅꯤ ꯑꯗꯣ ꯆꯪꯂꯛꯄꯒ ꯃꯖꯥ ꯏꯕꯦꯝꯃꯅ ꯍꯔꯥꯎ ꯍꯔꯥꯎ ꯀꯧꯁꯤꯜꯂꯛꯏ, "ꯆꯪꯂꯛꯑꯣ꯫" ꯉꯁꯤꯗꯤ ꯂꯩꯃꯔꯦꯝꯕꯤ ꯏꯅꯤꯡꯊꯧ ꯌꯥꯎꯅ ꯃꯈꯣꯏ ꯇꯔꯨꯛꯅꯤ ꯆꯥꯗꯧꯔꯤꯕ꯫ ꯅꯤꯡꯊꯤꯕ ꯎꯅ ꯁꯥꯕ ꯑꯃꯗ ꯆꯥꯅꯕꯁꯤꯡ ꯑꯗꯣ ꯂꯣꯏꯅ ꯁꯦꯝ ꯁꯥꯔꯝꯂꯦ꯫ ꯏꯅꯤꯡꯊꯧꯅ ꯇꯣꯉꯥꯟꯕ ꯆꯧꯀ꯭ꯔꯤ ꯑꯃꯗ ꯐꯝꯗꯨꯅ ꯍꯥꯏꯔꯛꯏ, "ꯍꯧꯔꯁꯤꯔꯥ?" ꯍꯥꯏꯅ ꯃꯥꯅ ꯍꯥꯟꯅ ꯆꯥꯕ ꯍꯧꯏ꯫ ꯑꯇꯩ ꯑꯗꯨꯁꯨ ꯃꯈꯣꯏꯒꯤ ꯃꯇꯨꯡ ꯏꯟꯅ ꯆꯥꯏ꯫ ꯏꯅꯤꯡꯊꯧꯅ, "ꯀꯔꯤ, ꯇꯅꯨ, ꯗꯦꯃꯟ ꯃꯁꯤꯡ ꯀꯌꯥ ꯈꯛꯇ ꯉꯥꯏꯔꯕꯒꯦ?" "ꯏꯅꯤꯡꯊꯧ, ꯁꯨꯞꯅꯒꯤ ꯃꯈꯣꯏ ꯇꯔꯨꯛꯈꯛ ꯉꯥꯏꯔꯕꯅꯤ꯫ ꯑꯗꯨꯕꯨ ꯇꯁꯦꯡꯅ ꯊꯤꯕ ꯐꯪꯗ꯭ꯔꯤꯕ ꯑꯁꯤ ꯈꯛꯇ ꯉꯥꯏꯔꯦ꯫ ꯂꯣꯏꯁꯤꯟꯅꯕ ꯇꯧꯔꯁꯤ꯫ ꯑꯩꯁꯨ ꯏꯅꯥꯏ ꯀꯌꯥ ꯊꯥꯔꯛꯂꯒꯦ꯫ ꯃꯐꯝ ꯈꯨꯗꯤꯡ ꯃꯈꯣꯏꯕꯨ ꯊꯤꯔꯁꯤꯅꯦ꯫" "ꯍꯣꯏ, ꯐꯒꯅꯤ, ꯏꯅꯤꯡꯊꯧ꯫" ꯂꯩꯃꯔꯦꯝꯕꯤꯅ, "ꯇꯅꯨ, ꯅꯪꯒ ꯂꯩꯆꯤꯜꯒꯁꯨ ꯄꯨꯟꯕꯗꯥꯏ?" "ꯑꯧ, ꯄꯨꯟꯖꯩ ꯂꯩꯃꯔꯦꯝꯕꯤ꯫" "ꯑꯩꯈꯣꯏꯅ ꯐꯥꯗ꯭ꯔꯤꯉꯩ ꯃꯁꯥꯅ ꯈꯪꯅ ꯀꯣꯅꯨꯡꯗ ꯂꯥꯛꯎ ꯍꯥꯏꯌꯨ꯫" "ꯃꯐꯝ ꯀꯗꯥꯏꯗ ꯂꯩ ꯍꯥꯏꯕ ꯈꯪꯖꯗꯦ ꯅꯅꯥꯏꯗꯤ꯫" "ꯇꯁꯦꯡꯅ ꯈꯪꯗꯦ?" "ꯍꯣꯏ ꯂꯩꯃꯔꯦꯝꯕꯤ꯫" ꯑꯁꯨꯝꯅ ꯃꯈꯣꯏꯁꯨ ꯆꯥꯕ ꯊꯛꯄ ꯂꯣꯏꯁꯤꯟꯈ꯭ꯔꯦ꯫ ꯂꯣꯌꯥꯒ ꯇꯅꯨꯒ ꯃꯖꯥꯏꯕꯦꯝꯃ ꯂꯥꯡꯂꯦꯟꯅ ꯊꯤꯟꯗꯣꯔꯛꯂꯦ꯫ "ꯑꯩ ꯑꯗꯨꯝ ꯂꯩꯍꯧꯔꯒꯦ, ꯅꯈꯣꯏ ꯑꯅꯤ ꯆꯠꯄꯤꯔꯣ" ꯍꯥꯏꯗꯨꯅ ꯅꯣꯛꯐꯦꯠ ꯇꯧꯁꯤꯜꯂꯛꯏ꯫ ꯇꯅꯨꯁꯨ ꯍꯣꯏ ꯍꯥꯏꯔꯝꯗꯨꯅ ꯂꯣꯌꯥꯒ ꯃꯈꯣꯏ ꯑꯅꯤ ꯊꯣꯏꯕ ꯍꯣꯏꯅ ꯂꯩꯔꯤꯕ ꯎꯃꯪ ꯑꯗꯣꯝꯗ ꯑꯣꯏꯅ ꯂꯥꯛꯂꯕꯅꯤ, ꯈꯖꯤꯛ ꯑꯋꯥꯠ ꯑꯄꯥ ꯍꯪꯂꯝꯒꯦ ꯈꯥꯏꯗꯨꯅ꯫ ꯄꯨꯡ ꯑꯗꯣ ꯊꯦꯡꯈ꯭ꯔꯦ, ꯑꯗꯨꯝ ꯊꯦꯡꯈ꯭ꯔꯦ꯫ ꯂꯩꯆꯤꯜꯅ ꯐꯝ ꯊꯥꯗꯨꯅ ꯑꯅꯤ ꯑꯗꯣ ꯇꯨꯝꯒꯗꯧꯔꯦ꯫ ꯂꯨꯆꯤꯡꯅ ꯃꯈꯥꯗ ꯊꯥꯗꯨꯅ ꯇꯨꯝꯕꯅꯤ꯫ ꯂꯩꯔꯥꯡ ꯁꯤꯡꯉꯦꯟ ꯑꯍꯦꯟꯕꯤꯗꯣ ꯉꯁꯤꯗꯤ ꯀꯪꯂ ꯃꯅꯥ ꯌꯥꯎꯗ꯭ꯔꯕꯒꯨꯝ ꯎꯔꯦ ꯅꯨꯄꯥ ꯑꯗꯨꯅ꯫ ꯂꯩꯆꯤꯜ ꯈꯖꯤꯛ ꯁꯥꯎꯈꯤꯕ ꯑꯗꯨꯅ ꯃꯥꯒꯤ ꯐꯝꯗ ꯀꯥꯈꯠꯂꯗꯨꯅ ꯋꯥ ꯑꯃꯠꯇ ꯍꯥꯏꯔꯝꯗ ꯇꯨꯝꯈ꯭ꯔꯦ꯫ ꯂꯨꯆꯤꯡ ꯀꯥꯡꯈꯟ ꯍꯥꯏꯗꯣꯔꯛꯇꯨꯅ ꯂꯩꯆꯤꯜꯒꯤ ꯃꯈꯨꯠ ꯑꯗꯨꯗ ꯄꯥꯏꯔꯛꯄꯅꯤ꯫ ꯂꯩꯆꯤꯜ ꯃꯍꯥꯛꯁꯨ ꯈꯪꯅ ꯈꯪꯍꯟ ꯍꯟꯗꯣꯛꯏ꯫ "ꯀꯩꯅꯣ? ꯅꯪꯒꯤ ꯃꯐꯝꯗ ꯇꯨꯝꯂꯨꯔꯣ꯫" ꯂꯨꯆꯤꯡ ꯃꯍꯥꯛꯅ ꯃꯤꯀꯨꯞ ꯑꯗꯨꯗ ꯌꯦꯡꯈꯤꯕ ꯃꯤꯠꯌꯦꯡ ꯑꯉꯛꯄꯅꯤ꯫ ꯁꯥꯎꯅꯤꯡꯅ ꯌꯦꯡꯕꯁꯨ ꯅꯠꯇꯦ, ꯃꯤꯠꯌꯦꯡ ꯑꯗꯣ ꯍꯥꯏꯐꯝ ꯈꯪꯗꯕ ꯃꯤꯠꯌꯦꯡ ꯑꯃꯅꯤ꯫ ꯂꯩꯆꯤꯜꯁꯨ ꯉꯥꯏꯍꯥꯛꯇꯪ ꯋꯥ ꯑꯃꯠꯇ ꯉꯥꯡꯗ ꯌꯦꯡꯂꯕ ꯃꯇꯨꯡ, "ꯍꯟꯗꯣꯛꯑꯣ꯫" ꯂꯨꯆꯤꯡ ꯋꯥ ꯉꯥꯡꯂꯝꯗ ꯇꯞꯅ ꯆꯠꯊꯣꯛꯈꯤꯒꯦ ꯇꯧꯕꯒ ꯂꯩꯆꯤꯜꯅ ꯃꯍꯥꯛꯀꯤ ꯃꯈꯨꯠ ꯑꯗꯨꯗ ꯇꯥꯞ ꯌꯥꯟꯈ꯭ꯔꯦ꯫ ꯑꯗꯨꯒ ꯍꯥꯊꯨꯔꯞ ꯃꯈꯨꯠ ꯅꯥꯝꯃꯅ ꯃꯥꯒꯤ ꯂꯥꯏꯕꯛ ꯑꯗꯨꯗ ꯊꯝꯂꯛꯏ꯫ "ꯅꯁꯥ ꯁꯥꯒꯠꯂꯤ" ꯍꯥꯏꯔꯝꯗꯨꯅ ꯍꯤꯞꯂꯝꯕꯗꯩ ꯁꯠ ꯍꯧꯒꯠꯂꯒ ꯐꯝꯂꯛꯇꯨꯅ ꯐꯝ ꯑꯗꯨꯗꯒꯤ ꯃꯈꯣꯡ ꯁꯠ ꯊꯥꯡꯊꯗꯨꯅ, "ꯂꯩꯔꯝꯃꯣ ꯁꯤꯗ, ꯏꯃꯥꯗ ꯍꯤꯗꯥꯛꯀ ꯂꯩꯕ꯭ꯔꯥ ꯍꯪꯂꯨꯒꯦ꯫" ꯂꯨꯆꯤꯡ ꯂꯩꯆꯤꯜꯕꯨ ꯃꯨꯟꯅ ꯌꯦꯡꯂꯛꯂꯗꯨꯅ, "ꯌꯥꯔꯦ, ꯂꯧꯔꯅꯨ꯫ ꯑꯩ ꯀꯩꯁꯨ ꯇꯧꯗꯦ꯫ ꯑꯩꯈꯣꯏ ꯗꯥꯏꯃꯟꯗꯤ ꯃꯁꯥꯅ ꯑꯗꯨꯝ ꯁꯥꯗꯨꯅ ꯂꯩꯕꯅꯤ꯫ ꯅꯊꯧ ꯁꯥꯔꯛꯂꯅꯨ꯫" ꯑꯀꯣꯟꯕꯒꯤ ꯅꯊꯧ ꯁꯥꯔꯛꯂꯅꯨ ꯍꯥꯏꯕ ꯋꯥꯐꯝ ꯑꯗꯨꯗ ꯂꯩꯆꯦꯜ ꯃꯨꯟꯅ ꯌꯦꯡꯂꯛꯏ꯫ ꯀꯔꯤ ꯑꯃꯁꯨ ꯍꯥꯏꯗꯦ꯫ ꯑꯗꯨꯝꯅ ꯌꯦꯡꯂꯤꯉꯩ ꯂꯨꯆꯤꯡ ꯐꯠ ꯂꯩꯊꯣꯛꯈꯤꯗꯨꯅ ꯃꯥꯒꯤ ꯊꯥꯔꯤꯕ ꯐꯝ ꯑꯗꯨꯗ ꯆꯪꯗꯨꯅ ꯄꯣꯊꯥꯈ꯭ꯔꯦ꯫ ꯂꯩꯆꯦꯜ ꯃꯍꯥꯛꯀꯤ ꯋꯥꯈꯜ ꯂꯩꯀꯣꯟꯗ ꯀꯔꯤꯅꯣ ꯍꯥꯏꯕ ꯋꯥꯍꯪ ꯑꯃꯗꯤ ꯃꯤꯀꯨꯞ ꯑꯗꯨꯗ ꯍꯪꯂꯝꯒꯅꯤ꯫ ꯑꯗꯨꯕꯨ ꯃꯥꯁꯨ ꯋꯥ ꯉꯥꯡꯗ ꯑꯃꯨꯛꯇꯪꯗꯤ ꯌꯦꯡꯂꯝꯗꯨꯅ ꯇꯨꯝꯊꯈ꯭ꯔꯦ꯫ ꯁꯣꯝꯗꯅ ꯀꯝꯗꯧꯔꯤ? ꯇꯅꯨꯒ ꯂꯣꯌꯥꯒ ꯎꯃꯪ ꯑꯗꯨ ꯌꯧꯁꯤꯜꯂꯛꯂꯦ꯫ ꯂꯥꯞꯅꯁꯨ ꯎꯕ ꯐꯪꯉꯤ, ꯌꯨꯝ ꯑꯃ ꯂꯩꯕ ꯑꯗꯣ, ꯑꯗꯨꯒꯤ ꯃꯃꯥꯡꯗ ꯃꯩ ꯍꯧꯔꯝꯕꯒꯤ ꯉꯥꯡꯂꯤ ꯉꯥꯡꯂꯤ ꯎꯔꯤ꯫ ꯇꯅꯨꯅ, "ꯍꯧꯖꯤꯛ ꯐꯥꯎꯕ ꯇꯨꯝꯊꯗ꯭ꯔꯤꯕ ꯃꯥꯜꯂꯦ꯫ ꯇꯨꯝꯂꯝꯈꯤꯔꯣꯏ꯫" ꯋꯥꯔꯤ ꯀꯌꯥ ꯁꯥꯟꯅꯗ ꯑꯅꯤ ꯑꯗꯣ ꯐꯠ ꯌꯧꯁꯤꯜꯂꯛꯂꯦ꯫ ꯑꯗꯨꯕꯨ ꯇꯧꯔꯝꯂꯤꯕ ꯑꯗꯨ ꯎꯕꯗꯅꯤ ꯁ꯭ꯋꯥꯏ ꯂꯥꯎꯅ ꯑꯅꯤꯃꯛ ꯁꯒꯣꯜ ꯑꯗꯨꯗꯒꯤ ꯐꯟ ꯐꯟ ꯆꯣꯡꯊꯅꯔꯛꯈꯤꯕ꯫ ꯇꯅꯨꯅ ꯍꯥꯟꯅ ꯆꯦꯟꯁꯤꯟꯈꯤꯕꯅꯤ꯫ ꯃꯆꯤꯟꯗꯁꯨ ꯉꯥꯡꯗꯨꯅ ꯄꯥꯈꯠꯅ, "ꯂꯣꯌꯥ, ꯀꯩꯅꯣ ꯇꯧꯔꯝꯂꯤꯕꯁꯦ? ꯁꯤ ꯀꯃꯥꯏꯅ?" ꯂꯣꯌꯥꯁꯨ ꯃꯊꯥ ꯁꯥꯔꯦ꯫ ꯃꯈꯣꯏꯒꯤ ꯍꯟꯇꯔ ꯑꯅꯤꯅ ꯁꯤꯔꯝꯂꯤꯕ ꯑꯗꯨ ꯎꯕꯗꯅꯤ꯫ ꯑꯗꯨꯒꯤꯁꯨ ꯃꯊꯛꯇ ꯇꯝꯊꯤꯕ ꯈꯨꯁꯤ ꯑꯗꯨꯗꯅꯤ ꯄꯥꯈꯠꯈꯤꯕꯁꯨ꯫ ꯋꯥꯈꯜ ꯑꯃ ꯈꯪꯂꯥꯛ ꯂꯥꯛꯄꯅꯤ꯫ ꯀꯔꯤ ꯋꯥꯈꯜ? ꯀꯔꯝꯕ ꯋꯥꯈꯜ? ꯃꯥꯅꯤ, ꯍꯟꯇꯔ ꯑꯅꯤ ꯑꯁꯤꯕꯨ ꯍꯥꯠꯂꯝꯂꯒ ꯌꯨꯝ ꯑꯁꯤꯗ ꯂꯩꯍꯧꯔꯤꯕ ꯃꯤꯁꯛ ꯑꯅꯤ ꯑꯗꯨꯗꯗꯤ ꯀꯔꯤꯝ ꯑꯃꯠꯇ ꯇꯧꯔꯝꯗꯕ꯭ꯔꯥ ꯍꯥꯏꯕ ꯋꯥꯍꯪ ꯑꯃ꯫ ꯂꯣꯌꯥ ꯁꯠ ꯆꯪꯂꯛꯇꯨꯅ ꯌꯦꯡꯂꯨꯕꯅꯤ꯫ ꯑꯗꯨꯕꯨ ꯃꯅꯨꯡ ꯑꯗꯣ ꯏꯆꯥꯏ ꯆꯥꯏꯅ ꯄꯣꯠ ꯆꯩ ꯃꯊꯣꯡ ꯃꯔꯝ ꯑꯃꯠꯇ ꯈꯪꯗ ꯂꯩꯔꯝꯂꯦ꯫ ꯂꯣꯌꯥ ꯄꯥꯈꯠꯅ ꯀꯧꯔꯛꯏ, "ꯏꯃꯥ! ꯄꯥꯕꯨꯡ!" ꯇꯅꯨꯁꯨ ꯒꯝ ꯒꯝ ꯆꯦꯟꯁꯤꯜꯂꯛꯇꯨꯅ ꯂꯦꯞꯂꯔꯦ꯫ ꯂꯣꯌꯥ ꯌꯥꯝ ꯊꯨꯅ ꯑꯣꯟꯁꯤꯜꯂꯛꯇꯨꯅ, "ꯑꯝꯇ ꯊꯤꯌꯨ! ꯏꯃꯥ ꯍꯣꯏ ꯀꯗꯥꯏꯗ ꯆꯠꯈ꯭ꯔꯒꯦꯕ?" ꯑꯅꯤ ꯑꯗꯣ ꯆꯦꯟꯗꯨꯅ ꯃꯥꯏꯀꯩ ꯁꯂꯥꯏ ꯈꯪꯗꯕ ꯃꯈꯩ ꯀꯣꯏꯊꯤ ꯊꯤ꯫ ꯇꯅꯨ ꯊꯥꯡꯂꯝꯕ ꯈꯣꯡꯊꯥꯡ ꯆꯞ ꯂꯦꯞꯈ꯭ꯔꯦ꯫ ꯀꯔꯤꯒꯨꯝꯕ ꯑꯃ ꯎꯔꯛꯄꯒꯤ ꯃꯇꯧꯅꯤ꯫ ꯂꯣꯌꯥꯁꯨ ꯐꯠ ꯆꯦꯜꯂꯛꯏ꯫ ꯑꯗꯨꯕꯨ ꯃꯥꯁꯨꯅꯤ ꯃꯆꯤꯟ ꯁꯠ ꯃꯦꯟꯈꯤꯕ꯫ ꯀꯔꯤꯕꯨ ꯎꯔꯕꯅꯣ? ꯀꯅꯥꯕꯨ ꯑꯣꯏꯔꯕꯅꯣ ꯑꯗꯨꯛ ꯄꯥꯈꯠꯄ ꯃꯤꯠꯌꯦꯡꯅ ꯌꯦꯡꯂꯤꯕ, ꯑꯗꯨꯛ ꯁꯣꯟꯊꯕ ꯃꯤꯠꯌꯦꯡꯗ ꯌꯦꯡꯂꯤꯕ? ꯂꯣꯌꯥ ꯇꯞꯅ ꯃꯈꯣꯜ ꯅꯤꯛꯅ, ꯁꯅꯥꯅ ꯑꯩꯒꯤ ꯄꯥꯕꯨꯡꯗꯤ ꯍꯪꯂꯛꯂꯒ ꯑꯩ ꯀꯩ ꯍꯥꯏꯗꯣꯏꯅꯣ, ꯇꯅꯨ?" ꯇꯅꯨ ꯇꯞꯅ, "ꯀꯩꯅꯣ ꯇꯧꯔꯝꯂꯤꯕ ꯑꯁꯤꯕꯣ? ꯑꯩ..." ꯍꯥꯏꯕ ꯃꯄꯨꯡ ꯐꯥꯗ꯭ꯔꯤꯉꯩ ꯃꯀꯣꯛ ꯑꯗꯣ ꯐꯨꯡ ꯉꯥꯎꯔꯛꯂꯦ꯫ ꯃꯃꯤꯠ ꯑꯗꯣ ꯃꯁꯦꯡ ꯃꯔꯥꯡꯂꯛꯄꯅꯤ꯫ ꯀꯔꯤ ꯇꯧꯔꯕꯅꯣ ꯃꯍꯥꯛꯇꯣ? ꯊꯪꯅꯕ ꯃꯤꯀꯨꯞꯇ ꯂꯩꯃꯥꯏꯊꯛꯇ ꯕꯣꯝ ꯇꯨꯔꯛꯂꯦ꯫ ꯂꯣꯌꯥꯁꯨ ꯊꯋꯥꯏ ꯌꯥꯎꯗ꯭ꯔꯕ ꯃꯍꯥꯛ ꯑꯗꯣ ꯌꯦꯡꯂꯝꯕꯗꯩ ꯇꯅꯨꯗ ꯑꯣꯟꯁꯤꯜꯂꯛꯂꯦ꯫ "ꯇꯅꯨ, ꯀꯩꯗꯧꯔꯒꯦ?" ꯍꯥꯏꯅ ꯍꯥꯏꯅ ꯃꯈꯥꯗ ꯐꯝꯊꯔꯛꯇꯨꯅ ꯃꯈꯨꯠ ꯑꯗꯨꯅ ꯈꯖꯤꯛ ꯀꯣꯟꯈꯠꯂꯤ꯫ ꯇꯅꯨ ꯌꯥꯝ ꯋꯥꯅ ꯃꯃꯤꯠ ꯃꯅꯥ ꯉꯥꯡꯁꯪ ꯉꯥꯡꯁꯤꯜꯂꯛꯇꯨꯅ, "ꯂꯣꯌꯥ, ꯑꯩ ꯀꯩꯅꯣꯝꯃ ꯇꯧꯔꯦ꯫ ꯄꯨꯛ ꯑꯁꯦ ꯃꯩꯅ ꯆꯥꯛꯄꯒꯨꯝ ꯆꯩꯅꯥ ꯐꯥꯎꯔꯛꯂꯦ꯫ ꯃꯁꯤꯗꯤ ꯌꯥꯔꯔꯣꯏꯌꯦ꯫" ꯂꯣꯌꯥꯅ, "ꯑꯗꯨ ꯀꯩꯗꯧꯔꯒꯦ?" ꯇꯅꯨ ꯇꯞꯅ, "ꯃꯇꯝ ꯈꯔ, ꯁꯨꯞꯅꯒꯤ ꯃꯇꯝ ꯈꯔ ꯑꯩ ꯋꯥꯈꯜ ꯇꯥꯔꯔꯣꯏ꯫ ꯑꯩ ꯍꯨ ꯆꯥꯔꯨꯔꯦ꯫ ꯑꯆꯝꯕ ꯃꯤ ꯑꯃ ꯑꯣꯏꯔꯝꯂꯕ ꯁꯤꯔꯝꯒꯅꯤ꯫ ꯑꯗꯨꯕꯨ ꯑꯩ ꯍꯟꯇꯔꯅꯤ꯫ ꯃꯇꯝ ꯈꯔ ꯑꯁꯤꯕ ꯑꯃꯒꯨꯝ ꯂꯩꯈ꯭ꯔꯒꯅꯤ꯫ ꯀꯔꯤꯒꯨꯝꯕ ꯑꯩꯒꯤ ꯍꯛꯆꯥꯡ ꯑꯁꯦ ꯀꯅꯥ ꯑꯃꯅ ꯊꯦꯡꯅꯈꯤꯗꯨꯅ ꯐꯠꯇꯕ ꯂꯝꯕꯤꯗ ꯆꯠꯍꯟꯈ꯭ꯔꯕ, ꯑꯩ ꯃꯄꯣꯛ ꯑꯁꯤꯃꯒꯤ ꯅꯈꯣꯏ ꯀꯥꯎꯈꯤꯅꯤ꯫ ꯑꯩꯒꯤ ꯍꯛꯆꯥꯡ ꯆꯦꯛꯁꯤꯟꯅ ꯁꯦꯟꯅꯧ꯫ ꯅꯪꯗꯤ ꯀꯩꯒꯤ ꯄꯥꯡꯗꯕꯤ ꯑꯃꯒꯨꯝ ꯍꯨ ꯆꯥꯔꯤꯕ?" ꯋꯥꯐꯝ ꯑꯗꯨꯃꯒꯤꯗꯤ ꯄꯥꯎꯈꯨꯝ ꯑꯃꯗꯤ ꯄꯤꯕꯤꯔꯝꯗ꯭ꯔꯦ꯫ ꯇꯞꯅ ꯃꯣꯃꯣꯟ ꯅꯣꯛꯇꯨꯅ ꯃꯤꯠꯂꯨ ꯑꯗꯨꯗꯒꯤ ꯄꯤꯔꯥꯡ ꯃꯔꯤꯛꯀ ꯂꯣꯏꯅꯅ ꯃꯤꯠꯂꯨ ꯑꯅꯤꯃꯛ ꯎꯏꯁꯤꯟꯈ꯭ꯔꯦ꯫ ꯁꯣꯝꯗꯅ ꯀꯣꯅꯨꯡꯗ ꯃꯆꯥꯏꯕꯦꯝꯃ ꯂꯥꯡꯂꯦꯟꯊꯣꯏ ꯃꯥꯒꯤ ꯀꯥꯗ ꯂꯦꯞꯇꯨꯅ, "ꯑꯩꯒꯤ ꯂꯝꯕꯤꯗ ꯂꯥꯛꯂꯗꯤ ꯑꯩꯗꯤ ꯍꯥꯏꯈ꯭ꯔꯦ, ꯂꯣꯏꯅ ꯏꯟꯊꯣꯛꯀꯅꯤ꯫ ꯁꯤꯔꯝꯂꯅꯤ ꯍꯧꯖꯤꯛꯇꯤ꯫ ꯂꯤꯟ ꯈꯥꯔꯧ, ꯂꯤꯟꯍꯥꯅꯆꯤꯡꯕꯗꯒꯤ ꯆꯤꯡꯊꯣꯛꯇꯨꯅ ꯁꯦꯝꯕ ꯍꯨꯅ ꯅꯪ ꯍꯤꯡꯂꯝꯈꯤꯒꯗ꯭ꯔꯥ? ꯑꯩꯗꯤ ꯑꯩꯅꯤ, ꯃꯆꯥꯏꯕꯦꯝꯃ꯫" ꯃꯤꯀꯨꯞ ꯑꯁꯤꯃꯒꯤꯗꯃꯛ ꯅꯨꯡꯉꯥꯏꯊꯣꯛꯂꯗꯨꯅ ꯄꯦꯟꯅ ꯂꯥꯎꯔꯤ, ꯄꯣꯡꯅ ꯂꯥꯎꯔꯤ ꯃꯥꯇꯅꯤ꯫ ꯃꯥꯅꯤ ꯍꯥꯏꯗꯨꯅ ꯃꯤꯠꯃꯥꯡꯗ ꯎꯕ ꯁꯛꯇꯝꯅ ꯑꯃꯅꯤ, ꯑꯣꯏꯔꯝꯕꯅ ꯑꯃ, ꯍꯧꯅꯁꯥꯅꯤꯗꯣ, ꯃꯤꯑꯣꯏꯕ ꯑꯩꯈꯣꯏꯒꯤꯁꯨ꯫ ꯃꯥ ꯈꯪꯗ꯭ꯔꯦ, ꯍꯌꯦꯡ ꯂꯩꯔꯦ ꯍꯥꯏꯕ꯫ ꯊꯃꯣꯏꯒꯤ ꯂꯀꯥꯗꯤ ꯀꯪꯂꯄꯥꯠꯀꯨꯝꯂꯦ, ꯍꯛꯆꯥꯡ ꯃꯥꯒꯤ ꯀꯌꯥꯠꯇꯤ ꯁꯔꯨ ꯌꯥꯎꯗ꯭ꯔꯒꯨꯝꯂꯦ꯫ ꯆꯩꯅꯥꯁꯦ, ꯃꯩꯆꯥꯛꯁꯦ ꯀꯣꯛꯄ ꯉꯝꯂꯣꯏ꯫ ꯁꯤꯡꯉꯦ ꯂꯩꯔꯥꯡ ꯑꯊꯣꯏꯕꯤ, ꯀꯥꯏꯗ ꯂꯩꯈ꯭ꯔꯕ ꯊꯃꯣꯏꯒꯤ ꯂꯩꯔꯥꯡ? ꯄꯥꯃꯦꯜꯒꯨꯝ ꯂꯦꯞꯂꯝꯕ ꯃꯍꯥꯛꯇꯣ ꯂꯝꯗꯝ ꯀꯩꯗ ꯆꯠꯈ꯭ꯔꯕꯅꯣ? ꯏꯃꯤ ꯐꯥꯎꯕ ꯑꯩꯒꯤ ꯑꯣꯏꯒꯦ ꯐꯪꯗ꯭ꯔꯕ꯭ꯔꯥ? ꯑꯍꯤꯡ ꯇꯥꯡꯂꯧ ꯊꯦꯡꯂꯀꯥꯟ ꯄꯥꯈꯪ ꯃꯍꯥꯛ ꯃꯤꯀꯞ ꯊꯣꯛꯂꯛꯂꯗꯨꯅ ꯃꯃꯤꯠ ꯑꯗꯣ ꯉꯥꯡꯁꯪ ꯉꯥꯡ ꯂꯩꯆꯤꯜꯕꯨ ꯍꯥꯠꯀꯦ ꯈꯟꯈꯤ ꯃꯥꯜꯂꯦ꯫ ꯇꯞꯅ ꯍꯧꯒꯠꯇꯨꯅ ꯃꯈꯨꯖꯤꯟ ꯁꯥꯡꯗꯣꯔꯛꯂꯒ ꯂꯩꯆꯤꯜꯒꯤ ꯃꯈꯧꯔꯤ ꯃꯄꯥꯗ ꯂꯥꯝꯅꯕ ꯍꯣꯠꯅꯈꯤ꯫ ꯑꯗꯨꯕꯨ ꯀꯅꯥ ꯈꯪꯗ ꯊꯝꯂꯤꯕ ꯊꯃꯣꯏꯒꯤ ꯀꯅꯥ ꯎꯗ꯭ꯔ ꯀꯥꯆꯤꯟ ꯑꯗꯨꯗꯒꯤ ꯊꯣꯛꯂꯛꯄ ꯅꯨꯡꯁꯤꯔꯕ ꯈꯣꯟꯖꯦꯜꯅ ꯈꯥꯝꯖꯈꯤ꯫ "ꯁꯅꯥ, ꯅꯨꯡꯁꯤꯗ ꯋꯥꯐꯝꯁꯦ ꯃꯤꯡꯒꯧꯁꯦ ꯀꯥꯏꯅꯔꯦꯗꯣ ꯉꯁꯤꯗꯤ, ꯅꯪ ꯈꯪꯗ ꯑꯩ ꯈꯪꯗ, ꯐꯠꯇꯦꯗ ꯃꯤꯑꯣꯏꯕ꯫" ꯊꯃꯣꯏ ꯑꯗꯨꯗꯒꯤ ꯊꯣꯛꯂꯛꯈꯤꯕ ꯈꯣꯟꯊꯣꯛ ꯑꯗꯨꯅ ꯂꯨꯆꯤꯡ ꯃꯁꯥꯒꯤ ꯃꯈꯨꯠ ꯐꯥꯕꯒ ꯂꯣꯏꯅꯅ ꯃꯀꯣꯛ ꯑꯗꯨꯗ ꯄꯥꯏꯁꯤꯜꯂꯤ꯫ ꯑꯃꯨꯛꯁꯨ ꯁꯥꯎꯏ, ꯑꯃꯨꯛꯁꯨ ꯋꯥꯈꯜ ꯈꯜꯂꯤ꯫ ꯊꯃꯣꯏꯅ ꯏꯟꯁꯤꯜꯂꯛꯄ ꯃꯤꯅꯨꯡꯁꯤꯒ ꯋꯥꯈꯜꯅ ꯀꯥꯞꯁꯤꯜꯂꯛꯄ ꯂꯥꯟꯒ ꯁꯣꯛꯅꯕꯗ ꯃꯥ ꯉꯝꯗ꯭ꯔꯗꯨꯅ ꯃꯆꯤꯟꯗ ꯁꯣꯜꯂꯛꯂꯦ꯫ "ꯅꯪꯕꯨ ꯍꯥꯠꯄꯗꯤ ꯂꯥꯛꯈꯤꯅꯤ꯫ ꯑꯩ ꯅꯪꯕꯨ ꯍꯧꯖꯤꯛꯃꯛ ꯍꯥꯠꯄꯗꯤ ꯉꯝꯗ꯭ꯔꯦ꯫ ꯑꯩꯅ ꯅꯪꯕꯨ ꯍꯥꯠꯄ ꯂꯥꯛꯄ ꯃꯤꯀꯨꯞ ꯑꯗꯣ ꯈꯨꯌꯥ ꯊꯝꯕꯥꯜ ꯁꯥꯅ ꯅꯤꯔꯛꯎ꯫ ꯃꯇꯝ ꯈꯔ ꯋꯥꯈꯜ ꯄꯣꯊꯥꯒꯦ꯫ ꯑꯩ ꯋꯥꯔꯦ꯫ ꯑꯩꯅ ꯂꯥꯛꯄ ꯃꯤꯀꯨꯞ ꯑꯗꯨꯗ ꯅꯪꯒ ꯑꯩꯒ ꯀꯅꯥꯅ ꯉꯝꯕ ꯍꯥꯏꯕ ꯑꯗꯨꯁꯨ ꯌꯦꯡꯂꯁꯤ꯫ ꯅꯪꯅ ꯉꯝꯂꯦ ꯑꯩꯕꯨ ꯍꯥꯠꯂꯣ, ꯑꯩꯅ ꯉꯝꯂꯦ ꯅꯪꯕꯨ ꯍꯥꯠꯀꯦ꯫" ꯍꯩꯔꯝ ꯀꯥ ꯑꯗꯨꯗꯒꯤꯗꯤ ꯂꯥꯏꯔꯗꯅ ꯃꯐꯝ ꯑꯗꯨꯃꯛꯇꯗꯒꯤ ꯃꯥꯡꯈ꯭ꯔꯦ꯫ ꯀꯔꯤꯒꯤ ꯂꯥꯛꯃꯤꯟꯅꯔꯒ ꯃꯊꯟꯅꯇ ꯍꯨꯟꯗꯣꯛꯂꯝꯕ꯭ꯔꯥ ꯅꯨꯖꯥ ꯃꯍꯥꯛꯇꯣ? ꯊꯣꯛꯈꯤꯕ ꯊꯧꯗꯣꯛꯅꯤ꯫ ꯍꯟꯇꯔ ꯑꯅꯤ ꯑꯗꯨꯕꯨ ꯇꯝꯊꯤꯅ ꯍꯥꯠꯂꯕ ꯃꯇꯨꯡ, ꯅꯥꯏꯇꯣꯝ ꯂꯩꯔꯤꯕ ꯈꯥꯡꯄꯣꯛ ꯑꯗꯨꯗ ꯃꯤꯠꯌꯦꯡ ꯇꯥꯔꯛꯄꯅꯤ꯫ ꯃꯇꯥꯡ ꯑꯗꯨꯗ ꯈꯣꯟꯖꯦꯜ ꯑꯃ ꯇꯥꯏ ꯍꯥꯏꯗꯨꯅ ꯊꯣꯏꯕ ꯌꯦꯡꯂꯗꯨꯅ ꯂꯩꯔꯝꯂꯦ꯫ ꯃꯗꯨ ꯎꯕꯗ ꯁꯈꯤ ꯁꯥꯎꯅ ꯁꯠ ꯆꯪꯁꯤꯜꯂꯛꯄꯅꯤ꯫ ꯊꯣꯏꯕ ꯃꯤꯁꯛ ꯑꯗꯨ ꯎꯕꯗ ꯄꯥꯈꯠꯈꯤꯕꯅ ꯃꯥꯒꯤ ꯅꯨꯄꯤꯒꯤ ꯃꯅꯥꯛꯇ ꯆꯦꯟꯁꯤꯜꯂꯤ꯫ "ꯅꯨꯄꯤ, ꯇꯥꯕ꯭ꯔꯥ?" ꯃꯦꯝꯆꯥꯁꯨ ꯑꯐꯤꯡ ꯑꯐꯥꯏ ꯑꯣꯏꯅ ꯀꯩꯗꯧꯔꯕꯅꯣ ꯈꯟꯅ ꯃꯤꯀꯞ ꯊꯣꯛꯂꯛ ꯍꯪꯂꯛꯏ꯫ "ꯀꯔꯤ ꯇꯧꯔꯤ ꯅꯨꯄꯥ?" "ꯍꯧꯒꯠꯂꯨꯅꯦ, ꯊꯤꯜꯂꯦꯅꯦ꯫ ꯑꯁ, ꯅꯪꯒꯤ ꯃꯣꯟꯕꯁꯦ ꯇꯧꯔꯅꯨ ꯍꯥꯏꯕꯅꯦ꯫" ꯃꯦꯝꯆꯥ ꯃꯍꯥꯛꯁꯨ ꯄ꯭ꯔꯞ ꯄ꯭ꯔꯞ ꯍꯧꯒꯠꯂꯤ꯫ ꯇꯥꯟꯖꯥ ꯑꯗꯨꯗꯅꯤ ꯃꯅꯨꯡꯗ ꯁꯈꯤ ꯁꯠ ꯆꯪꯂꯛꯄ꯫ ꯊꯣꯏꯕ ꯊꯥꯡ ꯑꯃ ꯄꯥꯏꯗꯨꯅ, "ꯀꯅꯥꯅꯣ ꯅꯪ? ꯅꯪ ꯀꯅꯥꯅꯣ ꯍꯥꯏꯕꯅꯦ?" "ꯑꯣꯍꯣ, ꯅꯈꯣꯏꯁꯨ ꯍꯥꯠꯂꯝꯕ ꯇꯥꯔꯦꯗꯅ꯫" ꯊꯣꯏꯕ ꯃꯦꯝꯆꯥꯗ ꯇꯨꯃꯤꯟꯅ, "ꯅꯨꯄꯤ, ꯅꯪ ꯆꯦꯟꯈ꯭ꯔꯣ꯫ ꯆꯠꯂꯣ, ꯅꯪ ꯆꯦꯟꯈ꯭ꯔꯣ꯫" ꯃꯦꯝꯆꯥ ꯑꯄꯪꯕꯤ ꯅꯨꯄꯤ ꯑꯃ ꯅꯠꯇꯦ꯫ ꯈꯖꯤꯛ ꯍꯥꯏꯕꯗ ꯃꯥꯅ ꯍꯦꯟꯅ ꯒ꯭ꯌꯥꯟ ꯇꯥꯕꯅꯤ꯫ ꯍꯟꯅ ꯍꯟꯅ ꯌꯦꯡꯂꯝ ꯆꯦꯟꯊꯣꯛꯈ꯭ꯔꯦ꯫ ꯁꯈꯤ ꯉꯪꯂꯗꯨꯅ ꯄꯥꯏꯁꯤꯜꯂꯛꯏ꯫ ꯑꯗꯨꯕꯨ ꯊꯣꯏꯕꯅ ꯁꯈꯤꯒꯤ ꯂꯦꯡꯖꯨꯝ ꯑꯗꯨꯋꯥꯏꯗ ꯊꯥꯡ ꯑꯗꯨꯅ ꯌꯥꯟꯈ꯭ꯔꯦ꯫ ꯁꯈꯤꯁꯨ ꯁꯥꯎꯅ ꯃꯃꯤꯠ ꯁꯠ ꯉꯥꯡꯁꯤꯜꯂꯛꯂꯒ ꯊꯣꯏꯕꯕꯨ ꯃꯈꯧꯔꯤ ꯈꯪꯃꯦꯠ ꯃꯦꯠꯈꯤ꯫ ꯃꯁꯥꯗ ꯂꯩꯔꯝꯕ ꯄꯥꯡꯒꯜ ꯄꯨꯝꯅꯃꯛ ꯆꯤꯡꯊꯣꯛꯂꯒ ꯈꯨꯗꯛꯇ ꯍꯥꯠꯇꯣꯛꯈꯤꯕꯅꯤ꯫ ꯃꯦꯝꯆꯥꯗꯤ ꯊꯤꯕ ꯈꯪꯈꯤꯗ꯭ꯔꯦ, ꯀꯔꯣꯝꯗ ꯀꯗꯥꯏ ꯌꯧꯅ ꯆꯦꯟꯈ꯭ꯔꯕꯅꯣ ꯍꯥꯏꯕꯁꯨ꯫ ꯇꯅꯨꯒꯤ ꯍꯛꯆꯥꯡ ꯄꯝꯈꯠꯇꯨꯅ ꯁꯒꯣꯜ ꯃꯊꯛꯇ ꯍꯥꯞꯆꯤꯜꯂꯤ꯫ ꯂꯣꯌꯥ ꯇꯅꯨꯕꯨ ꯃꯥꯒꯤ ꯃꯌꯨꯝ ꯇꯝꯅ ꯄꯨꯔꯛꯂꯦ, ꯀꯅꯥ ꯈꯪꯗ꯭ꯔꯤꯉꯩ, ꯀꯅꯥ ꯑꯃꯅ ꯎꯗ꯭ꯔꯤꯉꯩ꯫ ꯃꯌꯨꯝ ꯌꯧꯔꯗꯨꯅ ꯃꯥꯒꯤ ꯀꯥꯗ ꯄꯨꯁꯤꯜꯂꯒ ꯅꯤꯡꯊꯤꯅ ꯍꯤꯞꯍꯜꯂꯤ꯫ ꯃꯃꯥ ꯃꯄꯥꯅ ꯈꯪꯗꯅꯕ ꯃꯥꯒꯤ ꯑꯔꯣꯟꯕ ꯀꯥꯗꯅꯤ ꯄꯨꯁꯤꯜꯂꯛꯂꯤꯕ꯫ ꯁꯛꯇꯝ ꯑꯗꯣ ꯀꯥꯏꯔꯔꯦ, ꯃꯆꯤꯟ ꯑꯗꯨꯁꯨ ꯉꯧꯔꯦ꯫ ꯂꯣꯌꯥ ꯅꯨꯡꯉꯥꯏꯇ ꯇꯅꯨ ꯃꯍꯥꯛꯄꯨ ꯌꯦꯡꯂꯗꯨꯅ, "ꯃꯇꯝ ꯈꯔ ꯄꯣꯊꯥꯔꯣꯀꯣ꯫ ꯃꯇꯥꯡ ꯆꯥꯕꯗ ꯁꯣꯏꯗꯅ ꯑꯃꯨꯛ ꯍꯟꯅ ꯍꯧꯒꯠꯂꯛꯎꯀꯣ꯫" ꯍꯥꯏꯔꯝꯗꯨꯅ ꯀꯥ ꯑꯗꯨꯗꯒꯤ ꯊꯣꯛꯈ꯭ꯔꯦ꯫ ꯅꯨꯃꯤꯠ ꯑꯗꯨꯁꯨ ꯑꯗꯨꯝꯅ ꯑꯋꯥꯕꯅ ꯄꯣꯂꯣꯏ ꯑꯣꯏ ꯂꯣꯏꯈ꯭ꯔꯦꯗꯣ꯫ ꯂꯥꯛꯂꯦ ꯃꯊꯪ ꯍꯥꯏꯕ ꯅꯨꯃꯤꯠꯇꯣ꯫ ꯑꯗꯨꯕꯨ ꯀꯔꯝꯕ ꯑꯅꯧꯕ ꯅꯨꯡꯉꯥꯏꯕ ꯌꯥꯋꯣꯜ ꯑꯃ ꯄꯨꯔꯛꯀꯗꯧꯔꯤꯕ? ꯅꯠꯇ꯭ꯔꯒꯅ ꯃꯣꯡꯐꯝ ꯑꯣꯏꯅ ꯄꯨꯔꯛꯇꯧꯔꯤꯕ꯭ꯔꯥ? ꯂꯩꯆꯤꯜ ꯃꯤꯀꯞ ꯊꯣꯛꯂꯛꯄꯗ ꯂꯨꯆꯤꯡ ꯂꯩꯔꯝꯗꯕꯗꯣ ꯃꯥ ꯈꯜꯂꯨꯗꯦ꯫ ꯊꯕꯛꯀꯨꯝꯕ ꯆꯠꯊꯣꯛꯈꯤꯕ ꯑꯣꯏꯔꯝꯒꯅꯤ ꯍꯥꯏꯅ ꯈꯟꯗꯨꯅ ꯃꯁꯥꯗꯣ ꯁꯠ ꯁꯦꯡꯗꯣꯛꯂꯒ ꯊꯣꯛꯂꯛꯂꯦ꯫ ꯂꯨꯏꯉꯝ ꯃꯄꯥꯟꯗ ꯀꯔꯤ ꯀꯔꯤ ꯈꯔ ꯆꯥꯝꯂꯗꯨꯅ ꯂꯩꯔꯝꯕ ꯑꯗꯨ ꯎꯕꯗ ꯂꯩꯆꯤꯜꯅ ꯀꯧꯏ, "ꯏꯃꯥ, ꯑꯣꯟꯊꯣꯛꯅ ꯉꯟꯈ꯭ꯔꯦꯗ!" "ꯉꯟꯗ꯭ꯔꯦꯅꯦ, ꯊꯦꯡꯂꯦꯅꯦ ꯏꯆꯥꯅꯨꯄꯤ꯫ ꯏꯆꯥꯅꯨꯄꯥꯗꯤ ꯍꯧꯒꯠꯈ꯭ꯔꯕ꯭ꯔꯥ?" "ꯍꯧꯒꯠꯈ꯭ꯔꯕ ꯃꯥꯜꯂꯦ, ꯀꯥꯗꯗꯤ ꯂꯩꯍꯧꯗꯦ꯫" "ꯍꯩꯃꯥ, ꯀꯔꯝ ꯀꯥꯟꯗꯕꯨ ꯊꯣꯛꯈꯤꯕ ꯖꯥꯠꯂꯥ? ꯑꯩꯗꯤ ꯎꯍꯧꯗꯤꯌꯦꯅꯦ꯫ ꯑꯗꯣ ꯏꯆꯥꯅꯨꯄꯤ, ꯅꯪ ꯀꯅꯥꯒꯤ ꯃꯆꯥꯔꯥ? ꯑꯩꯈꯣꯏꯅ ꯐꯖꯅꯁꯨ ꯍꯪꯍꯧꯗ꯭ꯔꯦꯅꯦ ꯇꯧꯔꯤꯁꯦ꯫" ꯂꯩꯆꯤꯜ ꯊꯣꯛꯑꯦ ꯍꯥꯏꯕ ꯍꯧꯔꯛꯄꯗꯅꯤ ꯃꯅꯤꯡꯗꯒꯤ ꯅꯤꯡꯁꯦꯟꯅ, "ꯏꯆꯥꯅꯨꯄꯤꯁꯤꯔꯣ? ꯃꯣꯏꯔꯥꯡ ꯁꯦꯂꯨꯡꯕꯒꯤ ꯃꯆꯥꯅꯨꯄꯤꯅꯤꯅꯦ꯫" ꯂꯩꯆꯤꯜ ꯑꯃꯗꯤ ꯂꯨꯏꯉꯝ ꯆꯞ ꯃꯥꯟꯅꯅ ꯌꯦꯡꯊꯣꯔꯛꯏ꯫ ꯂꯩꯆꯤꯜꯗꯤ ꯑꯉꯛꯄ ꯑꯃꯒ ꯂꯣꯏꯅꯅ ꯌꯦꯡꯊꯣꯔꯛꯄꯅꯤ꯫ ꯂꯦꯞꯂꯝꯂꯦ ꯅꯤꯡꯁꯦꯟꯒ ꯃꯣꯏꯔꯥꯡꯒ ꯃꯣꯃꯣꯟ ꯅꯣꯛꯇꯨꯅ꯫ ꯂꯩꯆꯤꯜ ꯃꯣꯏꯔꯥꯡ ꯎꯕꯗ ꯑꯗꯨꯃꯛ ꯈꯪꯈ꯭ꯔꯦ, ꯃꯥꯕꯨ ꯂꯧꯕ ꯅꯤꯡꯊꯧꯅ ꯊꯥꯔꯛꯄꯅꯤ ꯍꯥꯏꯕ ꯑꯗꯣ꯫ ꯃꯣꯏꯔꯥꯡꯅ, "ꯊꯣꯏꯕꯤ, ꯅꯪꯅ ꯃꯐꯝ ꯈꯪꯗ ꯆꯠꯈꯤꯕꯗ ꯑꯩ ꯀꯌꯥꯝ ꯋꯥꯏ ꯈꯪꯕ꯭ꯔꯥ? ꯅꯪꯁꯤꯕꯨ ꯀꯔꯝꯅ ꯉꯥꯡꯅꯒꯗꯒꯦꯅꯦ?" ꯂꯩꯆꯤꯜ ꯁꯥꯖꯤꯟꯅꯕ ꯃꯤꯅꯣꯛ ꯑꯃ ꯅꯣꯛꯂꯛꯏ꯫ ꯃꯤꯀꯨꯞ ꯑꯗꯨꯗ ꯃꯥꯒꯤ ꯃꯄꯥ ꯅꯠꯇꯦ ꯍꯥꯏꯕꯁꯨ ꯍꯥꯏꯈꯤꯗꯦ꯫ ꯂꯨꯏꯉꯝꯅ, "ꯃꯣꯏꯔꯥꯡ, ꯆꯥꯛ ꯏꯁꯤꯡ ꯆꯥꯈ꯭ꯔꯁꯤꯅꯦꯀꯣ꯫" ꯃꯣꯏꯔꯥꯡ ꯅꯣꯛꯇꯨꯅ, "ꯅꯣꯡ ꯐꯥꯗꯣꯛ ꯂꯥꯛꯄꯅꯤ ꯏꯇꯥꯎꯒꯤꯗ, ꯆꯥꯔꯒ ꯍꯟꯈꯤꯕ ꯍꯥꯏꯕ ꯑꯗꯨꯅꯤ꯫" ꯅꯤꯡꯁꯦꯟꯒ ꯃꯣꯏꯔꯥꯡꯒ ꯃꯅꯨꯡꯗ ꯆꯪꯈ꯭ꯔꯦ꯫ ꯃꯣꯏꯔꯥꯡ ꯂꯩꯆꯤꯜꯗ ꯐꯩꯔꯞ ꯌꯦꯡꯂꯝꯂꯒ ꯆꯪꯈꯤꯕꯅꯤ꯫ ꯂꯨꯏꯉꯝꯅ, "ꯅꯪꯁꯨ ꯅꯍꯥꯟꯅ ꯍꯥꯏꯗꯦ?" "ꯀꯣꯟꯅ ꯍꯥꯏꯒꯦ ꯇꯧꯕꯅꯦ, ꯏꯃꯥ꯫" ꯁꯣꯝꯗꯅ ꯀꯝꯗꯧꯔꯤ? ꯂꯨꯆꯤꯡ ꯃꯈꯣꯏ ꯗꯦꯃꯟꯁꯤꯡꯅ ꯂꯩꯕ ꯎꯃꯪ ꯑꯗꯨ ꯇꯝꯅ ꯃꯈꯣꯡ ꯑꯗꯨ ꯒꯝ ꯒꯝ ꯊꯥꯡꯂꯗꯨꯅ ꯂꯥꯛꯏ꯫ ꯅꯨꯃꯤꯠ ꯑꯗꯨꯁꯨ ꯑꯁꯨꯝ ꯊꯣꯛꯂꯣ ꯇꯝꯕꯅ ꯗꯦꯃꯟꯁꯤꯡ ꯑꯗꯣ ꯄꯨꯟꯅ ꯂꯩꯔꯝꯃꯤ꯫ ꯃꯈꯣꯏ ꯇꯔꯨꯛ ꯑꯗꯣ ꯀꯔꯤ ꯋꯥꯔꯤꯕꯨ ꯇꯧꯔꯤꯕ? ꯂꯨꯆꯤꯡ ꯃꯈꯣꯏꯒꯤ ꯃꯃꯥꯡꯗ ꯁꯠ ꯂꯦꯞꯂꯛꯏ꯫ ꯈꯥꯕꯅ, "ꯑꯦ ꯑꯦ, ꯑꯣꯏ, ꯅꯪ ꯑꯩꯈꯣꯏꯅ ꯄꯤꯈꯤꯕ ꯊꯕꯛ ꯑꯗꯣ ꯇꯁꯦꯡꯅ ꯄꯥꯡꯕ ꯉꯝꯂꯔꯣꯏꯗ꯭ꯔꯥ?" ꯂꯨꯆꯤꯡ ꯅꯣꯛꯐꯦꯠ ꯇꯧꯅ ꯋꯥ ꯑꯃꯠꯇ ꯉꯥꯡꯗ ꯒꯝ ꯒꯝ ꯆꯪꯁꯤꯜꯂꯛꯂꯒ ꯈꯥꯕꯒꯤ ꯃꯈꯧꯔꯤ ꯑꯗꯣ ꯈꯪꯃꯦꯠ ꯃꯦꯠꯈꯤꯗꯨꯅ ꯂꯥꯛꯇꯅ ꯂꯪꯉꯤ꯫ ꯈꯥꯕꯁꯨ ꯎꯖꯥꯎ ꯑꯃꯗ ꯌꯩꯔꯒ ꯇꯥꯏ꯫ ꯁꯈꯤ ꯈꯪꯈ꯭ꯔꯦ, ꯂꯨꯆꯤꯡ ꯁꯛꯇꯤ ꯑꯃꯨꯛ ꯍꯟꯖꯤꯜꯂꯦ ꯍꯥꯏꯕ꯫ ꯈꯥꯕ ꯅꯤꯡꯊꯤꯅ ꯍꯧꯒꯠꯄ ꯅꯪꯗ꯭ꯔꯤꯉꯩ ꯂꯨꯆꯤꯡ ꯁꯠ ꯄꯥꯏꯁꯤꯜꯂꯛꯂꯒ ꯑꯃꯨꯛ ꯃꯦꯠꯂꯤ꯫ ꯈꯥꯕ ꯃꯃꯥꯏ ꯃꯃꯤꯠ ꯉꯥꯡꯁꯪ ꯉꯥꯡꯁꯤꯜꯂꯛꯂꯦ꯫ ꯂꯨꯆꯤꯡ ꯀꯔꯦꯝꯅꯅ, "ꯉꯈꯥ, ꯑꯗꯨꯛ ꯁꯣꯟꯕ ꯅꯣꯏꯅꯁꯨ ꯑꯩꯕꯨ ꯁꯤꯡꯅꯕ꯫ ꯅꯈꯨꯠ ꯑꯗꯨꯅ ꯑꯩꯒꯤ ꯈꯧꯔꯤ ꯃꯦꯠꯈꯤꯕꯁꯨ ꯁꯥꯏ꯫" ꯈꯥꯕ ꯋꯥꯅ, "ꯊꯥꯗꯣ ꯂꯨꯆꯤꯡ, ꯑꯩ ꯂꯥꯜꯂꯦ, ꯊꯥꯗꯣ꯫" ꯁꯈꯤꯁꯨ ꯍꯥꯏꯖꯤꯜꯂꯛꯏ, "ꯂꯨꯆꯤꯡ, ꯉꯥꯛꯄꯤꯔꯣ, ꯃꯥꯕꯨ ꯊꯥꯗꯣꯛꯄꯤꯔꯣ꯫" ꯂꯨꯆꯤꯡ ꯐꯠ ꯌꯦꯡꯊꯣꯔꯛꯂꯒ ꯁꯈꯤꯕꯨ ꯃꯥꯒꯤ ꯃꯁꯥꯅ ꯂꯥꯛꯇꯅ ꯀꯟꯊꯠꯈꯤ꯫ ꯂꯩꯃꯥꯏꯊꯛꯇ ꯎꯞꯇꯨꯅ ꯁꯈꯤꯁꯨ ꯇꯥꯏ꯫ ꯂꯨꯆꯤꯡ ꯈꯥꯕꯗ ꯃꯦꯠꯂꯝꯕ ꯈꯨꯠ ꯇꯞꯅ ꯊꯥꯗꯣꯛꯈ꯭ꯔꯦ꯫ "ꯃꯊꯪꯗꯤ ꯆꯦꯛꯁꯤꯜꯂꯣ, ꯅꯪꯕꯨ ꯍꯥꯠꯄ ꯀꯩꯁꯨ ꯂꯩꯇꯦ꯫" ꯈꯥꯕ ꯂꯣꯛ ꯑꯗꯨ ꯈꯨꯗꯨꯅ, "ꯑꯗꯨꯕꯨ ꯃꯥꯗꯤ ꯑꯩꯈꯣꯏꯒꯤ ꯌꯦꯛꯅꯕꯅꯦ ꯂꯨꯆꯤꯡ꯫" "ꯑꯩ ꯈꯪꯉꯤ, ꯑꯩꯅ ꯍꯥꯠꯀꯅꯤ꯫ ꯑꯗꯨꯕꯨ ꯑꯩꯅ ꯍꯥꯠꯇ꯭ꯔꯤꯉꯩ ꯅꯈꯣꯏꯅ ꯋꯥ ꯉꯥꯡꯕ ꯉꯝꯂꯣꯏ ꯈꯪꯂꯕ? ꯃꯊꯪꯗꯤ ꯋꯥ ꯑꯃ ꯍꯥꯏꯔꯝꯗꯥꯏ ꯆꯦꯛꯁꯤꯟꯁꯤ꯫" ꯍꯥꯏꯔꯝꯗꯨꯅ ꯃꯐꯝ ꯑꯗꯨꯗꯒꯤ ꯑꯃꯨꯛ ꯒꯝ ꯒꯝ ꯊꯣꯛꯈ꯭ꯔꯦ꯫ ꯈꯥꯕ ꯁꯥꯎꯅ ꯍꯧꯖꯤꯛꯇꯗ ꯊꯧꯅꯥ ꯐꯨꯗꯣꯔꯛꯇꯨꯅ, "ꯃꯁꯤ ꯑꯩꯅ ꯇꯥꯟꯅꯔꯒ ꯍꯥꯠꯇꯣꯛꯂꯅꯤꯀꯣ꯫ ꯅꯪ ꯌꯦꯡꯉꯨꯗꯅ ꯑꯩꯈꯣꯏꯅ ꯇꯧꯔꯛꯄ꯫" ꯀꯣꯅꯨꯡꯗ ꯉꯥꯟꯊꯣꯏ ꯌꯥꯝꯅ ꯊꯨꯅ ꯂꯥꯛꯂꯦ꯫ ꯃꯆꯥ ꯏꯕꯦꯝꯃ ꯃꯍꯥꯛꯀꯤ ꯀꯥ ꯇꯝꯅ ꯀꯥꯔꯛꯄꯅꯤ꯫ ꯂꯥꯡꯂꯦꯟꯁꯨ ꯉꯥꯟꯊꯣꯏ ꯎꯕꯗ, "ꯃꯥꯏ ꯄꯥꯛꯂꯦ꯫ ꯃꯥꯏ ꯄꯥꯛꯂꯦ꯫ ꯂꯩꯆꯤꯜ ꯁꯤꯔꯝꯂꯕꯁꯨ ꯌꯥꯔꯦ꯫ ꯑꯗꯨꯅ ꯑꯩꯒꯤꯁꯨ ꯑꯄꯥꯝꯕ ꯅꯣꯏꯅ ꯄꯤꯕ ꯇꯥꯕꯅꯤ꯫ ꯃꯐꯝ ꯑꯁꯤꯒꯤ ꯂꯩꯃ ꯑꯣꯏꯗꯨꯅ ꯑꯩꯒꯤ ꯌꯥꯊꯪꯗ ꯆꯠꯄ ꯑꯩ ꯄꯥꯝꯃꯤ꯫" ꯂꯥꯡꯂꯦꯟ ꯅꯣꯛꯐꯦꯠ ꯇꯧꯗꯨꯅ, "ꯑꯩꯅ ꯑꯣꯏꯍꯟꯗ꯭ꯔꯗꯤ, ꯀꯣꯅꯨꯡ ꯑꯁꯤꯒꯤ ꯃꯤꯅꯥꯏ ꯐꯥꯎꯕ ꯑꯩꯅ ꯑꯣꯏꯍꯟꯗ꯭ꯔꯕꯗꯤ ꯀꯔꯝ ꯇꯧꯕ?" ꯋꯥꯍꯩ ꯑꯗꯨꯗ, ꯋꯥꯐꯝ ꯑꯗꯨꯗꯅꯤ ꯉꯥꯟꯊꯣꯏ ꯃꯨꯟꯅ ꯌꯦꯡꯂꯛꯄ꯫ ꯀꯔꯤ ꯍꯥꯏꯅꯤꯡꯂꯤꯕꯅꯣ ꯈꯪꯗ꯭ꯔꯕ ꯋꯥꯍꯩ ꯑꯗꯨꯗ ꯈꯪꯕ ꯉꯝꯅꯕ ꯌꯦꯡꯂꯛꯄꯅꯤ꯫ ꯑꯗꯨꯕꯨ ꯃꯥꯕꯨ ꯈꯖꯤꯛ ꯁꯤꯡꯅꯔꯦ ꯍꯥꯏꯕ ꯑꯗꯨꯃꯗꯤ ꯈꯪꯕꯅ ꯉꯥꯟꯊꯣꯏꯁꯨ, "ꯀꯣꯅꯨꯡꯒꯤ ꯃꯤꯅꯥꯏ ꯐꯥꯎꯕ ꯑꯣꯏꯍꯜꯂꯣꯏꯕ? ꯑꯩꯒꯤ ꯏꯐꯝꯗ ꯌꯥꯎꯔꯤꯕ ꯑꯩꯉꯣꯟꯗ ꯌꯥꯎꯔꯤꯕ ꯁꯛꯇꯤ ꯑꯁꯦ ꯀꯔꯤꯁꯨ ꯈꯪꯗꯕꯩ ꯃꯑꯣꯡꯅꯤꯅꯦ꯫ ꯃꯐꯝ ꯑꯁꯤꯗ ꯅꯪꯕꯨ ꯎꯠ ꯑꯣꯜꯍꯟꯗꯨꯅ ꯍꯥꯠꯄ ꯉꯝꯃꯦ ꯍꯥꯏꯕ ꯅꯪ ꯈꯪꯗ꯭ꯔꯕ?" ꯍꯥꯏꯅ ꯃꯈꯨꯠ ꯑꯗꯨꯗ ꯌꯦꯠꯂꯤꯕ ꯐꯤ ꯑꯗꯣ ꯁꯠ ꯂꯧꯊꯣꯔꯛꯏ꯫ ꯅꯪꯍꯧꯗꯦ꯫ ꯇꯨꯡꯗ ꯂꯣꯠꯇꯨꯅ ꯄꯥꯏꯔꯝꯕ ꯊꯥꯡꯁꯥꯡ ꯑꯃꯅ ꯉꯥꯟꯊꯣꯏꯒꯤ ꯃꯈꯨꯠ ꯑꯗꯣ ꯐꯠ ꯀꯛꯈꯤꯕ꯫ ꯉꯥꯟꯊꯣꯏ ꯈꯨꯗꯛꯇ ꯇꯧꯔꯛꯄ ꯊꯧꯑꯣꯡ ꯑꯗꯨꯗ ꯏꯈꯪ ꯈꯪꯅ ꯀꯟꯅ ꯂꯥꯎꯔꯛꯏ, "ꯏꯃꯥ! ꯑꯩ ꯈꯨꯠ ꯀꯛꯈ꯭ꯔꯦ! ꯑꯩ ꯈꯨꯠ ꯌꯥꯎꯗ꯭ꯔꯦ!" ꯂꯥꯡꯂꯦꯟꯗꯤ ꯃꯤ ꯎꯁꯤꯠꯇ ꯐꯩꯅ ꯌꯦꯡꯗꯨꯅ, "ꯑꯩꯁꯦ ꯂꯥꯡꯂꯦꯟꯅꯤ ꯍꯥꯏꯕ ꯀꯥꯎꯔ ꯃꯥꯜꯂꯦ꯫ ꯂꯥꯎ, ꯅꯪꯅ ꯄꯦꯟꯗ꯭ꯔꯤꯕ ꯐꯥꯎꯕ ꯂꯥꯎꯔꯣ꯫" ꯉꯥꯟꯊꯣꯏꯅ, "ꯍꯣꯏꯃꯥ!" ꯃꯥꯅ ꯂꯥꯎꯕ ꯑꯗꯨ ꯇꯥꯕꯗ ꯃꯅꯥꯛꯇ ꯂꯩꯔꯝꯕ ꯃꯅꯥꯏ ꯃꯁꯦꯟ ꯀꯌꯥ ꯃꯖꯥ ꯏꯕꯦꯝꯃꯒꯤ ꯊꯣꯡ ꯍꯥꯡꯗꯣꯛꯂꯗꯨꯅ ꯆꯪꯂꯛꯏ꯫ ꯏꯅꯤꯡꯊꯧꯅ ꯃꯥꯡ ꯊꯥꯔꯛꯄꯅꯤ꯫ ꯂꯥꯡꯂꯦꯟ ꯊꯋꯥ ꯏꯁꯥ ꯁꯥꯗ ꯃꯖꯥ ꯏꯕꯦꯝꯃ ꯑꯃꯕꯨ ꯄꯥꯞ ꯆꯦꯜꯂꯕ ꯃꯈꯨꯠ ꯑꯁꯤꯅ ꯍꯦꯛꯇ ꯊꯥꯔꯛꯄ ꯅꯔꯝꯆꯠ ꯑꯗꯨꯅꯅꯤ ꯑꯩꯅ ꯅꯈꯨꯠ ꯀꯛꯂꯤꯁꯦ꯫ ꯅꯤꯡꯊꯧꯁꯨ ꯉꯛꯅ, "ꯊꯣꯏꯕꯤ, ꯀꯔꯤꯅꯣ ꯇꯧꯔꯤꯕ ꯑꯁꯤꯕꯣ?" ꯃꯄꯥꯗ ꯌꯦꯡꯂꯗꯨꯅ ꯂꯥꯡꯂꯦꯟ ꯑꯣꯏꯗꯕ ꯁꯦꯝꯖꯤꯟꯕ ꯋꯥꯍꯩ ꯍꯥꯏꯖꯤꯜꯂꯛꯏ꯫ "ꯃꯤ ꯎꯁꯤꯠꯇꯕ, ꯀꯣꯅꯨꯡꯒꯤ ꯂꯩꯃ ꯑꯣꯏꯅꯤ ꯀꯥꯏꯅ ꯑꯩꯅ ꯌꯥꯔꯣꯏ ꯍꯥꯏꯔꯨꯕꯩ ꯃꯥꯏ ꯑꯁꯤꯗ ꯈꯨꯄꯥꯛ ꯑꯁꯤꯅ ꯊꯥꯖꯤꯜꯂꯛꯄꯅꯤ꯫" ꯅꯤꯡꯊꯧꯅ, "ꯑꯗꯨꯗꯤ ꯅꯪꯅ ꯐꯪꯂꯤꯕ ꯆꯩꯔꯥꯛ ꯑꯗꯣ ꯃꯇꯤꯛ ꯆꯥꯕꯅꯤ꯫ ꯊꯣꯛꯁꯤ, ꯏꯅꯥꯏꯁꯥ꯫" ꯍꯥꯏꯔꯝꯂꯗꯨꯅ ꯂꯣꯏꯅ ꯊꯣꯛꯈ꯭ꯔꯦ꯫ ꯂꯩꯃꯔꯦꯝꯕꯤ ꯍꯥꯊꯨꯔꯞ ꯆꯪꯂꯛꯂꯒ, "ꯂꯥꯡꯂꯦꯟ, ꯅꯪꯅ ꯇꯧꯔꯤꯕ ꯑꯁꯦ ꯀꯔꯤꯅꯣ, ꯍꯥ?" ꯂꯥꯡꯂꯦꯟ ꯈꯨꯝꯗ ꯂꯩ꯫ ꯉꯥꯟꯊꯣꯏꯅ, "ꯂꯩꯃꯔꯦꯝꯕꯤ, ꯅꯪꯒꯤ ꯑꯄꯥꯝꯕ ꯊꯕꯛ ꯄꯥꯡꯗ꯭ꯔꯤꯉꯩ ꯏꯈꯨꯠ ꯑꯁꯦ ꯀꯛꯈ꯭ꯔꯦ꯫ ꯑꯩꯒꯤ ꯁꯛꯇꯤ ꯂꯣꯏꯅ ꯃꯥꯡꯂꯦ, ꯑꯔꯦꯝꯕ ꯂꯣꯏꯅ ꯇꯥꯔꯦ꯫" ꯍꯥꯏꯗꯨꯅ ꯍꯦꯛ ꯍꯦꯛ ꯂꯥꯎꯕ ꯃꯈꯩꯁꯨ ꯀꯞꯊꯣꯛꯈ꯭ꯔꯦ꯫ ꯂꯩꯃꯔꯦꯝꯕꯤ ꯁꯥꯎꯅ, "ꯅꯃꯥꯗꯨꯒ ꯃꯥꯟꯅꯩꯅꯦ꯫ ꯅꯪ ꯑꯩꯁꯦ ꯀꯅꯥꯅꯣ ꯈꯪꯗ꯭ꯔꯦ꯫ ꯂꯩꯃꯔꯦꯝꯕꯤ ꯑꯩꯕꯨ ꯊꯧꯁꯥꯗꯕ, ꯑꯩꯒꯤ ꯃꯤꯕꯨ ꯅꯪꯅ ꯇꯔꯥꯏꯅ꯫" ꯃꯖꯥ ꯏꯕꯦꯝꯃ ꯂꯥꯡꯂꯦꯟ ꯊꯥꯡ ꯑꯗꯨ ꯊꯥꯡꯗꯣꯔꯛꯇꯨꯅ ꯂꯩꯃꯔꯦꯝꯕꯤꯒꯤ ꯃꯉꯛꯁꯝ ꯃꯄꯥꯗ ꯊꯝꯂꯛꯏ꯫ ꯇꯞꯅꯁꯨ ꯌꯥꯝꯅ ꯃꯣꯟꯅ ꯍꯥꯏꯔꯛꯄꯅꯤ꯫ "ꯊꯥꯡ ꯇꯥ ꯅꯤꯡꯊꯤꯅ ꯍꯩꯇ꯭ꯔꯁꯨ ꯃꯤ ꯑꯃꯒꯤ ꯃꯉꯛ ꯀꯛꯄꯗꯤ ꯅꯤꯡꯊꯤꯅ ꯍꯩ꯫ ꯅꯪꯅ ꯂꯩꯃꯔꯦꯝꯕꯤ ꯑꯣꯏꯔꯒ ꯀꯔꯤ ꯇꯧꯕ? ꯑꯩꯗꯤ ꯀꯅꯥꯅꯣ? ꯌꯥꯔꯦ, ꯅꯪꯅ ꯑꯩꯕꯨ ꯉꯝꯅ ꯄꯥꯜꯂꯛꯏꯁꯦ ꯍꯦꯟꯃꯟꯈ꯭ꯔꯦ꯫ ꯍꯧꯖꯤꯛꯇꯤ ꯑꯩꯅ ꯍꯥꯏꯕ ꯏꯟꯒꯗꯕ" ꯍꯥꯏꯅ ꯇꯞꯅ ꯊꯤꯜꯂꯛꯄꯅ ꯂꯩꯃꯔꯦꯝꯕꯤꯒꯤ ꯉꯛꯁꯝ ꯑꯗꯨꯗꯒꯤ ꯏꯈꯦꯡ ꯈꯔ ꯇꯞꯂꯛ ꯆꯦꯟꯊꯔꯛꯏ꯫ ꯂꯩꯃꯔꯦꯝꯕꯤꯅ, "ꯅꯪ ꯌꯥꯝ ꯊꯨꯅ ꯍꯟꯗꯣꯛꯑꯣ, ꯑꯩ ꯁꯥꯎꯔꯛꯎꯔꯥ?" "ꯅꯥꯄꯜꯗꯤ ꯍꯧꯖꯤꯛꯃꯛ ꯂꯦꯜꯂꯣ ꯍꯥꯏꯕ꯭ꯔꯣ?" ꯂꯩꯃꯔꯦꯝꯕꯤ ꯉꯁꯤꯗꯤ ꯃꯖꯥ ꯏꯕꯦꯝꯃ ꯃꯍꯥꯛꯀꯤ ꯃꯥꯡꯗ ꯂꯦꯝꯅ ꯇꯥꯔꯦꯗꯣ꯫ "ꯂꯥꯜꯂꯦ, ꯑꯩ ꯂꯥꯜꯂꯦ꯫ ꯊꯥꯡꯗꯣ ꯑꯝꯇ ꯊꯥꯡꯊꯧ꯫" ꯃꯖꯥ ꯏꯕꯦꯝꯃꯁꯨ ꯊꯥꯡ ꯑꯗꯣ ꯊꯥꯡꯊꯈ꯭ꯔꯒ ꯂꯩꯗꯨꯅ ꯆꯪꯁꯤꯟ ꯃꯥꯒꯤ ꯐꯃꯨꯡꯗ ꯒꯤꯠ ꯐꯝꯊꯩ꯫ "ꯉꯥꯟꯊꯣꯏ, ꯆꯠꯈ꯭ꯔꯣ ꯆꯣ꯫ ꯃꯐꯝ ꯑꯁꯤꯗ ꯅꯪ ꯑꯃꯨꯛ ꯍꯟꯅ ꯂꯥꯛꯂꯅꯨ꯫ ꯀꯔꯤꯒꯨꯝꯕ ꯍꯦꯛ ꯂꯥꯛꯂꯕ, ꯅꯪꯒꯤ ꯊꯋꯥꯏ ꯑꯗꯨꯁꯨ ꯌꯥꯎꯅ ꯑꯩꯅ ꯂꯧꯒꯅꯤ꯫ ꯑꯗꯨꯒ ꯂꯩꯃ, ꯅꯪꯁꯨ ꯆꯠꯈ꯭ꯔꯣ꯫ ꯑꯩ ꯀꯣꯛꯁꯦ ꯉꯥꯏꯍꯥꯛꯇ ꯄꯣꯊꯥꯒꯦ" ꯍꯥꯏꯗꯨꯅ ꯂꯣꯡꯅ ꯐꯃꯨꯡ ꯑꯗꯨꯗ ꯍꯥꯏꯊꯈ꯭ꯔꯦ꯫ ꯉꯥꯟꯊꯣꯏꯒ ꯄꯨꯖꯥꯒꯁꯨ ꯍꯥꯏꯐꯦꯠ ꯌꯦꯡꯅꯗꯨꯅ ꯍꯧꯒꯠꯂꯒ ꯃꯐꯝ ꯑꯗꯨ ꯊꯥꯗꯣꯛꯂꯗꯨꯅ ꯊꯣꯛꯈ꯭ꯔꯦ꯫ ꯑꯀꯛꯄ ꯃꯈꯨꯠ ꯑꯗꯨꯃꯗꯤ ꯀꯥ ꯑꯗꯨꯗ ꯇꯥꯍꯧꯔꯦ꯫ ꯍꯧꯖꯤꯛ ꯊꯦꯡꯁꯤꯜꯂꯛꯂꯕ ꯐꯥꯎꯕ ꯂꯨꯆꯤꯡꯅ ꯂꯥꯛꯇꯕ ꯑꯗꯨꯗ ꯄꯥꯈꯠꯄ ꯍꯧꯔꯛꯂꯦ ꯂꯩꯆꯦꯜ꯫ ꯀꯔꯤ ꯇꯧꯈ꯭ꯔꯕꯅꯣ ꯈꯟꯅ ꯄꯥꯈꯠꯆꯔꯛꯄꯅꯤ꯫ ꯃꯇꯥꯡ ꯑꯗꯨꯗ ꯃꯣꯏꯔꯥꯡ ꯆꯪꯂꯛꯇꯨꯅ, "ꯂꯩꯆꯦꯜ!" ꯂꯩꯆꯦꯜ ꯃꯣꯏꯔꯥꯡ ꯎꯕꯗ ꯃꯀꯣꯛ ꯅꯣꯜꯂꯤ, ꯑꯗꯨꯒ ꯇꯞꯅ, "ꯑꯩ ꯆꯠꯆꯔꯣꯏ꯫ ꯂꯝꯗꯝ ꯑꯁꯤꯗ ꯑꯩꯒ ꯀꯅꯥ ꯑꯃꯒ ꯂꯥꯛꯈꯤꯕꯅꯤ꯫ ꯀꯅꯥ ꯑꯗꯨꯒ ꯂꯣꯏꯅꯗꯅ ꯃꯐꯝ ꯑꯁꯤꯗꯒꯤ ꯑꯩ ꯀꯩꯗꯧꯅꯨꯡꯗ ꯆꯠꯂꯣꯏ꯫ ꯍꯥꯏꯕ ꯏꯟꯗꯕꯤꯅꯤ ꯍꯥꯏꯅ ꯆꯩꯒꯦꯁꯨ ꯆꯩꯌꯨ꯫" ꯃꯣꯏꯔꯥꯡꯅ, "ꯂꯩꯆꯦꯜ, ꯂꯝ ꯍꯦꯟꯒꯅꯨ, ꯆꯠꯇꯕ ꯌꯥꯔꯣꯏ꯫ ꯏꯅꯤꯡꯊꯧꯅ ꯑꯩꯕꯨ ꯑꯁꯨꯛ ꯊꯥꯖꯅ ꯊꯥꯔꯛꯂꯒ ꯑꯩꯅ ꯅꯪ ꯄꯨꯗ ꯍꯜꯂꯗꯤ ꯑꯩꯒꯤ ꯃꯥꯏ ꯀꯗꯥꯏꯗ ꯊꯝꯃꯨ ꯍꯥꯏꯕꯅꯣ? ꯃꯣꯏꯔꯥꯡꯗꯤ ꯄꯥꯡꯗꯕꯅꯤ, ꯑꯁꯣꯟꯕꯅꯤ ꯍꯥꯏꯈꯤꯕꯗꯨꯔꯥ?" "ꯁꯦꯂꯨꯡꯕ, ꯑꯩ ꯀꯩꯁꯨ ꯆꯠꯄ ꯉꯝꯂꯣꯏ, ꯃꯤꯁꯛ ꯑꯗꯨꯒ ꯅꯠꯇꯅ꯫" "ꯃꯤꯁꯛ ꯑꯃ ꯍꯥꯏꯕꯗꯤ ꯅꯨꯄꯥ ꯑꯗꯨꯔꯥ? ꯃꯥꯗꯤ ꯃꯐꯝ ꯑꯁꯦ ꯊꯥꯗꯣꯛꯈ꯭ꯔꯦ, ꯅꯪꯕꯨ ꯄꯥꯝꯗꯦ ꯍꯥꯏꯗꯨꯅ꯫ ꯁꯃꯗꯣꯟ ꯑꯌꯥꯡꯕ ꯑꯗꯣ ꯃꯥꯅ ꯍꯥꯠꯂꯝꯂꯦ꯫" ꯍꯥꯏꯖꯤꯟꯕꯅꯤ ꯄꯪꯍꯥꯏꯗ, ꯈꯔ ꯃꯥꯟꯅꯕ ꯍꯥꯏꯗꯨꯅ꯫ ꯑꯗꯨꯕꯨ ꯃꯇꯥꯡ ꯑꯗꯨꯗ ꯂꯩꯔꯤꯕ ꯃꯑꯣꯡ ꯑꯗꯨꯒ ꯃꯥꯅ ꯍꯥꯏꯗꯣꯔꯛꯄ ꯃꯑꯣꯡ ꯑꯗꯨꯒ ꯌꯥꯝꯅ ꯆꯨꯁꯤꯟꯅꯈꯤꯕꯅ ꯂꯩꯆꯦꯜ ꯅꯣꯟꯊꯔꯝꯕ ꯃꯀꯣꯛ ꯅꯣꯟꯈꯠꯂꯛ, "ꯍꯥꯏꯖꯤꯟꯕꯅꯤ ꯄꯪꯍꯥꯏꯗ꯫" ꯂꯩꯆꯦꯜ ꯅꯣꯟꯊꯔꯝꯕ ꯃꯀꯣꯛ ꯅꯣꯟꯈꯠꯂꯛꯏ꯫ ꯑꯗꯨꯒ ꯉꯛꯅꯁꯨ, "ꯁꯦꯂꯨꯡꯕꯕꯨ ꯍꯥꯟꯅꯅ ꯃꯥ ꯈꯪꯕꯤꯕ꯭ꯔꯥ?" "ꯀꯔꯤꯒꯤ ꯈꯪꯗꯅꯤ? ꯅꯪꯒꯤ ꯁꯃꯗꯣꯟꯕꯨ ꯃꯍꯥꯛꯅ ꯑꯩꯒꯤ ꯃꯤꯠꯃꯥꯡꯃꯛꯇꯗ ꯍꯥꯠꯈ꯭ꯔꯤꯕꯅꯤ꯫" ꯍꯥꯏꯔꯤꯕ ꯋꯥꯐꯝ ꯑꯗꯣ ꯊꯥꯖꯗꯦ꯫ ꯑꯗꯨꯕꯨ ꯑꯃꯨꯛꯁꯨ ꯊꯥꯖꯔꯣꯏꯒꯦ ꯉꯝꯗꯦ꯫ ꯃꯔꯝꯗꯤ ꯃꯍꯥꯛꯇꯤ ꯗꯦꯃꯟꯅꯤ, ꯋꯥꯈꯜ ꯂꯦꯞꯂꯝꯂꯣꯏ ꯍꯥꯏꯅ ꯈꯜꯂꯤ꯫ "ꯍꯧꯖꯤꯛꯁꯨ ꯅꯨꯡꯁꯤꯕ ꯌꯥꯎꯗꯕ꯭ꯔꯥ?" "ꯅꯠꯇꯦ, ꯑꯩꯈꯣꯏ ꯃꯤꯑꯣꯏꯕꯒꯤ ꯃꯤꯅ ꯍꯥꯏꯔꯛꯄ ꯋꯥꯐꯝꯗ ꯀꯥ ꯍꯦꯟꯅ ꯊꯥꯖꯔꯨꯕ ꯑꯗꯨꯅꯤ꯫" "ꯀꯔꯤ ꯍꯥꯏꯕ? ꯁꯃꯗꯣꯟ? ꯏꯃꯥ ꯄꯥꯕꯨꯡꯗꯤ?" "ꯏꯃꯥ ꯄꯥꯕꯨꯡ ꯃꯣꯏꯔꯥꯡꯗ ꯂꯩꯕ ꯉꯝꯂꯔꯣꯏ ꯍꯥꯏꯗꯨꯅ ꯎꯃꯪꯗ ꯆꯠꯈ꯭ꯔꯦꯗꯣ꯫" ꯂꯩꯆꯦꯜ ꯉꯛꯅ, "ꯍꯥ? ꯀꯗꯥꯏ ꯎꯃꯪꯗ? ꯑꯩꯁꯨ ꯆꯠꯀꯦ꯫ ꯑꯁꯦꯡꯕꯔꯥ ꯁꯦꯂꯨꯡꯕ? ꯍꯧꯖꯤꯛꯃꯛ ꯆꯠꯂꯁꯦ꯫ ꯀꯩꯗꯧꯕꯤꯔꯤꯒꯦ?" ꯍꯥꯏꯅ ꯃꯥꯡ ꯊꯥꯈ꯭ꯔꯦ꯫ ꯃꯣꯏꯔꯥꯡ ꯈꯖꯤꯛ ꯅꯣꯛꯇꯨꯅ ꯊꯣꯛꯂꯛꯂꯦ꯫ ꯅꯤꯡꯁꯦꯟꯗ, "ꯏꯇꯥꯎ, ꯏꯆꯥꯁꯤ ꯄꯨꯈ꯭ꯔꯒꯦ, ꯃꯁꯥꯅ ꯌꯥꯔꯦ꯫ ꯅꯨꯄꯥ ꯃꯆꯥꯗꯣ ꯏꯆꯥꯒ ꯍꯣꯡꯗ꯭ꯔꯤ꯫ ꯃꯥꯅ ꯏꯆꯥꯕꯨ ꯃꯣꯏꯊꯦꯝ ꯇꯧꯗꯨꯅ ꯄꯨꯈꯤꯕꯅꯤ꯫ ꯍꯧꯖꯤꯛꯇꯤ ꯃꯥꯁꯨ ꯃꯐꯝ ꯑꯁꯦ ꯊꯥꯗꯣꯛꯈ꯭ꯔꯦ ꯄꯥꯎ ꯐꯪꯖꯩ꯫" ꯅꯤꯡꯁꯦꯟꯅ, "ꯑꯌꯥ, ꯂꯥꯛꯆꯩꯗ꯫ ꯑꯗꯨꯒ ꯃꯥꯅꯒ ꯇꯧꯁꯤꯟꯅꯕꯅꯦꯕ꯫ ꯍꯥ, ꯍꯣꯏ ꯐꯔꯦ, ꯏꯇꯥꯎ, ꯅꯤꯡꯕꯤꯔꯣ꯫" ꯂꯩꯆꯦꯜ ꯆꯪꯁꯤꯜꯂꯛꯇꯨꯅ, "ꯏꯄꯥ, ꯏꯃꯥ, ꯅꯆꯥꯁꯦ ꯑꯃꯨꯛ ꯆꯠꯂꯨꯈꯤꯒꯦ꯫ ꯅꯣꯡꯃ ꯑꯃꯨꯛ ꯂꯥꯛꯀꯦꯀꯣ꯫" ꯍꯥꯏꯗꯨꯅ ꯈꯨꯔꯨꯝꯃꯤ꯫ ꯂꯨꯏꯉꯝꯗꯤ ꯀꯗꯣꯝꯗꯒꯤ ꯍꯧꯔꯛꯄ ꯃꯤꯠꯂꯨ ꯄꯤꯔꯥꯡꯅꯣ, ꯃꯤꯠꯂꯨ ꯑꯅꯤꯒꯤ ꯀꯥꯔꯛꯇꯒꯤ ꯅꯥꯟꯊꯔꯛꯄ ꯃꯤꯀꯨꯞ ꯑꯃ ꯂꯥꯛꯂꯝꯕꯁꯦ ꯃꯁꯥꯗ ꯏꯅꯨꯡ ꯅꯨꯡꯉꯥꯏꯕ, ꯃꯥꯅ ꯌꯨꯝ ꯑꯁꯦ ꯊꯟꯍꯟꯕꯒꯨꯝꯁꯨ ꯈꯜꯂꯨꯔꯦ꯫ ꯇꯞꯅꯁꯨ ꯍꯥꯏꯔꯛꯏ, "ꯏꯆꯥꯅꯨꯄꯤ, ꯏꯃꯥꯈꯣꯏꯗꯤ ꯅꯨꯡꯉꯥꯏꯍꯧꯔꯣꯏꯗꯧꯔꯤꯗ꯫ ꯌꯨꯝ ꯑꯁꯦ ꯏꯍꯥꯡ ꯍꯥꯡꯍꯧꯒꯗꯧꯔꯤ꯫" ꯅꯤꯡꯁꯦꯟꯅ, "ꯌꯥꯔꯦꯕ, ꯅꯪ ꯑꯁꯤꯅꯕ ꯏꯆꯥꯅꯨꯄꯤ ꯑꯁꯤꯗ ꯑꯃꯨꯛ ꯀꯞꯁꯤꯜꯂꯔꯦ꯫ ꯆꯠꯂꯣ, ꯆꯠꯂꯣ, ꯏꯆꯥꯅꯨꯄꯤ꯫" ꯂꯩꯆꯤꯜꯁꯨ ꯃꯅꯤꯡ ꯍꯟꯅ ꯌꯦꯡꯂꯝꯗꯨꯅ ꯃꯣꯏꯔꯥꯡꯒꯤ ꯃꯇꯨꯡ ꯏꯜꯂꯛꯂꯦ꯫ ꯋꯥꯈꯜꯗꯗꯤ ꯂꯨꯆꯤꯡꯕꯨ ꯑꯁꯨꯝ ꯑꯁꯨꯝ ꯁꯥꯎꯅꯤꯡꯂꯛꯂꯦ꯫ ꯑꯁꯨꯛ ꯋꯥꯈꯜ ꯌꯥꯎꯗꯕ꯫ ꯊꯕꯛ ꯑꯃ ꯂꯩꯔꯕ ꯑꯣꯏꯔꯕꯁꯨ ꯍꯥꯏꯔꯝꯕ ꯌꯥꯕꯅꯤ꯫ ꯈꯜꯂꯛꯂꯦ, ꯂꯥꯞꯅ ꯆꯦꯜꯂꯛꯂꯤꯕ ꯐꯥꯒꯤꯔꯥ? ꯆꯦꯟ ꯆꯣꯡꯕꯕꯨ ꯐꯥꯒꯤ ꯌꯥꯕ꯭ꯔꯥ ꯍꯥꯏꯅ꯫ ꯊꯃꯣꯏ ꯑꯗꯨꯗꯤ ꯈꯥꯝꯕꯤ ꯃꯩꯍꯧꯔꯛꯂꯦ, ꯌꯦꯛꯂꯛꯂꯦ ꯊꯃꯣꯏꯗ꯫ ꯑꯃꯨꯛꯇꯗꯤ ꯊꯦꯡꯅꯈꯤꯅꯤꯗꯅ ꯍꯥꯏꯅ ꯈꯜꯂꯛꯄꯅꯤ꯫ ꯑꯁꯨꯝ ꯂꯥꯛꯄꯅ ꯁꯒꯣꯜ ꯑꯅꯤ ꯈꯥꯝꯗꯨꯅ ꯂꯩꯔꯝꯕꯁꯨ ꯊꯦꯡꯅꯩ꯫ ꯃꯣꯏꯔꯥꯡꯅ ꯑꯃꯗ ꯀꯥꯈꯠꯈꯤꯗꯨꯅ ꯂꯩꯆꯤꯜꯅ ꯑꯇꯣꯞꯄ ꯑꯃ ꯑꯗꯨꯗ ꯀꯥꯈꯠꯂꯤ꯫ ꯑꯅꯤ ꯑꯗꯣ ꯍꯦꯛ ꯀꯥꯈꯠꯈꯤꯕꯒ ꯅꯤꯡꯊꯧꯒꯤ ꯃꯅꯥꯏ ꯑꯃ ꯑꯗꯨꯛ ꯂꯥꯞꯅ ꯁꯒꯣꯜ ꯊꯧꯔꯒ ꯂꯥꯛꯄꯅꯤ꯫ ꯃꯣꯏꯔꯥꯡꯍꯣꯏꯁꯨ ꯈꯣꯡꯐꯝ ꯂꯦꯡꯗꯦ, ꯂꯥꯛꯂꯤꯕ ꯂꯥꯟꯃꯤ ꯑꯗꯣ ꯉꯥꯏꯔꯤꯕꯅꯤ꯫ ꯂꯥꯟꯃꯤ ꯑꯗꯨꯅ ꯌꯧꯁꯤꯜꯂꯛꯄꯒ ꯃꯣꯏꯔꯥꯡꯗ ꯆꯦ ꯑꯃ ꯄꯤꯔꯛꯏ꯫ ꯀꯔꯤ ꯆꯦ? ꯌꯦꯡꯂꯨꯗ꯭ꯔꯦ ꯃꯍꯥꯛꯅ꯫ ꯑꯗꯨꯕꯨ ꯃꯅꯥꯏ ꯑꯗꯨꯅ ꯆꯠꯂꯝꯗꯥꯏ ꯃꯤꯀꯨꯞꯇ ꯋꯥꯐꯝ ꯑꯃꯗꯤ ꯍꯥꯏꯔꯝꯃꯤ꯫ "ꯃꯁꯤ ꯄꯥꯡꯊꯣꯛꯄꯤꯌꯨ ꯁꯣꯏꯗꯅ, ꯏꯅꯤꯡꯊꯧꯅ ꯄꯤꯔꯛꯄꯅꯤ꯫" ꯍꯥꯏꯔꯝ ꯃꯐꯝ ꯑꯗꯨ ꯊꯥꯗꯣꯛꯈ꯭ꯔꯦ꯫ ꯃꯣꯏꯔꯥꯡꯁꯨ ꯆꯦꯠꯅ ꯄꯥꯏꯁꯤꯟꯈꯤ꯫ ꯂꯩꯆꯤꯜꯅ, "ꯃꯐꯝ ꯀꯥꯏꯗꯅꯣ ꯑꯩꯒꯤ ꯏꯃꯥ ꯏꯄꯥꯅ ꯂꯩꯈꯤꯕ? ꯃꯐꯝ ꯑꯗꯨꯗ ꯄꯨ ꯑꯩꯕꯨ꯫ ꯏꯃꯥ ꯏꯄꯥꯅ ꯃꯔꯨꯝꯂꯦ꯫ ꯂꯝꯂꯥꯟꯕ ꯃꯥꯗꯤ ꯑꯩꯒꯤ ꯊꯃꯣꯏ ꯈꯪꯗꯕ, ꯃꯤꯀꯨꯞ ꯑꯃꯒꯤ ꯋꯥꯈꯜꯗ ꯇꯥꯎꯕ ꯃꯤꯁꯛ ꯑꯣꯏꯔꯝꯂꯦ꯫" ꯃꯣꯏꯔꯥꯡ ꯅꯣꯛꯐꯦꯠ ꯇꯧꯗꯨꯅ, "ꯂꯥꯛꯑꯣ, ꯂꯥꯛꯑꯣ꯫" ꯑꯅꯤ ꯑꯗꯣ ꯁꯒꯣꯜ ꯊꯧꯗꯨꯅ ꯂꯥꯛꯄ ꯍꯧꯈ꯭ꯔꯕꯅꯤ꯫ ꯂꯣꯌꯥꯗꯤ ꯀꯝꯗꯧꯔꯤ? ꯊꯋꯥꯏ ꯌꯥꯎꯗ꯭ꯔꯕ ꯍꯛꯆꯥꯡ ꯑꯣꯏꯍꯧꯔꯦ꯫ ꯃꯤꯀꯨꯞ ꯈꯨꯗꯤꯡ ꯂꯛꯅꯗꯨꯅ ꯁꯥꯟꯅꯔꯝꯕ ꯃꯍꯥꯛꯇꯣ ꯃꯥꯒꯤ ꯃꯐꯝꯗꯒꯤ ꯂꯥꯞꯅꯁꯨ ꯆꯠꯈ꯭ꯔꯦ꯫ ꯀꯔꯝꯕ ꯃꯤꯀꯨꯞꯇ ꯍꯜꯂꯛꯀꯅꯤ ꯈꯟꯅꯁꯨ ꯉꯥꯏꯖꯔꯤꯕꯅꯤ꯫ ꯐꯪꯈꯤꯗ꯭ꯔꯥ ꯑꯆꯦꯡꯕ ꯇꯟꯖꯥ? ꯅꯨꯖꯥ ꯃꯍꯥꯛꯄꯨ ꯈꯨꯗꯨꯝ ꯆꯟꯅꯕ ꯇꯟꯖꯥ꯫ ꯑꯁꯨꯝ ꯂꯥꯛꯄꯅ ꯃꯈꯣꯏꯒꯤ ꯇꯝ ꯌꯧꯁꯤꯜꯂꯛꯀꯗꯧꯔꯦ꯫ ꯃꯣꯏꯔꯥꯡ ꯃꯈꯨꯠ ꯑꯗꯨꯅ ꯄꯥꯏꯈꯤꯕ ꯆꯤꯊꯤ ꯐꯥꯛꯇꯣꯛꯂꯒ ꯄꯥꯏ꯫ ꯑꯗꯨꯕꯨ ꯊꯥꯔꯝꯕ ꯋꯥꯐꯝ ꯑꯗꯨꯗꯅꯤ ꯃꯥꯅ ꯁ꯭ꯋꯥꯏ ꯂꯥꯎꯈꯤꯕ꯫ ꯏꯔꯝꯂꯤꯕ ꯑꯗꯣ ꯃꯥ ꯄꯥꯡꯊꯣꯛꯄ ꯉꯝꯒꯗ꯭ꯔꯥ? ꯊꯥꯖꯗꯦ꯫ ꯀꯔꯤꯁꯨ ꯅꯠꯇꯦ ꯏꯔꯝꯂꯤꯕ ꯋꯥꯐꯝ ꯑꯗꯣ꯫ ꯂꯩꯆꯤꯜꯕꯨ ꯍꯥꯠꯇꯣꯛꯂꯝꯃꯣ ꯍꯥꯏꯕ ꯋꯥꯐꯝ ꯑꯁꯤꯅꯤ꯫ ꯃꯣꯏꯔꯥꯡ ꯃꯃꯤꯠ ꯂꯥꯎꯊꯣꯛꯈꯤꯕ꯫ ꯍꯟꯖꯤꯟꯗꯨꯅ ꯆꯤꯊꯤ ꯑꯗꯣ ꯅꯤꯡꯊꯤꯅ ꯍꯥꯞꯆꯤꯟꯈ꯭ꯔꯦ꯫ ꯑꯗꯨꯒ ꯃꯥꯡꯗ ꯊꯧꯔꯤꯕ ꯂꯩꯆꯤꯜꯗ ꯌꯦꯡꯂꯛꯏ꯫ ꯁꯣꯝꯗꯅ ꯀꯝꯗꯧꯔꯤ? ꯂꯨꯏꯉꯝ ꯃꯈꯣꯏꯅ ꯂꯩꯔꯝꯕ ꯀꯥ ꯑꯗꯣ ꯅꯤꯡꯊꯤꯅ ꯂꯣꯏꯁꯤꯜꯂꯤ꯫ ꯄꯣꯠꯁꯤꯡꯒꯁꯦ ꯂꯣꯏꯅ ꯍꯨꯟꯗꯣꯛꯂꯝꯂꯦꯅꯦ꯫ ꯍꯥꯏꯅ ꯍꯥꯏꯅ ꯑꯁꯨꯝ ꯂꯣꯏꯁꯤꯜꯂꯛꯄꯗ ꯌꯥꯝꯅ ꯄꯤꯛꯄ, ꯑꯗꯨꯛ ꯔꯥꯁꯤ ꯂꯩꯅ ꯅꯨꯡꯁꯤꯕ ꯂꯤꯛ ꯃꯆꯥ ꯑꯃ ꯊꯦꯡꯅꯔꯦꯗꯣ꯫ ꯂꯤꯛ ꯑꯗꯣ ꯎꯈꯤꯕ ꯑꯗꯨꯗꯅꯤ ꯂꯨꯏꯉꯝ ꯃꯤꯍꯨꯜ ꯍꯨꯜꯂꯤ ꯍꯥꯏꯕ ꯐꯥꯎꯕ ꯀꯥꯎꯈ꯭ꯔꯦ꯫ ꯊꯃꯣꯏ ꯑꯗꯣ ꯅꯤꯛ ꯅꯤꯛ ꯂꯥꯎꯔꯛꯇꯨꯅ ꯗꯪ ꯗꯪ ꯍꯥꯏꯅ ꯆꯣꯡꯈꯠꯂꯛꯏ꯫ ꯊꯪꯅꯕ ꯃꯤꯀꯨꯞꯇ, "ꯑꯆꯣꯟ! ꯑꯆꯣꯟ!" ꯅꯤꯡꯁꯦꯟꯁꯨ ꯍꯥꯊꯨ ꯍꯥꯊꯨ ꯆꯪꯁꯤꯜꯂꯛꯇꯨꯅ, "ꯀꯔꯤ ꯇꯧꯔꯦ ꯂꯨꯏꯉꯝ?" ꯂꯨꯏꯉꯝ ꯐꯨꯛ ꯍꯧꯒꯠꯂꯒ ꯅꯤꯡꯁꯦꯟꯒꯤ ꯌꯥꯜꯂꯤꯕ ꯍꯥꯎꯐꯤ ꯑꯗꯨꯗ ꯃꯈꯨꯠ ꯑꯗꯨꯅ ꯄꯥꯏꯁꯤꯟ ꯄꯣꯠꯁꯛ ꯑꯗꯨ ꯊꯥꯡꯒꯠꯂꯛꯏ꯫ "ꯁꯤ ꯈꯪꯕ꯭ꯔꯥ ꯑꯆꯣꯟ? ꯍꯥꯏꯌꯨ, ꯑꯩꯅ ꯎꯔꯤꯕꯁꯦ ꯆꯨꯝꯕ꯭ꯔꯥ?" ꯊꯥꯡꯒꯠꯂꯛꯂꯤꯕ ꯄꯣꯠꯁꯛ ꯑꯗꯨꯗ ꯅꯤꯡꯁꯦꯟ ꯃꯥꯁꯨ ꯍꯥꯊꯨꯔꯞ ꯂꯧꯗꯨꯅ, "ꯀꯗꯥꯏꯗꯒꯤ ꯐꯪꯕ꯭ꯔꯥ ꯁꯤꯗꯤ? ꯑꯩꯅ ꯅꯨꯡꯁꯤꯅ ꯁꯥꯈꯤꯕꯗꯨꯅꯦ꯫" "ꯑꯆꯣꯟ, ꯑꯩꯅ ꯆꯤꯡꯅꯕꯁꯦ ꯆꯨꯝꯗꯣꯏꯔꯥ? ꯃꯣꯏꯔꯥꯡꯒꯤꯗꯤ ꯏꯆꯥꯅꯨꯄꯤ ꯌꯥꯎꯗꯗꯥꯏ? ꯏꯆꯥꯅꯨꯄꯤ ꯑꯗꯨꯒꯤ ꯐꯃꯨꯡꯁꯤꯗ ꯂꯩꯔꯝꯕꯅꯤꯅꯦ꯫ ꯑꯩꯒꯤ ꯏꯆꯥꯗꯣ ꯃꯥꯒ ꯇꯤꯟꯅꯕ꯭ꯔꯥ?" ꯅꯤꯡꯁꯦꯟ ꯋꯥ ꯉꯥꯡꯈꯤꯗ꯭ꯔꯦ ꯃꯤꯀꯨꯞ ꯑꯗꯣ꯫ ꯂꯨꯏꯉꯝ ꯄꯦꯟꯗ, "ꯑꯩꯒꯤ ꯏꯆꯥ ꯍꯤꯡꯂꯤꯅꯦ! ꯑꯩꯒꯤ ꯏꯆꯥ ꯍꯤꯡꯂꯤ! ꯑꯩꯒꯤ ꯁꯅꯥ ꯍꯤꯡꯂꯤ!" ꯅꯤꯡꯁꯦꯟ ꯇꯞꯅ, "ꯑꯗꯨꯗꯤ ꯏꯆꯥꯅꯨꯄꯤ ꯑꯗꯣ ꯃꯦꯔꯤꯔꯥ? ꯑꯩꯈꯣꯏꯒꯤ ꯃꯦꯔꯤ? ꯃꯣꯏꯔꯥꯡꯗꯤꯅꯦꯀꯣ, ꯃꯆꯥꯅꯨꯄꯤ ꯌꯥꯎꯗꯦꯗ꯫ ꯃꯥꯅꯤꯅꯦ, ꯑꯩꯈꯣꯏꯒꯤ ꯏꯆꯥꯅꯤ꯫" ꯂꯨꯏꯉꯝꯅ, "ꯆꯠꯂꯣ, ꯃꯆꯤꯟ ꯊꯤꯗꯨꯅ ꯄꯨꯈ꯭ꯔꯦ ꯃꯈꯣꯏꯅ꯫ ꯏꯆꯥ ꯂꯧꯔꯨꯁꯤ, ꯑꯩꯒꯤ ꯏꯆꯥ ꯃꯦꯔꯤ ꯂꯧꯔꯨꯁꯤ꯫ ꯃꯈꯣꯏꯅ ꯍꯥꯠꯄꯤꯈ꯭ꯔꯅꯤ꯫ ꯑꯆꯣꯟ, ꯆꯠꯂꯣ, ꯏꯆꯥ ꯂꯧꯔꯨꯆꯣ꯫ ꯑꯃꯨꯛ ꯍꯟꯅ ꯄꯨꯔꯛꯑꯣ ꯏꯆꯥꯕꯨ꯫" ꯊꯃꯣꯏꯗ ꯈꯥꯝꯕ ꯌꯥꯗ ꯆꯥꯛꯂꯛꯄ ꯃꯩꯆꯥꯛꯅ ꯍꯦꯟꯖꯤꯜꯂꯛꯄꯅ ꯂꯨꯏꯉꯝ ꯃꯁꯥꯗꯣ ꯇꯨꯃꯤꯟꯅ ꯂꯩꯌꯨ ꯍꯥꯏꯕ ꯉꯝꯗ꯭ꯔꯦ꯫ ꯂꯤꯛ ꯑꯗꯣ ꯄꯥꯏꯗꯨꯅ ꯇꯧꯐꯝ ꯈꯪꯗ ꯂꯩꯔꯤ꯫ ꯃꯥꯒꯤ ꯅꯨꯄꯤꯒꯤ ꯃꯇꯧ ꯌꯦꯡꯕ ꯉꯝꯗ ꯅꯤꯡꯁꯦꯟ ꯌꯥꯝ ꯊꯨꯅ ꯑꯩ ꯂꯧꯔꯨꯒꯦ ꯍꯥꯏꯔꯝ ꯁꯒꯣꯜ ꯑꯗꯨ ꯊꯧꯗꯨꯅ ꯂꯥꯛꯈ꯭ꯔꯦ, ꯇꯝ ꯇꯥꯕ ꯂꯝꯕꯤ ꯑꯗꯨ ꯇꯝꯅ꯫ ꯂꯨꯏꯉꯝꯗꯤ ꯍꯔꯥꯎꯔꯦ꯫ "ꯏꯁꯣꯔꯅ ꯆꯥꯟꯕꯤꯈꯤꯌꯣ꯫" ꯍꯤꯌꯥꯏ ꯃꯁꯥ ꯑꯗꯣ ꯂꯩꯕ ꯌꯥꯗꯦ꯫ ꯂꯩꯆꯤꯜꯕꯨ ꯎꯅꯤꯡꯕꯅ ꯉꯥꯎꯔꯦ꯫ ꯂꯩꯆꯤꯜꯒꯤ ꯋꯥꯈꯜꯗ ꯅꯤꯁꯥ ꯆꯨꯔꯦ ꯃꯍꯥꯛ ꯑꯗꯣ꯫ ꯇꯝꯒꯤ ꯂꯩꯔꯥꯡ ꯃꯍꯥꯛꯇꯤ ꯆꯤꯡꯗ ꯁꯥꯠꯄꯤ ꯑꯣꯏꯔꯝꯂꯕ, ꯆꯤꯡꯒꯤ ꯂꯩꯔꯥꯡ ꯈꯨꯗꯣꯡꯂꯩ ꯑꯣꯏꯔꯝꯂꯕ, ꯅꯤꯡꯊꯦꯝ ꯃꯈꯣꯏꯅ ꯂꯥꯛꯆꯕ ꯉꯝꯈꯤꯗ꯭ꯔꯥ? ꯑꯆꯝꯕ ꯅꯥꯔꯛꯀꯤ ꯂꯩꯔꯥꯡ ꯅꯠꯂꯝꯗ꯭ꯔꯦ꯫ ꯆꯤꯡꯒꯤ ꯂꯩꯔꯥꯡ ꯑꯣꯏꯔꯝꯂꯦ, ꯅꯤꯡꯁꯦꯟꯒꯤ ꯃꯆꯥ ꯑꯣꯏꯔꯝꯂꯦ꯫ ꯋꯥꯈꯜ ꯀꯟꯅ ꯈꯜꯂꯤꯉꯩ ꯍꯤꯌꯥꯏꯒꯤ ꯃꯥꯡꯗ ꯇꯨꯔꯔꯕꯅꯤ ꯅꯨꯄꯤ ꯑꯗꯣ꯫ ꯉꯥꯟꯊꯣꯏ ꯇꯨꯁꯤꯜꯂꯛꯇꯨꯅ ꯀꯞꯂꯤ ꯀꯞꯂꯤ, "ꯌꯥꯝꯕꯨꯡ, ꯑꯩꯒꯤ ꯈꯨꯠ ꯀꯛꯈ꯭ꯔꯦ꯫ ꯌꯥꯝꯕꯨꯡ, ꯑꯩꯒꯤ ꯈꯨꯠ ꯌꯥꯎꯗ꯭ꯔꯦ꯫ ꯅꯍꯥꯛꯃꯛꯀꯤ ꯅꯆꯟꯅ ꯅꯪꯒ ꯂꯨꯍꯣꯡꯂꯅꯤ ꯍꯥꯏꯅꯔꯤꯕ ꯑꯩꯕꯨ ꯏꯈꯨꯠ ꯑꯁꯦ ꯀꯛꯈ꯭ꯔꯦ꯫ ꯅꯪ ꯀꯔꯤꯝ ꯑꯃꯠꯇ ꯇꯧꯕ ꯉꯝꯂꯣꯏꯗ꯭ꯔꯥ?" ꯍꯤꯌꯥꯏ ꯅꯨꯄꯤ ꯑꯗꯨꯗ ꯃꯨꯟꯅ ꯃꯤꯠꯌꯦꯡ ꯇꯥꯔꯛꯏ꯫ "ꯀꯔꯤ ꯃꯔꯝꯒꯤ?" "ꯂꯩꯆꯤꯜꯕꯨ ꯃꯥꯅ ꯍꯥꯠꯂꯨꯆꯣ ꯍꯥꯏꯔꯒ ꯑꯩꯅ ꯍꯥꯠꯂꯛꯇꯦ ꯍꯥꯏꯗꯨꯅ ꯏꯈꯨꯠ ꯑꯁꯦ ꯀꯛꯂꯤꯕꯅꯤ꯫ ꯑꯩꯒꯤꯗꯃꯛ ꯇꯧꯕ ꯉꯝꯂꯣꯏꯗ꯭ꯔꯥ? ꯃꯥꯕꯨ ꯁꯥꯔꯪꯗ ꯊꯝꯕꯤꯌꯨ ꯌꯥꯝꯕꯨꯡ꯫" ꯍꯤꯌꯥꯏ ꯁ꯭ꯋꯥꯏ ꯂꯥꯎꯏ ꯂꯩꯆꯤꯜꯕꯨ ꯍꯥꯠꯄ ꯄꯜꯂꯛꯄꯗ꯫ ꯐꯅ ꯐꯠꯇ꯭ꯔꯁꯨ ꯂꯩꯆꯤꯜꯕꯨꯗꯤ ꯁꯣꯛꯍꯟꯅꯤꯡꯗꯦ꯫ ꯃꯥꯒꯤ ꯑꯃꯨꯛꯇꯗꯤ ꯑꯣꯏꯍꯧꯈꯤꯒꯦ ꯍꯥꯏꯅꯁꯨ ꯈꯜꯂꯛꯂꯦ꯫ ꯐꯝꯂꯝꯕꯗꯩ ꯐꯨꯛ ꯍꯧꯒꯠꯂꯛꯏ꯫ "ꯃꯥꯃꯛꯅ ꯑꯩꯒꯤ ꯁꯅꯥꯗ ꯑꯗꯨꯝꯅ?" ꯃꯌꯥ ꯀ꯭ꯔꯛ ꯆꯤꯛ ꯏꯜꯂꯝꯕ ꯏꯅꯐꯤ ꯐꯠ ꯁꯥꯎꯝ ꯑꯃꯒ ꯂꯣꯏꯅꯅ ꯌꯥꯟꯈꯠꯂꯤ꯫ ꯑꯗꯨꯒ ꯈꯨꯠꯁꯨ ꯊꯥꯡꯂꯦꯟ ꯑꯗꯣ ꯌꯦꯞꯁꯤꯜꯂꯗꯨꯅ ꯃꯥꯡꯗ ꯃꯥꯕꯨ ꯌꯦꯡ ꯇꯨꯔꯤꯕ ꯅꯨꯄꯤ ꯑꯗꯣ ꯃꯈꯣꯡ ꯑꯗꯨꯅ ꯀꯔꯤꯁꯨ ꯂꯩꯇ ꯐꯠ ꯀꯥꯎꯊꯣꯛꯂꯝꯂꯦ, ꯂꯝꯕꯤꯗ ꯌꯦꯠꯂꯤ ꯍꯥꯏꯗꯨꯅ꯫ ꯌꯥꯝꯕꯨꯡ ꯍꯥꯏꯅ ꯁꯣꯟꯖꯍꯧꯏ꯫ ꯑꯗꯨꯕꯨ ꯇꯥꯕꯤꯗꯦ꯫ ꯃꯩꯒꯤ ꯆꯤꯡ ꯄꯣꯈꯥꯏꯔꯛꯀꯗꯧꯔꯦ꯫ ꯃꯖꯥ ꯏꯕꯨꯡꯉꯣꯒ ꯏꯕꯦꯝꯃꯒꯒꯤ ꯂꯥꯟ ꯊꯣꯛꯀꯗꯧꯔꯦ꯫ ꯈꯜꯂꯨꯗꯦ ꯑꯁꯨꯝ ꯑꯣꯏꯔꯛꯀꯅꯤ, ꯅꯤꯡꯂꯨꯗꯦ ꯑꯁꯨꯛ ꯋꯥꯔꯧꯔꯛꯀꯅꯤ, ꯂꯥꯝꯂꯨꯗꯦ ꯊꯃꯣꯏꯅ ꯏꯟꯊꯣꯔꯛꯀꯅꯤ, ꯊꯥꯖꯔꯨꯗꯦ ꯅꯪꯕꯨ ꯁꯥꯎꯅꯤꯡꯂꯛꯀꯅꯤ꯫ ꯃꯣꯏꯔꯥꯡ ꯃꯥꯡꯗ ꯆꯠꯂꯤꯕ ꯃꯍꯥꯛ ꯑꯗꯨꯗ ꯑꯃꯨꯛ ꯑꯃꯨꯛꯁꯨ ꯌꯦꯡꯉꯤ꯫ ꯅꯤꯡꯊꯧꯅ ꯄꯤꯔꯛꯄ ꯌꯥꯊꯪ ꯑꯁꯤ ꯉꯥꯛꯂꯁꯤꯔꯥ? ꯅꯠꯇ꯭ꯔꯒꯅ ꯃꯍꯥꯛ ꯉꯝꯂꯣꯏ ꯍꯥꯏꯗꯨꯅ ꯂꯩꯆꯤꯜꯕꯨ ꯊꯥꯗꯣꯛꯂꯁꯤꯔꯥ ꯍꯥꯏꯅ ꯋꯥꯈꯜ ꯃꯍꯥꯛꯇ ꯍꯟꯖꯤꯟ ꯍꯟꯖꯤꯟ ꯍꯪꯂꯛꯂꯤ꯫ ꯃꯣꯏꯔꯥꯡ ꯃꯍꯥꯛꯇꯤ ꯊꯃꯣꯏ ꯑꯗꯣ ꯀꯟꯕ ꯃꯤꯁꯛ ꯑꯃꯗꯤ ꯑꯣꯏꯔꯨꯗꯦ꯫ ꯑꯣꯏꯔꯨꯗꯕꯅꯁꯨ ꯍꯥꯏꯈ꯭ꯔꯦ ꯂꯩꯆꯤꯜꯕꯨ ꯀꯧꯗꯨꯅ꯫ "ꯂꯩꯆꯤꯜ!" ꯀꯧꯈꯤꯕ ꯑꯗꯨꯗ ꯃꯥꯡꯗ ꯁꯒꯣꯜ ꯇꯣꯡ ꯆꯠꯂꯤꯕ ꯅꯨꯄꯤ ꯑꯗꯨꯁꯨ ꯂꯦꯞꯄꯤ꯫ ꯃꯣꯏꯔꯥꯡ ꯇꯞꯅ ꯆꯪꯁꯤꯜꯂꯛꯇꯨꯅ, "ꯀꯣꯅꯨꯡꯗ ꯆꯠꯄ ꯌꯥꯔꯔꯣꯏ꯫ ꯀꯣꯅꯨꯡꯗꯒꯤ ꯏꯅꯤꯡꯊꯧꯅ ꯅꯪꯕꯨ ꯍꯥꯠꯂꯣ ꯍꯥꯏꯗꯨꯅ ꯆꯦꯄꯥꯎ ꯊꯥꯔꯛꯂꯦ꯫ ꯑꯗꯨꯕꯨ ꯑꯩ ꯀꯔꯤꯁꯨ ꯈꯪꯖꯗꯕ ꯃꯤꯑꯣꯏꯕꯗꯤ ꯍꯥꯠꯂꯣꯏ꯫ ꯀꯔꯝ ꯇꯧꯁꯤꯒꯦ ꯅꯪꯕꯣ?" ꯂꯩꯆꯤꯜꯁꯨ ꯍꯥꯏꯔꯛꯂꯤꯕ ꯋꯥꯐꯝ ꯑꯗꯨꯗ ꯉꯥꯏꯍꯥꯛ ꯋꯥꯈꯜ ꯇꯧꯏ꯫ ꯀꯅꯥꯅꯕꯨ ꯍꯔꯥꯎ ꯍꯔꯥꯎ ꯁꯤꯅꯤꯡꯒꯗꯧꯔꯤꯕꯅꯣ? ꯂꯩꯆꯤꯜ ꯇꯞꯅ, "ꯁꯦꯂꯨꯡꯕ, ꯑꯗꯨꯕꯨ ꯀꯔꯝꯅ ꯏꯅꯤꯡꯊꯧꯅ ꯅꯪꯕꯨ?" "ꯃꯈꯣꯏꯅ ꯍꯦꯛꯇ ꯄꯪꯍꯦꯟ ꯍꯦꯟꯖꯤꯟꯕ ꯌꯥꯕ ꯅꯠꯇꯦ꯫ ꯑꯩꯁꯨ ꯃꯣꯏꯔꯥꯡ ꯁꯦꯂꯨꯡꯕꯅꯤ꯫ ꯐꯠꯇꯕ ꯃꯤꯒꯤ ꯃꯥꯌꯣꯛꯇꯗꯤ ꯂꯦꯞꯀꯅꯤ꯫ ꯐꯔꯦ, ꯅꯪ ꯃꯐꯝ ꯑꯁꯤꯗ ꯑꯗꯨꯃꯛ ꯂꯩꯍꯧꯔꯣ꯫ ꯅꯪꯕꯨ ꯂꯧꯕ ꯆꯪꯍꯜꯂꯛꯇꯦ ꯍꯥꯏꯗꯨꯅ ꯑꯩ ꯈꯨꯝꯂꯨꯔꯒꯦ꯫" "ꯁꯦꯂꯨꯡꯕ, ꯑꯗꯨꯕꯨ ꯉꯁꯥꯏ ꯃꯅꯥꯏ ꯑꯃꯅ ꯎꯈ꯭ꯔꯕ ꯑꯗꯨꯗꯤ?" "ꯑꯗꯨꯒꯤꯕꯨ ꯀꯔꯤꯒꯤ ꯋꯥꯔꯤꯕ ꯅꯪꯅ? ꯑꯩ ꯑꯗꯨꯃꯛ ꯇꯧꯒꯦꯀꯣ꯫ ꯑꯩ ꯆꯠꯂꯒꯦ꯫ ꯅꯤꯡꯊꯤꯅ ꯃꯐꯝ ꯑꯁꯤꯃꯗ ꯂꯩꯍꯧꯔꯣ꯫ ꯅꯪꯒꯤ ꯏꯃꯥꯍꯣꯏꯅ ꯆꯠꯈꯤꯕ ꯎꯃꯪ ꯑꯗꯨꯗꯤ ꯁꯤꯗꯒꯤ ꯈꯔ ꯆꯠꯂꯒ ꯑꯗꯨꯃꯛ ꯂꯩꯔꯕꯅꯤ꯫ ꯎꯃꯪ ꯑꯗꯨꯗ ꯆꯠꯂꯨꯈꯤꯒꯦ ꯍꯥꯏꯕ꯭ꯔꯥ, ꯎꯈ꯭ꯔꯨꯜ ꯃꯥꯏꯀꯩꯗ ꯑꯃꯨꯛ ꯍꯟꯈ꯭ꯔꯒꯦ ꯍꯥꯏꯕ꯭ꯔꯥ, ꯅꯪꯒꯤ ꯑꯄꯥꯝꯕ ꯇꯧꯔꯣ꯫" ꯍꯥꯏꯔꯝ ꯃꯣꯏꯔꯥꯡ ꯃꯐꯝ ꯑꯗꯨ ꯊꯥꯗꯣꯛꯂꯗꯨꯅ ꯌꯥꯝꯅ ꯊꯨꯅ ꯆꯠꯈ꯭ꯔꯦ꯫ ꯆꯠꯈꯤꯕ ꯃꯤꯀꯨꯞ ꯑꯗꯨꯗ ꯂꯨꯆꯤꯡꯕꯨ ꯃꯥꯅ ꯍꯥꯏꯖꯤꯟꯕꯅꯤ ꯁꯦꯡꯗꯣꯛꯂꯝꯂꯕꯗꯤ ꯀꯌꯥꯗ ꯅꯨꯡꯉꯥꯏꯖꯔꯝꯒꯗꯕ꯫ ꯋꯥꯔꯧꯕꯁꯨ ꯀꯣꯛꯂꯝꯕ ꯌꯥꯕꯅꯤ, ꯑꯗꯨꯕꯨ ꯀꯣꯛꯈꯤꯗ꯭ꯔꯦ꯫ ꯃꯤꯀꯨꯞ ꯑꯗꯨꯗꯗꯤ ꯍꯦꯟꯅ ꯍꯦꯟꯅ ꯃꯤꯔꯥꯏꯔꯛꯄ, ꯃꯊꯟꯅꯇ ꯄ꯭ꯔꯣꯛ ꯄ꯭ꯔꯣꯛ ꯆꯥꯛꯂꯛꯄꯅꯤ꯫ ꯅꯨꯄꯤ ꯃꯍꯥꯛ ꯑꯗꯣ ꯃꯃꯥ ꯃꯄꯥꯒꯤ ꯃꯅꯥꯛꯇ ꯆꯠꯂꯒꯦ ꯈꯟ ꯍꯥꯏꯔꯝꯕ ꯎꯃꯪ ꯑꯗꯣ ꯇꯝꯅ ꯂꯥꯛꯈ꯭ꯔꯦ꯫ ꯁꯣꯝꯗꯅ ꯀꯣꯅꯨꯡꯗ ꯃꯖꯥꯏꯕꯨꯡꯉꯣ ꯌꯥꯝꯅ ꯁꯥꯎꯅ ꯂꯥꯛꯈꯤꯕꯅ ꯃꯖꯥꯏꯕꯦꯝꯃꯒꯤ ꯊꯣꯡꯖꯤꯟ ꯑꯗꯨꯗ ꯂꯦꯞꯂꯔꯦ꯫ ꯑꯗꯨꯒ ꯀꯟꯅ ꯀꯧꯔꯛꯏ, "ꯂꯥꯡꯂꯦꯟ! ꯂꯥꯡꯂꯦꯟꯊꯣꯏ! ꯃꯄꯥꯟꯗ ꯊꯣꯛꯂꯛꯎ, ꯋꯥꯔꯤ ꯈꯔ ꯁꯥꯁꯤ꯫" ꯂꯥꯡꯂꯦꯟꯁꯨ ꯃꯌꯥꯝꯕꯨꯡ ꯑꯗꯨꯅ ꯀꯧꯔꯕ ꯑꯗꯨꯗꯗꯤ ꯊꯣꯡ ꯑꯗꯨ ꯍꯥꯡꯗꯨꯅ ꯊꯣꯛꯂꯛꯂꯦ꯫ ꯁꯥꯊꯤꯈ꯭ꯔꯕ ꯍꯤꯌꯥꯏꯅꯤ ꯇꯞꯅ ꯐꯥꯖꯤꯟꯗꯨꯅ, "ꯀꯔꯤꯒꯤ ꯉꯥꯟꯊꯣꯏꯕꯨ ꯅꯪꯅ ꯑꯩꯒꯤ ꯁꯅꯥ ꯍꯥꯠꯅꯕ ꯊꯥꯕꯅꯣ? ꯅꯪ ꯈꯪꯗꯕ꯭ꯔꯥ ꯂꯥꯡꯂꯦꯟ? ꯃꯥꯁꯦ ꯑꯩꯒꯤ ꯁꯤꯖ ꯑꯣꯏꯒꯗꯕꯅꯤ ꯍꯥꯏꯕ ꯑꯗꯣ?" ꯂꯥꯡꯂꯦꯟ ꯈꯖꯤꯛ ꯄꯜꯂꯤ꯫ ꯃꯌꯥꯝꯕꯨꯡꯗꯤ ꯀꯤꯔꯞ ꯆꯠꯂꯤ꯫ "ꯌꯥꯝꯕꯣꯡ, ꯑꯩꯒꯤ ꯂꯝꯕꯤꯗ ꯑꯄꯟꯕ ꯄꯤꯕꯅ ꯑꯩꯅ ꯍꯥꯠꯂꯨ ꯆꯣꯊꯥꯕꯅꯤ꯫ ꯃꯁꯤꯗ ꯀꯔꯤ ꯀꯥꯏꯕꯒꯦ?" "ꯌꯥꯝꯅ ꯀꯛꯂꯝꯂꯤ ꯏꯆꯟꯗꯤ꯫ ꯏꯐꯣꯡ ꯐꯣꯡꯅ ꯑꯗꯨꯛ ꯍꯥꯏꯕ꯫ ꯅꯪ ꯑꯩꯒꯤ ꯏꯆꯟꯅꯤ꯫ ꯑꯩꯕꯨ ꯋꯥ ꯉꯥꯡꯍꯟꯒꯅꯨ꯫ ꯃꯩꯇꯩ ꯄ꯭ꯔꯖꯥ ꯃꯩ ꯊꯥꯔꯒ ꯍꯥꯠꯀꯦꯔꯥ ꯅꯪꯒꯤ ꯑꯄꯥꯝꯕꯅꯤ꯫ ꯑꯗꯨꯕꯨ ꯁꯅꯥꯒꯤ ꯇꯨꯈꯣꯡ ꯅꯥꯝꯃ ꯁꯣꯛꯄ ꯌꯥꯔꯣꯏ꯫ ꯅꯪꯅ ꯁꯅꯥ ꯍꯥꯠꯅꯤꯡꯂꯕꯁꯨ ꯑꯩꯒꯤ ꯑꯣꯏꯈꯤꯒꯦ ꯑꯃꯨꯛꯇꯗꯤ꯫" ꯅꯨꯡꯁꯤꯔꯤꯕ꯭ꯔꯥ ꯅꯠꯇ꯭ꯔꯒ ꯀꯔꯤꯅꯣ? ꯃꯥꯒꯤ ꯋꯥꯈꯜ ꯑꯁꯦ ꯑꯉꯛꯄꯅꯤ꯫ ꯂꯥꯡꯂꯦꯟꯁꯨ ꯇꯨꯃꯤꯟꯅ ꯂꯩ꯫ ꯀꯤꯕꯅ ꯇꯨꯃꯤꯟꯅ ꯂꯩꯕ ꯑꯣꯏꯔꯕ ꯃꯥꯜꯂꯤ꯫ ꯉꯥꯟꯊꯣꯏ ꯃꯥꯒꯤ ꯃꯤꯆꯪ ꯆꯪꯒꯗ꯭ꯔꯥ ꯍꯥꯏꯔꯒ ꯁꯅꯥ ꯁꯅꯥ ꯇꯧꯈꯤꯕ ꯑꯗꯨꯗ ꯄ꯭ꯔꯣꯛ ꯄ꯭ꯔꯣꯛ ꯆꯥꯛꯂꯦ꯫ ꯎꯔꯤꯕꯅꯤ ꯃꯥꯁꯨ꯫ ꯅꯤꯡꯊꯧꯁꯨ ꯆꯪꯁꯤꯜꯂꯛꯏ꯫ ꯍꯤꯌꯥꯏꯅ, "ꯏꯄꯥꯁꯨ ꯇꯥꯕꯤꯌꯨ꯫ ꯁꯅꯥꯕꯨ ꯁꯣꯛꯍꯟꯅꯤꯡꯕꯒꯤ ꯋꯥꯈꯜ ꯂꯩꯔꯝꯂꯕꯗꯤ ꯋꯥꯈꯜ ꯑꯗꯣ ꯃꯥꯡꯍꯟꯕꯤꯈꯣ꯫ ꯁꯅꯥꯗꯤ ꯁꯨꯞꯅꯒꯤ ꯑꯩꯅ ꯅꯠꯇ ꯁꯣꯛꯄ ꯌꯥꯔꯣꯏ꯫" ꯂꯨꯄꯥ ꯇꯞꯅ, "ꯀꯔꯤꯒꯤ ꯁꯣꯛꯀꯅꯤ? ꯏꯆꯥꯅ ꯑꯗꯨꯛ ꯄꯥꯝꯂꯕꯗꯤ ꯅꯪꯕꯨ ꯄꯨꯔꯛꯎꯗꯅ ꯃꯥ꯫" "ꯑꯩ ꯍꯧꯖꯤꯛꯃꯛ ꯆꯠꯂꯕꯅꯤ꯫ ꯃꯥꯕꯨ ꯎꯃꯪ ꯈꯨꯗꯤꯡ ꯊꯤꯗꯨꯅ ꯄꯨꯔꯛꯀꯅꯤ꯫" "ꯎꯃꯪꯗ ꯊꯤꯔꯒ ꯐꯪꯂꯣꯏ꯫ ꯊꯤꯒꯦ ꯍꯥꯏꯔꯕꯗꯤ ꯅꯤꯡꯁꯦꯟꯒꯤ ꯃꯅꯥꯛꯇ ꯆꯠꯂꯣ꯫" ꯍꯤꯌꯥꯏ ꯅꯣꯛꯐꯦꯠ ꯌꯦꯡꯂꯝꯂꯒ ꯊꯣꯛꯈ꯭ꯔꯦ꯫ ꯂꯨꯄꯥ ꯇꯞꯅ, "ꯎꯄꯥꯏ ꯂꯩꯇꯦꯅꯦ꯫ ꯃꯥꯅ ꯑꯁꯨꯛ ꯄꯥꯝꯈ꯭ꯔꯕꯅꯤꯅ ꯄꯤꯕ ꯇꯥꯕꯅꯤ꯫ ꯑꯩꯒꯤ ꯋꯥꯈꯜ ꯍꯟꯗꯣꯛꯄ ꯇꯥꯕꯅꯤ꯫ ꯑꯩꯅ ꯊꯥꯈ꯭ꯔꯤꯕ ꯆꯤꯊꯤ ꯑꯗꯨꯒ꯫" ꯂꯩꯃꯁꯨ ꯄꯨꯝꯅꯃꯛ ꯇꯥꯔꯤꯕꯅꯤ꯫ ꯃꯥꯗꯤ ꯂꯥꯡꯂꯦꯟꯕꯨ ꯐꯨꯅꯤꯡꯕꯅ ꯂꯣꯏꯔꯕꯅꯤ꯫ ꯁꯣꯝꯗ ꯂꯩꯆꯤꯜ ꯂꯥꯛꯄꯅ ꯎꯃꯪ ꯑꯃ ꯂꯥꯟꯁꯤꯜꯂꯛꯂꯦ꯫ ꯑꯗꯨꯕꯨ ꯃꯃꯥ ꯃꯄꯥꯒꯤ ꯃꯃꯤ ꯇꯥꯗꯦ꯫ ꯌꯨꯝ ꯑꯃ ꯂꯩꯕꯒꯤꯁꯨ ꯃꯃꯤ ꯃꯆꯦꯠ ꯑꯃ ꯐꯥꯎꯕ ꯐꯪꯂꯝꯗꯦ꯫ ꯃꯤꯀꯨꯞ ꯑꯗꯨꯗ ꯀꯗꯣꯝꯗꯒꯤ ꯀꯥꯞꯂꯛꯄ ꯇꯦꯟꯖꯩꯅꯣ ꯃꯥꯒꯤ ꯁꯝꯂꯥꯡ ꯍꯨꯝꯅ ꯄꯥꯏꯈꯤꯕ꯫ ꯂꯩꯆꯤꯜ ꯁ꯭ꯋꯥꯏ ꯂꯥꯎꯏ꯫ ꯌꯥꯝꯅ ꯊꯨꯅꯁꯨ ꯃꯅꯤꯡ ꯍꯟꯗꯨꯅ ꯌꯦꯡꯂꯛꯄꯅꯤ꯫ ꯀꯅꯥꯅꯣ ꯃꯥꯕꯨ ꯍꯥꯠꯅꯕ ꯍꯣꯠꯅꯔꯛꯄ? ꯀꯥꯞꯂꯛꯄ ꯈꯨꯀꯥꯞ ꯑꯗꯣ ꯌꯥꯝꯅ ꯍꯩꯇꯕ ꯑꯃꯒꯤ ꯈꯨꯀꯥꯞ ꯅꯠꯇꯦ꯫ ꯄꯥꯜꯍꯜꯂꯣꯏ ꯈꯟꯅ ꯄꯥꯜꯍꯟꯗꯕꯅꯤ꯫ ꯑꯗꯨꯕꯨ ꯊꯃꯣꯏꯒꯤ ꯑꯁꯥꯎꯕ ꯈꯥꯝꯕꯤꯂꯛꯇ ꯑꯉꯛꯄ ꯑꯃꯒꯤꯁꯨ ꯊꯃꯣꯏꯗ ꯃꯃꯤ ꯇꯥꯔꯛꯂꯦ꯫ ꯀꯔꯤꯅꯣ ꯃꯥꯅ ꯉꯁꯤ ꯃꯥꯒꯤ ꯃꯤꯠꯇ ꯎꯔꯤꯕ ꯃꯤꯁꯛ ꯑꯗꯣ ꯆꯨꯝꯂꯕ꯭ꯔꯥ, ꯁꯦꯡꯂꯕ꯭ꯔꯥ? ꯊꯃꯣꯏꯒꯤ ꯀꯥꯔꯝꯕ ꯀꯩꯔꯥꯛꯇ ꯃꯇꯣꯜ ꯌꯧꯅ ꯀꯥꯗ꯭ꯔꯤꯉꯩ ꯍꯥꯏꯊꯗꯨꯅꯁꯨ ꯇꯥꯔꯛꯂꯕꯣꯏ? ꯊꯃꯣꯏ ꯃꯥꯗꯣ ꯀꯥꯏꯔꯕꯣꯏ? ꯀꯔꯤꯅꯣ ꯃꯥꯅ ꯉꯁꯤ ꯎꯔꯤꯕ? ꯅꯪꯃꯛꯅ ꯏꯐꯝꯗ꯫ ꯃꯥꯅꯤ, ꯀꯥꯞꯂꯛꯂꯤꯕ ꯃꯤꯁꯛ ꯑꯗꯣ ꯂꯨꯆꯤꯡꯅꯤ꯫ ꯇꯦꯟ ꯂꯪꯊꯣꯛꯈꯤ, ꯐꯩꯅ ꯅꯣꯛꯇꯨꯅ ꯆꯪꯁꯤꯜꯂꯛꯏ꯫ ꯂꯩꯆꯤꯜ ꯃꯤꯠꯂꯨ ꯑꯅꯤꯗ ꯈꯪꯍꯧꯗ ꯈꯥꯝꯕ ꯌꯥꯗ ꯄꯤꯔꯥꯡ ꯑꯃ ꯏꯍꯧꯔꯛꯇꯨꯅ ꯃꯁꯥ ꯑꯗꯣ ꯐꯨꯟꯒꯠꯈ꯭ꯔꯦ꯫ ꯊꯃꯣꯏꯗꯁꯨ ꯁꯣꯟꯈꯤ꯫ ꯑꯣ, ꯗꯦꯃꯟꯒꯤ ꯊꯃꯣꯏꯗꯤ ꯑꯁꯨꯃꯥꯏꯅ ꯇꯧꯕ ꯑꯣꯏꯔꯦ꯫ ꯃꯥꯗꯤ ꯑꯩꯕꯨ ꯅꯨꯡꯁꯤꯕ ꯁꯥꯕ ꯑꯣꯏꯔꯦ꯫ ꯃꯥꯗꯤ ꯑꯩꯕꯨ ꯍꯥꯠꯅꯕ ꯍꯣꯠꯅꯕ ꯑꯣꯏꯔꯦ꯫ ꯑꯩꯅꯗꯤ ꯑꯩꯒꯤꯗꯃꯛ ꯂꯦꯞꯄꯅꯦ ꯈꯟꯕ꯫ ꯂꯨꯆꯤꯡ ꯂꯩꯆꯤꯜ ꯃꯥꯒꯤ ꯊꯃꯣꯏꯒꯤ ꯋꯥ ꯈꯟꯍꯟꯗ, "ꯀꯩꯅꯣ ꯌꯥꯝ ꯉꯛꯄ꯭ꯔꯣ ꯍꯥꯏꯁꯦ? ꯑꯗꯨꯛ ꯃꯨꯟꯅ ꯅꯃꯤꯠꯀꯥꯗꯣ ꯏꯔꯥ ꯊꯥꯡꯕ ꯃꯈꯩ ꯌꯦꯡꯂꯤꯕ ꯑꯗꯨꯅ?" ꯂꯩꯆꯤꯜ ꯊꯃꯣꯏ ꯀꯟꯈ꯭ꯔꯕ ꯃꯍꯥꯛꯅ ꯍꯥꯏꯔꯛꯄ ꯊꯃꯣꯏꯗ ꯊꯤꯟꯕ ꯋꯥꯍꯩ ꯑꯗꯣ ꯇꯥꯅꯤꯡꯗꯦ꯫ ꯇꯞꯅ ꯍꯪꯂꯛꯏ, "ꯀꯔꯤ ꯄꯥꯝꯃꯤ ꯅꯪꯅ ꯑꯃꯨꯛ ꯃꯐꯝ ꯑꯁꯤꯗ ꯂꯥꯛꯏꯁꯦ?" ꯂꯨꯆꯤꯡ ꯇꯞꯅ ꯅꯣꯛꯇꯨꯅ, "ꯑꯩꯅ ꯂꯥꯛꯄꯁꯦ ꯅꯪꯒꯤ ꯅꯐꯝꯗ ꯂꯩꯔꯤꯕ ꯑꯩꯒꯤ ꯑꯣꯏꯕ ꯄꯣꯠ ꯑꯗꯣ ꯄꯥꯝꯃꯤ꯫ ꯃꯅꯤ ꯑꯗꯣ ꯄꯥꯝꯃꯤ꯫ ꯑꯩꯉꯣꯟꯗ ꯄꯤꯔꯛꯑꯣ꯫" ꯂꯩꯆꯤꯜ ꯃꯨꯟꯅ ꯌꯦꯡꯂꯛꯏ꯫ "ꯑꯩꯗꯤ ꯀꯩꯒꯤ ꯄꯤꯗꯣꯏꯕ? ꯏꯐꯝꯗ ꯂꯩꯔꯤꯕ ꯄꯣꯠꯁꯛ ꯑꯁꯤ ꯑꯩꯅ ꯍꯦꯛꯇ ꯄꯤꯒꯗ꯭ꯔꯥ? ꯄꯤꯔꯣꯏꯅ꯫ ꯅꯇꯤꯛ ꯂꯩꯔꯒ ꯂꯧ꯫" "ꯅꯪꯕꯨ ꯑꯩ ꯀꯤꯗꯕ꯭ꯔꯣ? ꯅꯪꯕꯨ ꯑꯩ ꯀꯤꯕ ꯐꯥꯎꯗꯕ꯭ꯔꯕ? ꯅꯪ ꯀꯅꯥ ꯑꯣꯏꯗꯅ ꯑꯩꯅ ꯅꯪꯕꯨ ꯀꯤꯗꯣꯏꯕ, ꯍꯥ? ꯑꯩ ꯗꯦꯃꯟ꯫ ꯅꯈꯣꯏꯒꯤ ꯄꯨꯟꯁꯤꯕꯨ ꯈꯨꯗꯛꯇ ꯃꯥꯡꯍꯟꯕ ꯉꯝꯕ ꯗꯦꯃꯟꯅꯤ꯫" "ꯑꯗꯨꯗꯤ ꯑꯩꯅ ꯀꯅꯥ? ꯑꯩꯁꯦ ꯀꯅꯥꯅꯣꯕ? ꯅꯈꯣꯏꯒꯨꯝꯕ ꯗꯦꯃꯟ ꯀꯌꯥꯕꯨ ꯊꯋꯥꯏ ꯂꯧꯅꯕ ꯊꯣꯛꯂꯛꯄ ꯍꯟꯇꯔ꯫" ꯂꯨꯆꯤꯡ ꯃꯌꯥꯒꯤ ꯌꯥꯇꯣꯜ ꯈꯖꯤꯛ ꯎꯅ ꯅꯣꯛꯈꯤ꯫ ꯀꯔꯦꯝꯅꯔꯤꯕꯅꯤ ꯃꯥꯒꯤꯗꯣ꯫ ꯑꯗꯨꯕꯨ ꯉꯥꯟꯊꯣꯏꯅ ꯋꯥꯈꯜ ꯑꯗꯣ ꯈꯨꯗꯨꯝ ꯐꯅ ꯆꯟꯈ꯭ꯔꯕꯁꯨ, ꯊꯃꯣꯏ ꯑꯗꯨꯗꯗꯤ ꯃꯥꯒꯤ ꯃꯃꯤ ꯇꯥꯗꯕ꯭ꯔꯥ ꯍꯥꯏꯕꯗꯤ ꯇꯥꯔꯤ꯫ ꯑꯃꯨꯛꯃꯨꯛ ꯊꯃꯣꯏ ꯃꯄꯥ ꯑꯗꯨꯗ ꯇꯞꯅ ꯅꯥꯜꯂꯤ꯫ ꯎꯏ, ꯂꯩꯆꯤꯜ ꯃꯍꯥꯛꯁꯨ꯫ ꯂꯩꯆꯤꯜ ꯇꯞꯅ, "ꯃꯐꯝ ꯑꯁꯤ ꯊꯥꯗꯣꯛꯇꯨꯅ ꯆꯠꯈ꯭ꯔꯣ꯫ ꯅꯪꯒꯤ ꯅꯁꯛ ꯑꯗꯣ ꯑꯃꯨꯛ ꯍꯟꯅ ꯑꯩꯒꯤ ꯏꯐꯝꯗ ꯎꯠꯂꯛꯂꯅꯨ꯫ ꯍꯟꯖꯤꯟ ꯍꯟꯖꯤꯟ ꯀꯥꯏꯍꯧꯕꯁꯨ ꯂꯥꯛꯂꯒꯅꯨ꯫ ꯅꯈꯣꯏꯒꯤ ꯊꯃꯣꯏ ꯑꯩ ꯉꯁꯤꯇ ꯃꯌꯦꯛ ꯁꯦꯡꯅ ꯈꯪꯂꯦ, ꯂꯨꯆꯤꯡ꯫" ꯂꯨꯆꯤꯡ ꯐꯩꯅ ꯅꯣꯛꯂꯒ, "ꯂꯩꯆꯤꯜ, ꯄꯤꯔꯣ ꯀꯥꯟꯗꯦ꯫ ꯅꯪ ꯅꯁꯥꯅ ꯂꯧꯊꯣꯛꯆꯕꯗꯤ ꯉꯝꯒꯅꯤ꯫ ꯑꯩꯕꯨ ꯅꯝꯗꯅ ꯃꯤ ꯑꯃꯕꯨ ꯑꯃꯨꯛ ꯍꯥꯠꯍꯜꯂꯒꯅꯨ꯫" ꯊꯃꯣꯏꯗ ꯐꯥꯎꯔꯤꯕ ꯃꯍꯨ ꯄꯨꯕ ꯁꯥꯍꯨꯝ ꯑꯗꯨꯃꯗꯤ ꯐꯥꯊꯖꯗꯨꯅ ꯂꯩꯆꯤꯜꯁꯨ ꯃꯥꯏꯈꯨꯝ ꯃꯊꯪ ꯃꯊꯪ ꯀꯨꯞꯁꯤꯟꯈ꯭ꯔꯦ꯫ "ꯅꯪ ꯀꯌꯥꯝ ꯀꯟꯕ ꯃꯤꯅꯣ? ꯑꯩ ꯅꯪ ꯅꯋꯥ ꯂꯧꯗꯦ꯫ ꯑꯩ ꯆꯠꯂꯒꯦ, ꯅꯪꯁꯨ ꯆꯠꯂꯣ꯫ ꯂꯥꯛꯂꯅꯨ꯫ ꯑꯩ ꯀꯣꯅꯨꯡ ꯀꯥꯔꯨꯗꯣꯏꯅꯤ꯫" "ꯁꯤꯡꯅꯕ ꯊꯝꯒꯨꯝꯁꯤꯗ꯫ ꯑꯩ ꯗꯦꯃꯟꯅꯤ, ꯑꯃꯨꯛꯀꯁꯨ ꯍꯥꯏꯖꯔꯤ꯫" "ꯑꯩꯁꯨ ꯍꯟꯇꯔꯅꯤ, ꯍꯟꯅ ꯍꯟꯅ ꯍꯥꯏꯖꯔꯤ꯫" ꯂꯨꯆꯤꯡ ꯃꯃꯤꯠ ꯑꯗꯣ ꯉꯥꯡꯁꯤꯜꯂꯛꯂꯦ꯫ ꯃꯁꯥ ꯑꯗꯨꯁꯨ ꯐꯟꯗꯣꯔꯛꯂꯦ꯫ ꯂꯩꯆꯤꯜꯅ ꯇꯣꯡꯂꯤꯕ ꯁꯒꯣꯜ ꯑꯗꯣ ꯃꯐꯝ ꯑꯗꯨꯗꯒꯤ ꯆꯦꯟꯅꯕ ꯍꯣꯠꯅꯔꯛꯄꯅ ꯂꯩꯆꯤꯜꯅꯁꯨ ꯑꯗꯨꯃꯛ ꯆꯦꯟꯍꯟꯈꯤ꯫ ꯂꯩꯆꯤꯜ ꯇꯞꯅ, "ꯑꯩꯅ ꯅꯪ ꯀꯤꯒꯅꯤ ꯈꯟꯕ꯭ꯔꯥ? ꯑꯩꯁꯦ ꯍꯟꯇꯔ ꯑꯣꯏꯔꯁꯨ ꯑꯁꯣꯟꯕ ꯗꯦꯃꯟ ꯑꯃ ꯐꯥꯎꯕ ꯍꯥꯠꯄ ꯉꯝꯂꯣꯏꯗꯕ ꯍꯟꯇꯔꯅꯤ ꯈꯟꯕ꯭ꯔꯥ? ꯅꯪꯒ ꯂꯣꯏꯅꯕ ꯑꯗꯨꯅ ꯅꯪꯅ ꯑꯩꯕꯨ ꯀꯤꯈꯤꯅꯤ ꯈꯟꯅ ꯉꯁꯤ ꯐꯥꯎꯕ ꯑꯩꯒꯤ ꯇꯧꯕ ꯉꯝꯕ ꯅꯐꯝꯗ ꯂꯣꯠꯇꯨꯅ ꯂꯥꯛꯄꯅꯤ꯫ ꯐꯔꯦ, ꯂꯥꯟ ꯄꯥꯝꯂꯗꯤ ꯂꯥꯟꯊꯦꯡꯅꯔꯁꯤ꯫ ꯆꯥꯡꯌꯦꯡꯅꯕ ꯇꯥꯔꯦꯅꯦ꯫" ꯍꯥꯏꯗꯨꯅ ꯂꯩꯆꯤꯜ ꯂꯨꯆꯤꯡꯕꯨ ꯃꯨꯟꯅ ꯌꯦꯡꯂꯛꯏ꯫ ꯊꯃꯣꯏ ꯃꯥꯗꯤ ꯄꯨꯕ ꯉꯝꯗ꯭ꯔꯕꯅꯤ꯫ ꯎꯅ ꯎꯅ ꯃꯤꯠꯂꯨ ꯑꯅꯤꯃꯛ ꯍꯤꯒꯣꯛ ꯃꯆꯨ ꯑꯣꯏꯔꯛꯂꯦ꯫ ꯃꯈꯨꯠ ꯑꯅꯤ ꯑꯗꯨꯁꯨ ꯃꯅꯤꯟ ꯀꯥꯔꯛꯇꯨꯅ ꯃꯤꯠꯃꯥꯡꯃꯛꯇꯗ ꯃꯩꯒ ꯂꯣꯏꯅꯅ ꯊꯥꯡꯁꯥꯡ ꯃꯈꯨꯠ ꯑꯗꯨꯗ ꯊꯣꯔꯛꯂꯦ꯫ ꯂꯩꯆꯤꯜ ꯇꯞꯅ, "ꯍꯟꯈ꯭ꯔꯣ, ꯃꯇꯝ ꯂꯩꯔꯤ ꯅꯪꯒꯤ꯫" ꯂꯨꯆꯤꯡ ꯃꯋꯥ ꯂꯧꯗꯦ꯫ ꯑꯗꯨꯒꯤ ꯃꯍꯨꯠ ꯂꯩꯆꯤꯜ ꯇꯝꯅ ꯄꯥꯏꯁꯤꯜꯂꯛꯂꯦ꯫ ꯂꯩꯆꯤꯜꯁꯨ ꯃꯈꯨꯠ ꯑꯗꯣ ꯐꯥꯖꯤꯟꯕ ꯉꯝꯗ ꯊꯥꯡꯁꯥꯡ ꯑꯗꯣ ꯍꯥꯏꯗꯣꯔꯛꯂꯦ꯫ ꯀꯔꯤꯒꯤ ꯂꯣꯠꯇꯨꯅ ꯂꯩꯔꯝꯕ꯭ꯔꯥ ꯃꯇꯝ ꯀꯨꯏꯕꯁꯦ? ꯂꯨꯆꯤꯡꯅ ꯃꯥꯒꯤ ꯍꯛꯆꯥꯡꯗ ꯊꯦꯡꯒꯦ ꯍꯥꯏꯕ ꯐꯥꯎꯕ ꯐꯪꯈꯤꯗ꯭ꯔꯦ꯫ ꯂꯩꯆꯤꯜꯅ ꯁꯔꯤꯠ ꯁꯔꯥ ꯇꯧꯗꯨꯅ ꯊꯩ꯫ ꯂꯩꯆꯤꯜꯅ ꯂꯨꯆꯤꯡꯕꯨ ꯁꯣꯛꯍꯟꯅꯕ ꯇꯥꯟꯖꯥꯗꯤ ꯌꯥꯝꯅ ꯐꯪꯉꯤ, ꯑꯗꯨꯃꯛꯄꯨ ꯃꯥꯅ ꯁꯣꯛꯍꯟꯗꯦ꯫ ꯂꯩꯆꯤꯜ ꯇꯞꯅ, "ꯂꯨꯆꯤꯡ, ꯅꯪꯕꯨ ꯍꯜꯂꯣ ꯀꯩꯗꯧꯒꯦ? ꯑꯩ꯫" ꯂꯨꯆꯤꯡꯅ, ꯑꯩꯗꯤ ꯀꯩꯒꯤ ꯍꯟꯗꯣꯏꯕ? ꯅꯪ ꯀꯅꯥ?" ꯍꯥꯏꯕ ꯃꯄꯨꯡ ꯐꯥꯗ꯭ꯔꯤꯉꯩ ꯂꯩꯆꯤꯜꯅ ꯂꯨꯆꯤꯡꯒꯤ ꯄꯨꯛꯆꯦꯞ ꯑꯗꯨꯗ ꯃꯥꯅ ꯄꯥꯏꯔꯤꯕ ꯃꯅꯤꯟ ꯀꯥꯔꯕ ꯊꯥꯡ ꯑꯗꯨꯅ ꯈꯪꯊꯤꯟ ꯊꯤꯟꯖꯤꯜꯂꯛꯏ꯫ ꯀꯔꯝꯅ ꯊꯤꯟꯈꯤꯕ ꯃꯁꯥ ꯐꯥꯎꯕ ꯈꯪꯍꯧꯗ꯭ꯔꯦ꯫ ꯂꯩꯆꯤꯜ ꯄꯥꯈꯠꯅ, "ꯂꯨꯆꯤꯡ!" ꯑꯗꯨꯕꯨ ꯃꯤꯀꯨꯞ ꯑꯗꯨꯗ ꯃꯥ ꯃꯤꯅꯨꯡꯁꯤ ꯑꯃ ꯎꯠꯄ ꯌꯥꯔꯔꯣꯏ ꯈꯟꯗꯨꯅ ꯎꯠꯈꯤꯗ꯭ꯔꯦ꯫ ꯃꯤꯠꯂꯨ ꯑꯅꯤ ꯑꯗꯨꯃꯗꯤ ꯃꯌꯦꯛ ꯁꯦꯡꯅ ꯃꯥꯡꯗ ꯂꯩꯕ ꯄꯣꯠꯁꯛ ꯑꯗꯨꯕꯨ ꯎꯒꯦ ꯐꯪꯂꯛꯇ꯭ꯔꯦ꯫ ꯄꯤꯔꯥꯡꯅ ꯅꯤꯛ ꯅꯤꯛ ꯂꯥꯎꯈ꯭ꯔꯦ꯫ ꯂꯨꯆꯤꯡꯁꯨ ꯊꯃꯣꯏꯒꯤ ꯑꯣꯏꯕ ꯀꯥꯆꯤꯟꯗꯒꯤ ꯉꯥꯜꯂꯛꯄ ꯃꯩꯉꯥꯟꯒ ꯂꯣꯏꯅꯅ ꯇꯞꯅ ꯀꯧꯔꯛꯏ, "ꯁꯅꯥ!" ꯂꯩꯆꯤꯜ ꯈꯣꯟꯖꯦꯜ ꯑꯗꯨꯗ ꯃꯁꯥ ꯑꯗꯨ ꯅꯤꯛꯈ꯭ꯔꯦ꯫ ꯃꯈꯨꯠꯇꯒꯤ ꯊꯥꯡ ꯃꯈꯥꯗ ꯇꯥꯈ꯭ꯔꯦ꯫ ꯄꯥꯈꯠꯅꯁꯨ ꯂꯨꯆꯤꯡꯒꯤ ꯃꯈꯨꯠ ꯑꯗꯣ ꯄꯥꯏꯁꯤꯜꯂꯛꯏ꯫ "ꯂꯨꯆꯤꯡ, ꯑꯩ ꯂꯥꯜꯂꯦ꯫ ꯁꯦ, ꯑꯩ ꯈꯪꯍꯧꯗ꯭ꯔꯦ꯫" ꯂꯨꯆꯤꯡꯗꯤ ꯏꯈꯦꯡ ꯇꯞꯅ ꯇꯞꯅ ꯆꯦꯟꯊꯔꯛꯂꯦ꯫ ꯀꯌꯥꯝ ꯂꯨꯅ ꯊꯤꯟꯈ꯭ꯔꯕꯅꯣ? ꯂꯩꯆꯤꯜꯅ, "ꯑꯩꯅ ꯃꯤꯀꯨꯞ ꯑꯃꯒꯤ ꯐꯥꯒꯤ ꯇꯧꯕꯅꯦ꯫ ꯂꯥꯛꯑꯣꯁꯦ, ꯑꯩ ꯃꯅꯤ ꯄꯥꯝꯗꯦ꯫ ꯄꯤꯒꯦ꯫ ꯑꯩꯒꯤ ꯊꯋꯥꯏ ꯑꯁꯦ ꯀꯠꯂꯒ ꯑꯩ ꯄꯤꯒꯦꯁꯦ꯫" ꯍꯥꯏꯗꯨꯅ ꯊꯥꯡ ꯑꯗꯣ ꯂꯥꯝꯈ꯭ꯔꯦ꯫ ꯃꯤꯠꯃꯥꯡ ꯑꯗꯨꯗ ꯊꯥꯡꯁꯥꯡ ꯑꯗꯨꯅ ꯊꯤꯟꯖꯤꯟꯕꯅꯤ꯫ ꯑꯗꯨꯕꯨ ꯃꯍꯥꯛꯀꯤ ꯃꯈꯨꯠ ꯑꯗꯣ ꯀꯅꯥ ꯑꯃꯒꯤ ꯃꯈꯨꯠꯅ ꯇꯥꯞ ꯐꯥꯈꯤ꯫ ꯂꯩꯆꯤꯜꯁꯨ ꯃꯃꯤꯠ ꯆꯦꯠꯅ ꯎꯏꯁꯤꯟꯗꯨꯅ ꯊꯤꯜꯂꯨꯕꯅꯤ꯫ ꯃꯥꯒꯤ ꯃꯈꯨꯠ ꯐꯥꯔꯛꯄ ꯑꯗꯨꯗ ꯇꯞꯅ ꯄꯥꯡꯂꯒ ꯌꯦꯡꯂꯛꯏ꯫ ꯃꯤꯁꯛ ꯑꯃ ꯂꯦꯞꯂꯝꯂꯦ꯫ ꯂꯣꯌꯥꯅ, "ꯁꯅꯥ, ꯅꯪ ꯋꯥꯈꯜ ꯌꯥꯎꯗꯕ ꯃꯤꯔꯥ? ꯅꯪ ꯃꯅꯤꯄꯨꯔ ꯂꯝꯗꯝ ꯑꯁꯤ ꯅꯨꯡꯁꯤꯗꯕ꯭ꯔꯥ? ꯍꯧꯒꯠꯂꯣ!" ꯍꯥꯏꯅ ꯈꯪꯆꯤꯡ ꯆꯤꯡꯈꯠꯂꯤ꯫ ꯂꯩꯆꯤꯜꯁꯨ ꯃꯁꯥ ꯑꯗꯣ ꯍꯥꯏꯔꯦ꯫ ꯂꯣꯌꯥꯅ ꯆꯤꯡꯈꯠꯄ ꯑꯗꯨꯗ ꯑꯗꯨꯃꯛ ꯌꯥꯅꯈꯤꯕꯅꯤ꯫ ꯂꯩꯆꯤꯜ ꯇꯞꯅ, "ꯑꯩ ꯊꯝꯃꯝꯃꯣ ꯂꯣꯌꯥ, ꯃꯥꯒꯤ ꯑꯄꯥꯝꯕ ꯄꯤꯔꯝꯂꯒꯦ꯫ ꯊꯃꯣꯏ ꯃꯁꯛ ꯈꯪꯗꯕ, ꯅꯨꯡꯁꯤꯕꯕꯨ ꯁꯥꯟꯅꯄꯣꯠꯀꯨꯝ ꯁꯥꯟꯅꯕ, ꯃꯍꯥꯛꯅ ꯄꯥꯝꯂꯤꯕ ꯄꯣꯠꯁꯛ ꯑꯁꯦ ꯃꯐꯝ ꯑꯁꯤꯗ ꯄꯤꯔꯝꯈꯤꯒꯦ꯫" ꯂꯣꯌꯥ ꯇꯞꯅ, "ꯁꯅꯥ, ꯋꯥꯈꯜ ꯇꯥꯎ꯫ ꯃꯥ ꯗꯦꯃꯟꯅꯤ, ꯑꯗꯨꯒ ꯑꯩꯈꯣꯏꯅ ꯍꯟꯇꯔ꯫ ꯗꯦꯃꯟꯁꯤꯡꯅ ꯇꯅꯨꯕꯨꯁꯨ ꯋꯥꯈꯜ ꯇꯥꯍꯟꯈꯤꯗ꯭ꯔꯦ꯫ ꯅꯥꯎꯇꯣꯟꯒ ꯇꯣꯅꯥꯎꯒꯁꯨ ꯍꯥꯠꯂꯝꯂꯦ꯫ ꯑꯗꯨꯒ" ꯍꯥꯏꯗꯨꯅ ꯃꯇꯥꯡ ꯑꯁꯦ ꯂꯧꯈ꯭ꯔꯦ꯫ ꯃꯕꯨꯛ ꯐꯠꯇꯕ ꯑꯣꯏꯈ꯭ꯔꯦ꯫ ꯃꯁꯥꯒꯤ ꯀꯥꯟꯅꯅꯕ ꯊꯤꯈ꯭ꯔꯦ꯫ ꯄꯥꯡꯗꯕꯁꯨ ꯇꯥꯈ꯭ꯔꯦ꯫ ꯅꯪꯒꯤ ꯄꯥꯕꯨꯡꯕꯨꯁꯨ ꯂꯨꯆꯤꯡꯅ ꯍꯥꯠꯂꯝꯂꯦ꯫ ꯃꯗꯨꯒꯤ ꯃꯥꯕꯨ ꯍꯥꯠꯀꯦ ꯍꯥꯏꯗꯨꯅ ꯂꯥꯛꯄꯅꯦ ꯑꯩ꯫" ꯑꯀꯣꯟꯕꯒꯤ ꯋꯥꯐꯝ ꯑꯗꯨꯃꯗꯤ ꯃꯃꯤꯠ ꯂꯥꯎꯊꯣꯛꯂꯗꯨꯅ ꯌꯦꯡꯂꯛꯏ ꯂꯣꯌꯥꯗ꯫ ꯉꯛꯅ, "ꯀꯔꯤ? ꯄꯥꯕꯨꯡ, ꯅꯪꯅ ꯍꯥꯏꯁꯦ ꯑꯁꯦꯡꯕꯔꯥ? ꯑꯩꯅ ꯑꯃꯨꯛ ꯐꯥꯒꯤ ꯇꯧꯈꯤꯗ꯭ꯔꯥ?" ꯂꯩꯆꯦꯜ ꯊꯥꯖꯈ꯭ꯔꯦ꯫ ꯀꯔꯤꯒꯤꯁꯨ ꯊꯥꯖꯔꯣꯏ? ꯑꯗꯨꯛ ꯅꯨꯡꯁꯤꯅ ꯂꯣꯏꯅꯔꯝꯂꯒ ꯃꯥꯕꯨ ꯍꯥꯠꯅꯕ, ꯃꯥꯕꯨ ꯂꯨꯝꯕ, ꯅꯨꯡꯁꯤꯕ ꯁꯥꯕ ꯑꯣꯏꯅ ꯎꯈ꯭ꯔꯕꯅꯤ꯫ ꯀꯔꯤꯒꯤꯗꯤ ꯃꯥꯒꯤ ꯃꯄꯥꯕꯨ ꯍꯥꯠꯄ ꯉꯝꯂꯣꯏ ꯈꯟꯈ꯭ꯔꯦ꯫ ꯃꯤꯠꯂꯨ ꯑꯅꯤꯃꯛ ꯉꯥꯡꯂꯦ ꯁꯥꯎꯕꯅ꯫ ꯂꯥꯟꯗꯦ, ꯑꯅꯤꯃꯛ ꯂꯥꯟꯗꯦ꯫ ꯂꯥꯜꯂꯤꯕꯗꯤ ꯉꯥꯟꯊꯣꯏꯅꯤ꯫ ꯂꯩꯆꯦꯜ ꯂꯣꯌꯥꯗꯒꯤ ꯐꯠ ꯊꯣꯛꯂꯛꯂꯒ ꯃꯈꯥꯗ ꯐꯝꯊꯔꯛꯏ꯫ ꯂꯨꯆꯤꯡꯒꯤ ꯃꯃꯥꯏ ꯑꯗꯨꯗ ꯈꯨꯄꯥꯛ ꯑꯗꯨꯅ ꯁꯦꯠ ꯂꯥꯎꯅ ꯊꯥꯖꯤꯟꯈꯤꯕꯅꯤ꯫ "ꯐꯔꯕ? ꯃꯁꯤ ꯅꯠꯇ꯭ꯔꯥ ꯅꯪꯅ ꯄꯥꯝꯕ? ꯑꯩꯒꯤ ꯊꯃꯣꯏ ꯊꯨꯒꯥꯏꯕꯇ ꯅꯠꯇꯅ ꯑꯩꯒꯤ ꯏꯄꯥꯕꯨ ꯅꯪꯅ, ꯑꯩ ꯅꯪꯕꯨ ꯉꯥꯛꯄꯤꯕ ꯉꯝꯂꯣꯏ꯫ ꯀꯩꯒꯤꯅꯣ ꯍꯥꯏꯌꯣ, ꯑꯩꯕꯨ ꯅꯨꯡꯁꯤ ꯅꯝꯊꯥꯛꯄꯗꯤ? ꯅꯪꯅ ꯄꯥꯝꯂꯕꯗꯤ ꯃꯅꯤ ꯑꯗꯣ ꯑꯩꯉꯣꯟꯗ ꯄꯤꯌꯨ ꯍꯥꯏꯕ ꯌꯥꯗꯕ꯭ꯔꯥ?" ꯀꯞꯂꯛꯂꯦ ꯅꯨꯄꯤ ꯑꯗꯣ꯫ ꯀꯞꯅ ꯀꯞꯅ, "ꯅꯈꯣꯏꯒꯤ ꯊꯃꯣꯏꯁꯦ ꯑꯁꯨꯝꯅ ꯇꯧꯕ꯭ꯔꯥ? ꯏꯈꯨꯠꯃꯛꯁꯤꯅ ꯅꯪꯕꯨ ꯍꯥꯠꯂꯁꯤꯔꯥ? ꯑꯩꯁꯦ ꯅꯪꯅ ꯑꯉꯥꯎꯕꯤ ꯑꯣꯏꯍꯜꯂꯕꯅꯤ꯫ ꯉꯁꯤꯗꯒꯤ ꯑꯩꯕꯨ ꯀꯥꯎꯈ꯭ꯔꯣ, ꯅꯪꯁꯨ ꯀꯥꯎꯔꯒꯦ꯫ ꯑꯩꯈꯣꯏ ꯑꯅꯤꯒꯤ ꯃꯔꯛꯇ ꯀꯔꯤꯒꯨꯝꯕ ꯃꯔꯤ ꯑꯃꯁꯨ ꯂꯩꯅꯗ꯭ꯔꯕꯅꯤ ꯈꯜꯂꯣ꯫ ꯅꯪꯗꯤ ꯐꯠꯇꯕꯅꯤ, ꯅꯪꯗꯤ ꯗꯦꯃꯟꯅꯤ, ꯑꯩꯗꯤ ꯑꯄꯪꯕꯤꯅꯤ꯫ ꯅꯪꯅ ꯀꯣꯟꯅ ꯍꯥꯠꯀꯅꯤ꯫ ꯑꯩꯅ ꯅꯈꯣꯏ ꯍꯜꯂꯛꯄꯗꯣ ꯅꯃꯤꯠ ꯊꯤꯠꯅ ꯌꯦꯡꯉꯨ꯫ ꯀꯗꯥꯏꯅꯣ ꯑꯩꯒꯤꯗꯃꯛ ꯂꯦꯞꯈꯤꯕ ꯃꯤꯁꯛ ꯑꯗꯣ? ꯑꯗꯨꯒꯅꯦ, ꯅꯪ ꯄꯦꯟꯕ꯭ꯔꯥ ꯌꯦꯡꯉꯨ꯫ ꯑꯩꯅ ꯅꯤꯡꯊꯦꯝꯒꯤ ꯁꯤꯖ ꯑꯣꯏꯈꯤꯕꯗꯣ ꯅꯪꯒꯤ ꯊꯃꯣꯏꯗ ꯅꯨꯡꯉꯥꯏꯕ꯭ꯔꯥ ꯌꯦꯡꯉꯨ꯫" ꯍꯥꯏꯗꯨꯅ ꯍꯧꯒꯠꯂꯒ ꯑꯃꯨꯛꯇꯪ ꯌꯥꯝꯅ ꯊꯤꯅ ꯋꯥꯔꯧꯕꯒꯤ ꯃꯤꯠꯌꯦꯡ ꯑꯃ ꯌꯦꯡꯂꯝꯂꯒ ꯒꯝ ꯒꯝ ꯆꯠꯈ꯭ꯔꯦ꯫ ꯂꯨꯆꯤꯡ ꯇꯞꯅ, "ꯁꯅꯥ, ꯁꯅꯥ!" ꯉꯥꯟꯊꯣꯏꯒꯤ ꯁꯛꯇꯤ ꯃꯌꯥꯛ ꯆꯝꯈ꯭ꯔꯦ꯫ ꯃꯐꯝꯗꯒꯤ ꯇꯞꯅꯁꯨ ꯐꯠꯇꯕ ꯄꯨꯝꯕ ꯃꯥꯡꯂꯛꯂꯦ꯫ ꯍꯛꯆꯥꯡ ꯃꯥꯁꯨ ꯁꯣꯟꯖꯤꯜꯂꯛꯂꯦ꯫ ꯁꯛꯇꯤ ꯃꯥꯁꯨ ꯃꯥꯡꯁꯤꯜꯂꯛꯂꯦ꯫ ꯂꯣꯌꯥꯁꯨ ꯂꯨꯆꯤꯡꯒꯤ ꯃꯅꯥꯛꯇ ꯆꯪꯁꯤꯜꯂꯛꯂꯒ, "ꯑꯃꯨꯛ ꯍꯟꯅ ꯃꯥꯒꯤ ꯃꯥꯏꯀꯩ ꯌꯦꯡꯂꯛꯀꯅꯨ꯫ ꯉꯥꯏꯔꯝꯃꯨ꯫ ꯅꯪꯕꯨ ꯊꯤꯗꯨꯅ ꯍꯥꯠꯄ ꯂꯥꯛꯄ ꯃꯤꯀꯨꯞ ꯑꯗꯣ ꯅꯪꯕꯨ ꯃꯐꯝ ꯑꯁꯤꯗ ꯍꯥꯠꯂꯝꯕ ꯌꯥꯏ꯫ ꯑꯗꯨꯕꯨ ꯁꯅꯥꯅ ꯄꯥꯝꯗꯕ ꯑꯩꯅ ꯈꯛ ꯇꯧꯔꯣꯏ꯫" ꯍꯥꯏꯔꯝꯗꯨꯅ ꯍꯧꯒꯠꯈ꯭ꯔꯦ꯫ ꯂꯨꯆꯤꯡꯅ, "ꯂꯣꯌꯥ, ꯑꯩ ꯂꯥꯟꯈ꯭ꯔꯦ ꯍꯥꯏꯌꯨ꯫ ꯃꯥ ꯁꯥꯎꯍꯟꯈꯤꯅꯨ꯫" ꯑꯗꯨꯕꯨ ꯇꯥꯗ ꯃꯐꯝ ꯑꯗꯨꯗꯒꯤ ꯆꯠꯈ꯭ꯔꯦ꯫ ꯂꯨꯆꯤꯡꯗꯤ ꯆꯩꯅꯥ ꯍꯦꯟꯖꯤꯜꯂꯛꯄꯅ ꯑꯣꯟꯅ ꯊꯣꯏꯅ ꯈꯥꯡꯂꯤ꯫ ꯀꯅꯥꯅ ꯊꯦꯡꯅꯗꯨꯅ ꯃꯥꯕꯨ ꯀꯟꯒꯗꯧꯔꯤꯕꯅꯣ? ꯂꯩꯆꯦꯜ ꯀꯞꯅ ꯀꯞꯅ, "ꯏꯕꯣꯛ, ꯄꯥꯕꯨꯡ ꯀꯗꯥꯏꯗ ꯂꯩ? ꯏꯃꯥꯗꯤ?" "ꯄꯥꯕꯨꯡꯒꯤ ꯍꯛꯆꯥꯡꯗꯤ ꯄꯣꯂꯣꯏꯈ꯭ꯔꯦ꯫ ꯏꯃꯥꯁꯨ ꯊꯤꯕ ꯈꯪꯗ ꯃꯥꯡꯈ꯭ꯔꯦ꯫" ꯂꯩꯆꯦꯜ ꯃꯃꯥꯏ ꯑꯗꯨꯗ ꯃꯈꯨꯠ ꯑꯅꯤ ꯆꯪꯗꯅ ꯃꯦꯟꯁꯤꯜꯂꯒ ꯑꯣ ꯈꯣꯡꯅ ꯀꯞꯂꯛꯂꯦ꯫ "ꯑꯩꯁꯦ ꯑꯄꯪꯕ ꯇꯥꯔꯦ꯫ ꯅꯨꯡꯁꯤꯕꯗ ꯈꯣꯡ ꯈꯨꯠ ꯄꯨꯜꯂꯨꯔꯦ꯫ ꯑꯗꯨꯕꯨ ꯃꯤꯠ ꯄꯥꯡꯂꯛꯄꯗꯗꯤ ꯑꯩꯒꯤ ꯑꯣꯏꯕ ꯄꯣꯠꯇꯤ ꯏꯐꯝꯗꯒꯤ ꯂꯥꯞꯂꯝꯂꯦ꯫ ꯑꯩ ꯋꯥꯔꯦ꯫ ꯅꯪꯕꯨ ꯑꯩꯅ ꯉꯥꯛꯄꯤꯕ ꯉꯝꯈꯤꯗ꯭ꯔꯥ? ꯑꯁꯨꯛ ꯇꯝꯊꯤꯕ ꯅꯪꯗꯤ ꯁꯥꯗ ꯁꯥꯅꯦ꯫" ꯂꯣꯌꯥ ꯊꯦꯝꯁꯤꯔꯥ ꯊꯦꯝꯉꯝꯗ꯫ ꯑꯗꯨꯕꯨ ꯂꯩꯆꯦꯜꯅ ꯆꯠꯅ ꯆꯠꯅ ꯍꯥꯏꯔꯛꯄ ꯋꯥꯐꯝ ꯑꯗꯨꯗ ꯃꯃꯤꯠ ꯐꯥꯎꯕ ꯂꯥꯎꯈꯤꯕꯅꯤ꯫ "ꯏꯃꯥ, ꯄꯥꯕꯨꯡ, ꯅꯈꯣꯏꯒꯤ ꯅꯅꯤꯡ ꯑꯩꯅ ꯊꯨꯡꯍꯟꯕ ꯉꯝꯗ꯭ꯔꯦ꯫ ꯅꯈꯣꯏꯅ ꯑꯩꯕꯨ ꯆꯥꯎꯅꯕ ꯌꯣꯛꯄꯤꯔꯛꯄꯒꯤ ꯂꯃꯟ ꯀꯔꯤꯅ ꯁꯤꯡꯉꯨ ꯍꯥꯏꯕꯅꯣ? ꯑꯩꯁꯨ ꯈꯪꯉꯦ, ꯅꯈꯣꯏꯒꯤ ꯑꯄꯣꯛꯄ ꯅꯆꯥ ꯅꯠꯇꯦ ꯍꯥꯏꯕ꯫ ꯑꯩꯁꯨ ꯑꯗꯨꯃꯛ ꯇꯥꯏꯌꯦ ꯅꯈꯣꯏꯅ ꯍꯥꯏꯅꯕꯗꯣ꯫ ꯄꯨꯀꯩ ꯂꯩꯕ ꯃꯐꯝꯗꯒꯤ ꯆꯤꯡꯊꯗꯨꯅ ꯄꯨꯔꯛꯂꯦ ꯍꯥꯏꯕꯗꯣ꯫ ꯑꯩ ꯅꯈꯣꯏꯒꯤ ꯂꯃꯟ ꯁꯤꯡꯂꯝꯒꯦ꯫" ꯂꯣꯌꯥ ꯇꯞꯅ, "ꯁꯅꯥ, ꯀꯩꯅꯣ ꯅꯪꯅ ꯍꯥꯏꯔꯤꯕꯗꯣ? ꯅꯪ?" "ꯏꯕꯣꯛ, ꯑꯩꯁꯦ ꯃꯈꯣꯏꯒꯤ ꯑꯄꯣꯛꯄ ꯃꯆꯥ ꯅꯠꯇꯦ꯫ ꯑꯗꯨꯕꯨ ꯃꯈꯣꯏꯒꯨꯝꯕ ꯏꯃꯥ ꯏꯄꯥꯗꯤ ꯃꯄꯣꯛ ꯇꯔꯦꯠꯇꯁꯨ ꯐꯪꯒꯅꯤ ꯊꯥꯖꯗꯤꯌꯦ꯫ ꯃꯈꯣꯏꯗꯤ ꯑꯩꯕꯨ ꯌꯣꯛꯄ ꯅꯠꯇꯦ, ꯃꯈꯣꯏꯗꯤ ꯑꯩꯕꯨ ꯄꯣꯛꯄꯅꯦ꯫ ꯑꯁꯦꯡꯕ ꯏꯃꯥ ꯏꯄꯥꯗꯤ ꯃꯈꯣꯏꯅꯤ꯫ ꯑꯩꯗꯤ ꯃꯈꯣꯏꯗꯒꯤ ꯍꯦꯟꯅ ꯅꯨꯡꯁꯤꯕ ꯑꯃꯁꯨ ꯂꯩꯔꯣꯏ꯫" ꯂꯣꯌꯥ ꯀꯨꯐꯦꯠ ꯀꯥꯐꯦꯠ ꯂꯩꯆꯤꯜ ꯃꯍꯥꯛꯀꯤ ꯁꯛꯇꯝꯕꯨ ꯌꯦꯡꯖꯔꯛꯏ꯫ ꯂꯩꯆꯤꯜꯁꯨ ꯇꯞꯅ, "ꯏꯕꯨꯡ, ꯅꯪꯁꯨ ꯆꯠꯂꯣ꯫ ꯑꯩ ꯀꯣꯅꯨꯡ ꯆꯠꯀꯅꯤ꯫ ꯑꯩꯕꯨ ꯌꯥꯝꯕꯨꯡ ꯃꯥꯒꯤ ꯇꯥꯂꯣꯏ ꯑꯣꯏꯕ ꯄꯥꯝꯕꯗꯥꯏ? ꯑꯣꯏꯕ ꯇꯥꯔꯦ꯫ ꯑꯗꯨꯒ ꯑꯩꯅ ꯇꯧꯔꯛꯄꯗꯣ ꯃꯈꯣꯏ ꯌꯦꯡꯁꯅꯨ꯫" ꯂꯣꯌꯥ ꯂꯩꯆꯤꯜꯗ ꯄꯥꯈꯠ ꯃꯤꯍꯨꯟꯒ ꯂꯣꯏꯅꯅ ꯌꯦꯡꯂꯛꯏ꯫ ꯂꯣꯌꯥ ꯇꯞꯅ, "ꯀꯩꯒꯤ ꯀꯣꯅꯨꯡꯗ ꯂꯩꯗꯣꯏꯕ? ꯑꯩꯒ ꯂꯩꯔꯁꯦ꯫" ꯂꯩꯆꯤꯜ ꯍꯥꯏꯅꯤꯡꯗꯅ, "ꯅꯪꯒ ꯂꯩꯕꯁꯨ ꯌꯥꯔꯣꯏꯌꯦ, ꯑꯩ ꯊꯕꯛ ꯂꯩ꯫ ꯂꯣꯌꯥ, ꯆꯠꯂꯣꯕ꯫" ꯍꯥꯏꯔꯝꯗꯨꯅ ꯃꯄꯤ ꯑꯗꯣ ꯃꯈꯨꯠ ꯑꯗꯨꯅ ꯐꯠ ꯐꯠ ꯇꯩꯊꯣꯛ, ꯀꯗꯥꯏꯗꯅꯣ ꯈꯪꯗ ꯃꯈꯣꯡꯅ ꯄꯨꯕ ꯃꯥꯏꯀꯩꯗ ꯑꯗꯨꯃꯛ ꯆꯠꯈ꯭ꯔꯦ꯫ ꯂꯣꯌꯥꯁꯨ ꯇꯥꯟꯅꯗꯨꯅ ꯐꯥꯕꯒꯤ ꯄꯥꯡꯒꯜ ꯂꯩꯇ ꯂꯦꯞꯇꯨꯅ ꯁꯣꯜꯍꯧꯔꯤ꯫ "ꯑꯩꯁꯤ ꯀꯩꯗ ꯃꯇꯤꯛ ꯆꯥꯗ꯭ꯔꯒꯦ? ꯀꯔꯝꯕ ꯃꯐꯝꯗ ꯁꯣꯏꯔꯕꯒꯦ? ꯇꯥꯛꯂꯝꯃꯣ ꯑꯩꯒꯤ ꯑꯁꯣꯏꯕ ꯏꯐꯝꯗ꯫" ꯁꯣꯝꯗ ꯂꯩꯆꯤꯜꯕꯨ ꯊꯤꯕ ꯂꯥꯛꯈꯤꯕ ꯅꯤꯡꯁꯦꯡ ꯇꯝꯗ ꯑꯗꯨꯛ ꯍꯟꯖꯤꯟꯅꯗꯤ ꯆꯪꯁꯤꯜꯂꯛꯈꯤꯗ꯭ꯔꯦ꯫ ꯑꯗꯨꯕꯨ ꯂꯝꯕꯤꯗ ꯂꯨꯆꯤꯡꯅ ꯏꯈꯦꯡꯂꯛꯇ ꯂꯩꯔꯝꯕ ꯑꯗꯣ ꯎꯕꯗ ꯃꯍꯥꯛꯅ ꯑꯃꯨꯛ ꯍꯟꯅ ꯎꯈ꯭ꯔꯨꯜꯗ ꯄꯨꯔꯛꯈꯤ꯫ ꯅꯤꯡꯁꯦꯡꯅ, "ꯂꯨꯏꯉꯝ, ꯑꯝꯇ ꯊꯣꯛꯂꯛꯑꯣ!" ꯂꯨꯏꯉꯝꯁꯨ ꯆꯦꯟꯊꯣꯔꯛꯏ꯫ "ꯁꯦ, ꯏꯆꯥꯅꯨꯄꯥꯁꯦ ꯑꯃꯨꯛꯇ ꯄꯨꯁꯤꯟꯁꯤ꯫ ꯑꯁꯨꯛ ꯁꯣꯛꯅ ꯂꯩꯔꯝꯕ ꯑꯩꯕꯨ ꯊꯦꯡꯅꯔꯝꯗ꯭ꯔꯕꯗꯤ ꯁꯤꯔꯝꯂꯣꯏꯗ꯭ꯔꯗꯣ?" ꯋꯥ ꯉꯥꯡꯗꯨꯅ ꯂꯩꯕꯒꯤ ꯇꯥꯟꯖꯥ ꯅꯠꯇꯦ ꯈꯟꯗꯨꯅ ꯂꯨꯏꯉꯝꯒ ꯃꯈꯣꯏ ꯑꯅꯤ ꯇꯧꯗꯨꯅ ꯄꯨꯁꯤꯜꯂꯤ꯫ ꯑꯗꯨꯒ ꯅꯤꯡꯊꯤꯅ ꯍꯤꯞꯍꯜꯂꯕ ꯇꯨꯡ ꯍꯤꯗꯥꯛ ꯃꯅꯥ ꯊꯣꯝꯗꯨꯅ ꯅꯤꯡꯊꯤꯅ ꯁꯦꯝꯕꯤꯔꯤ꯫ ꯂꯨꯆꯤꯡ ꯃꯃꯤꯠ ꯑꯗꯣ ꯎꯏꯁꯤꯜꯂꯕꯁꯨ ꯍꯤꯗꯥꯛ ꯑꯗꯣ ꯊꯣꯝꯂꯛꯄꯗ ꯅꯥꯕꯒꯤ ꯆꯩꯅꯥ ꯑꯗꯣ ꯈꯥꯡꯕ ꯑꯣꯏꯅ, "ꯁꯅꯥ!" ꯂꯨꯏꯉꯝꯁꯨ ꯃꯄꯤ ꯇꯥꯔꯛꯏ ꯅꯨꯄꯥ ꯑꯗꯨꯒꯤ ꯃꯇꯧꯗ꯫ "ꯏꯆꯥꯅꯨꯄꯥ, ꯒ꯭ꯌꯥꯟ ꯇꯥꯔꯕ꯭ꯔꯥ? ꯁꯦ!" "ꯁꯅꯥ! ꯁꯅꯥ!" ꯍꯥꯏꯕ ꯑꯁꯤ ꯅꯠꯇ ꯃꯆꯤꯟ ꯑꯗꯨꯗꯒꯤ ꯀꯔꯤꯒꯨꯝꯕ ꯋꯥꯐꯝ ꯑꯃꯁꯨ ꯊꯣꯛꯂꯛꯈꯤꯕ ꯂꯩꯈꯤꯗ꯭ꯔꯦ꯫ ꯂꯨꯏꯉꯝꯅ, "ꯑꯆꯣꯟ ꯐꯪꯕꯤꯔꯛꯇ꯭ꯔꯕ꯭ꯔꯥ?" "ꯐꯪꯂꯛꯇ꯭ꯔꯦ꯫ ꯇꯝꯗ ꯆꯠꯈ꯭ꯔꯦ꯫ ꯑꯩꯁꯨ ꯆꯪꯂꯣꯏ ꯋꯥꯁꯛꯈꯤꯕꯅ ꯆꯪꯂꯔꯣꯏ꯫ ꯏꯆꯥꯁꯦ ꯍꯥꯟꯅ ꯑꯝꯇ ꯌꯦꯡꯈꯤꯁꯤ꯫" ꯑꯅꯤ ꯑꯗꯨꯅ ꯆꯪꯗꯨꯅ ꯂꯨꯆꯤꯡꯕꯨ ꯅꯤꯡꯊꯤꯅ ꯌꯦꯡꯂꯤ꯫ ꯃꯈꯣꯡꯅ ꯊꯥꯡꯕ ꯃꯥꯏꯀꯩ ꯑꯗꯨꯗ ꯑꯁꯨꯝ ꯂꯥꯛꯄꯅ ꯂꯩꯆꯤꯜꯒ ꯂꯝꯕꯤꯗ ꯅꯨꯄꯤ ꯑꯗꯨꯒ ꯍꯦꯛ ꯊꯦꯡꯅꯔꯨꯔꯦ꯫ ꯅꯨꯄꯤ ꯑꯗꯨꯁꯨ ꯀꯞꯂꯒ ꯂꯥꯛꯄ ꯃꯥꯜꯂꯦ꯫ ꯂꯩꯆꯤꯜ ꯃꯍꯥꯛꯄꯨ ꯎꯕꯗ ꯃꯥꯏꯊꯣꯡ ꯑꯗꯣ ꯑꯉꯛꯄ ꯑꯃꯒ ꯂꯣꯏꯅꯅ, "ꯇꯁꯦꯡꯅ ꯋꯥꯈꯜ ꯇꯥꯔꯕ꯭ꯔꯥ? ꯅꯠꯇ꯭ꯔꯒ ꯑꯇꯣꯞꯄ ꯂꯥꯂꯣꯡ ꯑꯃꯃꯨꯛ ꯍꯟꯅ ꯁꯤꯜꯂꯤꯕ꯭ꯔꯥ?" ꯉꯥꯟꯊꯣꯏ ꯂꯩꯆꯤꯜꯕꯨ ꯐꯥꯗꯨꯅ, "ꯂꯩꯆꯤꯜ, ꯀꯥꯏꯗꯅꯣ ꯅꯪꯅ ꯆꯠꯂꯤꯕꯗꯣ?" ꯂꯩꯆꯤꯜ ꯍꯥꯏꯐꯦꯠꯇꯃꯛ ꯃꯉꯛ ꯂꯩꯗꯨꯅ ꯌꯦꯡꯂꯛꯏ꯫ "ꯑꯩ ꯆꯠꯀꯦ ꯊꯥꯗꯣꯛ꯫ ꯅꯪꯅ ꯂꯝꯕꯤ ꯑꯁꯦ ꯊꯠꯄꯒꯤ ꯅꯪꯒꯤ ꯀꯔꯤ ꯅꯇꯤꯛ ꯂꯩ?" ꯉꯥꯟꯊꯣꯏꯅ, "ꯂꯩꯆꯤꯜ, ꯑꯩ ꯂꯥꯟꯈ꯭ꯔꯦ꯫ ꯅꯐꯝꯗ ꯑꯩ ꯂꯥꯟꯈ꯭ꯔꯦ꯫ ꯀꯣꯅꯨꯡꯗꯗꯤ ꯆꯠꯂꯨꯔꯒꯅꯨ꯫ ꯅꯪꯕꯨ ꯍꯥꯠꯄꯤꯈ꯭ꯔꯒꯅꯤ꯫" "ꯑꯩꯕꯨ ꯍꯥꯠꯄ? ꯃꯇꯤꯛꯂꯅꯦ?" ꯃꯨꯟꯅ ꯌꯦꯡꯂꯛꯏ ꯂꯩꯆꯤꯜ, ꯑꯗꯨꯒ ꯃꯈꯥ ꯇꯥꯏ, "ꯑꯩꯅ ꯆꯠꯂꯤꯕ ꯑꯁꯦ ꯀꯔꯤꯒꯤꯅꯣ ꯈꯪꯕ꯭ꯔꯥ? ꯑꯩꯕꯨ ꯀꯣꯅꯨꯡꯒꯤ ꯁꯤꯖ ꯑꯣꯏꯅ ꯂꯧꯕꯤꯔꯣ ꯍꯥꯏꯅ ꯍꯥꯏꯖꯕ ꯆꯠꯂꯤꯕ꯫ ꯅꯪꯁꯨ ꯃꯁꯤ ꯌꯦꯡꯕ ꯄꯥꯝꯗꯕꯗꯥꯏ? ꯑꯗꯨꯕꯨ ꯌꯦꯡꯂꯣ, ꯑꯩꯅ ꯀꯣꯅꯨꯡꯒꯤ ꯂꯩꯃ ꯑꯣꯏꯈꯤꯕ ꯑꯗꯣ꯫" "ꯇꯨ, ꯅꯪꯒꯤ ꯃꯖꯥꯏꯕꯦꯝꯃꯅ ꯑꯩꯒꯤ ꯈꯨꯠꯁꯦ ꯀꯛꯂꯤꯕꯅꯤ꯫ ꯅꯪꯕꯨ ꯍꯥꯠꯂꯣ ꯍꯥꯏꯗꯨꯅ ꯃꯥꯅ ꯑꯩꯕꯨꯁꯨ ꯊꯥꯔꯤꯕꯅꯤ꯫ ꯃꯥꯗꯤ ꯐꯠꯇꯕꯤꯅꯤ꯫" ꯂꯩꯆꯤꯜ ꯉꯥꯟꯊꯣꯏꯅ ꯄꯥꯏꯔꯤꯕ ꯃꯥꯒꯤ ꯈꯨꯗꯥꯡ ꯁꯠꯇꯨꯅ, "ꯅꯪꯗꯤ ꯑꯐꯕꯤꯔꯥ? ꯃꯤꯒꯤ ꯃꯥꯡꯅꯕ ꯁꯤꯜꯂꯤꯕ ꯅꯪꯗꯤ ꯑꯐꯕꯤꯔꯥ? ꯐꯅ ꯐꯒꯦꯔꯥ ꯐꯔꯣꯏꯒꯦꯔꯥ, ꯄꯨꯝꯅꯃꯛ ꯑꯩꯅ ꯌꯥꯒꯅꯤ, ꯑꯩꯅ ꯄꯨꯒꯅꯤ꯫" ꯍꯥꯏꯔꯝ ꯂꯥꯛꯇꯅ ꯏꯟꯈꯤ꯫ ꯉꯥꯟꯊꯣꯏꯁꯨ ꯎꯄꯥꯏ ꯂꯩꯇ ꯃꯐꯝ ꯑꯗꯣ ꯊꯥꯗꯣꯛꯈꯤꯕ ꯇꯥꯔꯦ꯫ ꯂꯩꯆꯤꯜꯁꯨ ꯑꯗꯨꯃꯛ ꯃꯥꯅ ꯌꯧꯅꯕ ꯆꯠꯀꯗꯧꯔꯤꯕ ꯃꯐꯝ ꯑꯗꯨꯗ ꯆꯨꯝꯗ꯭ꯔꯤꯡ ꯆꯠꯂꯤ꯫ ꯉꯥꯟꯊꯣꯏ ꯇꯞꯅ ꯁꯨꯝ ꯂꯥꯛꯄꯅ ꯃꯤꯠꯃꯥꯡ ꯑꯗꯨꯗ ꯅꯨꯄꯤ ꯑꯃ ꯁꯠ ꯂꯦꯞꯁꯤꯜꯂꯛꯄꯅꯤ꯫ ꯉꯥꯟꯊꯣꯏ ꯃꯍꯥꯛꯁꯨ ꯉꯛꯅ ꯍꯥꯏꯔꯛꯏ, "ꯀꯅꯥꯅꯣ? ꯑꯩꯒꯤ ꯃꯥꯡꯗ ꯂꯦꯞꯂꯤꯕꯁꯦ ꯀꯩꯒꯤꯅꯣ?" ꯅꯨꯄꯤ ꯑꯗꯨꯅ, "ꯉꯥꯟꯊꯣꯏ, ꯋꯥꯐꯝ ꯈꯔ ꯍꯪꯒꯦ꯫ ꯑꯩ ꯗꯦꯃꯟꯅꯤ꯫ ꯑꯩꯒꯤ ꯃꯤꯡ ꯁꯈꯤ꯫ ꯋꯥꯐꯝꯁꯦ ꯀꯩꯁꯨ ꯅꯠꯇꯦ꯫ ꯅꯪꯅ ꯃꯅꯤ ꯑꯗꯣ ꯀꯗꯥꯏꯗ ꯎꯈꯤ? ꯅꯪꯅ ꯎꯈꯤ ꯍꯥꯏꯕꯒꯤ ꯄꯥꯎ ꯐꯪꯂꯕ ꯃꯇꯨꯡ ꯅꯪꯕꯨ ꯊꯤꯔꯛꯄꯅꯤ꯫ ꯉꯁꯤꯗꯤ ꯐꯪꯂꯦꯗꯅ꯫" ꯉꯥꯟꯊꯣꯏꯅ, "ꯑꯩꯕꯨ ꯊꯥꯗꯣꯛꯄꯤꯔꯣ꯫ ꯌꯥꯔꯦ, ꯑꯩ ꯀꯔꯤ ꯑꯃꯠꯇ ꯌꯥꯎꯖꯔꯔꯣꯏ ꯅꯈꯣꯏꯒꯤ ꯃꯔꯛꯇ ꯌꯥꯎꯔꯨꯕꯅ꯫ ꯁꯦ, ꯑꯩꯒꯤ ꯈꯨꯠꯁꯦ ꯀꯛꯂꯕꯅꯤ꯫ ꯍꯟꯗꯣꯛꯑꯁꯦ, ꯆꯠꯀꯦ ꯑꯩ," ꯍꯥꯏꯗꯨꯅ ꯆꯠꯄ ꯍꯧꯏ꯫ ꯁꯈꯤꯅ, "ꯅꯪ ꯍꯥꯏꯔꯔꯣꯏ? ꯅꯪꯅ ꯍꯥꯏꯗ꯭ꯔꯕꯁꯨ ꯀꯥꯏꯗꯦ꯫ ꯑꯗꯨꯕꯨ ꯅꯪꯗꯤ ꯁꯤꯕ ꯇꯥꯔꯦꯅꯦꯀꯣ?" ꯉꯥꯟꯊꯣꯏ ꯈꯪꯅ ꯑꯣꯟꯊꯣꯔꯛꯄꯅꯤ꯫ ꯅꯪꯍꯧꯕ ꯅꯠꯇꯦ, ꯃꯅꯤꯡꯗꯒꯤ ꯃꯥꯅ ꯄꯥꯏꯔꯛꯂꯤꯕ ꯑꯇꯨꯝꯕ ꯄꯣꯠꯁꯛ ꯑꯗꯨꯅ ꯊꯤꯟꯖꯤꯟꯈꯤꯕ꯫ ꯉꯥꯟꯊꯣꯏ ꯇꯞꯅ, "ꯃꯅꯤ ꯑꯗꯣ ꯂꯩꯆꯤꯜꯅ ꯄꯥꯏꯕꯅꯤ꯫ ꯅꯈꯣꯏꯁꯨ ꯀꯨꯏꯔꯔꯣꯏ, ꯅꯈꯣꯏꯒꯤ ꯑꯔꯣꯏꯕ ꯃꯇꯝ ꯂꯥꯛꯂꯦ," ꯍꯥꯏꯔꯝꯗꯨꯅ ꯉꯥꯟꯊꯣꯏ ꯂꯩꯃꯥꯏꯊꯛ ꯑꯗꯨꯗ ꯊꯋꯥꯏ ꯌꯥꯎꯗ꯭ꯔꯕ ꯍꯛꯆꯥꯡ ꯑꯣꯏꯅ ꯇꯥꯈ꯭ꯔꯦ꯫ ꯁꯈꯤꯁꯨ ꯇꯞꯅ ꯁꯣꯜꯂꯤ, "ꯑꯩꯈꯣꯏꯒꯤ ꯃꯇꯝꯂꯥ, ꯃꯈꯣꯏꯒꯤ ꯃꯇꯝꯂꯥ ꯑꯃꯗꯤ ꯂꯥꯛꯂꯦ꯫ ꯌꯦꯡꯕ ꯇꯥꯔꯦ, ꯀꯅꯥꯅ ꯉꯝꯕ꯫ ꯂꯩꯆꯤꯜ, ꯅꯪ ꯑꯩꯈꯣꯏꯕꯨ ꯉꯥꯏꯔꯝꯃꯨ꯫" ꯃꯖꯥ ꯏꯕꯦꯝꯃ ꯃꯍꯥꯛꯁꯨ ꯃꯍꯥꯛꯅ ꯇꯧꯔꯛꯄ ꯈꯨꯗꯤꯡꯃꯛ ꯃꯥꯏꯊꯤꯔꯛꯂꯕ ꯑꯗꯨꯗꯗꯤ ꯂꯣꯌꯥꯕꯨ ꯑꯀꯟꯕ ꯌꯥꯊꯪ ꯑꯃ ꯄꯤꯗꯨꯅ ꯌꯥꯍꯜꯂꯒꯦ ꯈꯟꯅ ꯂꯥꯛꯈ꯭ꯔꯦ ꯂꯣꯌꯥ ꯃꯍꯥꯛꯀꯤ ꯃꯅꯥꯛ ꯇꯝꯅ꯫ ꯂꯩꯆꯤꯜ ꯃꯍꯥꯛꯀꯁꯨ ꯊꯦꯡꯅꯈꯤꯗꯦ, ꯎꯅꯈꯤꯗꯕ ꯃꯥꯜꯂꯦ꯫ ꯂꯣꯌꯥꯒꯤ ꯁꯪꯒꯥꯏ ꯇꯝꯅ ꯌꯥꯝꯅ ꯌꯥꯡꯅ ꯂꯥꯛꯏ꯫ ꯂꯣꯌꯥꯁꯨ ꯃꯥꯒꯤ ꯊꯣꯡꯒꯥꯟꯗ ꯆꯪꯅꯕ ꯇꯧꯔꯝꯕꯅꯤ꯫ ꯃꯖꯥ ꯏꯕꯦꯝꯃ ꯎꯕꯗ ꯂꯣꯌꯥꯅ, "ꯃꯖꯥ ꯏꯕꯦꯝꯃ꯫" ꯂꯥꯡꯂꯦꯟ ꯉꯁꯤꯗꯤ ꯃꯁꯥꯗꯣ ꯇꯞꯊꯗ꯭ꯔꯦ꯫ ꯃꯃꯥꯏ ꯃꯃꯤꯠ ꯉꯥꯡꯁꯪ ꯉꯥꯡ ꯂꯣꯌꯥꯕꯨ ꯉꯥꯏꯍꯥꯛ ꯌꯦꯡꯂꯒ ꯍꯥꯏꯔꯛꯏ, "ꯂꯣꯌꯥ, ꯅꯪ ꯑꯩꯒꯤ ꯈꯣꯡꯂꯣꯏ ꯑꯣꯏꯔꯒꯗꯕꯅꯤ꯫ ꯍꯌꯦꯡꯃꯛ ꯅꯃꯥ ꯅꯄꯥ ꯊꯥꯔꯛꯇꯨꯅ ꯏꯅꯤꯡꯊꯧꯗ ꯈꯨꯌꯥꯖꯧ꯫ ꯅꯠꯇ꯭ꯔꯕꯗꯤ ꯅꯈꯣꯏ ꯄꯨꯟꯅ ꯆꯩꯔꯥꯛ ꯑꯆꯧꯕ ꯑꯃ ꯄꯤꯒꯅꯤ꯫" ꯂꯥꯛꯈꯣꯒꯕ ꯅꯪꯕꯨ ꯅꯨꯡꯁꯤꯕꯤ, ꯀꯔꯤꯒꯤ ꯏꯐꯝ ꯑꯁꯤꯗꯩꯁꯨ ꯂꯥꯞꯅ ꯆꯠꯂꯤꯕ? ꯑꯩꯅ ꯂꯥꯟꯕ꯭ꯔꯥ, ꯅꯪꯅ ꯂꯥꯟꯕ꯭ꯔꯥ? ꯂꯥꯟꯗꯦ ꯀꯅꯥꯁꯨ, ꯂꯥꯟꯕꯅꯤ ꯃꯈꯣꯏꯅ꯫ ꯊꯃꯣꯏ ꯑꯁꯤꯅ ꯅꯪꯕꯨ ꯀꯧꯔꯤꯌꯦ, ꯑꯃꯨꯛꯇꯗꯤ ꯂꯥꯛꯈꯣꯕ꯫ ꯃꯖꯥ ꯏꯕꯦꯝꯃ ꯂꯥꯡꯂꯦꯟꯅ ꯂꯣꯌꯥꯕꯨ ꯌꯥꯊꯪ ꯑꯣꯏꯅ ꯄꯤꯈꯤꯕꯁꯦ ꯀꯟꯃꯜꯂꯤ꯫ ꯑꯆꯧꯕꯅꯤ ꯍꯥꯏꯗꯨꯅ ꯃꯈꯣꯏꯒꯤ ꯅꯨꯡꯁꯤꯕꯕꯨꯁꯨ ꯅꯝꯗꯨꯅ ꯂꯧꯅꯕ ꯍꯣꯠꯅꯔꯤ꯫ ꯑꯗꯨꯕꯨ ꯊꯪꯅꯕ ꯃꯤꯀꯨꯞꯇ ꯂꯣꯌꯥꯅ ꯀꯔꯤ ꯊꯧꯑꯣꯡ ꯑꯃ ꯑꯃꯨꯛ ꯇꯧꯔꯛꯄ ꯃꯍꯥꯛꯅ ꯈꯪꯕ꯭ꯔꯥ? ꯂꯣꯌꯥ ꯁꯠ ꯆꯪꯁꯤꯜꯂꯛꯂꯗꯨꯅ ꯃꯆꯥ ꯏꯕꯦꯝꯃ ꯃꯍꯥꯛꯀꯤ ꯈꯖꯥꯏ ꯑꯗꯨꯃꯛꯇꯗ ꯈꯨꯄꯥꯛ ꯑꯗꯨꯅ ꯊꯥꯖꯤꯟꯈꯤ꯫ ꯃꯆꯥ ꯏꯕꯦꯝꯃ ꯃꯇꯥꯡ ꯑꯗꯨꯗ ꯃꯤꯠꯂꯨ ꯑꯅꯤꯗꯨꯅ ꯌꯦꯡꯈꯤꯕ ꯃꯤꯠꯌꯦꯡ ꯑꯉꯛꯄꯅꯤ꯫ ꯁꯥꯗꯒꯤꯁꯨ ꯍꯦꯟꯅ ꯇꯣꯜꯂꯕ ꯑꯃ ꯑꯣꯟꯈ꯭ꯔꯕꯔꯥ? ꯃꯆꯥ ꯏꯕꯦꯝꯃ ꯂꯣꯌꯥ ꯃꯍꯥꯛꯄꯨ ꯌꯥꯝꯅ ꯊꯧꯅ ꯌꯦꯡꯂꯛꯇꯨꯅ, "ꯅꯪꯒꯤ ꯅꯈꯨꯠ ꯑꯗꯨꯅ ꯑꯩꯒꯤ ꯃꯥꯏ ꯑꯁꯤꯗ ꯊꯥꯕꯒꯤ ꯀꯔꯤ ꯅꯇꯤꯛ ꯂꯩ? ꯑꯩꯁꯦ ꯀꯅꯥꯅꯣ ꯈꯪꯗꯕ꯭ꯔꯥ? ꯂꯩꯕꯥꯛ ꯑꯁꯤꯒꯤ ꯃꯆꯥ ꯏꯕꯦꯝꯃꯅ ꯍꯥꯏꯕꯁꯨ ꯀꯥꯎꯔꯕ꯭ꯔꯥ?" ꯂꯣꯌꯥ ꯇꯞꯅ ꯑꯗꯨꯃꯛ ꯈꯨꯝꯂꯛꯏ, "ꯃꯆꯥ ꯏꯕꯦꯝꯃ ꯑꯃ ꯑꯣꯏꯔꯕꯁꯨ, ꯃꯆꯥ ꯏꯕꯦꯝꯃ ꯑꯗꯨꯅ ꯎꯠꯂꯛꯄ ꯃꯑꯣꯡ ꯑꯗꯨꯒꯤ ꯄꯥꯎꯈꯨꯝ ꯄꯤꯖꯕꯅꯤ꯫" "ꯑꯗꯨꯗꯤ ꯅꯪꯅ ꯎꯠꯂꯛꯄ ꯊꯧꯑꯣꯡ ꯑꯁꯤꯃꯒꯤꯁꯨ ꯄꯥꯎꯈꯨꯝ ꯄꯤꯕ ꯇꯥꯔꯦꯅꯦ꯫" ꯍꯥꯏꯅ ꯍꯥꯏꯅ ꯃꯆꯥ ꯏꯕꯦꯝꯃ ꯀꯣꯅꯨꯡꯗ ꯌꯥꯝꯅ ꯊꯨꯅ ꯌꯥꯡꯅ ꯊꯧꯗꯨꯅ ꯍꯟꯈ꯭ꯔꯦ꯫ ꯂꯣꯌꯥꯁꯨ ꯌꯦꯡꯗꯨꯅ ꯂꯩꯍꯧꯏ꯫ ꯁꯣꯝꯗ ꯈꯣꯡꯅ ꯄꯨꯕ ꯃꯥꯏꯀꯩꯗ ꯂꯥꯏꯕꯛꯅ ꯇꯝꯕ ꯂꯝꯕꯤꯗ ꯆꯠꯈꯤꯕ ꯂꯩꯆꯤꯜ ꯃꯍꯥꯛꯁꯨ ꯀꯣꯅꯨꯡ ꯌꯧꯔꯗꯨꯅ ꯒꯝ ꯒꯝ ꯑꯗꯨꯃꯛ ꯆꯪꯁꯤꯜꯂꯛꯏ꯫ ꯑꯁꯨꯝ ꯆꯪꯂꯛꯄꯗ ꯍꯤꯌꯥꯏꯒ ꯂꯝꯕꯤꯗ ꯍꯦꯛ ꯊꯦꯡꯅꯔꯦ꯫ ꯀꯅꯥ ꯑꯃꯕꯨ ꯍꯟꯅ ꯌꯦꯡꯗ ꯆꯨꯝꯗ꯭ꯔꯤꯡ ꯆꯠꯂꯤꯕ ꯅꯨꯄꯤ ꯑꯗꯨꯒꯤ ꯈꯨꯖꯦꯡ ꯍꯤꯌꯥꯏ ꯃꯍꯥꯛꯅ ꯇꯥꯞ ꯐꯥꯈ꯭ꯔꯒ, "ꯁꯅꯥ!" ꯂꯩꯆꯤꯜꯁꯨ ꯇꯞꯅ ꯃꯥꯒꯤ ꯈꯨꯗꯥꯡ ꯐꯥꯈ꯭ꯔꯤꯕ ꯃꯤꯁꯛ ꯑꯗꯨꯗ ꯂꯩꯁꯤꯜꯂꯛꯂꯒ, "ꯌꯥꯝꯕꯣꯡ, ꯅꯪ ꯊꯤꯕ ꯆꯠꯂꯝꯂꯤꯕꯅꯤ꯫ ꯀꯔꯤꯒꯤ ꯅꯪꯅ ꯑꯩꯒꯤ ꯏꯅꯥꯛꯇꯒꯤ ꯂꯥꯞꯅ ꯆꯠꯄꯅꯣ?" ꯂꯩꯆꯤꯜ ꯃꯁꯥ ꯄꯨꯝꯕ ꯍꯤꯌꯥꯏꯗ ꯑꯣꯟꯁꯤꯜꯂꯛꯂꯗꯨꯅ, "ꯌꯥꯝꯕꯣꯡ, ꯍꯧꯖꯤꯛꯁꯨ ꯑꯩꯕꯨ ꯅꯪꯒꯤ ꯁꯤꯖ ꯑꯣꯏꯒꯦ ꯂꯦꯞꯂꯤꯕ꯭ꯔꯥ?" ꯃꯨꯟꯅꯁꯨ ꯌꯦꯡꯂꯛꯏ, ꯈꯪꯅꯤꯡꯕ ꯃꯤꯠꯌꯦꯡꯅ꯫ ꯍꯤꯌꯥꯏꯅ, "ꯀꯔꯤꯒꯤ ꯑꯣꯏꯅꯤꯡꯂꯨꯗꯅꯤ? ꯑꯣꯏꯅꯤꯡꯕ ꯑꯗꯨꯅꯕꯨ ꯅꯪꯕꯨ ꯑꯩꯅ ꯊꯤꯔꯤꯕꯅꯤꯗꯅ꯫ ꯅꯪꯅ ꯑꯩꯕꯨ ꯅꯨꯡꯁꯤꯗ꯭ꯔꯤꯕ ꯀꯔꯤꯒꯤꯅꯣ ꯍꯥꯏꯕ ꯑꯩ ꯈꯪꯗꯦ꯫ ꯑꯗꯨꯃꯛꯄꯨ ꯉꯁꯤꯁꯨ ꯑꯩꯒꯤ ꯊꯃꯣꯏ ꯑꯁꯤꯗꯤ ꯂꯥꯎꯅ ꯊꯣꯡ ꯍꯥꯡꯗꯨꯅ ꯅꯪꯒꯤ ꯃꯐꯝ ꯑꯃ ꯊꯝꯂꯤꯕꯅꯤ꯫" ꯅꯣꯛꯅꯤꯡꯗ ꯅꯣꯛꯅꯤꯡꯗ ꯂꯩꯆꯤꯜ ꯈꯖꯤꯛ ꯅꯣꯛꯂꯛꯂꯦ꯫ ꯑꯗꯨꯒ ꯍꯥꯏꯔꯛꯏ, ꯃꯆꯤꯟ ꯑꯗꯨꯗꯒꯤ ꯍꯥꯏꯔꯛꯀꯅꯤ ꯊꯥꯖꯗꯕ ꯋꯥꯍꯩ ꯑꯃ꯫ "ꯑꯩꯁꯨ ꯏꯁꯥꯅ ꯌꯥꯔꯦ꯫ ꯌꯥꯝꯕꯨꯡꯅ ꯄꯥꯝꯕ ꯅꯨꯃꯤꯠ ꯑꯃꯗꯇ ꯑꯩꯕꯨ ꯌꯥꯝꯕꯨꯡꯒꯤ ꯗꯥꯂꯣꯏ ꯑꯣꯏꯅ ꯂꯧꯁꯤꯟꯕꯤꯔꯣ꯫" ꯂꯥꯡꯗ ꯃꯁꯥ ꯃꯊꯟꯅꯇ ꯆꯪꯖꯔꯛꯂꯕ ꯑꯗꯨꯗꯗꯤ ꯍꯤꯌꯥꯏꯒꯤ ꯊꯃꯣꯏꯗ ꯑꯉꯛꯄ ꯐꯪꯅ ꯙꯣꯟ ꯊꯤꯟꯒꯠꯂꯛꯂꯦ꯫ ꯍꯔꯥꯎꯅꯁꯨ, "ꯅꯪꯅ ꯍꯥꯏꯔꯤꯕ ꯑꯁꯦ ꯑꯁꯦꯡꯕꯔꯥ? ꯑꯁꯦꯡꯕꯃꯛ ꯑꯣꯏꯔꯗꯤ ꯍꯥꯏꯌꯨ, ꯀꯔꯝꯕ ꯃꯤꯀꯨꯞꯇꯒꯤ ꯅꯪꯅ ꯃꯁꯤ ꯈꯜꯂꯛꯄꯅꯣ?" ꯂꯩꯆꯤꯜꯅ, "ꯇꯜꯂꯕꯣ? ꯐꯔꯦ ꯌꯥꯝꯕꯨꯡ꯫ ꯀꯔꯤꯒꯤ ꯇꯟꯗꯣꯏꯕ? ꯏꯄꯥ ꯅꯤꯡꯊꯧꯗ ꯍꯥꯏꯗꯨꯅ ꯑꯩꯈꯣꯏꯅꯤ ꯍꯣꯡꯅꯕ ꯇꯧꯔꯁꯤ ꯑꯊꯨꯕꯤꯗ꯫ ꯂꯥꯛꯑꯣ, ꯑꯩꯒꯤ ꯈꯨꯠ ꯁꯝꯂꯛꯎ꯫ ꯄꯥꯕꯨꯡ ꯁꯅꯥꯈ꯭ꯌꯥꯒꯤ ꯃꯅꯥꯛꯇ ꯆꯪꯂꯨꯈꯤꯁꯤ꯫" ꯍꯥꯏꯅ ꯂꯩꯆꯤꯜ ꯃꯍꯥꯛꯀꯤ ꯃꯈꯨꯠꯄꯨ ꯁꯝ ꯃꯄꯥ ꯃꯍꯥꯛꯀꯤ ꯃꯅꯥꯛꯇ ꯆꯪꯈ꯭ꯔꯦ꯫ ꯀꯔꯤ ꯃꯔꯝꯒꯤ ꯃꯍꯥꯛꯅ ꯍꯤꯌꯥꯏꯒ ꯂꯨꯍꯣꯡꯕ ꯄꯥꯝꯂꯤꯕ? ꯃꯔꯝ ꯑꯃꯗꯤ ꯁꯣꯏꯗꯅ ꯂꯩꯔꯝꯈꯤꯅꯤꯗꯣ꯫ ꯑꯁꯨꯝ ꯆꯪꯂꯛꯄꯅ ꯃꯄꯥꯒꯤ ꯃꯃꯥꯡꯃꯛꯇꯗ ꯂꯦꯞꯇꯨꯅ ꯍꯤꯌꯥꯏꯅ, "ꯄꯥꯕꯨꯡ꯫" ꯂꯨꯄꯥꯁꯨ ꯁꯠ ꯑꯣꯟꯗꯨꯅ ꯌꯦꯡꯂꯛꯏ꯫ ꯃꯆꯥꯅꯨꯄꯥꯒ ꯃꯍꯥꯛꯅ ꯍꯥꯠꯂꯣ ꯍꯥꯏꯅ ꯊꯥꯈꯤꯕ ꯅꯨꯄꯤ ꯑꯗꯨꯒꯅ ꯂꯦꯞꯇꯨꯅ ꯂꯩꯔꯝꯕ ꯑꯗꯨꯗ, "ꯀꯔꯤ ꯇꯧꯔꯦ? ꯅꯨꯄꯤ ꯑꯁꯤꯅ ꯀꯔꯤꯒꯤ ꯄꯨꯔꯛꯂꯤꯕ?" "ꯄꯨꯔꯛꯄ ꯅꯠꯇꯦ ꯄꯥꯕꯨꯡ, ꯑꯩꯒ ꯃꯥꯒ ꯑꯊꯨꯕ ꯃꯇꯝꯗ ꯂꯨꯍꯣꯡꯕꯤꯌꯨ ꯍꯥꯏꯖꯒꯦ ꯂꯥꯛꯄꯅꯤ꯫" ꯀꯔꯤ ꯑꯃꯨꯛꯁꯨ ꯍꯥꯏꯔꯨꯅꯤ, ꯍꯣꯏ ꯍꯥꯏꯕ ꯅꯠꯇꯅ꯫ "ꯐꯔꯦ, ꯏꯆꯥꯅ ꯄꯥꯝꯂꯕ ꯅꯨꯄꯤꯅꯤꯅ ꯄꯥꯕꯨꯡꯅ ꯑꯊꯨꯕ ꯃꯇꯝꯗ ꯍꯣꯡꯅꯕ ꯇꯧꯔꯁꯤ," ꯍꯥꯏꯗꯨꯅ ꯍꯥꯏꯐꯦꯠ ꯅꯣꯛꯂꯛꯏ꯫ ꯍꯤꯌꯥꯏ ꯃꯍꯥꯛꯁꯨ ꯍꯔꯥꯎꯅ ꯂꯩꯆꯤꯜ ꯃꯍꯥꯛꯄꯨ ꯑꯃꯨꯛ ꯄꯨꯊꯣꯛꯈ꯭ꯔꯦ꯫ ꯂꯩꯃꯗꯤ ꯃꯀꯣꯛꯇ ꯕ꯭ꯔꯖ ꯂꯤꯁꯤꯡ ꯂꯤꯁꯤꯡ ꯇꯥꯁꯤꯜꯂꯛꯂꯦ꯫ ꯃꯈꯨꯠ ꯑꯗꯨꯅ ꯃꯊꯟꯅꯇ ꯍꯨꯃꯥꯏ ꯍꯨꯝꯗꯨꯅ, "ꯀꯩꯅꯣ ꯑꯩꯅ ꯎꯔꯤꯕ ꯃꯌꯥꯝ ꯑꯁꯤꯕꯨ? ꯃꯥꯅ ꯑꯩꯒꯤ ꯏꯃꯧ? ꯍꯣꯏ ꯃꯥ, ꯑꯩ ꯋꯥꯟꯊꯗꯣꯔꯦ꯫ ꯑꯩꯕꯨ ꯐꯃꯨꯡꯗ ꯑꯃꯨꯛꯇ ꯄꯨꯁꯤꯜꯂꯨ, ꯑꯝꯇ ꯋꯥꯟꯊꯒꯦꯕ꯫" ꯂꯨꯄꯥꯅ, "ꯀꯔꯤ ꯗ꯭ꯔꯃꯥꯅꯣ ꯂꯩꯃ, ꯅꯪꯅ ꯇꯧꯔꯤꯁꯤꯅ?" "ꯏꯅꯤꯡꯊꯧꯁꯨ ꯈꯟꯕꯤꯌꯨꯅꯦ, ꯏꯆꯥ ꯑꯁꯦ ꯌꯥꯈꯤꯗ꯭ꯔꯕ ꯃꯥꯅ ꯌꯥꯔꯛꯏꯕꯁꯦ ꯃꯔꯝ ꯂꯩꯔꯝꯒꯅꯤ꯫ ꯑꯩꯅ ꯄꯥꯏꯔꯤꯕ ꯀꯣꯅꯨꯡ ꯑꯁꯦ ꯃꯥꯅ ꯃꯨꯟꯗꯨꯅ ꯄꯥꯏꯈ꯭ꯔꯕꯗꯤ ꯑꯩꯗꯤ ꯃꯥꯡꯖꯔꯦ, ꯁꯅꯥꯈ꯭ꯌꯥ ꯏꯕꯨꯡꯉꯣ꯫" ꯍꯩꯔꯝ ꯐꯨꯛ ꯍꯧꯒꯠꯂꯗꯨꯅ ꯃꯆꯤꯟꯗ ꯃꯨꯔꯨꯝ ꯃꯨꯔꯨꯝ ꯁꯣꯟ ꯊꯣꯛꯈꯤꯔꯝꯃꯤ꯫ ꯂꯩꯆꯤꯜꯁꯨ ꯍꯤꯌꯥꯏ ꯃꯍꯥꯛꯅ ꯄꯥꯏꯔꯤꯕ ꯃꯈꯨꯠ ꯑꯗꯣ ꯂꯧꯊꯣꯛꯑꯒ, "ꯌꯥꯝꯕꯨꯡ, ꯑꯩꯒꯤ ꯏꯃꯥ ꯄꯥꯕꯨꯡ ꯃꯐꯝ ꯀꯩꯗ ꯂꯩꯈ꯭ꯔꯕꯒꯦ? ꯃꯈꯣꯏꯕꯨ ꯊꯤꯕꯤꯌꯨ꯫ ꯑꯩ ꯃꯈꯣꯏ ꯌꯥꯎꯗꯅ ꯂꯩꯕ ꯉꯝꯂꯣꯏꯌꯦ꯫" ꯍꯤꯌꯥꯏ ꯅꯣꯛꯐꯦꯠ ꯇꯧꯗꯨꯅ, "ꯑꯩꯅ ꯊꯤꯒꯅꯤ꯫ ꯃꯐꯝ ꯀꯩꯗ ꯂꯩꯕ ꯑꯣꯏꯁꯅꯨ, ꯑꯩꯅ ꯐꯪꯅꯕ ꯊꯤꯗꯨꯅ ꯅꯐꯝꯗ ꯁꯤꯟꯅꯒꯅꯤ꯫ ꯉꯁꯤ ꯑꯩꯅ ꯋꯥꯁꯛꯂꯤꯕ ꯑꯁꯤꯅꯤ꯫" ꯂꯩꯆꯤꯜꯁꯨ ꯍꯧꯖꯤꯛ ꯈꯛꯇ ꯃꯣꯃꯣꯟ ꯅꯣꯛꯂꯛꯂꯦ꯫ "ꯑꯩ ꯆꯠꯂꯨꯈꯤꯒꯦ ꯑꯗꯨꯗꯤ꯫" "ꯍꯣꯏ, ꯆꯠꯂꯨꯔꯣ, ꯆꯠꯂꯨꯔꯣ꯫" ꯍꯥꯏꯗꯨꯅ ꯂꯩꯆꯤꯜ ꯊꯣꯛꯂꯛꯂꯦ꯫ ꯀꯣꯅꯨꯡꯒꯤ ꯊꯣꯡꯖꯥꯎ ꯃꯄꯥ ꯑꯗꯨꯃꯛꯇꯗ ꯃꯖꯥꯏꯕꯦꯝꯃ ꯂꯥꯡꯂꯦꯟꯒꯁꯨ ꯍꯦꯛ ꯊꯦꯡꯅꯕꯅꯤ꯫ ꯂꯥꯡꯂꯦꯟꯅ, "ꯍꯩꯃꯥ, ꯂꯩꯆꯤꯜ!" ꯂꯩꯆꯤꯜꯁꯨ ꯍꯥꯏꯐꯦꯠ ꯌꯦꯡꯂꯛꯏ, ꯑꯗꯨꯒ ꯑꯇꯣꯞꯄ ꯃꯣꯃꯣꯟ ꯃꯤꯅꯣꯛ ꯑꯃ ꯃꯥꯏꯊꯣꯡ ꯑꯗꯨꯗ ꯂꯩꯇꯦꯡꯂꯛꯂꯦ꯫ "ꯃꯖꯥꯏꯕꯦꯝꯃ, ꯊꯥꯏꯅ ꯃꯖꯥꯏꯕꯦꯝꯃꯅ ꯍꯥꯏꯕꯤꯈꯤꯕ, ꯃꯄꯥꯟꯗꯅ ꯁꯅꯥ ꯑꯣꯏ, ꯃꯅꯨꯡꯗꯅ ꯃꯩꯇꯥꯟꯅꯤ ꯍꯥꯏꯕ ꯑꯗꯣ ꯑꯩ ꯉꯁꯤ ꯈꯪꯂꯦ꯫" ꯃꯖꯥꯏꯕꯦꯝꯃ ꯈꯖꯤꯛ ꯄꯜꯂꯤ ꯃꯁꯥꯗ꯫ ꯂꯩꯆꯤꯜ ꯃꯔꯧ ꯂꯩꯅ, "ꯑꯗꯨꯕꯨ ꯃꯖꯥꯏꯕꯦꯝꯃ, ꯃꯩꯇꯥꯟ ꯃꯈꯩ ꯃꯩ ꯊꯥꯗꯨꯅ ꯇꯤꯛꯄꯒꯤ ꯃꯇꯝ ꯌꯧꯔꯛꯂꯕꯅꯤ꯫" ꯍꯩꯔꯝ ꯒꯝ ꯒꯝ ꯊꯣꯛꯈ꯭ꯔꯦ꯫ ꯃꯖꯥꯏꯕꯦꯝꯃ ꯃꯩꯊꯛꯇ ꯅꯦꯠꯂꯒ ꯂꯥꯛꯄꯒ ꯃꯥ ꯃꯩꯒꯤ ꯆꯤꯡ ꯄꯣꯈꯥꯏꯔꯛꯂꯦ꯫ "ꯀꯅꯥ ꯂꯩ? ꯌꯥꯝ ꯊꯨꯅ ꯑꯩꯒꯤ ꯏꯇꯨꯡ ꯏꯟꯅꯔꯛꯑꯣ꯫ ꯃꯤ ꯎꯁꯤꯠꯇꯕ ꯃꯤ ꯗꯟꯗꯤ ꯄꯤꯒꯦ꯫ ꯈꯪꯂꯣꯏꯗ꯭ꯔꯗꯣ?" ꯃꯥꯅ ꯑꯗꯨꯝꯅ ꯍꯥꯏꯈꯤꯕꯒ ꯃꯅꯥꯏ ꯈꯔ ꯃꯇꯨꯡ ꯏꯟꯅꯔꯛꯂꯦ꯫ ꯂꯥꯛꯂꯤꯕꯅ ꯂꯣꯌꯥꯒꯤ ꯁꯪꯒꯥꯏ ꯇꯝꯅꯅꯤ꯫ ꯁꯒꯣꯜ ꯈꯨꯔꯨꯞ ꯊꯥꯅ ꯊꯧꯁꯤꯜꯂꯛꯇꯨꯅ ꯂꯣꯌꯥꯒꯤ ꯁꯪꯒꯥꯏꯒꯤ ꯃꯄꯥꯟꯃꯛꯇꯗ ꯂꯦꯞꯂꯔꯦ꯫ ꯑꯗꯨꯒ ꯀꯧꯔꯛꯄꯅꯤ, "ꯂꯣꯌꯥ!" ꯂꯣꯌꯥꯁꯨ ꯃꯃꯥ ꯃꯄꯥ ꯑꯅꯤꯒ ꯃꯄꯥꯟꯗ ꯊꯣꯛꯂꯛꯏ꯫ ꯃꯖꯥꯏꯕꯦꯝꯃ ꯂꯥꯡꯂꯦꯟ ꯁꯥꯎꯅ, "ꯇꯥꯕ꯭ꯔꯥ ꯏꯅꯩꯁꯥ? ꯃꯁꯤꯒꯤ ꯃꯊꯣꯡ ꯃꯔꯝ ꯈꯪꯗꯕ ꯃꯤ ꯑꯁꯦ ꯐꯥꯖꯤꯜꯂꯨ꯫ ꯑꯗꯨꯒ ꯀꯩꯁꯨꯝꯁꯪꯗ ꯅꯝꯁꯤꯟꯗꯨꯅ ꯑꯣꯠꯀꯗꯕꯅꯤ꯫" ꯂꯣꯌꯥꯒꯤ ꯃꯃꯥ ꯏꯕꯦꯝꯃꯅ, "ꯀꯩꯅꯣ ꯃꯖꯥꯏꯕꯦꯝꯃ, ꯏꯆꯥꯅ ꯀꯔꯤ ꯇꯧꯔꯨꯔꯕꯒꯦ? ꯑꯗꯨ ꯀꯟꯕ ꯋꯥꯍꯩ ꯑꯃ ꯇꯥꯍꯟꯕꯤꯔꯤꯕꯁꯦ? ꯃꯆꯥ ꯏꯕꯦꯝꯃ ꯑꯃꯗ ꯊꯧꯒꯜꯂꯣꯟ ꯌꯥꯎꯗꯅ ꯃꯈꯨꯕꯥꯛ ꯑꯁꯤꯅ ꯊꯥꯕꯒꯤ ꯗꯟꯗꯤꯅꯤ꯫ ꯍꯅꯨꯕꯤ ꯅꯪꯅ ꯀꯔꯤ ꯈꯪꯉꯤ?" ꯂꯣꯌꯥ ꯈꯣꯜ ꯋꯥꯡꯂꯞ, "ꯂꯥꯡꯂꯦꯟ!" ꯂꯥꯡꯂꯦꯟꯅ, "ꯇꯨ, ꯍꯧꯖꯤꯛꯇꯁꯨ ꯈꯣꯜ ꯋꯥꯡꯈꯠꯂꯛꯏ꯫ ꯅꯣꯏ ꯀꯩ ꯌꯦꯡꯉꯤꯒꯦ? ꯃꯅꯝ ꯑꯁꯦ ꯇꯠꯄ ꯃꯈꯩ ꯐꯨꯗꯨꯅ ꯄꯨꯔꯛꯎ꯫" "ꯃꯆꯥ ꯏꯕꯦꯝꯃ, ꯑꯩ ꯍꯟꯇꯔꯅꯤ ꯍꯥꯏꯕ ꯀꯥꯎꯕꯤꯔꯕ ꯃꯥꯜꯂꯤ꯫ ꯅꯪꯅ ꯄꯨꯔꯛꯏꯕ ꯃꯤꯑꯣꯏ ꯑꯁꯦ ꯑꯩꯒꯤ ꯃꯥꯡꯗ ꯀꯔꯤꯁꯨ ꯅꯠꯇꯦ ꯍꯥꯏꯕ ꯈꯪꯕꯤꯗ꯭ꯔꯕ ꯃꯥꯜꯂꯤ꯫" "ꯅꯪ ꯍꯟꯇꯔ ꯑꯣꯏꯔꯒ ꯀꯩꯗꯧꯒꯦ ꯍꯥꯏꯕꯅꯣ? ꯅꯪꯉꯣꯟꯗ ꯍꯦꯟꯅ ꯁꯥꯊꯤꯕ, ꯍꯦꯟꯅ ꯃꯔꯤꯡꯖꯦꯜ ꯂꯩꯕ ꯃꯤꯅꯤ ꯑꯩꯅ ꯍꯥꯠꯈ꯭ꯔꯤꯕꯁꯦ꯫" "ꯍꯥꯠꯄ? ꯑꯩꯈꯣꯏꯕꯨ ꯍꯥꯠꯄ? ꯀꯔꯤ ꯄꯦꯟꯗꯕ ꯂꯩꯕꯅ ꯇꯅꯨꯕꯨ ꯍꯨ ꯌꯥꯎꯕ ꯆꯤꯟꯖꯥꯛ ꯄꯤꯖꯔꯤꯕꯅꯣ?" "ꯃꯔꯝ ꯌꯥꯝ ꯂꯩꯈ꯭ꯔꯦ꯫" "ꯇꯥꯅꯤꯡꯗꯦ꯫ ꯀꯩꯗꯧꯔꯦ? ꯄꯨꯔꯛꯑꯣ꯫" ꯂꯣꯌꯥ ꯈꯨꯠꯁꯨ ꯊꯥꯡꯂꯦꯟ ꯁꯠꯇꯨꯅ, "ꯑꯩꯒꯤ ꯏꯅꯥꯛꯇ ꯆꯪꯁꯤꯜꯂꯛꯄ ꯃꯤ ꯑꯃꯠꯇ ꯑꯩꯅ ꯍꯤꯡꯅ ꯊꯥꯒꯅꯤ ꯍꯥꯏꯕꯗꯤ ꯈꯜꯂꯨꯅꯨ꯫ ꯑꯩꯁꯦ ꯀꯅꯥ ꯅꯠꯇꯦꯀꯣ꯫" ꯍꯥꯏꯅ ꯂꯝ ꯍꯦꯟꯗꯨꯅ ꯆꯪꯁꯤꯜꯂꯛꯄ ꯃꯅꯥꯏ ꯑꯃꯒꯤ ꯄꯥꯝꯕꯣꯝꯗ ꯌꯥꯝꯅ ꯀꯟꯅꯁꯨ ꯌꯥꯟꯈ꯭ꯔꯦꯗꯣ꯫ "ꯑꯩꯅ ꯀꯔꯤ ꯍꯥꯏ? ꯆꯪꯁꯤꯜꯂꯛꯀꯅꯣ ꯍꯥꯏꯈꯤꯕ ꯅꯠꯇ꯭ꯔꯥ?" ꯃꯆꯥ ꯏꯕꯦꯝꯃ ꯁꯥꯎꯅ, "ꯅꯈꯣꯏ ꯂꯣꯏꯅ ꯑꯣꯝꯗꯨꯅ ꯃꯥꯕꯨ ꯃꯐꯝ ꯑꯁꯤꯗ ꯍꯥꯠꯂꯝꯃꯨ꯫" ꯈꯣꯟꯖꯦꯜ ꯑꯃ ꯇꯥꯔꯛꯂꯦ ꯃꯇꯥꯡ ꯑꯗꯨꯗ, ꯌꯥꯝꯅ ꯀꯥꯛꯅ ꯉꯥꯡꯂꯛꯄꯅꯤ꯫ "ꯃꯥꯕꯨ ꯁꯣꯛꯀꯦ ꯍꯣꯠꯅꯔꯕ ꯅꯈꯣꯏ ꯀꯔꯤ ꯑꯣꯏꯒꯅꯤ ꯈꯪꯗꯕ꯭ꯔꯥ? ꯃꯥ ꯀꯔꯤ ꯑꯣꯏꯔꯤ? ꯃꯥꯅ ꯍꯥꯏꯕ ꯋꯥꯐꯝꯗꯒꯤ ꯑꯩꯅ ꯍꯥꯏꯕ ꯋꯥꯐꯝꯅ ꯁꯔꯨꯛ 100 ꯍꯦꯟꯅ ꯂꯨꯕ ꯍꯦꯜꯂꯤ ꯍꯥꯏꯕ ꯈꯪꯉꯣ꯫" ꯃꯌꯥꯝ ꯑꯗꯣ ꯋꯥ ꯉꯥꯡꯂꯛꯂꯤꯕ ꯃꯥꯏꯀꯩ ꯑꯗꯣꯝꯗ ꯑꯣꯟꯗꯨꯅ ꯌꯦꯡꯅꯔꯛꯄꯅꯤ꯫ ꯂꯩꯆꯤꯜꯅ ꯃꯈꯨꯠꯇ ꯊꯥꯡꯁꯥꯡ ꯑꯃ ꯄꯥꯏꯗꯨꯅ ꯂꯦꯞꯂꯔꯒ ꯂꯩꯔꯝꯂꯦ꯫ ꯃꯆꯥ ꯏꯕꯦꯝꯃ ꯂꯥꯡꯂꯦꯟꯅ, "ꯂꯩꯆꯤꯜ, ꯅꯪ ꯀꯩꯗꯧꯕ ꯂꯥꯛꯏ?" "ꯅꯪꯕꯨ ꯐꯥꯕ ꯂꯥꯛꯄꯅꯦ꯫" "ꯅꯪꯕꯨ ꯀꯅꯥ ꯑꯣꯏꯗꯅ ꯑꯩꯕꯨ ꯐꯥꯒꯗꯧꯔꯤꯕ?" "ꯌꯥꯝꯕꯣꯡ, ꯑꯩꯕꯨ ꯎꯁꯤꯠꯇꯅ ꯉꯥꯡꯂꯦꯁꯤ꯫" ꯍꯥꯏꯔꯝ ꯐꯠ ꯍꯟꯗꯣꯛꯈꯤ꯫ ꯍꯤꯌꯥꯏꯅ ꯄꯨꯔꯛꯄ ꯂꯥꯟꯃꯤꯈꯩꯗꯣ ꯍꯤꯌꯥꯏꯒꯤ ꯋꯥ ꯉꯥꯏꯔꯝꯗ ꯆꯪꯁꯤꯟꯈꯤꯗꯨꯅ ꯃꯆꯥ ꯏꯕꯦꯝꯃꯕꯨ ꯁꯒꯣꯜ ꯊꯛꯇꯒꯤ ꯆꯤꯡꯊꯈ꯭ꯔꯦ꯫ ꯑꯗꯨꯒ ꯃꯈꯨꯠꯇ ꯊꯧꯔꯤ ꯊꯨꯈ꯭ꯔꯦ꯫ ꯂꯩꯆꯤꯜ ꯅꯣꯛꯐꯦꯠ ꯇꯧꯗꯨꯅ ꯌꯦꯡꯂꯛꯏ꯫ ꯅꯤꯡꯁꯤꯡꯂꯛꯂꯦ ꯉꯁꯥꯏꯒꯤ ꯊꯧꯗꯣꯛ, ꯃꯥꯒꯤ ꯈꯗ꯭ꯔꯛ ꯑꯗꯣ꯫ ꯂꯥꯡꯂꯦꯟꯒ ꯃꯥꯒ ꯊꯩꯅꯈ꯭ꯔꯕ ꯃꯇꯨꯡ ꯑꯃꯨꯛ ꯍꯟꯅ ꯂꯩꯆꯤꯜ ꯆꯪꯂꯛꯇꯨꯅ ꯍꯤꯌꯥꯏꯗ, "ꯌꯥꯝꯕꯣꯡ, ꯑꯩ ꯀꯔꯤꯒꯨꯝꯕ ꯑꯃꯇ ꯍꯥꯏꯖꯒꯦ, ꯅꯪ ꯄꯤꯕ ꯉꯝꯒꯗ꯭ꯔꯥ?" "ꯀꯔꯤ ꯋꯥꯅꯣ ꯍꯥꯏꯌꯨꯅꯦ ꯁꯅꯥ?" "ꯌꯥꯝꯕꯨꯡꯁꯦ ꯃꯤ ꯑꯇꯩꯅꯗꯤ ꯌꯥꯝ ꯐꯠꯇꯦ ꯍꯥꯏ, ꯑꯩꯅꯁꯨ ꯌꯥꯝ ꯐꯠꯇ ꯎꯔꯝꯃꯦ꯫ ꯑꯗꯨꯕꯨ ꯑꯩꯉꯣꯟꯗꯗꯤ ꯌꯥꯝꯅ ꯐꯩ꯫ ꯃꯤ ꯀꯌꯥꯕꯨꯁꯨ ꯍꯥꯠꯈꯤꯗ꯭ꯔꯦ, ꯌꯥꯝꯅ ꯆꯝꯃꯝꯃꯤ꯫ ꯑꯗꯨꯕꯨ ꯌꯥꯝꯕꯣꯡ, ꯑꯩꯗꯤ ꯐꯠꯇꯕ ꯃꯤꯒ ꯂꯩꯃꯤꯟꯅꯕ ꯍꯩꯅꯗꯦ꯫ ꯑꯗꯨꯅ ꯃꯖꯥꯏꯕꯦꯝꯃꯁꯦ ꯑꯩꯅ ꯂꯥꯛꯇ꯭ꯔꯤꯉꯩ ꯉꯁꯤꯃꯛꯇꯗ ꯀꯩꯁꯨꯝꯁꯪꯗ ꯊꯝꯈ꯭ꯔꯣ, ꯅꯠꯇ꯭ꯔꯕꯗꯤ ꯑꯩ ꯍꯣꯡꯕ ꯉꯝꯂꯣꯏ꯫" ꯋꯥꯈꯜ ꯑꯃꯁꯨ ꯈꯟꯈꯤꯗꯦ꯫ ꯑꯣꯏꯍꯟꯈꯤ ꯂꯩꯆꯤꯜ ꯃꯍꯥꯛꯅ ꯍꯥꯏꯈꯤꯕ ꯋꯥꯐꯝ ꯑꯗꯨꯅ ꯑꯔꯣꯏꯕ꯫ ꯑꯁꯨꯝꯅ ꯂꯥꯛꯈꯤ꯫ ꯃꯖꯥꯏꯕꯦꯝꯃ ꯁꯥꯎꯅ, "ꯌꯦꯡꯕ ꯇꯥꯔꯦ ꯂꯩꯆꯤꯜ, ꯗꯦꯕꯟ ꯁꯤꯡꯗꯒꯤ ꯀꯣꯅꯨꯡ ꯑꯁꯦ ꯀꯟꯕ ꯉꯝꯕ꯭ꯔꯥ ꯍꯥꯏꯕꯗꯣ꯫ ꯅꯨꯃꯤꯠ 2ꯅꯤ, ꯈꯪꯉꯕ? ꯁꯨꯞꯅꯒꯤ ꯅꯨꯃꯤꯠ 2ꯅꯤ꯫" ꯍꯥꯏꯔꯝ ꯃꯖꯥꯏꯕꯦꯝꯃꯕꯨ ꯆꯤꯡꯗꯨꯅ ꯄꯨꯈ꯭ꯔꯦ꯫ ꯂꯩꯆꯤꯜ ꯇꯞꯅ, "ꯌꯥꯝꯕꯨꯡꯁꯨ ꯍꯟꯕꯤꯔꯣ꯫ ꯐꯖꯅ ꯂꯩꯍꯧꯔꯣꯀꯣ ꯁꯅꯥ꯫" ꯍꯥꯏꯅ ꯍꯤꯌꯥꯏꯁꯨ ꯍꯟꯈꯤꯕꯒ ꯂꯣꯌꯥ ꯋꯥꯔꯧꯅ, "ꯅꯪ ꯍꯤꯌꯥꯏꯗ ꯂꯩꯔꯒꯦ ꯈꯜꯂꯕ? ꯍꯣꯡꯅꯕ ꯃꯇꯝ ꯂꯦꯞꯂꯛꯂꯅꯤ꯫ ꯀꯨꯏꯔꯔꯣꯏ꯫ ꯍꯪꯆꯤꯠ ꯃꯁꯦꯟ ꯍꯥꯏꯔꯛꯄꯁꯨ ꯀꯅꯥꯅ ꯈꯪꯕ꯫ ꯂꯩꯍꯧꯔꯣ ꯐꯖꯅ, ꯆꯠꯂꯒꯦ ꯑꯩ꯫" ꯍꯥꯏꯔꯝꯂꯗꯨꯅ ꯍꯜꯂꯛꯂꯦ꯫ ꯃꯌꯨꯝ ꯑꯗꯨꯁꯨ ꯂꯩꯔꯝꯗ꯭ꯔꯦ꯫ ꯃꯇꯝ ꯈꯔꯒꯤ ꯑꯣꯏꯅ ꯇꯅꯨꯅ ꯍꯥꯟꯅ ꯂꯩꯔꯝꯕ ꯁꯪꯒꯥꯏ ꯑꯗꯨꯗ ꯑꯍꯟ ꯑꯗꯨꯃꯒ ꯄꯨꯟꯅ ꯂꯩꯔꯦꯗꯣ꯫ ꯂꯨꯆꯤꯡ ꯃꯄꯥꯟꯗ ꯇꯞꯅ ꯊꯣꯛꯂꯛꯄꯅꯤ꯫ ꯂꯨꯏꯉꯝꯅ, "ꯍꯩꯃꯥ, ꯏꯆꯥꯅꯨꯄꯥ, ꯅꯪꯕꯨ ꯄꯣꯊꯥꯗꯨꯅ ꯂꯩꯌꯨ ꯍꯥꯏꯔꯒ ꯀꯔꯤꯒꯤ ꯑꯃꯨꯛ ꯊꯣꯛꯂꯛꯄ꯭ꯔꯥ?" "ꯏꯃꯥ, ꯑꯩ ꯇꯝꯗ ꯍꯜꯂꯒꯦ꯫ ꯃꯥ ꯎꯗꯅ ꯂꯩꯕꯁꯦ ꯑꯩ ꯉꯝꯗ꯭ꯔꯦ꯫ ꯌꯥꯝꯅ ꯋꯥꯏ ꯏꯃꯥ꯫ ꯍꯤꯡꯅ ꯍꯤꯡꯅ ꯁꯤꯔꯕꯒꯨꯝ꯫ ꯑꯩꯁꯦ ꯀꯅꯥꯅꯣ ꯍꯥꯏꯕ ꯏꯁꯥꯅ ꯊꯤꯕ ꯐꯪꯗ꯭ꯔꯦ ꯏꯃꯥ꯫" "ꯏꯆꯥꯅꯨꯄꯥ, ꯅꯪꯕꯨ..." ꯍꯥꯏꯕ ꯂꯣꯏꯗ꯭ꯔꯤꯉꯩ ꯅꯤꯡꯁꯦꯅ, "ꯏꯆꯥꯅꯨꯄꯥ, ꯅꯪꯕꯨ ꯆꯠꯅꯤꯡꯕ꯭ꯔꯣ?" "ꯆꯠꯂꯁꯤ ꯏꯄꯥꯒ, ꯁꯒꯣꯜ ꯇꯣꯡꯗꯨꯅ꯫ ꯅꯪꯅ ꯂꯝꯖꯤꯡꯉꯨ꯫" ꯋꯥꯐꯝ ꯑꯗꯨ ꯍꯥꯏꯔꯛꯄꯗ ꯂꯨꯏꯉꯝ ꯃꯥꯒꯤ ꯅꯨꯄꯥꯗ ꯌꯦꯡꯂꯛꯏ꯫ "ꯀꯔꯤ ꯀꯥꯟꯅꯅꯤ ꯂꯨꯏꯉꯝ? ꯁꯥꯔꯤ ꯋꯥꯁꯛ ꯉꯥꯛꯇꯨꯅ ꯏꯆꯥꯗꯒꯤ ꯂꯥꯞꯅ ꯂꯩꯔꯒ? ꯏꯆꯥꯒꯤꯗꯃꯛ ꯁꯛꯈꯤꯕ ꯁꯥꯔꯤ ꯋꯥꯁꯛꯅꯤ꯫ ꯏꯆꯥꯒꯤꯗꯃꯛ ꯊꯨꯒꯥꯏꯒꯅꯤ?" ꯂꯨꯏꯉꯝꯁꯨ, "ꯈꯔ ꯊꯨꯅ ꯆꯠꯄꯤꯌꯨ ꯑꯗꯨꯗꯤ, ꯏꯆꯥꯗꯣ ꯑꯃꯨꯛꯇꯗꯤ ꯄꯨꯔꯛꯎ꯫" "ꯁꯣꯏꯗꯅ ꯄꯨꯔꯛꯀꯅꯤ ꯂꯨꯏꯉꯝ, ꯁꯣꯏꯗꯅ ꯄꯨꯔꯛꯀꯅꯤ꯫ ꯏꯆꯥꯅꯨꯄꯥ, ꯂꯥꯛꯑꯣ, ꯁꯒꯣꯜ ꯑꯁꯦ ꯇꯣꯡꯂꯛꯂꯣ, ꯑꯩꯒ ꯄꯨꯟꯅ ꯆꯠꯂꯁꯤ꯫" ꯍꯥꯏꯅ ꯑꯅꯤꯃꯛ ꯃꯤꯀꯨꯞ ꯑꯗꯨꯗ ꯎꯈ꯭ꯔꯨꯜ ꯊꯥꯗꯣꯛꯈ꯭ꯔꯦꯗꯣ꯫ ꯂꯥꯛꯈ꯭ꯔꯦ ꯇꯝ ꯇꯥꯅ꯫ ꯁꯥꯔꯤ ꯋꯥꯁꯛ ꯑꯃꯁꯨ ꯊꯨꯒꯥꯏ, ꯄꯜ ꯑꯃꯁꯨ ꯂꯥꯟ, ꯑꯅꯤ ꯑꯗꯣ ꯂꯥꯛꯈ꯭ꯔꯦ꯫ ꯍꯧꯈꯤꯕ ꯃꯇꯝ ꯃꯍꯥꯛꯇꯤ ꯀꯅꯥꯅ ꯑꯃꯨꯛ ꯈꯥꯝꯕ ꯌꯥꯕꯒꯦ? ꯍꯧꯈ꯭ꯔꯦ ꯄꯨꯡꯖꯥ ꯈꯔ꯫ ꯀꯣꯅꯨꯡꯗꯗꯤ ꯂꯣꯏꯔꯦ ꯑꯃꯨꯛꯇꯣꯏꯕ꯫ ꯃꯆꯥ ꯏꯕꯦꯝꯃꯕꯨ ꯃꯆꯥ ꯏꯕꯨꯡꯉꯣꯅ ꯐꯥꯗꯨꯅ ꯀꯩꯁꯨꯝꯁꯪꯗ ꯅꯝꯁꯤꯟꯈ꯭ꯔꯦ ꯍꯥꯏꯅ ꯋꯥ ꯋꯥꯁꯨ ꯂꯥꯎꯔꯦꯗꯣ꯫ ꯃꯄꯥ ꯏꯕꯨꯡꯉꯣ ꯅꯤꯡꯊꯧꯅ ꯑꯀꯟꯕ ꯋꯥꯍꯪ ꯑꯃꯁꯨ ꯍꯪꯂꯤ ꯃꯆꯥ ꯏꯕꯨꯡꯉꯣꯗ꯫ ꯂꯨꯄꯥꯅ, "ꯀꯔꯤꯒꯤꯅꯣ ꯍꯥꯏꯕꯅꯤ ꯅꯪꯅ ꯊꯣꯏꯕꯤꯕꯨ ꯁꯔꯪꯗ ꯊꯝꯂꯤꯕ? ꯂꯩꯕꯥꯛ ꯄꯨꯡꯖꯥꯎ ꯊꯤꯜꯂꯦꯗꯣ, ꯃꯁꯤ ꯐꯖꯔꯤꯕ꯭ꯔꯥ?" "ꯃꯤ ꯍꯥꯠꯅꯕ ꯍꯣꯠꯅꯕ ꯐꯠꯇꯕ ꯃꯤꯗꯤ ꯄꯥꯕꯨꯡ, ꯀꯣꯅꯨꯡ ꯑꯁꯤꯗ ꯂꯩꯕ ꯌꯥꯔꯣꯏ꯫ ꯃꯔꯥꯏꯕꯛ ꯊꯝꯕꯥꯜ ꯁꯥꯠꯂꯕꯅꯤ ꯑꯩꯅ ꯀꯣꯅꯨꯡ ꯑꯁꯤꯗꯗꯤ ꯂꯩꯍꯜꯂꯤꯕ꯫" "ꯊꯣꯏꯕ!" "ꯄꯥꯕꯨꯡ, ꯋꯥ ꯃꯈꯥ ꯇꯥꯅꯔꯣꯏꯁꯤ꯫ ꯑꯗꯨꯒꯤ ꯃꯍꯨꯠꯇꯅꯦ, ꯂꯨꯍꯣꯡꯕꯒꯤ ꯃꯇꯝ ꯑꯐꯕ ꯑꯃ ꯑꯗꯨꯝ ꯈꯟꯗꯨꯅ ꯂꯦꯞꯄꯤꯔꯣ꯫" ꯍꯩꯔꯝ ꯍꯧꯒꯠꯈ꯭ꯔꯦ꯫ ꯄꯨꯖꯥꯅ, "ꯁꯤꯕꯨ ꯑꯩꯈꯣꯏꯒꯤ ꯍꯤꯌꯥꯏꯔꯣ? ꯅꯠꯇꯦꯗ, ꯃꯥꯗꯤ ꯃꯃꯥ ꯑꯩꯗꯧꯅ ꯄꯨꯛꯆꯦꯜ ꯄꯤꯛꯄꯗꯥꯏ꯫ ꯑꯗꯨꯒ ꯀꯩꯅꯣ ꯃꯥꯅ ꯉꯁꯤ ꯇꯧꯔꯛꯂꯤꯕ ꯑꯁꯤꯅ?" "ꯂꯩꯃ, ꯅꯁꯥꯅ ꯅꯁꯥꯁꯦ ꯄꯨꯛꯆꯦꯜ ꯄꯤꯛꯏ ꯍꯥꯏꯕ ꯑꯁꯤꯃꯗꯤ ꯈꯪꯖꯔꯤꯕꯣꯏ?" ꯁꯣꯝꯗꯅ ꯈꯥꯡꯄꯣꯛ ꯑꯗꯨꯗ ꯂꯩꯆꯤꯜ ꯆꯥꯛ ꯃꯩ ꯊꯥꯒꯠꯂꯤ꯫ ꯑꯍꯜ ꯑꯗꯨꯅ ꯅꯥꯀꯟꯗ ꯐꯥꯟ ꯑꯃ ꯊꯥꯗꯨꯅ ꯐꯝꯃꯤ꯫ ꯋꯥꯍꯪꯁꯨ ꯍꯪꯂꯛꯏ꯫ "ꯏꯕꯦꯝꯃ ꯁꯅꯥ, ꯁꯤꯗ ꯂꯩꯔꯝꯕ ꯅꯃꯥꯟꯅꯕꯤ ꯑꯗꯨꯗꯤ ꯀꯗꯥꯏꯗ ꯆꯠꯈ꯭ꯔꯕꯅꯣ?" "ꯏꯕꯣꯛ, ꯃꯥꯗꯣ ꯊꯕꯛ ꯑꯔꯨꯕ ꯑꯃ ꯂꯩꯔꯦꯅꯅꯦ ꯆꯠꯈ꯭ꯔꯕꯅꯤ꯫ ꯑꯩꯅ ꯑꯃꯨꯛ ꯃꯇꯝ ꯈꯔ ꯃꯐꯝ ꯑꯁꯤꯗ ꯂꯩꯕ ꯇꯥꯔꯦ꯫ ꯑꯍꯜ ꯑꯗꯣ ꯅꯨꯡꯉꯥꯏꯇ꯫ ꯀꯔꯤꯒꯤ ꯃꯣꯏꯔꯥꯡꯅ ꯅꯪꯒꯤ ꯏꯃꯥ ꯏꯄꯥꯕꯨ ꯇꯥꯟꯊꯣꯛꯄ꯭ꯔꯥ? ꯂꯩꯆꯤꯜ ꯆꯞ ꯂꯦꯞꯈ꯭ꯔꯦ ꯇꯧꯔꯝꯕ ꯊꯕꯛ꯫ ꯋꯥꯐꯝ ꯑꯗꯨꯅꯁꯨ ꯂꯦꯞꯍꯟꯈꯤꯕꯅꯤ꯫ ꯑꯗꯨꯕꯨ ꯉꯥꯏꯍꯥꯛ ꯑꯁꯨꯝ ꯂꯩꯔꯒ ꯍꯥꯏꯔꯛꯏ, "ꯈꯪꯗꯦ ꯏꯕꯣꯛ, ꯑꯗꯨꯝ ꯊꯤꯔꯒ ꯐꯪꯖꯔꯁꯅꯤꯁꯦ꯫ ꯆꯥꯛꯁꯨ ꯂꯣꯏꯗꯧꯔꯦ, ꯆꯥꯅꯕ ꯇꯧꯕ ꯌꯥꯔꯦ꯫ ꯅꯨꯃꯤꯗꯥꯡ ꯇꯥꯔꯦ ꯇꯧꯔꯤꯁꯦ꯫" ꯁꯣꯝꯗ ꯂꯥꯛꯈꯤꯕ ꯅꯤꯡꯁꯦꯟꯒ ꯂꯨꯆꯤꯡꯒ ꯇꯝ ꯌꯧꯔꯦ꯫ ꯃꯣꯏꯔꯥꯡ ꯂꯩꯕꯥꯛ ꯌꯧꯔꯛꯂꯦ꯫ ꯃꯣꯏꯔꯥꯡ ꯁꯦꯂꯨꯡꯕꯒꯤ ꯃꯅꯥꯛꯇ ꯍꯥꯟꯅ ꯂꯥꯛꯂꯤꯕꯣꯏ꯫ ꯅꯤꯡꯁꯦꯟ ꯃꯣꯏꯔꯥꯡꯒꯤ ꯐꯖꯔꯕ ꯁꯪꯒꯥꯏ ꯑꯗꯨꯒꯤ ꯃꯄꯥꯟ ꯑꯗꯨꯗ ꯂꯦꯞꯇꯨꯅ ꯀꯧꯔꯛꯏ, "ꯏꯇꯥꯎ! ꯏꯇꯥꯎ!" ꯀꯧꯕ ꯑꯗꯨ ꯇꯥꯕꯗ ꯃꯣꯏꯔꯥꯡꯁꯨ ꯊꯣꯛꯂꯛꯂꯦ꯫ ꯅꯤꯡꯁꯦꯟ ꯎꯕꯗ ꯉꯛꯄꯅ ꯈꯝ ꯊꯦꯡꯈ꯭ꯔꯦ꯫ ꯋꯥꯁꯛ ꯑꯗꯨꯕꯨ ꯏꯔꯥꯏ ꯂꯥꯏꯅ ꯊꯨꯒꯥꯏꯔꯗꯨꯅ ꯂꯥꯛꯄꯒꯤꯅꯤ ꯃꯍꯥꯛꯅ ꯉꯛꯂꯤꯕ ꯑꯗꯨꯁꯨ꯫ "ꯀꯔꯤ ꯂꯩꯔꯦ ꯏꯇꯥꯎ?" ꯍꯥꯏꯕ ꯍꯪꯕ ꯉꯝꯗ꯭ꯔꯤꯉꯩ ꯅꯤꯡꯁꯦꯟꯅ ꯍꯥꯟꯅ ꯍꯥꯏꯔꯛꯂꯦ, "ꯏꯆꯥꯅꯨꯄꯤꯗꯤ ꯀꯗꯥꯏꯗ ꯂꯩꯕ?" ꯃꯣꯏꯔꯥꯡ ꯂꯠ ꯂꯠ ꯇꯧꯏ꯫ "ꯃꯥ, ꯏꯇꯥꯎ, ꯅꯪ ꯅꯆꯤꯟ ꯊꯤꯌꯦꯅꯦ꯫ ꯅꯆꯥ ꯅꯠꯇꯕꯗ ꯅꯆꯥꯅꯦ ꯍꯥꯏꯌꯦꯅꯦ꯫ ꯅꯨꯄꯤ ꯃꯆꯥꯗꯣ ꯀꯗꯥꯏꯗ ꯂꯩꯕ ꯑꯩꯉꯣꯟꯗ ꯁꯦꯡꯅ ꯍꯥꯏꯔꯛꯎꯗꯣ꯫" ꯃꯣꯏꯔꯥꯡ ꯇꯞꯅ ꯍꯥꯏꯔꯛꯂꯦ, "ꯑꯩꯅ ꯎꯃꯪꯗ ꯊꯥꯗꯣꯛꯂꯝꯂꯦ꯫ ꯏꯅꯤꯡꯊꯧꯅ ꯃꯥꯕꯨ ꯍꯥꯠꯂꯣ ꯍꯥꯏꯕ ꯑꯗꯨꯗ ꯍꯥꯠꯄ ꯉꯝꯗ ꯎꯃꯪꯗ ꯑꯗꯨꯃꯛ ꯊꯥꯗꯣꯛꯂꯝꯂꯦ꯫" ꯅꯤꯡꯁꯦꯟ ꯐ꯭ꯔꯪ ꯁꯥꯎꯒꯠꯂꯛꯏ꯫ "ꯀꯔꯤ? ꯏꯅꯤꯡꯊꯧꯅ ꯍꯥꯠꯂꯣ ꯍꯥꯏ ꯍꯥꯏꯕ? ꯃꯥꯗꯤ ꯍꯧꯖꯤꯛꯁꯨ ꯑꯩꯒꯤ ꯏꯆꯥꯅꯨꯄꯤꯕꯨ ꯁꯦꯟꯅꯔꯤꯕꯣꯏ?" ꯃꯣꯏꯔꯥꯡ ꯉꯛꯅ, "ꯀꯩ? ꯂꯩꯆꯤꯜꯁꯦ ꯏꯇꯥꯎꯒꯤ?" "ꯃꯥꯅꯤ꯫ ꯅꯤꯡꯁꯦꯟ ꯑꯩꯒꯤ ꯁꯪꯒꯥꯏꯗ ꯅꯥꯏꯇꯣꯝ ꯁꯥꯠꯂꯝꯕꯤ, ꯍꯧꯖꯤꯛꯅ ꯇꯝꯄꯥꯛꯇ ꯁꯥꯠꯈ꯭ꯔꯕꯤ ꯑꯩꯒꯤ ꯏꯆꯥ ꯃꯦꯔꯤꯅꯤ꯫" ꯃꯣꯏꯔꯥꯡꯅ, "ꯏꯆꯥ ꯑꯗꯨ ꯊꯤꯕꯗ ꯑꯩꯁꯨ ꯃꯇꯦꯡ ꯌꯥꯎꯖꯒꯦ꯫ ꯆꯠꯁꯤ ꯏꯇꯥꯎ꯫" "ꯌꯥꯔꯦ, ꯑꯩ ꯀꯅꯥꯗꯒꯤꯁꯨ ꯃꯇꯦꯡ ꯄꯥꯝꯗꯦꯀꯣ꯫ ꯑꯩ ꯑꯗꯨꯝ ꯆꯠꯆꯒꯦ꯫" ꯅꯤꯡꯁꯦꯟꯒ ꯂꯨꯆꯤꯡꯒ ꯃꯐꯝ ꯑꯗꯨ ꯊꯥꯗꯣꯔꯛꯂꯦ꯫ ꯂꯨꯆꯤꯡ ꯇꯞꯅ, "ꯏꯄꯥ, ꯀꯗꯥꯏꯗ ꯂꯩꯈ꯭ꯔꯕꯖꯥꯠꯅꯣ ꯁꯅꯥꯁꯦ?" ꯑꯅꯤ ꯑꯗꯣ ꯈꯥꯡꯄꯣꯛ ꯑꯗꯨ ꯌꯧꯅ ꯂꯥꯜꯂꯛꯂꯦ꯫ ꯃꯇꯝ ꯑꯗꯨꯗ ꯎꯔꯛꯄꯅꯤ ꯂꯨꯆꯤꯡ ꯃꯍꯥꯛꯀꯤ ꯃꯤꯠꯂꯨ ꯑꯅꯤꯗ ꯃꯈꯨꯠꯇ ꯀꯣꯝꯄꯥꯛ ꯑꯃ ꯄꯥꯏꯗꯨꯅ ꯁꯝꯂꯥꯡ ꯆꯣꯏꯅ ꯊꯥꯗꯣꯛꯇꯨꯅ ꯊꯥꯕꯜꯒꯤ ꯃꯉꯥꯜꯗ ꯏꯪꯅ ꯐꯖꯕꯤ ꯅꯨꯄꯤ ꯑꯗꯣ꯫ ꯂꯨꯆꯤꯡ ꯊꯧꯔꯝꯕ ꯁꯒꯣꯜ ꯆꯞ ꯂꯦꯞꯈ꯭ꯔꯦ꯫ ꯍꯧꯖꯤꯛꯇꯗ ꯃꯣꯃꯣꯟ ꯃꯤꯅꯣꯛ ꯂꯩꯇꯦꯡꯂꯛꯏ ꯃꯥꯏꯊꯣꯡ ꯑꯗꯨꯗ꯫ ꯁꯒꯣꯜ ꯑꯗꯣ ꯇꯞꯅ ꯇꯞꯅ ꯊꯧꯖꯤꯜꯂꯛꯇꯨꯅ ꯅꯨꯖꯥ ꯑꯗꯨꯒꯤ ꯃꯅꯥꯛꯃꯛꯇꯗ ꯈꯥꯝꯂꯔꯦ꯫ ꯂꯩꯆꯤꯜꯁꯨ ꯍꯟꯅ ꯌꯦꯡꯂꯝꯗ ꯑꯣꯟꯗꯨꯅ ꯆꯪꯈꯤꯒꯦ ꯇꯧꯕꯅꯤ꯫ ꯑꯗꯨꯕꯨ ꯂꯨꯆꯤꯡ ꯃꯍꯥꯛꯀꯤ ꯈꯣꯟꯖꯦꯜꯅ ꯈꯥꯝꯈ꯭ꯔꯦꯗꯣ꯫ ꯊꯃꯣꯏꯒꯤ ꯐꯩꯔꯥꯊꯛꯇ ꯅꯥꯏꯇꯣꯝ ꯁꯥꯠꯄꯤ ꯈꯣꯡꯒꯨꯟ ꯃꯦꯂꯩ꯫ ꯊꯃꯣꯏꯒꯤ ꯁꯅꯥ ꯀꯥꯗ ꯅꯥꯏꯇꯣꯝ ꯁꯥꯠꯄꯤ ꯁꯅꯥ ꯊꯝꯕꯥꯜ꯫ ꯂꯩꯅꯝ ꯍꯦꯟꯕꯤ ꯂꯩꯍꯥꯎ ꯂꯩꯔꯦꯟ ꯍꯣ ꯅꯪꯕꯨ, ꯄꯥꯈꯪ ꯑꯩꯍꯥꯛꯄꯨ ꯀꯥꯎꯔꯕꯣꯏ? ꯁꯃꯥꯏ ꯂꯩꯒꯦ ꯈꯜꯂꯤꯕ ꯅꯍꯥꯛꯄꯨ ꯀꯧꯖꯔꯤꯌꯦ꯫ ꯑꯃꯨꯛꯇꯗꯤ ꯁꯃꯥꯏ ꯂꯩꯕꯤꯔꯛꯎꯕ꯫ ꯀꯔꯝꯅꯁꯨ ꯀꯥꯎ ꯍꯥꯏꯕꯅꯣ ꯑꯗꯨꯛ ꯅꯨꯡꯁꯤꯕ ꯈꯣꯟꯖꯦꯜ ꯑꯗꯣ? ꯊꯃꯣꯏꯗ ꯀꯣꯛꯄ ꯌꯥꯗ ꯆꯨꯈ꯭ꯔꯕ ꯈꯣꯟꯖꯦꯜ ꯑꯗꯣ꯫ ꯂꯨꯔꯕ ꯂꯣꯛꯇꯥꯛꯀꯤ ꯌꯥꯝꯂꯕ ꯏꯁꯤꯡ ꯑꯗꯨꯅ ꯆꯥꯝꯊꯣꯛꯂꯕꯁꯨ ꯀꯣꯛꯂꯔꯣꯏꯗꯕ ꯃꯥꯒꯤ ꯅꯨꯡꯁꯤꯕ꯫ ꯑꯗꯨꯕꯨ ꯃꯥꯏꯊꯣꯡ ꯑꯗꯨꯗꯗꯤ ꯃꯃꯤ ꯑꯃꯠꯇ ꯇꯥꯍꯟꯗ ꯂꯩꯊꯣꯔꯛꯏ ꯅꯨꯄꯤ ꯑꯗꯣ꯫ ꯂꯨꯆꯤꯡ ꯅꯣꯛꯃꯤ ꯅꯣꯛꯃꯤ ꯌꯦꯡꯂꯗꯨꯅ ꯂꯩꯔꯝꯃꯤ꯫ ꯂꯩꯆꯤꯜ ꯃꯥꯏꯊꯣꯡ ꯑꯗꯨꯗ ꯍꯔꯥꯎꯕ, ꯀꯞꯅꯤꯡꯕ ꯑꯃꯠꯇꯒꯤꯁꯨ ꯃꯃꯤ ꯇꯥꯗ, ꯁꯨꯞꯅꯒꯤ ꯍꯩꯅꯤꯡꯗꯕ ꯑꯃꯒꯤ ꯃꯃꯤ ꯇꯥꯅ ꯍꯥꯏꯔꯛꯏ, "ꯑꯩꯒꯤ ꯏꯇꯨꯡ ꯀꯣꯏꯏꯟ ꯏꯟꯅꯕꯤꯔꯤꯕꯁꯦ ꯀꯔꯤꯒꯤꯅꯣ?" ꯂꯨꯆꯤꯡꯁꯨ ꯂꯨꯝꯅ ꯑꯗꯨꯃꯛ, "ꯀꯔꯤꯒꯤꯁꯨ ꯏꯟꯅꯔꯣꯏ꯫ ꯅꯪꯗꯤ ꯑꯩꯒꯤꯅꯦ꯫ ꯊꯃꯣꯏꯁꯦ ꯅꯪꯒꯤꯅꯦ꯫ ꯊꯋꯥꯏꯅ ꯍꯛꯆꯥꯡꯗꯒꯤ ꯀꯌꯥꯝ ꯀꯨꯏꯅ ꯂꯥꯞꯅ ꯂꯩꯕ ꯉꯝꯕꯒꯦꯅꯦ?" ꯂꯩꯆꯤꯜ ꯍꯥꯏꯔꯛꯂꯤꯕ ꯑꯗꯣ ꯇꯥꯕꯗ ꯌꯥꯝ ꯋꯥꯔꯦ ꯍꯥꯏꯕꯒꯨꯝ ꯎꯠꯇꯨꯅ, "ꯑꯩꯅ ꯄꯥꯏꯔꯤꯕ ꯀꯣꯝꯄꯥꯛ ꯑꯁꯤꯅ ꯂꯋꯥꯏ ꯂꯣꯇꯣꯟ ꯑꯗꯨꯗ ꯊꯥꯔꯕꯗꯤ ꯁꯒꯣꯜ ꯊꯛꯇꯒꯤ ꯑꯣꯟꯊꯅꯤ꯫ ꯆꯠꯄꯤꯈ꯭ꯔꯣ, ꯌꯦꯡꯅꯤꯡꯗ꯭ꯔꯦ꯫ ꯍꯥꯠꯄꯤꯌꯨ ꯍꯥꯏꯕ꯭ꯔꯣ ꯃꯐꯝ ꯑꯁꯤꯗ? ꯌꯥꯝ ꯁꯤꯅꯤꯡꯂꯕꯣ ꯅꯪ? ꯁꯤꯔꯕꯁꯨ ꯅꯈꯨꯠꯃꯛꯇꯗ ꯁꯤꯒꯅꯤ꯫ ꯊꯋꯥꯏ ꯃꯥꯡꯂꯕꯁꯨ ꯅꯪꯒꯤ ꯅꯃꯥꯡ ꯑꯁꯤꯗ ꯃꯥꯡꯖꯒꯦ꯫ ꯑꯩ ꯏ ꯀꯥꯔꯛꯀꯅꯤꯍꯦ꯫ ꯑꯝꯇ ꯆꯠꯄꯤꯈ꯭ꯔꯣ ꯌꯥꯝ ꯊꯨꯅ꯫ ꯅꯪꯒꯤꯁꯨ ꯃꯇꯝ ꯌꯧꯔꯛꯂꯅꯤ꯫ ꯉꯥꯏꯉꯝꯗꯕ ꯇꯧꯅꯨ" ꯍꯥꯏꯅ ꯍꯨꯠ ꯂꯩꯅ ꯆꯪꯕ ꯍꯧꯈ꯭ꯔꯦ꯫ ꯂꯨꯆꯤꯡ ꯐꯟ ꯆꯣꯡꯊꯗꯨꯅ ꯂꯩꯆꯤꯜ ꯃꯍꯥꯛꯀꯤ ꯃꯈꯨꯠꯄꯨ ꯇꯥꯞ ꯄꯥꯏ꯫ ꯑꯗꯨꯒ ꯍꯥꯏꯔꯛꯏ, "ꯑꯩꯅ ꯀꯔꯤ ꯂꯥꯟꯈ꯭ꯔꯕꯒꯦ? ꯂꯥꯜꯂꯕꯁꯨ ꯉꯥꯛꯄꯤꯔꯣ꯫" ꯂꯩꯆꯤꯜ ꯂꯩꯁꯤꯜꯂꯛꯇ, "ꯅꯪꯅ ꯑꯩꯒꯤ ꯄꯥꯕꯨꯡꯕꯨꯁꯨ ꯍꯥꯠꯂꯤ ꯅꯠꯇ꯭ꯔꯥ? ꯅꯪꯅ ꯑꯩꯒꯤ ꯁꯃꯗꯣꯟꯁꯨ ꯍꯥꯠꯂꯤ ꯅꯠꯇ꯭ꯔꯥ?" ꯍꯥꯏꯔꯛꯈꯤꯕ ꯈꯣꯟꯖꯦꯜ ꯑꯗꯣ ꯈꯖꯤꯛ ꯅꯤꯛꯈꯤ꯫ ꯂꯨꯆꯤꯡꯅ, "ꯑꯩꯗꯤ ꯀꯩꯒꯤ ꯍꯥꯠꯇꯣꯏꯕ? ꯗꯦꯃꯟ ꯑꯩꯈꯣꯏꯕꯨ ꯆꯤꯟ ꯊꯤꯕ꯭ꯔꯅꯦ?" ꯉꯝꯗ ꯌꯥꯗꯦ ꯃꯇꯥꯒꯨꯝ ꯃꯔꯩ ꯀꯪꯌꯦꯠ ꯌꯦꯠꯂꯛꯏ꯫ "ꯊꯤꯕ ꯌꯥꯗꯦ ꯍꯥꯏꯕ ꯂꯩꯕ꯭ꯔꯣ? ꯗꯦꯃꯟꯕꯨ ꯅꯨꯡꯁꯤꯕ ꯍꯩꯕ꯭ꯔꯣ? ꯅꯪ ꯍꯩꯔꯤꯗꯨꯅꯤ꯫ ꯑꯗꯨꯅ ꯑꯇꯩ ꯍꯩꯇ꯭ꯔꯁꯨ ꯅꯪꯗꯤ ꯆꯤꯟ ꯊꯤꯕ ꯍꯩꯔꯝꯒꯅꯤ꯫" "ꯁꯅꯥ, ꯑꯩꯕꯨ ꯆꯤꯟ ꯊꯤꯕ ꯍꯩꯔꯝꯒꯅꯤꯕ? ꯐꯔꯦꯅꯦ, ꯍꯩꯔꯁꯅꯨ꯫ ꯑꯗꯨꯗꯤ ꯀꯅꯥ ꯄꯜꯂꯒ ꯋꯥꯁꯛꯎ ꯍꯥꯏꯕꯒꯦ? ꯅꯃꯥꯡ ꯑꯁꯤꯃꯛꯇꯗ ꯁꯥꯔꯤ ꯋꯥꯁꯛ ꯄꯜꯂꯝꯒꯦꯅꯦ꯫" "ꯋꯥꯁꯛꯄꯨ ꯀꯩꯅꯣ? ꯃꯋꯥ ꯂꯧꯗꯦ ꯋꯥꯁꯛꯀ ꯑꯝꯇ꯫ ꯈꯨꯠꯁꯦ ꯊꯥꯗꯣꯛꯑꯣ꯫ ꯑꯩ ꯂꯨꯍꯣꯡꯅꯕ ꯉꯥꯏꯗꯨꯅ ꯂꯩꯔꯕ ꯃꯤꯁꯛꯅꯦ꯫" "ꯑꯩꯁꯨ ꯂꯨꯍꯣꯡꯒꯗꯕꯒꯤ ꯉꯥꯏꯗꯨꯅ ꯂꯩꯔꯕꯅꯤ꯫" "ꯐꯥꯒꯤꯔꯥ ꯑꯩꯅ ꯍꯥꯏꯁꯦ?" "ꯐꯥꯒꯤꯔꯥ ꯑꯩꯅ ꯍꯥꯏꯔꯤꯕ ꯑꯁꯤꯁꯨ?" ꯁꯠ ꯂꯩꯁꯤꯜꯂꯛꯂꯒ ꯀꯣꯝꯄꯥꯛ ꯑꯗꯨꯅ ꯂꯨꯆꯤꯡꯒꯤ ꯃꯀꯣꯛꯇ ꯊꯥꯔꯛꯏ꯫ "ꯈꯪꯕ꯭ꯔꯥ? ꯌꯥꯝ ꯉꯥꯡꯅꯤꯡꯉꯗꯤ ꯃꯤꯅ ꯊꯥꯗꯣꯛꯑꯣ ꯍꯥꯏꯗꯤ ꯊꯥꯗꯣꯛꯇꯦꯕ꯫" ꯍꯥꯏꯔꯝ ꯒꯝ ꯒꯝ ꯆꯦꯟꯁꯤꯟꯈꯤꯗꯨꯅ ꯊꯣꯡ ꯒꯝ ꯂꯣꯟꯁꯤꯟꯈꯤ꯫ ꯅꯤꯡꯁꯦꯟꯁꯨ ꯆꯪꯁꯤꯜꯂꯛꯇꯨꯅ, "ꯍꯩꯃꯥ, ꯁꯥꯎꯔꯤꯕ ꯃꯥꯜꯂꯤꯅꯦ ꯏꯆꯥꯁꯦ," ꯍꯥꯏꯅ ꯊꯣꯡꯖꯤꯟ ꯑꯗꯨꯗ ꯂꯦꯞꯇꯨꯅ, "ꯏꯆꯥꯅꯨꯄꯤ, ꯅꯪꯕꯨ ꯊꯣꯡꯁꯦ ꯍꯥꯡꯉꯨꯅꯦꯍꯦ, ꯏꯄꯥ ꯌꯥꯎꯔꯛꯂꯤꯕꯅꯤꯅꯦ꯫" ꯂꯩꯆꯤꯜꯁꯨ ꯁꯠ ꯍꯥꯡꯂꯛꯏ꯫ ꯅꯤꯡꯁꯦꯟ ꯎꯕꯗ, "ꯏꯄꯥ, ꯑꯩꯗꯤ ꯎꯖꯍꯧꯗ꯭ꯔꯦ꯫ ꯀꯔꯤ ꯂꯩꯕꯅ ꯂꯥꯞꯂꯕ ꯃꯐꯝ ꯑꯗꯨꯗꯒꯤ ꯃꯐꯝ ꯑꯁꯦ ꯇꯝꯅ ꯂꯥꯛꯄꯅꯣ?" "ꯏꯆꯥꯅꯨꯄꯤ, ꯃꯅꯨꯡꯗ ꯆꯪꯁꯤꯔꯥ? ꯂꯦꯡꯁꯤꯟꯕꯤꯔꯛꯑꯣ," ꯍꯥꯏꯅ ꯑꯅꯤ ꯑꯗꯣ ꯆꯪꯂꯛꯂꯦ꯫ ꯂꯨꯆꯤꯡꯗꯤ ꯂꯩꯆꯤꯜꯗ ꯌꯦꯡ ꯃꯣꯃꯣꯟ ꯅꯣꯛꯇꯨꯅ ꯂꯩꯔꯤ꯫ ꯂꯩꯆꯤꯜꯁꯨ ꯍꯥꯏꯐꯦꯠ ꯑꯣꯜꯂꯛꯄꯗ ꯑꯅꯤꯗꯣ ꯑꯃꯨꯛ ꯃꯤꯠꯆꯥꯟꯅꯩ꯫ ꯂꯩꯆꯤꯜ ꯐꯠ ꯄꯩꯊꯣꯛꯈꯤ꯫ ꯑꯍꯜ ꯑꯗꯨꯃꯁꯨ ꯊꯣꯛꯂꯛꯇꯨꯅ ꯄꯨꯟꯅ ꯐꯝꯂꯔꯦ꯫ ꯅꯤꯡꯁꯦꯟꯅ, "ꯏꯕꯦꯟ, ꯑꯩ ꯅꯤꯡꯁꯦꯟ ꯁꯂꯨꯡꯕꯅꯤ꯫ ꯊꯕꯛ ꯑꯃꯒꯤ ꯂꯥꯛꯄꯅꯤ꯫" ꯅꯤꯡꯁꯦꯟ, "ꯅꯨꯡꯁꯤꯕꯅꯤꯗ ꯏꯁꯨꯁꯦ꯫ ꯏꯁꯨ ꯅꯨꯄꯤ ꯑꯁꯤꯒ ꯁꯥꯟꯅꯒꯗꯕ ꯋꯥꯔꯤꯔꯥ?" "ꯏꯕꯦꯟ, ꯁꯥꯟꯅꯖꯒꯗꯕꯅꯤ꯫ ꯑꯗꯨꯕꯨꯅꯤ ꯏꯕꯦꯟ꯫" "ꯐꯔꯦ ꯐꯔꯦ, ꯁꯥꯟꯅꯔꯣ꯫" ꯂꯩꯆꯤꯜꯅ, "ꯏꯄꯥ, ꯀꯩ ꯂꯩꯕꯩꯅꯣ ꯊꯥꯖꯗ ꯑꯁꯨꯛ ꯂꯥꯞꯅ ꯂꯦꯡꯂꯛꯂꯤꯕ?" ꯅꯤꯡꯁꯦꯟꯅ, "ꯀꯔꯝ ꯍꯧꯔꯁꯤꯒꯦꯅꯦ ꯋꯥꯁꯦ? ꯍꯦꯛꯇ ꯀꯔꯝ ꯍꯥꯏꯕ ꯏꯄꯥꯒꯤ ꯃꯦꯔꯤ?" ꯋꯥꯐꯝ ꯑꯗꯨꯅ ꯍꯧꯗꯣꯛꯈ꯭ꯔꯦ꯫ "ꯅꯪꯕꯨ ꯃꯇꯝ ꯀꯨꯏꯅ ꯑꯩꯒꯤ ꯏꯅꯥꯛꯇꯒꯤ ꯂꯥꯞꯅ ꯊꯝꯂꯛꯂꯦ꯫ ꯑꯗꯨꯕꯨ ꯉꯁꯤꯗꯤ ꯏꯆꯥ ꯑꯃꯨꯛ ꯍꯟꯅ ꯐꯪꯂꯦꯗꯣ꯫ ꯅꯃꯥꯁꯨ ꯌꯥꯝꯅ ꯋꯥꯅ ꯅꯪꯇꯕꯨ ꯁꯣꯟꯗꯨꯅ ꯂꯦꯜꯂꯛꯂꯤꯕꯅꯤ꯫ ꯉꯁꯤꯁꯨ ꯅꯪꯕꯨ ꯁꯣꯟꯗꯨꯅ ꯂꯩꯍꯧꯔꯤ꯫" ꯂꯩꯆꯤꯜ ꯉꯛꯅ ꯌꯦꯡꯂꯛꯂꯦ꯫ ꯃꯁꯥꯅ ꯑꯌꯣꯛꯄꯅꯤ ꯈꯪꯂꯕꯁꯨ ꯀꯅꯥꯒꯤ ꯃꯆꯥꯅꯣ ꯍꯥꯏꯕ ꯑꯗꯨꯃꯗꯤ ꯈꯪꯗꯦ꯫ ꯅꯤꯡꯁꯦꯟ ꯃꯥꯒꯤ ꯈꯨꯗꯥꯡꯗ ꯅꯤꯡꯊꯤꯅ ꯌꯦꯠꯂꯤꯕ ꯄꯤꯛꯇꯛ ꯇꯧꯕ ꯂꯤꯛ ꯑꯗꯣ ꯄꯨꯊꯣꯔꯛꯂꯦ꯫ "ꯅꯪꯅ ꯍꯦꯛ ꯄꯣꯛꯄ ꯃꯇꯝꯗ ꯏꯄꯥꯅ ꯅꯪꯒꯤꯅꯤ ꯈꯟꯅ ꯁꯥꯕꯅꯤ꯫ ꯑꯗꯨꯕꯨ ꯅꯪꯗꯤ ꯆꯍꯤ 1 ꯐꯥꯕ ꯀꯥꯟ ꯊꯤꯕ ꯐꯪꯈꯤꯗ꯭ꯔꯦ꯫ ꯑꯗꯨꯕꯨ ꯅꯪꯒꯤ ꯂꯤꯛꯁꯦ ꯎꯕꯗ ꯏꯄꯥꯒꯤ ꯏꯆꯥꯗꯣ ꯅꯤꯡꯁꯤꯡꯉꯤꯅꯦ꯫ ꯍꯥꯏꯌꯨ, ꯃꯁꯤ ꯅꯪꯒꯤꯔꯥ?" ꯂꯩꯆꯤꯜꯁꯨ ꯃꯄꯤ ꯇꯞꯅ ꯇꯥꯔꯛꯂꯦ꯫ "ꯃꯥꯅꯤ ꯏꯄꯥ, ꯑꯩꯒꯤꯅꯤ꯫" "ꯏꯆꯥꯅꯨꯄꯤ꯫" "ꯏꯄꯥ, ꯑꯩꯕꯨ ꯌꯣꯛꯄꯤꯕ ꯏꯃꯥ ꯏꯄꯥꯗꯣ ꯑꯗꯨꯒ ꯂꯩꯃꯤꯟꯅꯕ ꯄꯥꯝꯃꯤ꯫ ꯑꯗꯨꯕꯨ ꯃꯈꯣꯏ ꯊꯤꯕ ꯈꯪꯗ꯭ꯔꯦ꯫ ꯏꯄꯥ, ꯑꯩ ꯃꯈꯣꯏ ꯊꯤꯕ ꯄꯥꯝꯃꯤ꯫" "ꯏꯄꯥꯅ ꯂꯥꯛꯂꯤꯕꯁꯦ ꯅꯪꯕꯨ ꯃꯨꯟꯗꯨꯅ ꯄꯨꯒꯦ ꯂꯥꯛꯄ ꯅꯠꯇꯦ꯫ ꯏꯄꯥꯒꯤ ꯆꯃꯝꯅꯕ ꯑꯁꯦ ꯈꯖꯤꯛ ꯀꯣꯛꯄ꯭ꯔꯥ ꯌꯦꯡꯒꯦ ꯂꯥꯛꯄꯅꯤ꯫ ꯅꯪꯅ ꯅꯃꯥ ꯅꯨꯡꯁꯤꯔꯕꯗꯤ ꯑꯃꯨꯛꯇꯗꯤ ꯂꯥꯛꯑꯝꯈꯣꯀꯣ꯫ ꯄꯥꯕꯨꯡꯁꯨ ꯍꯜꯂꯒꯦ꯫" "ꯀꯗꯥꯏꯗ ꯍꯟꯗꯣꯏꯅꯣ? ꯊꯦꯡꯂꯦ꯫ ꯃꯐꯝ ꯑꯁꯤꯗ ꯄꯣꯊꯥꯕꯤꯈ꯭ꯔꯣ ꯉꯁꯤꯒꯤꯗꯤ꯫" ꯅꯤꯡꯁꯦꯟ ꯅꯣꯛꯐꯦꯠ ꯇꯧꯔꯛꯏ꯫ ꯂꯩꯆꯤꯜꯅ, "ꯏꯄꯥꯒꯤ ꯐꯝ ꯑꯩ ꯁꯦꯝꯒꯦ꯫ ꯁꯤꯗ ꯆꯥꯛ ꯏꯁꯤꯡ ꯆꯥꯗꯨꯅ ꯅꯤꯡꯊꯤꯅ ꯂꯩꯕꯤꯈ꯭ꯔꯣ꯫" ꯍꯥꯏꯅ ꯍꯧꯒꯠꯂꯛꯂꯦ꯫ ꯂꯨꯆꯤꯡ ꯇꯞꯅ, "ꯑꯩꯒꯤꯁꯨ ꯂꯥꯞꯄꯤ꯫ ꯏꯄꯥꯒ ꯄꯨꯂꯞ ꯂꯩꯔꯒꯦ꯫ ꯁꯦꯝꯃꯝꯃꯣ ꯑꯩꯒꯤꯁꯨ꯫" ꯂꯩꯆꯤꯜ ꯍꯥꯏꯐꯦꯠꯇꯃꯛ ꯌꯦꯡꯂꯝ ꯃꯅꯨꯡꯗ ꯆꯪꯈ꯭ꯔꯦ꯫ ꯃꯥ ꯍꯦꯛ ꯆꯪꯈꯤꯕꯒ ꯑꯍꯜ ꯑꯗꯨꯅ, "ꯏꯕꯨꯡꯉꯣ ꯅꯤꯡꯁꯦꯟ, ꯅꯆꯥ ꯑꯁꯦ ꯀꯣꯅꯨꯡꯗ ꯁꯤꯖ ꯑꯣꯏꯔꯅꯤ ꯍꯥꯏꯕꯅꯤ꯫ ꯂꯨꯍꯣꯡꯅꯕꯁꯨ ꯍꯥꯏꯅꯈ꯭ꯔꯦ꯫ ꯑꯊꯨꯕ ꯃꯇꯝꯗ ꯍꯣꯡꯂꯅꯤ꯫ ꯅꯪꯕꯨ ꯃꯁꯤ ꯄꯥꯝꯕ꯭ꯔꯅꯦ? ꯏꯕꯦꯟ, ꯅꯆꯥ ꯑꯩꯒꯤꯗꯤꯀꯣ, ꯏꯆꯥꯅ ꯌꯥꯔꯗꯤ ꯌꯥꯔꯦ꯫ ꯃꯥꯒꯤ ꯑꯄꯥꯝꯕꯗ ꯑꯩꯅ ꯀꯩꯗꯧꯅꯨꯡꯗꯁꯨ ꯈꯛ ꯊꯤꯡꯂꯣꯏꯅꯦ꯫ ꯂꯨꯆꯤꯡꯗꯤ ꯐꯥꯒꯤ ꯃꯥꯜꯂꯨꯔꯒ ꯑꯋꯣꯏꯒꯤ ꯍꯥꯏꯔꯛꯄ ꯑꯗꯨꯗꯗꯤ ꯁ꯭ꯋꯥꯏ ꯂꯥꯎꯈ꯭ꯔꯦ꯫ ꯊꯃꯣꯏ ꯑꯗꯨꯗ ꯇꯞꯅ ꯇꯞꯅ ꯆꯣꯡꯂꯝꯕ ꯃꯤꯍꯨꯟ ꯃꯥꯁꯨ ꯂꯝꯖꯦꯟ ꯀꯟꯅ ꯆꯦꯜꯂꯨꯕꯒꯨꯝ ꯀꯟꯅ ꯀꯟꯅ ꯍꯥꯏꯅ ꯇꯥꯅꯕ ꯌꯥꯗ ꯆꯣꯡꯂꯛꯂꯦ꯫ ꯃꯇꯝ ꯑꯗꯨꯗꯅꯤ ꯊꯣꯡ ꯑꯗꯣ ꯁꯠ ꯍꯥꯡꯗꯣꯔꯛꯄ꯫ ꯅꯨꯄꯥ ꯑꯃ ꯑꯅꯤ ꯂꯦꯞꯂꯒ ꯂꯩꯔꯝꯃꯤ꯫ ꯂꯨꯆꯤꯡꯍꯣꯏꯁꯨ ꯃꯤꯠꯌꯦꯡꯐꯝ ꯊꯣꯡ ꯑꯗꯨꯗ ꯇꯥꯔꯛꯏ꯫ ꯃꯤꯁꯛꯁꯤꯡ ꯑꯗꯣ ꯀꯅꯥ ꯑꯃꯁꯨ ꯅꯠꯇꯦ, ꯕꯦꯃꯟꯅꯤ꯫ ꯂꯨꯆꯤꯡ ꯈꯥꯅ ꯌꯦꯡꯂꯒ, "ꯅꯣꯏ!" ꯂꯣꯏꯈ꯭ꯔꯦ ꯑꯩꯈꯣꯏ ꯑꯅꯤꯒꯤ ꯋꯥꯔꯤꯗꯤ꯫ ꯆꯥꯛꯈ꯭ꯔꯦ ꯇꯨꯝꯅ ꯗꯥꯡꯒꯣꯏ ꯇꯥꯅ꯫ ꯅꯨꯡꯁꯤꯕꯩꯅꯤ ꯄꯨꯝꯅꯃꯛ, ꯇꯁꯦꯡꯅ ꯅꯨꯡꯁꯤꯔꯨꯕꯩꯅꯤ꯫ ꯊꯣꯡ ꯑꯗꯣ ꯍꯥꯡꯗꯣꯔꯛꯇꯨꯅ ꯂꯥꯛꯈꯤꯕ ꯑꯗꯨꯒꯤ ꯃꯔꯝ ꯑꯗꯨꯗꯤ ꯂꯩꯆꯤꯜꯕꯨ ꯍꯥꯠꯂꯒ ꯃꯅꯤ ꯑꯗꯨ ꯃꯨꯟꯗꯨꯅ ꯄ꯭ꯔꯤꯊꯤꯕꯤ ꯑꯁꯦ ꯊꯥꯗꯣꯛꯍꯟꯈ꯭ꯔꯒꯦ ꯈꯟꯕꯅꯅꯤ꯫ ꯑꯗꯨꯕꯨ ꯌꯨꯝ ꯑꯗꯨꯗ ꯂꯦꯡꯗ ꯏꯆꯥꯎ ꯆꯥꯎꯅ ꯃꯤꯠꯃꯥꯡꯗ ꯐꯝꯂꯗꯨꯅ ꯂꯩꯔꯝꯕ ꯃꯤꯁꯛ ꯑꯗꯨ ꯎꯕꯗ ꯂꯩꯆꯤꯜꯕꯨ ꯍꯥꯠꯄ ꯉꯝꯈꯤꯗꯦ꯫ ꯅꯨꯄꯥ ꯑꯅꯤ ꯑꯗꯣ, "ꯑꯣ, ꯑꯣ, ꯑꯣꯟꯅꯕ ꯑꯣꯏꯔꯕ ꯃꯥꯜꯂꯦ, ꯁꯣꯏꯈ꯭ꯔꯦ" ꯍꯥꯏꯅ ꯍꯥꯏꯗꯨꯅ ꯇꯞꯅ ꯊꯣꯡ ꯑꯗꯣ ꯉꯥꯁꯤꯟꯕꯤꯔꯝꯈꯤꯕꯅꯤ꯫ ꯂꯨꯆꯤꯡꯗꯣ ꯃꯊꯃꯣꯏꯗ ꯅꯣꯛꯆꯩ, ꯃꯥꯁꯦ ꯀꯤꯕꯗꯤ ꯀꯤꯔꯤ ꯈꯟꯗꯨꯅ꯫ ꯃꯁꯥꯒꯤ ꯁꯛꯇꯤꯗꯤ ꯃꯥꯡꯈ꯭ꯔꯕꯅꯤ ꯑꯃꯨꯛ ꯍꯟꯅ꯫ ꯑꯗꯨꯕꯨ ꯃꯈꯣꯏꯅꯗꯤ ꯃꯍꯥꯛ ꯁꯛꯇꯤ ꯂꯩꯕ ꯗꯦꯃꯟ ꯑꯗꯣ ꯑꯗꯨꯃꯛ ꯑꯣꯏꯔꯤ ꯍꯥꯏꯅ ꯅꯤꯡꯕꯅꯤ꯫ ꯅꯤꯡꯁꯦꯅ, "ꯅꯪꯕꯨ ꯃꯈꯣꯏ ꯈꯪꯕ꯭ꯔꯥ, ꯏꯆꯥꯅꯨꯄꯥ?" "ꯈꯪꯉꯤ꯫ ꯀꯔꯤꯗꯤ ꯈꯪꯗꯅꯤ? ꯃꯐꯝ ꯑꯁꯤꯒꯤ ꯈ꯭ꯋꯥꯏꯗꯒꯤ ꯐꯠꯇ꯭ꯔꯕ ꯃꯤꯑꯣꯏꯕ ꯉꯥꯛꯇꯅꯤ꯫" ꯀꯔꯝꯕ ꯃꯤꯀꯨꯞꯇ ꯐꯝ ꯊꯥꯕ ꯂꯣꯏꯈꯤꯗꯨꯅ ꯀꯧꯔꯛꯄꯅꯣ? ꯆꯥꯛ ꯊꯤꯕ ꯂꯣꯏꯔꯦ, ꯍꯥꯕꯤꯔꯁꯤ ꯍꯥꯏꯗꯨꯅꯁꯨ ꯀꯧꯔꯛꯂꯦ꯫ ꯑꯣꯟꯊꯣꯛꯅ ꯊꯣꯛꯈ꯭ꯔꯦꯗ꯫ ꯂꯩꯆꯤꯜ ꯑꯃꯨꯛ ꯍꯟꯅ ꯈꯨꯖꯥꯝ ꯄꯥꯏꯗꯨꯅ ꯊꯣꯔꯛꯂꯦ꯫ "ꯏꯄꯥ, ꯏꯕꯣꯛ, ꯆꯪꯕꯤꯔꯝꯃꯣ, ꯑꯩ ꯁꯤ ꯍꯩꯗꯣꯛꯂꯨꯈꯤꯒꯦ꯫ ꯆꯥꯛ ꯆꯥꯅꯅꯕ ꯍꯥꯟꯅ ꯇꯧꯔꯁꯦ꯫" ꯍꯥꯏꯔꯝꯗꯨꯅ ꯁꯠꯊꯣꯛꯈ꯭ꯔꯦ꯫ ꯂꯨꯆꯤꯡꯁꯨ, "ꯏꯄꯥ, ꯆꯪꯂꯁꯦ꯫ ꯏꯕꯣꯛ, ꯆꯪꯂꯁꯦ꯫" "ꯍꯣꯏ, ꯍꯣꯏ," ꯍꯥꯏꯅ ꯑꯍꯜ ꯑꯗꯨꯅ ꯃꯥꯡ ꯊꯥ, ꯅꯤꯡꯁꯦꯟꯃꯥꯅ ꯇꯨꯡ ꯊꯥ ꯆꯪꯈ꯭ꯔꯦ ꯑꯅꯤ ꯑꯗꯣ꯫ ꯃꯤꯀꯨꯞ ꯑꯗꯨꯃꯒꯤ ꯇꯥꯟꯖꯥ ꯂꯧꯗꯨꯅ ꯂꯨꯆꯤꯡꯗꯣ ꯃꯄꯥꯟꯗ ꯁꯠꯊꯣꯔꯛꯂꯦ꯫ ꯂꯩꯆꯤꯜꯁꯨ ꯁꯠ ꯂꯩꯁꯤꯜꯂꯛꯄꯒ ꯕꯣꯞ ꯍꯦꯛ ꯊꯣꯝꯒꯥꯏꯅꯩꯗꯣ꯫ ꯂꯩꯆꯤꯜꯅ, "ꯀꯔꯤ ꯆꯥꯒꯦ ꯉꯥꯎꯁꯤꯟꯅꯕꯤꯔꯤꯅꯣ? ꯑꯁꯨꯛ ꯌꯥꯝꯅ ꯉꯥꯎꯁꯤꯟꯅꯕ ꯅꯨꯄꯥ ꯑꯁꯤꯕꯨ ꯅꯌꯨꯝꯗ ꯍꯟꯕ ꯌꯥꯗꯕ꯭ꯔꯥ? ꯃꯐꯝ ꯑꯁꯤꯗ ꯀꯌꯥꯝ ꯂꯩꯖꯅꯤꯡꯒꯦ? ꯑꯃꯨꯛꯁꯨ ꯅꯨꯡꯁꯤꯕ ꯁꯥꯔꯛꯂꯤꯕ꯫ ꯇꯁꯦꯡꯅ ꯄꯥꯝꯖꯗ꯭ꯔꯦ, ꯌꯥꯔꯦ, ꯇꯣꯛꯄꯤꯔꯣ꯫ ꯍꯟꯗꯣꯛꯑꯁꯦ ꯂꯝꯕꯤꯁꯦ꯫" "ꯀꯔꯤꯅꯣ ꯅꯪꯅ ꯅꯆꯤꯟ ꯃꯆꯥꯗꯣ ꯅꯊꯟꯅꯇ ꯄꯦꯇ꯭ꯔꯦꯡ ꯄꯦꯇ꯭ꯔꯦꯡ ꯉꯥꯡꯂꯤꯕꯗꯨꯕꯣ? ꯑꯩꯗꯤ ꯉꯁꯤ ꯅꯪꯒ ꯂꯩꯔꯗꯧꯁꯦ꯫" "ꯑꯦ ꯑꯦ, ꯅꯣꯏꯒꯤ ꯅꯔꯛ ꯇꯥꯅꯕ ꯀꯥꯎꯒꯦ ꯂꯥꯎ, ꯆꯠꯊꯣꯛꯑꯁꯦ ꯑꯝꯇ," ꯍꯥꯏꯗꯨꯅ ꯂꯨꯆꯤꯡ ꯃꯥꯕꯨ ꯐꯠ ꯏꯜꯂꯤ꯫ ꯂꯨꯆꯤꯡꯁꯨ ꯂꯩꯆꯤꯜ ꯃꯍꯥꯛꯀꯤ ꯃꯈꯨꯠ ꯑꯗꯣ ꯇꯥꯞ ꯐꯥꯈꯤꯗꯨꯅ, "ꯏꯄꯥ ꯅꯤꯡꯁꯦꯜ ꯂꯥꯛꯂꯤꯉꯩ, ꯅꯪꯒꯤ ꯑꯁꯦꯡꯕ ꯏꯄꯥ ꯂꯥꯛꯂꯤꯉꯩ, ꯑꯩꯈꯣꯏꯅꯤꯁꯨ ꯂꯨꯍꯣꯡꯊꯣꯛꯂꯁꯦ ꯍꯥꯏꯕ꯭ꯔꯥ? ꯑꯩꯗꯤ ꯅꯪ ꯌꯥꯎꯗ ꯀꯔꯝ ꯂꯩꯌꯨ ꯍꯥꯏꯕꯅꯣ? ꯅꯪꯒꯤꯗꯃꯛ ꯁꯤꯔꯕꯁꯨ ꯉꯝꯒꯅꯤ꯫ ꯍꯤꯡꯂꯦ ꯄꯨꯟꯅ ꯍꯤꯡꯃꯤꯟꯅꯁꯤ, ꯁꯤꯔꯦ ꯄꯨꯟꯅ ꯁꯤꯃꯤꯟꯅꯁꯤ꯫" "ꯆꯠꯂꯣ ꯑꯥꯗ, ꯂꯨꯍꯣꯡꯕ ꯀꯥꯏꯅ꯫ ꯍꯣꯏ ꯏꯕꯨꯡꯉꯣ, ꯅꯪꯒꯤꯗꯃꯛꯇ ꯁꯤꯕꯗꯤ ꯉꯝꯖꯗ꯭ꯔꯦ ꯑꯩꯈꯣꯏꯗꯤ꯫ ꯑꯩꯈꯣꯏꯗꯤꯅꯦ, ꯁꯨꯞꯅꯒꯤ ꯍꯤꯡꯕ ꯄꯥꯝꯃꯤ꯫ ꯄꯨꯟꯅ ꯍꯤꯡꯃꯤꯟꯅꯕꯁꯨ ꯇꯜꯂꯦ ꯅꯪꯒꯗꯤ꯫ ꯄꯨꯟꯅ ꯁꯤꯃꯤꯟꯅꯕꯗꯤ ꯂꯥꯞꯅ ꯊꯝꯈ꯭ꯔꯣꯀꯣ꯫" ꯍꯥꯏꯔꯝ ꯃꯈꯨꯠ ꯑꯗꯣ ꯐꯠ ꯀꯟꯊꯣꯛꯂꯒ ꯃꯐꯝ ꯑꯗꯨ ꯊꯥꯗꯣꯛ ꯃꯅꯨꯡꯗ ꯆꯪꯈ꯭ꯔꯦ꯫ ꯂꯨꯆꯤꯡ ꯃꯍꯥꯛꯁꯨ ꯅꯣꯛꯐꯦꯠ ꯇꯧꯗꯨꯅ ꯆꯪꯂꯛꯂꯦ ꯃꯅꯨꯡꯗ꯫ ꯆꯥꯛꯈꯨꯝꯗ ꯐꯝꯗꯨꯅ ꯂꯣꯏꯅ ꯂꯩꯔꯝꯂꯦ꯫ ꯅꯤꯡꯁꯦꯟ ꯐꯝꯂꯗꯨꯅ ꯂꯩꯔꯝꯕꯗꯒꯤ ꯂꯨꯆꯤꯡ ꯃꯍꯥꯛꯄꯨ ꯎꯕꯗ ꯀꯧꯔꯛꯏ, "ꯏꯆꯥꯅꯨꯄꯥ, ꯁꯤꯗ ꯐꯝꯂꯣ ꯑꯩꯒꯤ ꯏꯅꯥꯛꯇ꯫ ꯏꯆꯥꯅꯨꯄꯤꯅ ꯅꯤꯡꯊꯤꯅ ꯅꯪꯒꯤ ꯆꯥꯛꯂꯨꯛ ꯁꯦꯝꯂꯝꯂꯦꯗꯣ꯫" ꯂꯨꯆꯤꯡ ꯐꯠ ꯌꯦꯡꯉꯤ꯫ ꯅꯨꯡꯁꯤꯗꯦ ꯍꯥꯏꯔꯒ ꯀꯔꯤꯒꯤ ꯑꯣꯟꯊꯣꯛꯅ ꯐꯖꯅ ꯁꯦꯝꯂꯝꯕ꯭ꯔꯥ? ꯐꯖꯈ꯭ꯔꯦꯗ꯫ ꯂꯨꯆꯤꯡꯁꯨ ꯂꯩꯆꯤꯜ ꯃꯍꯥꯛꯇ ꯅꯣꯛꯐꯦꯠ ꯇꯧꯁꯤꯟ ꯐꯝꯊꯔꯛꯇꯨꯅ ꯆꯥꯕ ꯍꯧꯅꯔꯛꯂꯦ꯫ ꯃꯇꯝ ꯑꯁꯤꯗꯅꯤ ꯅꯤꯡꯁꯦꯟꯅ ꯍꯥꯏꯔꯛꯈꯤꯕ, "ꯏꯆꯥꯅꯨꯄꯤ, ꯅꯪꯕꯨ ꯏꯕꯦꯟꯅ ꯍꯥꯏꯔꯤꯕꯁꯤ ꯑꯁꯦꯡꯕꯔꯅꯦ? ꯀꯣꯅꯨꯡꯒꯤ ꯃꯆꯥ ꯏꯕꯨꯡꯉꯣꯒ ꯍꯣꯡꯂꯅꯤ ꯍꯥꯏꯔꯤꯕꯁꯦ? ꯏꯆꯥꯅꯨꯄꯥ ꯑꯁꯤꯁꯨ ꯅꯪꯒꯤ ꯑꯁꯦꯡꯕ ꯏꯄꯨꯔꯣꯏꯕ ꯅꯠꯂꯝꯗ꯭ꯔꯦꯀꯣ? ꯑꯗꯨꯗꯤ ꯀꯔꯤꯒꯤ ꯆꯦꯜꯂꯛꯄ꯭ꯔꯥ?" ꯋꯥꯍꯪ ꯑꯗꯣ ꯀꯔꯝ ꯈꯨꯝꯂꯁꯤꯒꯦ? ꯂꯨꯃꯟꯈ꯭ꯔꯦꯗ, ꯍꯪꯂꯛꯄ ꯋꯥꯐꯝ ꯑꯁꯦ ꯑꯣꯟꯊꯣꯛꯅꯁꯨ ꯂꯨꯏ꯫ ꯑꯗꯨꯕꯨ ꯂꯩꯆꯤꯜ ꯍꯪꯂꯛꯄ ꯋꯥꯍꯪ ꯑꯗꯨꯃꯒꯤ ꯈꯖꯤꯛ ꯈꯨꯝꯂꯛꯏ꯫ "ꯃꯆꯥ ꯏꯕꯨꯡꯉꯣꯒ ꯍꯣꯡꯂꯒꯦ ꯈꯜꯂꯦ꯫" ꯂꯨꯆꯤꯡꯁꯨ ꯃꯈꯥ ꯀꯔꯤ ꯍꯥꯏꯔꯛꯄ ꯍꯥꯏꯅ ꯌꯦꯡꯂꯛꯄꯅꯤ꯫ ꯑꯗꯨꯕꯨ ꯃꯈꯥ ꯇꯥꯔꯛꯈꯤꯗꯕ ꯑꯗꯨꯗ ꯃꯥꯁꯨ ꯑꯗꯨꯃꯛ ꯅꯣꯟꯊꯈ꯭ꯔꯦ꯫ ꯅꯤꯡꯁꯦꯟ ꯈꯪꯂꯤꯕꯅꯤ ꯃꯈꯣꯏ ꯑꯅꯤꯒꯤ ꯃꯇꯧ ꯑꯗꯣ꯫ ꯀꯔꯤꯒꯤꯁꯨ ꯈꯪꯂꯣꯏ? ꯁꯤꯡꯕꯗꯒꯤ ꯁꯤꯡꯂꯕ ꯅꯤꯡꯁꯦꯟ ꯃꯍꯥꯛꯅꯤ꯫ ꯃꯥꯁꯨ ꯃꯆꯥꯅꯨꯄꯤ ꯑꯗꯣ ꯇꯧꯐꯝ ꯈꯪꯂꯔꯣꯏ ꯈꯜꯂꯗꯨꯅ ꯍꯪꯈꯤꯗ꯭ꯔꯦ ꯃꯈꯥ ꯇꯥꯕ꯫ ꯁꯨꯞꯅꯒꯤ, "ꯐꯔꯦ, ꯐꯔꯦ, ꯑꯗꯨꯗꯤ ꯅꯪꯅꯕꯨ ꯈꯜꯂꯗꯤ ꯌꯥꯔꯦ, ꯅꯪꯒꯤ ꯑꯄꯥꯝꯕꯅꯦ꯫ ꯑꯗꯨꯕꯨ ꯏꯄꯥꯅ ꯏꯆꯥꯅꯤ ꯈꯟꯅ ꯍꯥꯏꯔꯤꯕꯁꯦ, ꯅꯃꯥꯕꯨꯗꯤ ꯑꯃꯨꯛꯇꯪ ꯑꯣꯏꯔꯕꯁꯨ ꯎꯅꯕ ꯂꯥꯛꯎꯀꯣ꯫" "ꯍꯣꯏ ꯏꯄꯥ꯫ ꯑꯗꯨ ꯏꯄꯥ, ꯍꯌꯦꯡꯃꯛ ꯏꯃꯥꯕꯨ ꯄꯨꯕꯤꯔꯛꯄ ꯌꯥꯔꯣꯏꯗ꯭ꯔꯥ ꯃꯐꯝ ꯑꯁꯤꯗ?" "ꯅꯃꯥꯅ ꯌꯥꯒꯗ꯭ꯔꯥ ꯈꯪꯗꯦꯅꯦ꯫ ꯏꯄꯥꯅ ꯄꯨꯔꯛꯑꯣ ꯍꯥꯏꯔꯕꯗꯤ ꯅꯝꯗꯅ ꯄꯨꯔꯛꯀꯗꯧꯔꯤꯕꯅꯤ꯫" "ꯍꯣꯏ ꯏꯄꯥ꯫" ꯁꯣꯝꯗꯅ ꯀꯣꯅꯨꯡ ꯑꯗꯨꯗ ꯍꯤꯌꯥꯏ ꯃꯍꯥꯛꯇꯤ ꯅꯨꯡꯉꯥꯏꯕꯗ ꯂꯣꯏꯔꯦꯗꯣ꯫ ꯂꯩꯆꯤꯜ ꯁꯅꯥ ꯃꯍꯥꯛꯄꯨ ꯃꯍꯥꯛꯀꯤ ꯁꯅꯥ ꯑꯣꯏꯕ ꯐꯪꯂꯅꯤ ꯈꯟꯗꯨꯅ ꯑꯍꯤꯡ ꯐꯥꯎꯕ ꯇꯨꯝꯕ ꯉꯝꯗ꯭ꯔꯦ꯫ ꯀꯩꯁꯨꯝꯁꯪ ꯑꯗꯨꯗꯗꯤ ꯂꯥꯡꯂꯦꯟ ꯃꯊꯟꯅꯇ ꯁꯨꯠ ꯁꯨꯠ ꯀꯞꯇꯨꯅ ꯂꯦꯜꯂꯔꯦ꯫ ꯂꯦꯟꯈꯤꯒꯅꯤ ꯍꯥꯏꯕꯁꯨ ꯈꯪꯂꯕꯣꯏ ꯄꯨꯟꯁꯤ ꯑꯗꯣ꯫ ꯍꯧꯖꯤꯛꯇꯗ ꯐꯥꯎꯖꯔꯛꯂꯦ ꯅꯤꯡꯉꯝꯗꯕ, ꯅꯨꯡꯉꯥꯏꯇꯕ꯫ ꯑꯃꯨꯛ ꯑꯋꯥꯕ ꯅꯪꯂꯕꯗꯤ ꯂꯤꯟꯅ ꯃꯀꯣꯟ ꯆꯪꯂꯝꯗꯥꯏꯗ ꯆꯨꯝꯃꯤ ꯍꯥꯏꯕꯗꯣ ꯊꯣꯛꯂꯔꯕꯣꯏ ꯃꯊꯟꯅꯇ ꯈꯟꯖꯔꯛꯂꯦ꯫ ꯑꯩꯅ ꯇꯧꯔꯤꯕꯁꯦ ꯆꯨꯝꯂꯤꯕ꯭ꯔꯥ? ꯄꯤꯁꯛ ꯄꯤꯛꯂꯤꯉꯩꯗꯒꯤ ꯆꯦꯟꯅ ꯆꯣꯡꯅ ꯁꯥꯟꯅꯃꯤꯟꯅꯔꯛꯄ ꯃꯍꯥꯛꯄꯨ ꯑꯩꯒꯤ ꯈꯣꯏꯗꯥꯖꯕ ꯑꯃꯒꯤꯗꯃꯛ ꯑꯩꯅ ꯍꯥꯠꯅꯕ ꯍꯣꯠꯅꯕ꯫ ꯅꯨꯡꯁꯤꯕꯁꯤꯕꯨ ꯅꯝꯗꯨꯅ ꯌꯥꯊꯪ ꯇꯧꯗꯨꯅ ꯁꯅꯥ ꯂꯨꯄꯥ ꯀꯌꯥꯅ ꯂꯩꯕ ꯌꯥꯕ꯭ꯔꯥꯅꯦ? ꯃꯁꯤꯗꯤ ꯃꯅꯤꯡ ꯇꯝꯅ ꯅꯥꯏꯇꯣꯝ ꯄꯣꯛꯂꯛꯄ ꯏꯍꯨꯟ ꯅꯠꯇꯕ꯭ꯔꯥ? ꯑꯩꯅ ꯅꯤꯡꯊꯤꯅ ꯂꯩꯔꯤꯉꯩ ꯂꯣꯏꯅꯕꯅꯤꯀꯣ꯫ ꯃꯥꯅꯁꯨ ꯑꯩꯕꯨ ꯑꯗꯨꯃꯛ ꯅꯤꯡꯊꯤꯅ꯫ ꯑꯗꯨꯕꯨ ꯍꯧꯖꯤꯛꯇꯤ ꯑꯩꯅ ꯃꯥꯕꯨ ꯎꯅꯤꯡꯂꯕꯁꯨ ꯎꯕ ꯐꯪꯗ꯭ꯔꯦꯀꯣ꯫ ꯎꯕ ꯐꯪꯂꯕꯁꯨ ꯋꯥꯔꯤ ꯁꯥꯟꯅꯕꯁꯨ ꯐꯪꯂꯔꯣꯏ꯫ ꯑꯩ ꯌꯥꯝ ꯂꯥꯟꯈ꯭ꯔꯦ꯫ ꯃꯥꯒꯤ ꯃꯐꯝꯗ, ꯏꯇꯥꯒꯤ ꯃꯐꯝꯗ ꯏꯈꯨꯠ ꯏꯈꯣꯡ ꯑꯁꯦ ꯊꯥꯕꯤꯔꯗꯤ ꯐꯗꯧꯅꯤ꯫ ꯆꯠꯇꯨꯅ ꯂꯥꯜꯂꯦ ꯍꯥꯏꯖꯒꯦ꯫ ꯑꯗꯨꯕꯨ ꯀꯔꯤ ꯎꯄꯥꯏ ꯂꯩ? ꯑꯩꯗꯤ ꯃꯤꯐꯥ ꯑꯣꯏꯔꯦꯗꯣ꯫ ꯍꯥꯏꯅ ꯍꯥꯏꯅ ꯃꯄꯤ ꯑꯗꯣ ꯁꯠ ꯁꯠ ꯇꯩꯊꯣꯛꯆꯩ꯫ ꯎꯃꯪꯂꯣꯝꯗꯅ ꯀꯝꯗꯧꯔꯤ? ꯉꯁꯥꯏ ꯆꯠꯈꯤꯕ ꯃꯈꯣꯏ ꯑꯅꯤ ꯑꯗꯣ ꯌꯧꯔꯛꯇꯨꯅ ꯈꯥꯕꯒ ꯁꯈꯤꯒꯒꯤ ꯃꯅꯥꯛꯇ ꯂꯦꯞꯂꯔꯦ꯫ ꯃꯈꯣꯏ ꯑꯅꯤ ꯑꯃꯁꯨ ꯂꯩꯔꯝꯃꯤ꯫ ꯅꯨꯄꯥ ꯑꯃꯅ, "ꯂꯩꯆꯤꯜ ꯐꯥꯒꯦ ꯆꯪꯂꯨꯕꯅꯤ, ꯑꯗꯨꯕꯨ ꯂꯨꯆꯤꯡ ꯂꯩꯔꯝꯃꯤ꯫ ꯃꯔꯝ ꯑꯗꯨꯅ ꯑꯩꯈꯣꯏꯅ ꯃꯍꯥꯛꯄꯨ ꯐꯥꯗꯨꯅ ꯄꯨꯔꯛꯄ ꯉꯝꯗ꯭ꯔꯦ꯫ ꯉꯥꯛꯄꯤꯒꯅꯤ꯫" ꯁꯈꯤꯅ, "ꯍꯌꯦꯡꯃꯛ ꯂꯩꯆꯤꯜ ꯃꯍꯥꯛꯄꯨ ꯂꯣꯏꯁꯤꯟꯒꯗꯕꯅꯤ꯫ ꯀꯔꯝ ꯇꯧꯅꯤ? ꯑꯗꯨꯝꯅ ꯇꯧꯔꯕꯗꯤ ꯅꯈꯣꯏ ꯃꯔꯤꯃꯛ ꯆꯠꯇꯨꯅ ꯃꯍꯥꯛꯀꯤ ꯑꯆꯦꯡꯕ ꯇꯟꯖꯥ ꯌꯦꯡ ꯐꯥꯗꯨꯅ ꯀꯧꯕ꯭ꯔꯨ ꯆꯤꯡꯗꯣꯜꯃꯛꯇꯗ ꯄꯨꯔꯛꯎ꯫ ꯃꯥꯕꯨ ꯃꯔꯥꯏꯕꯛ ꯍꯨꯒꯥꯏꯗꯨꯅ ꯍꯥꯠꯂꯒ ꯃꯅꯤ ꯑꯗꯨ ꯄꯨꯗꯨꯅ ꯑꯩꯈꯣꯏꯒꯤ ꯂꯝꯗꯝꯗ ꯍꯟꯈ꯭ꯔꯁꯤ꯫ ꯐꯒꯅꯤ꯫" ꯑꯁꯨꯝ ꯍꯥꯏꯗꯨꯅ ꯃꯔꯤ ꯑꯗꯣ ꯂꯩꯆꯤꯜ ꯃꯍꯥꯛꯀꯤ ꯑꯆꯦꯡꯕ ꯇꯟꯖꯥꯕꯨ ꯌꯦꯡꯕ ꯆꯠꯈ꯭ꯔꯦ꯫ ꯈꯥꯕꯅ, "ꯂꯨꯆꯤꯡꯅ ꯀꯃꯥꯏꯅ ꯇꯧꯁꯦ ꯍꯥꯏꯕꯅꯣ?" "ꯃꯥꯒꯤꯔꯣ? ꯃꯥꯒꯤꯗꯃꯛꯇꯗꯤ ꯀꯔꯤ ꯑꯃꯁꯨ ꯋꯥꯅꯤꯡꯉꯥꯏ ꯂꯩꯇꯦꯗ꯫ ꯑꯩꯈꯣꯏ ꯀꯌꯥꯅꯣ? ꯃꯥ ꯃꯊꯟꯇꯗꯤ ꯅꯣꯞꯀꯅꯤ꯫ ꯃꯥꯕꯨꯁꯨ ꯃꯐꯝ ꯑꯁꯤꯗ ꯂꯣꯏꯁꯤꯜꯂꯝꯗꯨꯅ ꯑꯩꯈꯣꯏꯒꯤ ꯂꯝꯗꯝꯗ ꯍꯟꯈꯤꯒꯗꯕꯅꯤ꯫" "ꯐꯔꯦ, ꯍꯌꯦꯡꯅ ꯃꯐꯝ ꯑꯁꯤꯗ ꯂꯩꯕꯒꯤ ꯑꯔꯣꯏꯕ ꯃꯇꯝ ꯑꯣꯏꯔꯁꯤ꯫ ꯃꯣꯏꯅ ꯉꯝꯃꯦ ꯑꯩꯈꯣꯏꯕꯨ ꯍꯥꯠꯂꯁꯅꯨ, ꯑꯩꯈꯣꯏꯅ ꯉꯝꯂꯦ ꯃꯈꯣꯏꯕꯨ ꯍꯥꯠꯂꯒꯦ꯫ ꯄ꯭ꯔꯤꯊꯤꯕꯤ ꯑꯁꯤꯗꯒꯤ ꯗꯦꯃꯟ ꯑꯩꯈꯣꯏꯒꯤ ꯋꯥꯔꯤ ꯃꯨꯠꯍꯟꯈ꯭ꯔꯒꯦ꯫ ꯑꯃꯨꯛ ꯍꯟꯅꯁꯨ ꯂꯥꯛꯂꯔꯣꯏ꯫ ꯃꯅꯤ ꯑꯁꯤꯃꯈꯛ ꯄꯨꯈ꯭ꯔꯁꯤ꯫" ꯍꯥꯏꯅ ꯑꯅꯤ ꯑꯗꯣ ꯅꯣꯛꯃꯤꯟꯅꯈꯤ꯫ ꯀꯔꯝ ꯊꯣꯛꯀꯗꯧꯔꯤ ꯂꯩꯆꯦꯜ ꯃꯍꯥꯛꯀꯤ ꯄꯨꯟꯁꯤ? ꯏꯪꯅ ꯆꯤꯛꯅ ꯅꯥꯏꯇꯣꯝ ꯍꯤꯡꯂꯝꯕ ꯄꯨꯟꯁꯤ ꯑꯗꯣ ꯅꯨꯄꯥ ꯑꯗꯨꯒ ꯊꯦꯡꯅꯔꯨꯕꯗꯩ ꯇꯥꯍꯟꯕꯤꯔꯦ ꯑꯋꯥꯕ ꯀꯌꯥ, ꯀꯞꯍꯟꯕꯤꯔꯦ ꯃꯤꯀꯨꯞ ꯈꯨꯗꯤꯡ꯫ ꯆꯥꯛ ꯏꯁꯤꯡ ꯆꯥꯕꯁꯨ ꯂꯣꯏꯈ꯭ꯔꯦ, ꯇꯨꯝꯅꯅꯕ ꯍꯣꯠꯅꯔꯤ꯫ ꯅꯤꯡꯁꯦꯟ ꯃꯍꯥꯛꯁꯨ ꯃꯆꯥꯅꯨꯄꯤ ꯑꯗꯨꯅ ꯅꯤꯡꯊꯤꯅ ꯁꯦꯝꯂꯕ ꯐꯝ ꯑꯗꯨꯗ ꯍꯤꯞꯈ꯭ꯔꯦ꯫ ꯂꯨꯆꯤꯡ ꯃꯍꯥꯛꯇꯤ ꯃꯄꯥꯟꯗ ꯑꯣꯏꯅ ꯂꯩꯔꯦ꯫ ꯐꯝꯗꯨꯅ ꯀꯔꯤꯅꯣ ꯃꯥꯅ ꯇꯧꯔꯤꯕ? ꯂꯩꯆꯤꯜꯁꯨ ꯐꯤ ꯑꯃ ꯏꯟꯁꯤꯟꯗꯨꯅ ꯊꯣꯔꯛꯏ꯫ ꯉꯁꯤꯗꯤ ꯍꯌꯦꯡ ꯄꯨꯔꯅꯤꯃꯥ ꯍꯥꯏꯕ ꯅꯨꯃꯤꯠ ꯑꯗꯣ ꯑꯣꯏꯕꯅ ꯉꯁꯤꯁꯨ ꯊꯥꯕꯜ ꯃꯥꯗꯤ ꯐꯔꯝꯂꯦ꯫ ꯑꯇꯤꯌꯥꯗ ꯂꯩꯆꯤꯜ ꯅꯣꯡꯐꯥꯏ ꯑꯃꯠꯇ ꯐꯥꯎꯕ ꯊꯥꯡꯗ ꯂꯩꯔꯝꯂꯦ꯫ ꯂꯩꯆꯤꯜ ꯊꯣꯔꯛꯇꯨꯅ ꯅꯥꯏꯇꯣꯝꯐꯝ ꯑꯇꯤꯌꯥꯗ ꯅꯥꯏꯇꯣꯝ ꯉꯥꯜꯂꯤꯕ ꯊꯥꯖ ꯑꯗꯨꯕꯨ ꯌꯦꯡꯂꯤꯕ ꯃꯤꯁꯛ ꯑꯗꯨꯒꯤ ꯃꯅꯥꯛꯇ ꯆꯪꯁꯤꯜꯂꯛꯇꯨꯅ, "ꯇꯨꯝꯕꯤꯔꯨꯕ ꯌꯥꯗ꯭ꯔꯤꯕ꯭ꯔꯥ?" ꯂꯨꯆꯤꯡ ꯃꯥꯏꯊꯣꯡ ꯑꯗꯣ ꯂꯩꯆꯤꯜꯗ ꯄꯨꯂꯞ ꯂꯩꯁꯤꯜꯂꯛꯇꯨꯅ, "ꯑꯩꯗꯤ ꯇꯨꯝꯅꯤꯡꯗꯦ꯫ ꯅꯪꯕꯨ ꯁꯦꯟꯅꯗꯨꯅ ꯂꯩꯅꯤꯡꯏ꯫ ꯑꯋꯥꯕ ꯑꯃ ꯇꯥꯍꯟꯅꯤꯡꯗꯦ꯫ ꯅꯪꯕꯨ ꯀꯨꯞꯅ ꯁꯦꯟꯅꯗꯨꯅ ꯂꯩꯅꯤꯡꯏ꯫" ꯂꯩꯆꯤꯜꯁꯨ ꯅꯨꯡꯁꯤꯗꯕ ꯅꯠꯇꯦꯗꯣ, ꯅꯨꯡꯁꯤꯗ꯫ ꯁꯅꯥꯅ, "ꯌꯥꯝꯕꯨꯡꯒ ꯑꯩꯒꯒꯤ ꯂꯨꯍꯣꯡꯕ ꯌꯥꯎꯈꯣ꯫ ꯅꯠꯇ꯭ꯔꯒꯅ ꯃꯅꯤ ꯑꯁꯦ ꯄꯤꯔꯣꯔꯥ? ꯑꯩꯒꯤ ꯄꯨꯟꯁꯤ ꯑꯁꯦ ꯀꯠꯇꯨꯅ ꯃꯥꯂꯦꯝ ꯑꯁꯤꯒꯤ ꯑꯋꯥꯕ ꯅꯨꯡꯉꯥꯏꯕ ꯑꯃꯕꯨꯁꯨ ꯐꯪꯕ ꯄꯥꯝꯗ꯭ꯔꯦ ꯑꯩ꯫ ꯑꯇꯤꯌꯥ ꯊꯛꯇ ꯑꯩꯒꯤ ꯊꯋꯥꯏ ꯑꯁꯤꯅ ꯊꯋꯥꯟꯃꯤꯆꯥꯛ ꯑꯣꯟꯗꯨꯅ ꯅꯥꯏꯇꯣꯝ ꯉꯥꯜꯂꯤꯕ ꯊꯥꯕꯜ ꯑꯁꯤꯒꯤ ꯃꯅꯥꯛꯇ ꯊꯣꯛꯂꯨꯕꯅ ꯍꯦꯟꯅ ꯐꯔꯒꯅꯤ꯫ ꯀꯔꯤꯒꯤ ꯅꯪꯅ ꯑꯩꯒꯤ ꯏꯅꯥꯛꯇ ꯁꯥꯠꯅꯤꯡꯗꯕꯅꯣ, ꯁꯅꯥ? ꯑꯩꯅ ꯁꯥꯠꯅꯤꯡꯗꯕ꯭ꯔꯅꯦ? ꯂꯩꯔꯥꯡ ꯑꯃꯅ ꯍꯧꯐꯝ ꯄꯪꯍꯣꯡꯗ ꯍꯣꯡꯕ ꯌꯥꯕ꯭ꯔꯥ? ꯑꯩ ꯍꯣꯡꯗꯦ꯫ ꯑꯩꯗꯤ ꯃꯐꯝ ꯍꯣꯡꯗꯦ꯫ ꯑꯗꯨꯕꯨ ꯃꯄꯨ ꯂꯩꯇ꯭ꯔꯕ ꯂꯩꯔꯥꯡ ꯄꯥꯝꯕꯤ ꯑꯁꯦ, ꯃꯥꯕꯨ ꯁꯦꯟꯅꯕꯤꯔꯝꯕ ꯃꯤꯁꯛ ꯑꯗꯣ ꯃꯇꯝ ꯈꯖꯤꯛ ꯆꯠꯈ꯭ꯔꯕꯗ ꯃꯤꯑꯣꯏ ꯑꯃꯅ ꯐꯨꯛꯇꯨꯅ ꯃꯅꯥꯛꯇ ꯊꯥꯖꯈꯤꯕꯅꯤ꯫ "ꯂꯩꯗꯨꯕꯨ ꯑꯩꯅ ꯑꯃꯨꯛ ꯐꯨꯛꯂꯒꯦ, ꯏꯅꯥꯛꯇ ꯅꯀꯥ ꯐꯟꯅ ꯁꯥꯠꯆꯔꯣꯕ꯫" "ꯁꯥꯠꯅꯤꯡꯗ꯭ꯔꯦ ꯑꯩ, ꯀꯅꯥ ꯑꯃꯒꯤ ꯃꯀꯥꯗꯁꯨ꯫ ꯏꯪꯅ ꯀꯅꯥ ꯑꯃꯠꯇ ꯌꯦꯛꯅꯕ ꯌꯥꯎꯗ꯭ꯔꯕ ꯃꯐꯝꯗ ꯅꯨꯡꯉꯥꯏꯅ ꯂꯩꯈ꯭ꯔꯒꯦ꯫ ꯑꯩ ꯋꯥꯔꯦ꯫ ꯄꯨꯟꯁꯤ ꯑꯁꯤꯗ ꯊꯦꯡꯅꯔꯤꯕ ꯑꯋꯥꯕ ꯄꯨꯝꯕ ꯑꯩ ꯃꯥꯌꯣꯛ ꯌꯥꯕ ꯉꯝꯂꯣꯏꯗꯧꯔꯦ꯫ ꯆꯪꯕꯤꯔꯣ, ꯇꯨꯝꯕꯤꯔꯨꯔꯣ, ꯑꯩꯗꯤ ꯆꯪꯂꯒꯦ꯫" ꯍꯥꯏꯔꯝꯗꯨꯅ ꯐꯨꯛ ꯍꯧꯒꯠ ꯅꯨꯄꯥ ꯑꯗꯨꯅ ꯃꯈꯥ ꯑꯃꯨꯛ ꯇꯥꯔꯛꯄ ꯉꯥꯏꯗ꯭ꯔꯤꯉꯩ ꯁꯠ ꯆꯪꯈ꯭ꯔꯦ꯫ ꯇꯥꯍꯜꯂꯛꯄꯁꯨ ꯄꯥꯝꯗꯕꯅꯤ꯫ ꯀꯔꯤꯒꯨꯝꯕ ꯇꯥꯔꯛꯈ꯭ꯔꯕꯗꯤ ꯃꯥꯗꯤ ꯊꯃꯣꯏ ꯍꯦꯟꯅ ꯀꯥꯏꯈꯤꯅꯤ꯫ ꯂꯨꯆꯤꯡ ꯃꯍꯥꯛꯁꯨ ꯉꯥꯏꯍꯥꯛꯇꯃꯛ ꯂꯩꯔꯝꯗꯨꯅ ꯑꯗꯨꯃꯛ ꯆꯪꯈꯤ꯫ ꯑꯍꯤꯡ ꯑꯗꯨꯅ ꯋꯥꯔꯤ ꯑꯃ ꯑꯣꯏꯗꯨꯅ ꯉꯁꯤ ꯍꯌꯦꯡꯒꯤ ꯑꯣꯏꯕ ꯋꯥꯔꯤ ꯃꯆꯥ ꯑꯃꯈꯛ ꯃꯨꯛ ꯂꯣꯏꯁꯤꯜꯂꯛꯂꯕ ꯈꯣꯔꯖꯩꯅ ꯏꯐꯝꯁꯨ ꯅꯤꯡꯊꯤꯅ ꯌꯥꯎꯗ꯭ꯔꯕ ꯆꯦꯃꯥꯏ ꯑꯃ ꯑꯅꯤꯗ ꯏꯊꯔꯛꯂꯦ꯫ ꯆꯦꯃꯥꯏ ꯑꯁꯦ ꯂꯣꯏꯁꯤꯜꯂꯒꯦ ꯈꯟ꯫ ꯍꯧꯈ꯭ꯔꯦ ꯅꯨꯃꯤꯠ ꯑꯗꯨꯁꯨ꯫ ꯃꯊꯪꯒꯤ ꯅꯨꯃꯤꯠꯅꯤ꯫ ꯑꯌꯨꯛ ꯉꯟꯅ ꯍꯧꯗꯨꯅ ꯂꯩꯆꯤꯜ ꯏꯃꯨꯡ ꯑꯗꯨ ꯂꯣꯏꯁꯤꯜꯂꯤ꯫ ꯅꯤꯡꯁꯦꯟ ꯃꯍꯥꯛꯁꯨ ꯉꯟꯅ ꯍꯧꯔꯛꯇꯨꯅ ꯃꯆꯥꯅ ꯇꯧꯔꯤꯕ ꯃꯌꯥꯝ ꯑꯗꯣ ꯌꯦꯡꯉꯤ꯫ ꯉꯥꯏꯍꯥꯛ ꯌꯦꯡꯂꯕ ꯇꯨꯡ ꯇꯞꯅ ꯍꯥꯏꯔꯛꯏ ꯅꯤꯡꯁꯦꯟꯅ, "ꯏꯆꯥꯅꯨꯄꯤ, ꯏꯄꯥ ꯑꯃꯨꯛ ꯆꯠꯂꯨꯈꯤꯒꯦ꯫ ꯅꯃꯥꯕꯨ ꯄꯨꯔꯛꯇꯨꯅ ꯑꯃꯨꯛ ꯍꯟꯅ ꯂꯥꯛꯀꯦ꯫ ꯍꯧꯖꯤꯛ ꯉꯟꯅ ꯆꯠꯈ꯭ꯔꯒ ꯍꯣꯔꯦꯟ ꯅꯨꯡꯊꯤꯜꯋꯥꯏꯗ ꯌꯧꯔꯛꯄ ꯌꯥꯕ꯭ꯔꯥ ꯌꯦꯡꯒꯦꯀꯣ꯫" ꯂꯩꯆꯤꯜ ꯃꯍꯥꯛꯁꯨ ꯈꯨꯝꯂꯛꯏ, "ꯍꯣꯏ ꯏꯄꯥ, ꯉꯟꯅ ꯌꯧꯅꯕ ꯑꯗꯨꯝ ꯂꯥꯛꯄꯤꯔꯣ꯫ ꯑꯗꯨ ꯏꯄꯥ, ꯑꯩꯒꯤ ꯂꯩ ꯑꯃ ꯍꯦꯛꯄꯤꯔꯛꯑꯣ꯫ ꯁꯤꯔꯣꯏ ꯂꯤꯂꯤ ꯍꯦꯛꯄꯤꯔꯛꯑꯣ꯫" "ꯍꯩ, ꯉꯥꯎꯁꯤꯟꯅꯒꯅꯨ꯫ ꯁꯤꯔꯣꯏ ꯂꯤꯂꯤꯗꯤ ꯍꯦꯛꯄ ꯌꯥꯗꯦ꯫ ꯑꯇꯣꯞꯄ ꯑꯃ ꯍꯦꯛꯂꯛꯂꯒꯦꯀꯣ꯫ ꯑꯗꯣ ꯏꯆꯥꯅꯨꯄꯤ, ꯏꯆꯥꯅꯨꯄꯥ ꯑꯗꯣ ꯇꯨꯝꯍꯧꯔꯤꯕꯅꯤ꯫ ꯃꯥꯅ ꯍꯪꯂꯛꯑꯗꯤ ꯅꯃꯥ ꯂꯧꯕ ꯆꯠꯈꯤ ꯍꯥꯏꯅ ꯈꯨꯝꯃꯨꯀꯣ꯫" ꯍꯥꯏꯔꯝꯗꯨꯅ ꯊꯣꯛꯈ꯭ꯔꯦ꯫ ꯂꯩꯆꯤꯜꯁꯨ "ꯍꯣꯏ ꯏꯄꯥ" ꯍꯥꯏꯅ ꯑꯗꯨꯃꯛ ꯂꯩꯍꯧꯔꯦ꯫ ꯑꯁꯨꯝ ꯉꯥꯏꯍꯥꯛ ꯂꯩꯔꯤꯉꯩ ꯂꯨꯆꯤꯡꯁꯨ ꯊꯣꯔꯛꯂꯦ꯫ "ꯑꯁ, ꯊꯕꯛ ꯌꯥꯝ ꯐꯩꯗ꯫" ꯂꯩꯆꯤꯜ ꯇꯞꯅ, ꯀꯣꯅꯨꯡꯗ ꯌꯥꯝꯕꯨꯡꯒꯤ ꯃꯅꯥꯛꯇ ꯆꯠꯂꯨꯗꯣꯏꯅꯤ꯫ ꯑꯗꯨꯅ ꯐꯔꯤꯕꯅꯤ ꯑꯩꯒꯤ ꯊꯕꯛꯁꯦ꯫ ꯅꯪ ꯀꯔꯤ ꯈꯪꯒꯦ?" "ꯀꯩꯗꯧꯕ ꯆꯠꯇꯣꯏꯕ? ꯑꯩꯅ ꯍꯥꯏꯗꯤ ꯀꯩꯗꯧ ꯆꯠꯇꯣꯏꯅꯣ ꯍꯥꯏꯕꯅꯤꯗ꯫" "ꯃꯤ ꯑꯩꯈꯣꯏ ꯌꯥꯝꯕꯨꯡꯒꯤ ꯃꯅꯥꯛꯇ ꯆꯠꯄꯕꯨ ꯀꯩꯗꯧ ꯆꯠꯇꯣꯏꯅꯣꯌꯦ? ꯌꯥꯝ ꯉꯝꯃꯤꯗ꯫" ꯍꯥꯏꯗꯨꯅ ꯁꯠ ꯂꯩꯊꯣꯛꯂꯒ ꯆꯪꯈꯤꯒꯦ ꯇꯧꯏ꯫ ꯂꯨꯆꯤꯡ ꯃꯁꯥꯗꯣ ꯐꯠ ꯐꯟꯗꯣꯔꯛꯂꯒ ꯂꯩꯆꯤꯜ ꯃꯍꯥꯛꯀꯤ ꯂꯝꯕꯤ ꯊꯠꯈ꯭ꯔꯦ꯫ ꯂꯩꯆꯤꯜ ꯃꯣꯟꯅ ꯌꯦꯡꯂꯛꯇꯨꯅ, "ꯁꯛꯇꯤ ꯃꯥꯡꯗ꯭ꯔꯤꯕꯣ?" "ꯃꯥꯡꯈ꯭ꯔꯦ꯫ ꯃꯁꯥꯁꯤꯃꯗꯤ ꯄꯥꯟꯕ ꯉꯝꯂꯦ꯫" "ꯌꯥꯝ ꯐꯔꯦ꯫ ꯑꯩ ꯑꯝꯇ ꯂꯣꯏꯁꯤꯜꯂꯨꯈꯤꯒꯦ꯫" ꯍꯥꯏꯔꯝꯗꯨꯅ ꯁꯠ ꯆꯪꯈꯤ꯫ ꯉꯥꯏꯍꯥꯛꯀꯤ ꯃꯇꯨꯡ ꯌꯥꯝꯅ ꯅꯤꯡꯊꯤꯔꯕ ꯐꯤꯖꯣꯜꯗ ꯂꯩꯆꯤꯜ ꯃꯍꯥꯛ ꯊꯣꯔꯛꯂꯦ ꯃꯊꯟꯅꯇ꯫ ꯂꯨꯆꯤꯡꯅ, "ꯑꯩꯁꯨ ꯂꯥꯛꯇꯣꯏꯅꯤ ꯀꯣꯅꯨꯡꯗꯣ, ꯆꯠꯂꯁꯤ ꯂꯥꯎ꯫" "ꯈꯣꯡꯅ ꯆꯠꯂꯣꯏꯌꯦ, ꯂꯣꯌꯥꯒ ꯆꯠꯇꯣꯏꯅꯤ꯫ ꯆꯠꯊꯣꯛꯄꯤꯌꯣ꯫" "ꯀꯔꯤꯒꯤ ꯂꯣꯌꯥꯒ ꯆꯠꯄ? ꯑꯩ ꯀꯅꯥ ꯑꯃꯁꯨ ꯀꯤꯗ꯭ꯔꯦ꯫ ꯑꯩ ꯗꯦꯃꯟꯅꯤ ꯍꯥꯏꯕ ꯂꯣꯠꯇꯨꯅ ꯂꯩꯕꯁꯨ ꯄꯥꯝꯗ꯭ꯔꯦ꯫" ꯍꯥꯏꯗꯨꯅ ꯂꯩꯆꯤꯜ ꯃꯍꯥꯛꯀꯤ ꯃꯈ꯭ꯋꯥꯡ ꯑꯗꯨꯗ ꯁꯠ ꯀꯣꯟꯁꯤꯜꯂꯛꯂꯒ ꯃꯁꯥ ꯑꯗꯣ ꯐꯠ ꯐꯟꯗꯣꯛ ꯑꯇꯤꯌꯥ ꯇꯝꯅ ꯄꯥꯏꯈꯠꯈꯤꯗꯨꯅ ꯌꯥꯝꯅ ꯋꯥꯡꯅ ꯂꯩꯆꯤꯜ ꯂꯛꯇ ꯄꯥꯏꯗꯨꯅ ꯄꯨꯔꯛꯂꯦ꯫ ꯂꯩꯆꯤꯜꯗꯤ ꯃꯃꯤꯠ ꯃꯅꯥ ꯎꯏꯁꯤꯟꯕ ꯃꯈꯩ, "ꯏꯃꯥ! ꯏꯃꯥ! ꯑꯩꯒꯤ ꯃꯤ! ꯑꯁ! ꯇꯥꯕ ꯇꯥꯔꯦ! ꯍꯣꯏꯃꯥ! ꯄꯥꯏꯊꯧꯑꯣ!" ꯂꯨꯆꯤꯡ ꯃꯍꯥꯛꯇꯤ ꯃꯋꯥ ꯂꯧꯗ ꯑꯗꯨꯃꯛ ꯄꯥꯏ꯫ ꯂꯩꯆꯤꯜꯅ, "ꯑꯩꯒꯤ ꯃꯤꯍꯨꯜ ꯑꯁꯤꯅ ꯄꯥꯏꯊꯣꯛꯂꯒ ꯁꯤꯈ꯭ꯔꯀꯥꯟꯗꯅꯤ ꯅꯪꯅ ꯄꯦꯟꯗꯣꯏꯁꯦ꯫ ꯑꯩ ꯁꯤꯅꯤꯡꯗ꯭ꯔꯦ ꯍꯥꯏꯕ꯫" "ꯉꯔꯥꯡꯗꯤ ꯁꯤꯕ ꯌꯥꯝ ꯄꯥꯝꯕꯗꯥꯏꯅꯦ? ꯁꯤꯍꯟꯕ ꯇꯥꯔꯦꯗꯅ꯫" "ꯅꯪ ꯅꯊꯟꯅꯇ ꯁꯤꯖꯧ ꯍꯥꯏꯕ꯫ ꯑꯩꯗꯤ ꯁꯤꯕ ꯇꯜꯂꯦ ꯍꯥꯏꯔꯁꯤꯅꯤꯀꯣ꯫ ꯑꯩ ꯇꯜꯂꯦꯕ꯫ ꯑꯣ, ꯃꯈꯥꯗ ꯌꯧꯗ ꯌꯧꯈꯤꯁꯅꯨ꯫ ꯑꯩꯅ ꯅꯪ ꯀꯩꯗꯧꯏ ꯌꯦꯡꯉꯣ꯫ ꯊꯥꯡꯅ ꯆꯕꯠ ꯆꯕꯠ ꯌꯥꯜꯂꯒ ꯍꯥꯠꯀꯦ꯫ ꯍꯟꯇꯔ ꯑꯃꯗ ꯁꯤꯡꯅꯕ꯫" "ꯑꯁꯣꯟꯕ ꯍꯟꯇꯔ꯫" "ꯊꯥꯡꯅ ꯊꯤꯜꯂꯝꯕꯗꯣ ꯀꯅꯥꯅꯅꯣ? ꯃꯗꯨꯗꯩ ꯃꯤꯒꯤ ꯋꯥꯈꯜ ꯆꯦꯜꯂꯛꯏ ꯅꯠꯇ꯭ꯔꯣ? ꯑꯁꯣꯟꯕ ꯀꯥꯏꯅ꯫ ꯊꯥꯗꯧ ꯍꯥꯏꯕꯅꯦ ꯑꯩ꯫" "ꯐꯔꯦ, ꯐꯔꯦ, ꯊꯥꯗꯔꯒꯦꯀꯣ꯫" ꯍꯥꯏꯗꯨꯅ ꯀꯣꯂꯝꯕ ꯁꯠ ꯊꯥꯗꯣꯛꯏ꯫ "ꯀꯣꯛꯆꯥꯛꯄ, ꯁꯤꯗ ꯊꯥꯗꯧ ꯍꯥꯏꯕ꯭ꯔꯥ? ꯑꯩ ꯁꯤꯔꯦ꯫ ꯑꯣꯏꯃꯥ!" ꯂꯨꯆꯤꯡ ꯑꯃꯨꯛ ꯀꯣꯟꯁꯤꯟꯗꯨꯅ ꯇꯞꯅ ꯄꯥꯏꯈꯠꯂꯒ ꯀꯣꯅꯨꯡ ꯌꯧꯒꯗꯕ ꯋꯥꯠꯂꯤꯉꯩ ꯀꯅꯥ ꯑꯃ ꯎꯍꯟꯗ ꯁꯠ ꯄꯥꯏꯊꯈ꯭ꯔꯦ꯫ ꯂꯩꯆꯤꯜꯁꯨ ꯈꯥꯡꯐꯝ ꯍꯦꯛ ꯌꯧꯕꯒ ꯂꯨꯆꯤꯡ ꯃꯍꯥꯛꯄꯨ ꯐꯠ ꯏꯟꯊꯣꯛꯂꯗꯨꯅ ꯁꯣꯔ ꯑꯗꯣ ꯆꯥꯎꯅ ꯆꯥꯎꯅ ꯍꯣꯜꯂꯤ꯫ "ꯑꯩ ꯁꯤꯔꯨꯔꯦ ꯃꯤꯀꯨꯞ ꯑꯃ꯫ ꯍꯣꯏꯃꯥ, ꯀꯣꯛꯆꯥꯛꯄ ꯆꯪꯂꯦ ꯑꯩ꯫" ꯍꯥꯏꯔꯝ ꯀꯣꯅꯨꯡ ꯇꯝꯅ ꯃꯈꯣꯡ ꯑꯗꯣ ꯌꯥꯡꯅ ꯒꯝ ꯒꯝ ꯊꯥꯡꯂꯒ ꯆꯦꯟꯁꯤꯟꯈ꯭ꯔꯦ꯫ ꯂꯨꯆꯤꯡ ꯃꯍꯥꯛꯁꯨ ꯇꯞꯅ, ꯌꯥꯝꯅ ꯇꯞꯅ ꯏꯟꯅꯈꯤ꯫ ꯁꯣꯝꯗꯅ ꯂꯣꯌꯥꯁꯨ ꯇꯅꯨꯅ ꯂꯩꯔꯤꯕ ꯀꯥ ꯑꯗꯨꯗ ꯆꯪꯂꯛꯇꯨꯅ ꯃꯨꯟꯅ ꯌꯦꯡꯉꯤ꯫ ꯇꯞꯅꯁꯨ ꯃꯆꯤꯟ ꯑꯗꯨꯅ ꯍꯥꯏꯔꯤ, "ꯅꯪꯕꯨ ꯒ꯭ꯌꯥꯟ ꯂꯥꯛꯂꯣꯕ? ꯅꯪ ꯌꯥꯎꯗꯅ ꯍꯟꯇꯔ ꯑꯩꯈꯣꯏ ꯄꯥꯡꯒꯜ ꯊꯣꯛꯇ꯭ꯔꯦ꯫ ꯑꯩ ꯏꯊꯟ ꯅꯠꯇꯅ ꯀꯔꯤ ꯇꯧ ꯍꯥꯏꯕꯅꯣ? ꯑꯩꯒꯤ ꯈꯣꯡ ꯅꯥꯝꯃ ꯑꯣꯏꯗꯨꯅ ꯗꯦꯃꯟ ꯑꯁꯦ ꯄꯨꯂꯞ ꯍꯥꯠꯈ꯭ꯔꯁꯤ꯫ ꯅꯪꯅ ꯀꯔꯤꯒꯤ ꯑꯗꯨꯃꯛ ꯇꯨꯝꯕꯅꯣ? ꯍꯧꯒꯠꯂꯛꯂꯔꯣꯏꯗ꯭ꯔꯥ ꯅꯪꯕꯣ?" ꯍꯧꯖꯤꯛꯇꯁꯨ ꯎꯔꯛꯏ, ꯑꯋꯥ ꯅꯨꯄꯤ ꯑꯗꯨꯒꯤ ꯁꯛꯇꯝ ꯏꯪꯅꯁꯨ ꯐꯖꯔꯝꯂꯦ꯫ ꯅꯍꯥꯟ ꯃꯈꯩ ꯃꯨꯟꯅ ꯌꯦꯡꯁꯤꯜꯂꯨꯗꯕꯅ ꯎꯗꯕ꯭ꯔꯥ? ꯉꯁꯤꯗꯤ ꯃꯌꯦꯛ ꯁꯦꯡꯅ ꯎꯔꯛꯂꯦ ꯅꯤꯡꯊꯤꯕꯤ ꯐꯖꯕꯤ ꯁꯛꯇꯝ ꯑꯗꯣ꯫ ꯑꯗꯨꯕꯨ ꯅꯤꯡꯊꯤꯕꯤ ꯁꯛꯇꯝ ꯑꯗꯨꯗ ꯌꯦꯠꯂꯔꯤꯕ ꯃꯍꯥꯛꯀꯤ ꯃꯉꯥꯎ ꯊꯤꯕꯤ ꯂꯝꯍꯦꯟꯕꯤ ꯁꯝꯂꯥꯡ ꯑꯗꯨꯅ ꯃꯥꯏꯊꯣꯡ ꯑꯗꯨꯗ ꯇꯥꯁꯤꯟꯗꯨꯅ ꯄꯛꯁꯤꯟꯗꯨꯅ ꯂꯩꯕ ꯑꯗꯣ ꯌꯦꯡꯕ ꯅꯨꯡꯉꯥꯏꯇꯕꯅ ꯂꯣꯌꯥ ꯇꯞꯅ ꯆꯪꯁꯤꯜꯂꯛꯇꯨꯅ ꯃꯃꯥꯏ ꯑꯗꯨꯗ ꯄꯛꯂꯤꯕ ꯁꯝꯂꯥꯡ ꯃꯔꯨ ꯈꯔ ꯑꯗꯣ ꯃꯈꯨꯠ ꯑꯗꯨꯅ ꯂꯧꯊꯣꯛꯏ꯫ ꯃꯤꯀꯨꯞ ꯑꯁꯤꯗ ꯇꯅꯨ ꯃꯍꯥꯛ ꯒ꯭ꯌꯥꯟ ꯂꯥꯛꯂꯝꯂꯕ ꯑꯣꯟꯊꯣꯛꯅꯁꯨ ꯅꯨꯡꯉꯥꯏꯖꯔꯝꯒꯗꯕꯅꯤꯀꯣ꯫ ꯑꯗꯨꯕꯨ ꯀꯅꯥ ꯌꯥꯎꯗ꯭ꯔꯕ, ꯊꯋꯥꯏ ꯌꯥꯎꯗ꯭ꯔꯕ ꯃꯤꯇꯝꯗ ꯎꯠꯄ ꯊꯧꯑꯣꯡ ꯑꯣꯏꯅ ꯊꯣꯛꯈ꯭ꯔꯦ꯫ ꯀꯣꯅꯨꯡ ꯃꯥꯏꯀꯩ ꯌꯧꯗꯨꯅ ꯂꯩꯆꯤꯜ ꯃꯍꯥꯛꯁꯨ ꯒꯝ ꯒꯝ ꯆꯪꯈꯤꯕꯣꯏ꯫ ꯂꯨꯆꯤꯡꯗꯣ ꯑꯁꯨꯝ ꯆꯪꯂꯛꯄꯗ ꯂꯥꯟꯃꯤ ꯑꯃꯅ ꯎꯔꯗꯨꯅ ꯃꯃꯤꯠ ꯃꯅꯥ ꯂꯥꯎꯊꯣꯛꯈ꯭ꯔꯦ꯫ ꯍꯥꯊꯨ ꯍꯥꯊꯨ ꯃꯥꯅ ꯂꯦꯞꯂꯝꯕ ꯃꯐꯝ ꯑꯗꯨꯗꯒꯤ ꯆꯦꯟꯁꯤꯟꯈꯤꯗꯨꯅ ꯅꯤꯡꯊꯧꯒꯤ ꯃꯅꯥꯛ ꯇꯝꯅ ꯆꯦꯟꯁꯤꯟꯈꯤ꯫ ꯂꯥꯟꯃꯤ ꯑꯗꯨꯅ, "ꯏꯅꯤꯡꯊꯧ, ꯏꯅꯤꯡꯊꯧ, ꯃꯆꯥ ꯏꯕꯦꯝꯃꯒꯤ ꯅꯨꯄꯥ ꯑꯣꯏꯒꯅꯤ ꯍꯥꯏꯗꯨꯅ ꯏꯅꯤꯡꯊꯧꯅ ꯂꯥꯎꯊꯣꯛꯄꯤꯈꯤꯕ ꯃꯇꯝ ꯈꯔ ꯃꯥꯡꯈ꯭ꯔꯕ ꯃꯤꯁꯛ ꯑꯗꯣ ꯉꯁꯤ ꯀꯣꯅꯨꯡ ꯑꯁꯤꯗ ꯂꯦꯡꯁꯤꯜꯂꯛꯂꯦ, ꯏꯅꯤꯡꯊꯧ꯫" ꯅꯤꯡꯊꯧ ꯂꯩꯃ ꯄꯨꯟꯅ ꯐꯨꯛ ꯍꯧꯒꯠꯂꯤ꯫ ꯅꯤꯡꯊꯧ ꯑꯗꯣ ꯌꯥꯝꯅ ꯁꯥꯎꯈ꯭ꯔꯦ꯫ ꯃꯥꯕꯨ ꯂꯩꯕꯥꯛ ꯃꯤꯌꯥꯝꯗ ꯏꯀꯥꯏꯕ ꯍꯟꯖꯤꯟ ꯍꯟꯖꯤꯟ ꯄꯤꯕ, ꯑꯗꯨꯒꯤꯁꯨ ꯃꯊꯛꯇ ꯃꯥꯕꯨ ꯁꯤꯡꯅꯕꯅꯤ ꯈꯟꯗꯨꯅ, "ꯅꯨꯄꯥꯗꯣ ꯍꯧꯖꯤꯛꯃꯛ ꯃꯐꯝ ꯑꯁꯤꯃꯛꯇꯗ ꯀꯧꯁꯤꯜꯂꯛꯎ꯫ ꯑꯗꯨꯒ ꯅꯈꯣꯏ ꯂꯥꯟꯃꯤ ꯈꯔꯁꯨ ꯃꯐꯝ ꯑꯁꯤꯗ ꯂꯩꯔꯨ ꯂꯥꯎ꯫" ꯌꯥꯊꯪ ꯑꯗꯣ ꯇꯥꯕꯒ ꯅꯨꯄꯥꯗꯣ ꯍꯥꯊꯨ ꯍꯥꯊꯨ ꯆꯦꯟꯊꯣꯛꯈꯤꯗꯨꯅ ꯂꯨꯆꯤꯡ ꯃꯍꯥꯛꯀꯤ ꯃꯅꯥꯛꯇ ꯆꯦꯟꯁꯤꯜꯂꯛꯏ꯫ ꯑꯗꯨꯒ, "ꯅꯨꯄꯥ ꯃꯆꯥ, ꯅꯪ ꯏꯅꯤꯡꯊꯧꯅ ꯗꯔꯕꯥꯔꯗ ꯑꯃꯨꯛꯇ ꯂꯦꯡꯁꯤꯟꯕꯤꯔꯛꯎ ꯍꯥꯏꯅ ꯍꯥꯏꯔꯔꯤ꯫" ꯂꯨꯆꯤꯡꯁꯨ ꯀꯔꯤꯝ ꯍꯥꯏꯔꯝꯗ ꯗꯔꯕꯥꯔ ꯂꯣꯝꯗ ꯂꯣꯏꯅ ꯂꯥꯛꯏ꯫ ꯂꯥꯟꯃꯤ ꯑꯗꯨꯅ ꯑꯇꯣꯞꯄ ꯂꯥꯟꯃꯤꯁꯤꯡꯗ ꯏꯪꯒꯤꯠ ꯑꯃ ꯄꯤꯈꯤꯕꯒ ꯃꯈꯣꯏ ꯈꯔꯁꯨ ꯗꯔꯕꯥꯔ ꯑꯗꯣ ꯇꯝꯅ ꯆꯪꯁꯤꯟꯈꯤ꯫ ꯂꯨꯆꯤꯡꯕꯨ ꯎꯕꯗ ꯅꯤꯡꯊꯧ ꯁꯥꯎꯕꯅ ꯄꯟꯈꯩ ꯂꯥꯟꯈ꯭ꯔꯦ꯫ ꯃꯌꯥ ꯈꯖꯤꯛ ꯆꯤꯛꯅ, "ꯅꯨꯄꯥ, ꯅꯪ ꯑꯩꯈꯣꯏꯕꯨ ꯎꯁꯤꯠꯇꯕ꯭ꯔꯥ? ꯀꯔꯤꯒꯤ ꯃꯇꯝ ꯀꯨꯏꯅ ꯃꯥꯡꯂꯨꯕꯅꯣ? ꯑꯩꯈꯣꯏꯕꯨ ꯁꯤꯡꯅꯕꯅꯤ꯫ ꯂꯩꯕꯥꯛ ꯄꯨꯡꯖꯥꯎ ꯊꯦꯡꯅ ꯂꯥꯎꯔꯨꯔꯒ ꯅꯪꯅ ꯏꯔꯥꯏ ꯂꯥꯏꯅ ꯆꯦꯟꯊꯣꯛꯈꯤꯕ ꯅꯠꯇ꯭ꯔꯥ? ꯅꯪ ꯀꯔꯝꯕ ꯆꯩꯔꯥꯛ ꯄꯤꯌꯨ ꯍꯥꯏꯕꯅꯣ, ꯂꯝꯍꯦꯟꯕ?" ꯂꯨꯆꯤꯡ ꯅꯣꯛꯃꯤ ꯅꯣꯛꯃꯤ ꯆꯪꯖꯔꯛꯄꯅꯤ꯫ ꯑꯗꯨꯕꯨ ꯍꯥꯏꯔꯛꯏꯕ ꯅꯤꯡꯊꯧꯒꯤ ꯈꯣꯟꯗꯥ ꯑꯗꯨꯗ ꯃꯃꯥꯏ ꯁꯨꯛꯈ꯭ꯔꯦ꯫ ꯃꯥꯁꯨ ꯑꯗꯨꯃꯛ ꯈꯨꯝꯂꯛꯏ, "ꯏꯅꯤꯡꯊꯧꯗ ꯑꯩꯅ ꯍꯥꯟꯅꯁꯨ ꯍꯥꯏꯖꯈꯤꯕ ꯑꯗꯨꯅꯤ꯫ ꯑꯩ ꯂꯨꯍꯣꯡꯕ ꯄꯥꯝꯗꯦ꯫ ꯑꯩꯒꯤꯁꯨ ꯑꯩꯒꯤ ꯊꯃꯣꯏꯗ ꯂꯥꯠꯆꯕ ꯃꯤꯁꯛ ꯑꯃ ꯂꯩ ꯍꯥꯏꯗꯨꯅ꯫" "ꯅꯪꯒꯤ ꯑꯗꯨꯒꯨꯝꯕ ꯇꯥꯕ ꯌꯥꯗꯕ ꯋꯥꯍꯩꯁꯤꯡꯗꯨꯅ ꯌꯥꯕ꯭ꯔꯥ? ꯅꯪꯒꯤ ꯑꯣꯏꯔꯣꯏꯗꯕ ꯃꯪꯂꯥꯟ ꯑꯗꯨꯅ ꯀꯣꯅꯨꯡ ꯑꯁꯦ, ꯂꯩꯕꯥꯛ ꯑꯁꯤꯗ ꯏꯀꯥꯏꯕ ꯀꯌꯥ ꯅꯪꯍꯟꯕ ꯅꯠꯇ꯭ꯔꯥ? ꯅꯪ ꯍꯧꯖꯤꯛ ꯁꯤꯕꯒꯤ ꯗꯟꯗꯤ ꯄꯤꯕ ꯇꯥꯔꯦ꯫" "ꯏꯅꯤꯡꯊꯧ, ꯃꯤ ꯑꯃꯒꯤ ꯃꯅꯤꯡ ꯇꯝꯕꯕꯨ ꯏꯅꯤꯡꯊꯧ ꯍꯣꯏꯒꯤ ꯈꯨꯕꯥꯛꯅꯨꯡꯗ ꯄꯥꯏꯁꯤꯟꯗꯨꯅ ꯊꯝꯕ ꯌꯥꯕ꯭ꯔꯥ? ꯑꯩꯈꯣꯏꯁꯨ ꯏꯅꯤꯡꯊꯧꯒꯨꯝꯕ ꯃꯤꯑꯣꯏꯕꯅꯤ꯫ ꯑꯩꯈꯣꯏꯒꯤꯁꯨ ꯃꯅꯤꯡ ꯇꯝꯕ ꯂꯩꯖꯩ, ꯈꯪꯂꯕ?" ꯅꯤꯡꯊꯧ ꯍꯦꯟꯅ ꯍꯦꯟꯅ ꯁꯥꯎꯔꯛꯂꯦ꯫ ꯂꯨꯆꯤꯡ ꯃꯍꯥꯛꯀꯤ ꯈꯖꯤꯛ ꯀꯥꯛꯅ ꯉꯥꯡꯂꯛꯄ ꯋꯥꯐꯝ ꯑꯗꯨꯗꯅꯤ꯫ "ꯅꯪ ꯑꯩꯈꯣꯏꯕꯨ ꯁꯤꯡꯅꯔꯤ꯫ ꯅꯤꯡꯊꯧ ꯑꯃꯗ ꯀꯔꯝꯕ ꯋꯥ ꯉꯥꯡꯒꯅꯤ ꯈꯪꯗꯕ ꯁꯥꯏ꯫" ꯂꯩꯃ ꯁꯥꯎꯅ, "ꯃꯁꯤꯒꯤ ꯅꯨꯄꯥ ꯑꯁꯦ ꯃꯈꯨꯠ ꯃꯈꯣꯡ ꯀꯛꯂꯒ ꯀꯣꯅꯨꯡ ꯑꯁꯤꯕꯨ ꯏꯀꯥꯏꯕ ꯄꯤꯕꯒꯤ ꯑꯣꯏꯅ ꯁꯤꯕꯒꯤ ꯗꯟꯗꯤ ꯄꯤꯁꯤ, ꯏꯅꯤꯡꯊꯧ꯫" ꯂꯨꯆꯤꯡꯁꯨ ꯐꯥꯒꯤ ꯐꯥꯒꯤꯗꯒꯤ ꯑꯁꯨꯝ ꯁꯥꯎꯔꯛꯂꯦ꯫ "ꯅꯈꯣꯏ ꯀꯅꯥ ꯑꯣꯏꯔꯤ? ꯅꯇꯤꯛ ꯂꯩꯔꯕꯗꯤ ꯄꯤꯌꯨꯅꯦ꯫ ꯑꯩꯕꯨ ꯁꯤꯕꯒꯤ ꯗꯟꯗꯤ ꯅꯇꯤꯛ ꯂꯩꯔꯕꯗꯤ ꯄꯤꯌꯣꯕ꯫" ꯅꯤꯡꯊꯧꯅ, "ꯍꯩ ꯅꯨꯄꯥ ꯃꯆꯥ!" ꯈꯪꯂꯥꯎ ꯂꯥꯎꯈꯠꯂꯛꯄꯅꯤ꯫ "ꯀꯅꯥ ꯂꯩ? ꯃꯁꯤ ꯐꯥꯗꯨꯅ ꯍꯧꯖꯤꯛꯃꯛ ꯑꯩꯒꯤ ꯃꯥꯡꯗ ꯃꯆꯤꯟ ꯑꯁꯦ ꯊꯨꯒꯥꯏꯌꯨ꯫ ꯑꯗꯨꯒ ꯃꯈꯨꯠ ꯃꯈꯣꯡ ꯑꯁꯦ ꯀꯛꯇꯨꯅ ꯁꯥ ꯀꯩꯗ ꯄꯤꯖꯒꯗꯕꯅꯤ꯫" ꯅꯨꯄꯥ ꯑꯃ ꯆꯦꯟꯁꯤꯜꯂꯛꯇꯨꯅ ꯐꯥꯅꯕ ꯍꯣꯠꯅꯔꯛꯄꯅꯤ꯫ ꯂꯨꯆꯤꯡ ꯅꯨꯄꯥ ꯑꯗꯨꯒꯤ ꯃꯈꯨꯠ ꯑꯗꯨꯗꯒꯤ ꯈꯨꯠꯁꯨ ꯊꯥꯡꯂꯦꯟ ꯃꯨꯟꯗꯨꯅ ꯅꯤꯡꯊꯧ ꯃꯍꯥꯛꯀꯤ ꯃꯃꯥꯡꯃꯛꯇꯗ ꯊꯥꯡ ꯑꯗꯨꯅ ꯌꯥꯟꯈ꯭ꯔꯦ꯫ ꯃꯥꯅ ꯁꯥꯎꯅꯤꯡꯂꯛꯂꯤꯕ ꯃꯔꯨ ꯑꯣꯏꯅ ꯂꯩꯆꯤꯜꯒꯤꯅꯤ꯫ ꯀꯣꯅꯨꯡ ꯑꯁꯤꯕꯨ ꯁꯤꯡꯅꯔꯝꯂꯒ ꯂꯩꯆꯤꯜꯕꯨ ꯄꯨꯈ꯭ꯔꯒꯦ ꯈꯟꯈꯤꯕꯅ ꯀꯅꯥ ꯑꯃꯁꯨ ꯀꯤꯈꯤꯗ꯭ꯔꯦ꯫ ꯄꯨꯝꯅꯃꯛ ꯂꯩꯆꯤꯜ ꯃꯍꯥꯛꯅ ꯍꯥꯞꯄꯤꯕ ꯊꯧꯅꯥꯅꯤ꯫ ꯅꯤꯡꯊꯧꯗ ꯏꯈꯦꯡ ꯃꯔꯤꯛ ꯃꯔꯤꯛ ꯆꯣꯡꯂꯛꯂꯦ꯫ ꯂꯩꯃꯁꯨ ꯃꯃꯤꯠ ꯃꯅꯥ ꯂꯥꯎꯊꯣꯛꯈꯤꯕꯅꯤ꯫ ꯃꯗꯨ ꯎꯕꯗ ꯃꯌꯥꯝ ꯑꯗꯣ ꯂꯣꯏꯅ ꯆꯦꯟꯁꯤꯜꯂꯛꯂꯦ꯫ ꯂꯨꯆꯤꯡꯁꯨ ꯊꯥꯡ ꯑꯗꯨꯅ ꯑꯃꯃꯝꯇ ꯂꯣꯏꯅ ꯌꯥꯟꯊꯔꯛꯏ꯫ ꯑꯣꯟꯊꯣꯛꯅꯁꯨ ꯊꯧꯅꯥ ꯐꯅ ꯌꯥꯟꯈ꯭ꯔꯕꯅꯤ꯫ ꯀꯗꯣꯝꯗꯒꯤ ꯇꯝꯂꯒ ꯍꯩꯔꯝꯂꯤꯕ ꯊꯥꯡ ꯇꯥꯅꯣ? ꯂꯥꯟꯃꯤꯁꯤꯡ ꯑꯗꯣ ꯈꯨꯗꯛꯇ ꯗꯔꯕꯥꯔ ꯑꯗꯨꯗ ꯊꯋꯥꯏ ꯌꯥꯎꯗ꯭ꯔꯕ ꯍꯛꯆꯥꯡ ꯑꯣꯏꯅ ꯂꯣꯏꯅ ꯇꯥꯈ꯭ꯔꯦ꯫ ꯅꯤꯡꯊꯧ ꯁ꯭ꯋꯥꯏ ꯂꯥꯎꯅ, "ꯁꯦꯅꯥꯄꯇꯤ, ꯃꯁꯤꯒꯤ ꯃꯤꯁꯦ ꯑꯩꯒꯤ ꯃꯥꯡꯗ ꯍꯥꯠꯂꯨꯕ!" ꯁꯦꯅꯥꯄꯇꯤ ꯆꯪꯁꯤꯟꯕ ꯀꯤꯅ ꯅꯥꯀꯟ ꯑꯃꯗ ꯊꯩꯗꯣꯛꯇꯨꯅ ꯂꯩꯈ꯭ꯔꯦ꯫ ꯂꯨꯆꯤꯡ ꯃꯁꯥ ꯄꯨꯝꯕ ꯏꯈꯦꯡꯅ ꯂꯨꯞꯇꯨꯅ ꯈꯣꯡꯊꯥꯡ ꯑꯗꯣ ꯅꯤꯡꯊꯧ ꯃꯍꯥꯛꯀꯤ ꯃꯥꯏꯀꯩꯔꯣꯝꯗ ꯑꯁꯨꯝ ꯊꯥꯡꯁꯤꯜꯂꯛꯏ꯫ ꯃꯆꯤꯟꯗꯁꯨ ꯁꯥꯎꯅ ꯉꯪꯂꯗꯨꯅ ꯍꯥꯏꯔꯤ, "ꯑꯩꯁꯦ ꯀꯅꯥꯅꯣ ꯈꯪꯂꯕ ꯅꯣꯏ? ꯑꯗꯨꯒ ꯍꯥꯏꯕꯤꯒꯦ ꯇꯥꯖꯧ꯫ ꯑꯩꯒꯤ ꯁꯅꯥꯕꯨ ꯏꯐꯝꯗꯒꯤ ꯃꯨꯟꯗꯨꯅ ꯅꯆꯥꯒꯤ ꯂꯣꯏꯅꯕꯤ ꯑꯣꯏꯍꯟꯅꯕ ꯍꯣꯠꯅꯔꯤ꯫ ꯀꯣꯅꯨꯡ ꯑꯁꯤꯒꯤ ꯁꯤꯖ ꯑꯣꯏꯍꯟꯅꯕ ꯍꯣꯠꯅꯔꯤ꯫ ꯃꯥꯗꯤ ꯀꯣꯅꯨꯡꯒꯤ ꯁꯤꯖꯗꯨ ꯅꯠꯇꯦ, ꯂꯩꯕꯥꯛꯀꯤ ꯂꯩꯃꯁꯨ ꯑꯣꯏꯔꯣꯏ꯫ ꯃꯍꯥꯛꯇꯤ ꯁꯨꯞꯅꯒꯤ ꯑꯩꯒꯤ ꯊꯃꯣꯏꯗ ꯅꯥꯏꯇꯣꯝ ꯉꯥꯜꯂꯤꯕ ꯁꯅꯥꯅꯤ꯫ ꯁꯅꯥ, ꯑꯩꯒꯤ ꯁꯅꯥ꯫" ꯅꯤꯡꯊꯧ ꯒ꯭ꯌꯥꯟ ꯇꯥꯔꯛꯂꯦ꯫ ꯅꯨꯄꯥ ꯑꯁꯤꯅ ꯑꯁꯨꯛ ꯁꯥꯎꯅ ꯇꯧꯔꯤꯕꯁꯦ ꯀꯔꯤ ꯃꯔꯝꯒꯤꯅꯣ ꯍꯥꯏꯕ꯫ ꯃꯤꯀꯨꯞ ꯑꯗꯨꯗꯅꯤ ꯅꯨꯄꯤ ꯑꯃꯅ ꯀꯧꯔꯛꯄ, "ꯃꯥꯟꯖꯥ, ꯅꯪ ꯑꯗꯨꯃꯥꯏꯅ ꯀꯩꯒꯤ ꯇꯧꯔꯤꯅꯣ? ꯅꯪ ꯃꯈꯣꯏꯁꯦ ꯀꯅꯥꯅꯣ ꯈꯪꯗ꯭ꯔꯥ? ꯌꯥꯝꯕꯣ, ꯃꯉꯣꯟꯗ ꯑꯗꯨꯝꯅ ꯇꯧꯒꯅꯣꯕ꯫" ꯍꯤꯌꯥꯏ ꯒꯝ ꯒꯝ ꯆꯪꯁꯤꯜꯂꯛꯇꯨꯅ, "ꯑꯩꯒꯤ ꯁꯤꯖꯕꯨ ꯅꯪꯒꯤ ꯁꯅꯥꯅꯤ ꯍꯥꯏꯕ ꯁꯥꯏ꯫ ꯑꯩꯁꯦ ꯏꯆꯝ ꯆꯝꯕ ꯃꯖꯥꯏꯕꯨꯡꯉꯣ ꯑꯃ ꯃꯥꯜꯂꯨꯔꯕ, ꯍꯥ?" ꯂꯨꯆꯤꯡ ꯃꯍꯥꯛꯁꯨ ꯐꯠ ꯑꯣꯟꯁꯤꯜꯂꯛꯏ꯫ "ꯀꯔꯤ? ꯅꯪꯒꯤ ꯁꯤꯖ? ꯑꯣꯏ, ꯁꯨꯞꯅꯒꯤ ꯁꯅꯥ, ꯑꯩꯒꯤ ꯁꯅꯥ꯫ ꯍꯤꯌꯥꯏ ꯁꯥꯎꯅ ꯂꯨꯆꯤꯡꯕꯨ ꯂꯥꯛꯇꯅ ꯏꯜꯂꯤ꯫ ꯑꯗꯨꯒ ꯃꯥꯒꯤ ꯈꯨꯠꯁꯨ ꯊꯥꯡꯁꯥꯡ ꯁꯠꯇꯣꯔꯛꯂꯦ꯫ "ꯅꯪꯕꯨ ꯃꯐꯝ ꯑꯁꯤꯗ ꯂꯨ ꯀꯛꯄ ꯇꯥꯔꯦꯗꯅ꯫ ꯅꯪꯅ ꯉꯝꯂꯦ ꯑꯩꯕꯨ ꯀꯛꯎ, ꯑꯩꯅ ꯉꯝꯂꯦ ꯅꯪꯕꯨ ꯀꯛꯄ ꯇꯥꯔꯦ" ꯍꯥꯏꯗꯨꯅ ꯑꯅꯤꯃꯛ ꯒꯝ ꯒꯝ ꯆꯪꯁꯤꯟꯅꯔꯛꯂꯦ꯫ ꯃꯁꯥ ꯃꯁꯥꯅ ꯄꯥꯏꯔꯤꯕ ꯊꯥꯡ ꯌꯥꯅꯔꯛꯇꯨꯅ ꯑꯀꯟꯕ ꯂꯥꯟꯊꯦꯡ ꯑꯃ ꯆꯠꯊꯔꯛꯂꯦ꯫ ꯍꯤꯌꯥꯏ ꯃꯍꯥꯛꯇꯤ ꯑꯆꯝꯕꯔꯥ? ꯃꯍꯥꯛꯁꯨ ꯊꯧꯅꯥ ꯐꯕ ꯅꯨꯄꯥꯅꯤ꯫ ꯂꯨꯆꯤꯡꯅ, "ꯍꯜꯂꯣꯗ ꯃꯖꯥꯏꯕꯨꯡꯉꯣ, ꯑꯩꯅ ꯑꯆꯝꯕꯔꯥ?" ꯂꯨꯆꯤꯡ ꯍꯤꯌꯥꯏꯒꯤ ꯈꯨꯗꯥꯡꯗ ꯊꯥꯡ ꯑꯗꯨꯅ ꯌꯥꯟꯈ꯭ꯔꯦ꯫ ꯍꯤꯌꯥꯏꯁꯨ ꯁꯥꯎꯅ ꯂꯨꯆꯤꯡꯒꯤ ꯂꯦꯡꯖꯨꯝꯗ ꯌꯥꯟꯈꯤ꯫ ꯁꯛꯇꯤ ꯌꯥꯎꯗ꯭ꯔꯕꯗꯤ ꯁꯣꯜꯂꯦꯗꯣ, ꯍꯤꯌꯥꯏ ꯃꯍꯥꯛꯅ ꯂꯥꯛꯆꯩ꯫ ꯂꯨꯆꯤꯡ ꯃꯍꯥꯛꯄꯨ ꯂꯥꯛꯇꯅ ꯏꯟꯈ꯭ꯔꯒ ꯊꯥꯡꯁꯥꯡ ꯑꯗꯨꯅ ꯑꯅꯤꯔꯛ ꯑꯍꯨꯝꯂꯛ ꯄꯥꯝꯕꯣꯝꯗ ꯌꯥꯟꯁꯤꯟꯈꯤ꯫ ꯃꯈꯣꯡ ꯑꯗꯨꯗ ꯀꯥꯎꯁꯤꯟꯈꯤꯕꯅ ꯂꯨꯆꯤꯡ ꯃꯈꯥꯗ ꯀꯨꯟꯊꯈꯤ꯫ ꯊꯥꯡꯂꯦꯟ ꯃꯈꯨꯠꯇꯒꯤ ꯇꯥꯈ꯭ꯔꯦ꯫ ꯂꯩꯆꯤꯜꯅ, "ꯃꯥꯟꯖꯥ! ꯌꯥꯝꯕꯣ, ꯇꯣꯛꯄꯤꯔꯣ!" ꯑꯗꯨꯕꯨ ꯂꯨꯆꯤꯡ ꯁꯥꯎꯕꯅ ꯈꯝ ꯊꯦꯡꯂꯛꯇꯨꯅ ꯃꯈꯨꯠ ꯑꯗꯣ ꯁꯤꯡꯂꯤ ꯃꯊꯪ ꯃꯊꯪ ꯆꯦꯜꯂꯛꯂꯦ꯫ ꯁꯛꯇꯤ ꯃꯍꯥꯛꯇꯤ ꯌꯥꯎꯗ꯭ꯔꯕꯅꯤ, ꯑꯗꯨꯃꯛꯄꯨ ꯃꯁꯥ ꯑꯗꯨꯃꯗꯤ ꯄꯥꯟꯕ ꯉꯝꯈ꯭ꯔꯦ꯫ ꯃꯤꯀꯨꯞ ꯑꯗꯨꯗ ꯃꯤꯌꯥꯝ ꯃꯥꯡꯗ ꯃꯁꯥꯒꯤ ꯑꯁꯦꯡꯕ ꯁꯛꯂꯣꯟ ꯐꯣꯡꯈ꯭ꯔꯦ꯫ ꯃꯁꯥ ꯑꯗꯣ ꯐꯠ ꯐꯟꯗꯣꯔꯛꯏ꯫ ꯆꯪꯁꯤꯜꯂꯝꯕ ꯍꯤꯌꯥꯏ ꯃꯅꯤꯡ ꯑꯗꯨꯗ ꯄꯥꯏꯊꯣꯛꯂꯒ ꯇꯨꯁꯤꯜꯂꯤ꯫ ꯅꯤꯡꯊꯧ ꯂꯩꯃ ꯃꯃꯤꯠ ꯂꯥꯎꯊꯣꯛꯈꯤ꯫ ꯃꯅꯥꯏ ꯃꯁꯦꯟ ꯂꯥꯟꯃꯤ ꯅꯨꯡꯃꯤ ꯂꯣꯏꯅ ꯃꯅꯤꯡ ꯍꯟꯅꯈꯤ꯫ ꯂꯨꯆꯤꯡ ꯅꯣꯟꯈꯠꯂꯛꯇꯨꯅ, "ꯀꯣꯅꯨꯡ ꯑꯁꯤꯕꯨ ꯇꯨꯝꯅ ꯂꯣꯏꯁꯤꯜꯂꯨꯔꯥ? ꯁꯅꯥ ꯇꯥꯡꯕꯜ ꯃꯌꯥꯏ ꯊꯤꯒꯥꯡꯗ ꯊꯨꯗꯦꯛꯎꯔꯥ? ꯍꯤꯌꯥꯏ ꯃꯉꯛ ꯀꯛꯎꯔꯥ? ꯅꯤꯡꯊꯧ ꯃꯍꯥꯛ ꯍꯥꯠꯂꯨꯔꯥ? ꯅꯠꯇ꯭ꯔꯒ ꯀꯣꯅꯨꯡ ꯏꯐꯨꯜꯂꯛꯇ ꯇꯤꯜꯍꯜꯂꯨꯔꯥ? ꯑꯄꯥꯝꯕ ꯑꯃ ꯍꯥꯏꯌꯨ ꯁꯅꯥ꯫" ꯅꯨꯡꯁꯤ ꯅꯪꯇꯒꯤ ꯈꯟꯕꯗ ꯋꯥꯔꯦ ꯏꯁꯥ ꯄꯨꯝꯕꯁꯦ꯫ ꯅꯪꯒꯤ ꯅꯨꯡꯁꯤ ꯅꯇꯤꯛꯅ ꯑꯣꯏꯔꯔꯦ ꯊꯧꯅꯥ ꯐꯕ ꯃꯍꯥꯛꯁꯨ꯫ ꯅꯪꯕꯨ ꯌꯥꯎꯗ ꯃꯐꯝꯗ ꯑꯩꯗꯤ ꯂꯩꯕ ꯉꯝꯂꯣꯏꯗꯣ꯫ ꯅꯪꯒꯤ ꯅꯇꯨꯡ ꯏꯟꯗꯨꯅ ꯄꯨꯟꯁꯤ ꯑꯁꯤ ꯆꯠꯀꯅꯤ꯫ ꯂꯣꯠꯅ ꯂꯩꯔꯝꯕ ꯃꯍꯥꯛꯇꯣ ꯃꯤꯌꯥꯝ ꯃꯥꯡꯗ ꯐꯣꯡꯈ꯭ꯔꯦꯗꯣ, ꯑꯩ ꯗꯦꯃꯟꯅꯤ ꯍꯥꯏꯗꯨꯅ꯫ ꯃꯍꯥꯛꯅ ꯄꯥꯈꯠꯂꯝꯗ꯭ꯔꯕꯁꯨ ꯂꯩꯆꯤꯜ ꯁꯅꯥ ꯃꯍꯥꯛꯀꯤ ꯊꯃꯣꯏꯗ ꯆꯣꯡꯈꯤꯕ ꯄꯥꯈꯠꯄꯒꯤ ꯃꯤꯍꯨꯜ ꯑꯗꯨꯃꯗꯤ ꯀꯅꯥꯅ ꯈꯪꯈꯤꯕ ꯂꯣꯠꯅ ꯆꯣꯡꯈꯤꯕꯅꯤ꯫ ꯅꯤꯡꯊꯧ ꯀꯤꯅ, "ꯀꯅꯥ ꯑꯃ ꯆꯠꯇꯨꯅ ꯍꯟꯇꯔꯕꯨ ꯀꯧꯗꯨꯅ ꯄꯨꯔꯛꯎ꯫" ꯊꯣꯡꯖꯤꯟ ꯃꯌꯥꯗ ꯂꯩꯔꯝꯕ ꯂꯥꯟꯃꯤ ꯑꯃ ꯆꯦꯟꯈꯤꯗꯨꯅ ꯁꯒꯣꯜ ꯌꯥꯡꯅ ꯊꯧ ꯍꯟꯇꯔꯕꯨ ꯀꯧꯕ ꯆꯠꯈ꯭ꯔꯦꯗꯣ꯫ ꯂꯨꯆꯤꯡ ꯅꯣꯛꯇꯨꯅ, "ꯉꯛꯄ꯭ꯔꯥ? ꯑꯩꯁꯦ ꯀꯅꯥꯅꯣ ꯈꯪꯂꯛꯄ ꯃꯤꯀꯨꯞꯇ ꯀꯤꯕꯁꯨ ꯐꯥꯎꯕ꯭ꯔꯥ?" ꯍꯤꯌꯥꯏꯗ ꯑꯃꯨꯛ ꯂꯩꯁꯤꯜꯂꯛꯏ꯫ "ꯌꯦꯡꯉꯨꯅꯦ, ꯑꯩꯁꯦ ꯀꯤꯕ꯭ꯔꯕ?" ꯍꯤꯌꯥꯏ ꯃꯈꯨꯠ ꯑꯗꯨꯅ ꯊꯥꯡꯁꯥꯡ ꯑꯗꯣ ꯆꯦꯠꯅ ꯄꯥꯏ꯫ ꯂꯨꯆꯤꯡ ꯃꯉꯣꯟꯗ ꯌꯥꯟꯁꯤꯜꯂꯛꯏ꯫ ꯑꯗꯨꯕꯨ ꯂꯨꯆꯤꯡ ꯃꯁꯥ ꯑꯗꯨꯅ ꯀꯟꯈꯤꯕꯗ ꯍꯤꯌꯥꯏ ꯂꯩꯃꯥꯏ ꯑꯗꯨꯗ ꯎꯞꯁꯤꯟꯈꯤꯗꯨꯅ ꯊꯥꯡꯂꯦꯟ ꯃꯈꯨꯠ ꯑꯗꯨꯃꯛꯇꯗꯒꯤ ꯇꯥꯈꯤ꯫ "ꯅꯪꯕꯨ ꯍꯥꯠꯇꯨꯅ ꯁꯅꯥꯕꯨ ꯄꯨꯗꯨꯅ ꯆꯠꯂꯒꯅꯤ꯫ ꯁꯅꯥꯅ ꯅꯪ ꯅꯨꯡꯁꯤꯗꯦ꯫ ꯁꯅꯥꯅ ꯅꯨꯡꯁꯤꯔꯤꯕꯗꯤ ꯁꯨꯞꯅꯒꯤ ꯑꯩꯅꯤ, ꯑꯩ꯫" ꯂꯩꯆꯤꯜ ꯊꯤꯅ ꯆꯩꯔꯛꯏ, ꯃꯈꯣꯜꯁꯨ ꯅꯤꯛꯅ꯫ ꯀꯔꯤ ꯃꯔꯝꯒꯤ ꯆꯩꯔꯛꯂꯤꯕ? ꯃꯥꯕꯨ ꯁꯣꯛꯍꯟꯅꯤꯡꯗꯕꯒꯤꯔꯥ? "ꯑꯄꯪꯕ, ꯑꯉꯥꯎꯕ ꯅꯨꯄꯥ ꯅꯪꯕꯨ ꯀꯅꯥꯅ ꯑꯩꯅ ꯅꯨꯡꯁꯤ ꯍꯥꯏꯔꯤꯕ? ꯆꯠꯈ꯭ꯔꯣ ꯆꯠꯂꯣ, ꯌꯦꯡꯅꯤꯡꯗꯦ ꯅꯁꯛꯇꯣ꯫ ꯑꯩꯒꯤ ꯃꯥꯡꯗ ꯑꯃꯨꯛ ꯍꯟꯅ ꯂꯦꯞꯀꯅꯨ꯫ ꯅꯪꯅ ꯀꯔꯤ ꯑꯣꯏꯗꯅ ꯑꯩꯒꯤ ꯏꯄꯨꯔꯣꯏꯕ ꯑꯣꯏꯗꯣꯏꯕ ꯑꯩꯒꯤ ꯌꯥꯃꯨꯡꯗ ꯑꯗꯨꯝꯅ ꯉꯥꯡꯂꯤꯅꯣ? ꯑꯩꯁꯦ ꯁꯤꯖ ꯅꯠꯇꯦ ꯀꯅꯥꯅ ꯍꯥꯏꯔꯤꯕ? ꯑꯩꯁꯦ ꯅꯪꯒꯤ ꯁꯅꯥꯅꯦꯗꯤ ꯀꯅꯥꯅ ꯍꯥꯏꯔꯤꯅꯣꯕ? ꯑꯩ ꯅꯪꯕꯨ ꯅꯨꯡꯁꯤꯗꯦ, ꯌꯥꯝꯅ ꯊꯨꯅ ꯆꯠꯈ꯭ꯔꯣ꯫" ꯈꯔ ꯐꯅꯤ ꯈꯟꯅ ꯍꯥꯏꯕꯅꯤ꯫ ꯑꯋꯥꯕꯁꯨ ꯇꯥꯍꯟꯅꯤꯡꯗꯦ꯫ ꯊꯃꯣꯏꯗꯗꯤ ꯈꯥꯝꯕꯤ ꯃꯩꯒꯨꯝ ꯆꯥꯛꯂꯕꯅꯤ꯫ ꯋꯥꯔꯕꯅꯤ ꯊꯃꯣꯏꯗꯣ꯫ ꯅꯨꯡꯁꯤ ꯃꯥꯒꯤꯗꯃꯛꯇ ꯆꯥꯛꯂꯕꯅꯤ ꯊꯃꯣꯏꯁꯨ ꯅꯨꯡꯁꯤ ꯃꯩꯅ ꯅꯝꯗꯅ꯫ ꯂꯨꯆꯤꯡꯅ, "ꯁꯅꯥ, ꯅꯪꯅ ꯄꯥꯝꯗ꯭ꯔꯕꯗꯤ ꯑꯩ ꯑꯁꯤꯒꯨꯝꯕ ꯑꯃꯨꯛ ꯍꯟꯅ ꯎꯠꯂꯣꯏ꯫ ꯅꯪꯅ ꯑꯩꯕꯨ ꯃꯥꯏꯊꯤꯕ ꯄꯥꯝꯂꯕꯗꯤ ꯅꯃꯥꯡꯃꯛꯇꯗ ꯃꯥꯏꯊꯤꯕꯤꯒꯦ꯫ ꯅꯪꯅ ꯑꯩꯕꯨ ꯁꯤꯈꯤꯕ ꯑꯗꯨꯁꯨ ꯄꯥꯝꯂꯕꯗꯤ ꯅꯃꯥꯡꯃꯛꯇꯗ ꯊꯋꯥꯏ ꯊꯥꯕꯤꯒꯦ꯫ ꯑꯗꯨꯕꯨ ꯁꯅꯥ, ꯑꯩꯗꯤ ꯅꯪ ꯌꯥꯎꯗꯅ ꯃꯐꯝ ꯀꯩꯗꯁꯨ ꯆꯠꯄ ꯉꯝꯂꯣꯏ꯫" ꯍꯥꯏꯅ ꯍꯥꯏꯅ ꯐꯟꯗꯣꯛꯂꯝꯕ ꯃꯁꯥ ꯁꯠ ꯇꯤꯡꯁꯤꯟꯈꯤ꯫ ꯑꯆꯦꯡꯕ ꯇꯥꯟꯖꯥ ꯌꯦꯡꯕ ꯍꯤꯌꯥꯏꯅ ꯆꯪꯁꯤꯟꯈꯤꯗꯨꯅ ꯂꯨꯆꯤꯡꯕꯨ ꯃꯀꯣꯛ ꯑꯗꯨꯗ ꯊꯥꯡꯂꯦꯟꯒꯤ ꯃꯈꯣꯛ ꯑꯗꯨꯅ ꯀꯟꯅꯁꯨ ꯁꯨꯈꯤ꯫ ꯂꯩꯆꯤꯜ ꯀꯞꯂꯔꯣꯏ ꯈꯜꯂꯦ, ꯄꯤꯔꯥꯡꯗꯤ ꯂꯦꯞꯇꯦ꯫ "ꯑꯩꯅ ꯆꯠꯈ꯭ꯔꯣ ꯍꯥꯏꯕ ꯅꯠꯇ꯭ꯔꯥ? ꯌꯥꯝꯕꯣꯡ, ꯃꯥꯕꯨ ꯊꯥꯗꯣꯛꯂꯣ꯫ ꯑꯩ ꯌꯥꯝꯕꯨꯡꯗ ꯂꯩꯒꯅꯤꯌꯦ꯫ ꯑꯩꯕꯨ ꯅꯨꯡꯁꯤ ꯍꯥꯏꯔꯗꯤ ꯃꯥꯕꯨ ꯀꯔꯤꯝ ꯇꯧꯒꯅꯨ꯫" ꯂꯨꯆꯤꯡ ꯃꯍꯥꯛꯇꯤ ꯀꯔꯤꯝ ꯍꯥꯏꯈꯤꯗ꯭ꯔꯦ꯫ ꯍꯤꯌꯥꯏ ꯃꯍꯥꯛꯁꯨ ꯉꯁꯤꯗꯤ ꯑꯁꯥꯎꯕꯅ ꯃꯅꯥ ꯄꯥꯏꯕ ꯌꯥꯗꯕ ꯍꯥꯏꯕꯗꯣ ꯑꯣꯏꯈ꯭ꯔꯦ꯫ "ꯅꯪꯅ ꯗꯦꯃꯟꯅꯤ ꯍꯥꯏꯗꯨꯅ ꯑꯩꯅ ꯀꯤꯒꯗꯕ ꯃꯥꯟꯕ꯭ꯔꯥ?" ꯍꯥꯏꯅ ꯍꯥꯏꯅ ꯂꯨꯆꯤꯡꯕꯨ ꯐꯨꯁꯤꯟꯈꯤ꯫ ꯅꯤꯡꯊꯧꯅ ꯌꯦꯡꯈꯤꯕ ꯃꯤꯠꯌꯦꯡꯗ ꯂꯥꯟꯃꯤꯁꯤꯡ ꯑꯗꯨꯁꯨ ꯆꯪꯁꯤꯜꯂꯛꯇꯨꯅ ꯌꯥꯎꯁꯤꯟꯈꯤ ꯃꯍꯥꯛꯄꯨ ꯐꯨꯕ꯫ ꯃꯁꯥ ꯑꯗꯨꯗꯒꯤ ꯏꯈꯦꯡꯁꯨ ꯇꯞꯅ ꯇꯞꯅ ꯆꯦꯟꯊꯔꯛꯂꯦ꯫ ꯂꯩꯆꯤꯜ ꯃꯍꯥꯛꯇꯤ ꯌꯦꯡꯕ ꯉꯝꯗ ꯃꯤꯠꯁꯅꯥ ꯑꯅꯤꯃꯛ ꯎꯏꯁꯤꯟꯗꯨꯅ, "ꯌꯥꯝꯕꯣꯡ, ꯅꯪ ꯑꯩꯅ ꯍꯥꯏꯕ ꯇꯥꯔꯔꯣꯏꯗ꯭ꯔꯥ? ꯃꯥꯕꯨ ꯑꯁꯨꯝꯅ ꯐꯨꯒꯗ꯭ꯔꯥ? ꯑꯩꯕꯨ ꯅꯨꯡꯁꯤ ꯍꯥꯏꯕꯗꯥꯏ? ꯑꯩꯅ ꯍꯥꯏꯕ ꯋꯥꯁꯨ ꯏꯜꯂꯨꯕ꯫" ꯍꯤꯌꯥꯏꯗꯥꯗ ꯂꯨꯆꯤꯡꯕꯨ ꯐꯨꯕ ꯌꯥꯕ ꯐꯨꯈ꯭ꯔꯦ꯫ ꯃꯈꯥꯗ ꯈꯨꯔꯨ ꯀꯨꯟꯊꯕꯁꯨ ꯉꯝꯗ ꯂꯩꯃꯥꯏꯗ ꯎꯞꯇꯨꯅ ꯑꯗꯨꯃꯛ ꯇꯥꯗꯨꯅ ꯂꯩꯈ꯭ꯔꯦ꯫ ꯃꯣꯃꯣꯟ ꯃꯤꯅꯣꯛ ꯃꯥꯗꯤ ꯍꯟꯖꯤꯟꯗ ꯃꯆꯤꯟ ꯑꯗꯨꯗꯁꯨ ꯁꯣꯜꯂꯤ꯫ "ꯁꯅꯥ!" ꯍꯤꯌꯥꯏ ꯊꯥꯡꯁꯥꯡ ꯄꯥꯏꯈꯤꯗꯨꯅ ꯂꯨꯆꯤꯡ ꯃꯍꯥꯛꯀꯤ ꯃꯅꯥꯛꯇ ꯆꯪꯁꯤꯟ ꯊꯥꯡ ꯑꯗꯨ ꯊꯥꯡꯒꯠꯂꯒ ꯊꯤꯟꯊꯔꯛꯄꯅꯤ꯫ "ꯌꯥꯝꯕꯣꯡ, ꯃꯥꯕꯨ ꯑꯗꯨꯝꯅ ꯇꯧꯔꯕ ꯃꯐꯝ ꯑꯁꯤꯗ ꯑꯩꯁꯨ ꯁꯤꯒꯅꯤ꯫ ꯃꯥꯒꯤ ꯊꯋꯥꯏꯗꯗꯤ ꯀꯜꯂꯣ꯫ ꯌꯥꯝꯕꯨꯡꯅ ꯍꯥꯠꯄ ꯄꯥꯝꯂꯕꯁꯨ ꯑꯩꯈꯣꯏ ꯑꯅꯤꯒꯤ ꯂꯨꯍꯣꯡꯕ ꯂꯣꯏꯔꯒ ꯍꯥꯠꯄꯤꯌꯨ꯫ ꯂꯨꯍꯣꯡꯕꯁꯤꯃꯛꯇꯗꯤ ꯃꯥ ꯌꯦꯡꯍꯟꯈꯣ꯫ ꯋꯥꯐꯝ ꯑꯁꯦ ꯌꯥꯝꯕꯨꯡꯅ ꯌꯥꯕꯤꯒꯅꯤ ꯈꯜꯂꯦ꯫ ꯑꯩꯅ ꯊꯥꯖꯩ꯫" ꯍꯥꯏꯔꯝꯗꯨꯅ ꯃꯆꯤꯟ ꯑꯗꯨ ꯈꯨꯝꯖꯤꯟ ꯍꯤꯛ ꯍꯤꯛ ꯀꯞꯇꯨꯅ ꯆꯦꯟꯊꯣꯛꯈ꯭ꯔꯦ꯫ ꯌꯥꯝꯅ ꯌꯥꯡꯅ ꯆꯦꯟꯊꯣꯛꯈ꯭ꯔꯦ꯫ ꯀꯣꯅꯨꯡꯒꯤ ꯊꯣꯡꯖꯤꯟ ꯃꯌꯥꯗ ꯃꯈꯨꯠ ꯑꯗꯨꯅ ꯊꯣꯡꯗ ꯄꯥꯏꯗꯨꯅ ꯍꯤꯛ ꯍꯤꯛ ꯀꯞꯊꯣꯔꯛꯂꯦ꯫ "ꯑꯩꯅ ꯆꯤꯟ ꯑꯁꯤꯅ ꯅꯪꯕꯨ ꯍꯥꯠꯂꯣꯃꯛ ꯍꯥꯏꯈ꯭ꯔꯕ? ꯅꯪꯅ ꯑꯁꯨꯛ ꯄꯪꯕ ꯀꯔꯤꯒꯤꯅꯣ? ꯅꯪꯅ ꯐꯅ ꯍꯣꯠꯅꯔꯁꯨ ꯑꯩꯈꯣꯏꯅꯤ ꯂꯩꯃꯤꯟꯅꯕ ꯌꯥꯒꯗ꯭ꯔꯥ? ꯃꯥꯂꯦꯝ ꯑꯁꯤꯗꯗꯤ ꯑꯩꯈꯣꯏꯅꯤ ꯂꯩꯃꯤꯟꯅꯕ ꯌꯥꯔꯣꯏꯌꯦ꯫ ꯅꯨꯡꯁꯤꯔꯁꯨ ꯅꯨꯡꯁꯤꯕ ꯎꯠꯄ ꯌꯥꯔꯣꯏꯌꯦ꯫ ꯌꯦꯡꯉꯨꯀꯣ, ꯅꯪ ꯅꯃꯤꯠꯇꯣ ꯄꯦꯟꯅ ꯌꯦꯡꯂꯣ꯫ ꯑꯩꯅ ꯁꯤꯖ ꯑꯣꯏꯈꯤꯕ ꯅꯪꯅ ꯄꯦꯟꯅ ꯌꯦꯡꯂꯣ꯫ ꯂꯥꯏꯕꯛ ꯃꯥꯅ ꯇꯤꯟꯅꯔꯕꯗꯤ ꯑꯩꯈꯣꯏꯅꯤ ꯂꯥꯏꯔꯝꯂꯦꯟꯗ ꯑꯣꯏꯅ ꯊꯦꯡꯅꯁꯤ꯫ ꯅꯪꯒꯤꯗꯃꯛꯇ ꯅꯣꯔꯣꯛꯇ ꯇꯥꯕ ꯑꯣꯏꯗꯨꯅ ꯅꯪꯒ ꯑꯩꯒ ꯊꯦꯡꯅꯁꯤ꯫" ꯍꯥꯏꯔꯝ ꯑꯃꯨꯛ ꯌꯥꯡꯅ ꯆꯦꯟꯊꯣꯛꯈ꯭ꯔꯦ꯫ ꯊꯥꯡꯒꯠꯂꯝꯕ ꯊꯥꯡꯁꯥꯡ ꯆꯞ ꯂꯦꯞꯈꯤꯕꯅꯤ꯫ ꯅꯥꯀꯟꯗꯒꯤ ꯅꯤꯡꯊꯧ ꯂꯥꯎꯁꯤꯜꯂꯛꯏ꯫ "ꯍꯥꯠꯂꯣ ꯊꯣꯏꯕ, ꯍꯥꯠꯂꯣ꯫ ꯃꯥ ꯗꯦꯃꯟꯅꯤꯅꯦꯍꯦ, ꯍꯥꯠꯂꯣ!" ꯊꯥꯡ ꯊꯥꯡꯗꯣꯛꯈꯤꯗꯨꯅ ꯅꯥꯀꯟ ꯑꯃꯗ ꯂꯪꯊꯣꯛꯈꯤ꯫ "ꯅꯃꯧꯅ ꯄꯥꯝꯕ ꯑꯁꯤꯃꯗꯤ ꯄꯥꯡꯊꯣꯛꯂꯝꯂꯒꯦ꯫ ꯅꯨꯄꯥ ꯑꯁꯦ ꯄꯨꯁꯤꯟꯗꯨꯅ ꯃꯈꯨꯠ ꯃꯈꯣꯡ ꯄꯨꯜꯂꯒ ꯀꯩꯁꯨꯝꯁꯪꯗ ꯊꯝꯈꯣ꯫" ꯌꯥꯊꯪ ꯑꯗꯣ ꯄꯤꯈꯤꯕꯒ ꯂꯥꯟꯃꯤꯁꯤꯡ ꯑꯗꯨꯅ ꯅꯨꯄꯥ ꯑꯗꯨꯁꯨ ꯆꯤꯡꯁꯤꯟꯈꯤꯗꯨꯅ ꯀꯩꯁꯨꯝꯁꯪꯗ ꯄꯨꯁꯤꯟꯈꯤ꯫ ꯃꯆꯥ ꯏꯕꯦꯝꯃ ꯃꯍꯥꯛꯁꯨ ꯉꯛꯅ ꯂꯨꯆꯤꯡꯅ ꯑꯗꯨꯝꯅ ꯂꯥꯛꯄꯗꯗꯤ ꯀꯔꯤ ꯇꯧꯔꯕꯅꯣ ꯍꯥꯏꯅ ꯈꯟꯈ꯭ꯔꯦ꯫ ꯍꯟꯇꯔ ꯀꯧꯕ ꯆꯠꯈꯤꯕ ꯃꯍꯥꯛꯇꯣ ꯍꯟꯇꯔ ꯑꯃꯠꯇ ꯐꯪꯗ꯭ꯔꯦ ꯍꯥꯏꯗꯨꯅ ꯍꯜꯂꯛꯈꯤ꯫ ꯀꯗꯥꯏꯗ ꯆꯠꯈ꯭ꯔꯕꯅꯣ? ꯃꯇꯝ ꯃꯥꯗꯤ ꯍꯧꯖꯤꯟꯈ꯭ꯔꯦ, ꯅꯨꯃꯤꯗꯥꯡ ꯋꯥꯏꯔꯝ ꯑꯣꯏꯁꯤꯟꯈ꯭ꯔꯦ꯫ ꯃꯆꯥ ꯏꯕꯦꯝꯃ ꯂꯨꯆꯤꯡꯅ ꯇꯥꯅꯕ ꯂꯥꯎꯔꯛꯏ, "ꯂꯨꯆꯤꯡ, ꯅꯪ ꯇꯥꯕ꯭ꯔꯥ ꯑꯩꯅ ꯍꯥꯏꯔꯤꯁꯦ? ꯀꯔꯝ ꯇꯧꯔꯤꯕꯅꯣ? ꯑꯩꯈꯣꯏ ꯁꯅꯥꯗꯤ ꯀꯗꯥꯏꯗ ꯂꯩꯍꯧꯏ?" ꯂꯨꯆꯤꯡ ꯀꯔꯤꯝ ꯇꯥꯗꯕꯒꯨꯝ ꯃꯃꯤꯠ ꯑꯗꯣ ꯎꯏꯁꯤꯜꯂꯗꯨꯅ ꯑꯗꯨꯃꯛ ꯇꯥꯗꯨꯅ ꯂꯩꯔꯦ꯫ ꯑꯁꯨꯛ ꯅꯨꯡꯁꯤꯕ꯭ꯔꯥ ꯅꯍꯥꯛꯅ ꯃꯍꯥꯛꯄꯨ? ꯃꯍꯥꯛꯅꯗꯤ ꯅꯪꯕꯨ ꯀꯌꯥꯝ ꯅꯨꯡꯁꯤꯔꯝꯒꯗꯧꯔꯤꯕ? ꯅꯤꯡꯁꯦꯟ ꯂꯨꯏꯉꯝꯕꯨ ꯄꯨꯗꯨꯅ ꯑꯍꯜ ꯑꯗꯨꯒꯤ ꯃꯌꯨꯝ ꯌꯧꯔꯛꯂꯦ꯫ ꯂꯨꯏꯉꯝ ꯍꯔꯥꯎꯅ ꯍꯥꯊꯨ ꯍꯥꯊꯨ ꯆꯦꯟꯁꯤꯟꯈꯤꯗꯨꯅ, "ꯏꯆꯥꯅꯨꯄꯤ!" ꯑꯍꯜ ꯑꯗꯣ ꯈꯪꯉꯤ, ꯂꯨꯏꯉꯝ ꯑꯣꯏꯔꯝꯒꯅꯤ ꯍꯥꯏꯕꯁꯨ꯫ "ꯂꯨꯏꯉꯝꯂꯥ?" "ꯃꯥꯅꯤꯅꯦ ꯏꯕꯦꯟ, ꯏꯆꯥꯅꯨꯄꯤꯕꯨ ꯂꯩꯈꯤꯕ꯭ꯔꯥ?" "ꯂꯥꯛꯇ꯭ꯔꯤꯅꯦ ꯃꯍꯥꯛꯇꯤ꯫ ꯉꯁꯥꯏ ꯑꯌꯨꯛ ꯉꯟꯇꯥꯅ ꯀꯣꯅꯨꯡ ꯆꯠꯂꯨꯅꯤ ꯀꯥꯈꯤꯕꯅꯤ꯫ ꯑꯗꯨꯕꯨ ꯍꯧꯖꯤꯛ ꯐꯥꯎꯕ ꯂꯥꯛꯇ꯭ꯔꯤꯕ ꯑꯁꯤꯅꯤ꯫" "ꯀꯩꯅꯣ ꯍꯥꯏꯔꯤꯕꯁꯤꯕꯣ? ꯀꯣꯅꯨꯡꯕꯨ ꯑꯗꯨ ꯀꯨꯏꯅ ꯆꯠꯄ꯭ꯔꯥ? ꯑꯆꯣꯟ, ꯏꯆꯥꯅꯨꯄꯤ ꯀꯣꯅꯨꯡ ꯆꯠꯈꯤ ꯍꯥꯏꯅꯦ꯫ ꯃꯥꯕꯨ ꯌꯦꯡꯕ ꯆꯠꯂꯨꯁꯤꯔꯥ?" "ꯂꯨꯏꯉꯝ, ꯑꯩ ꯀꯣꯅꯨꯡꯗꯗꯤ ꯆꯪꯂꯣꯏ꯫ ꯑꯩ ꯆꯪꯕꯁꯨ ꯇꯜꯂꯦ꯫" "ꯅꯪꯒꯤ ꯋꯥꯁꯛꯅ ꯂꯨꯕ꯭ꯔꯥ? ꯏꯆꯥ ꯃꯍꯥꯛꯅ ꯂꯨꯗꯕ꯭ꯔꯥ?" ꯃꯤꯀꯨꯞ ꯑꯗꯨꯗ ꯂꯣꯌꯥ ꯁꯠ ꯆꯪꯂꯛꯇꯨꯅ, "ꯑꯕꯣꯛ, ꯂꯩꯆꯤꯜ ꯂꯥꯛꯈ꯭ꯔꯕꯣ?" "ꯂꯥꯛꯇ꯭ꯔꯤꯅꯦ ꯏꯁꯨ꯫" "ꯏꯕꯣꯛ, ꯉꯁꯥꯏ ꯀꯣꯅꯨꯡꯗ ꯀꯔꯤ ꯀꯔꯤ ꯈꯔ ꯊꯣꯛꯄ ꯃꯥꯜꯂꯤ, ꯑꯗꯨꯗꯅꯦ ꯍꯪꯂꯤꯕ꯫ ꯀꯣꯅꯨꯡꯗꯁꯨ ꯂꯩꯍꯧꯗꯦ, ꯑꯩ ꯍꯥꯏꯐꯦꯠ ꯌꯧꯔꯨꯏ꯫" ꯀꯣꯅꯨꯡꯗ ꯀꯩ ꯀꯩ ꯈꯔ ꯊꯣꯛꯈꯤ ꯃꯥꯜꯂꯦ ꯍꯥꯏꯕ ꯑꯗꯨꯗ ꯅꯤꯡꯁꯦꯟ ꯄꯥꯈꯠꯂꯛꯈꯤ꯫ ꯀꯣꯅꯨꯡꯗ ꯃꯍꯥꯛꯀꯤ ꯊꯥꯖꯕ ꯑꯃꯠꯇꯁꯨ ꯂꯩꯇ꯭ꯔꯕꯅꯤ꯫ ꯄꯨꯝꯅꯃꯛ ꯃꯆꯥꯅꯨꯄꯤꯅ ꯑꯍꯥꯟꯕ ꯃꯥꯡꯈꯤꯕ ꯃꯤꯀꯨꯞꯇ ꯂꯣꯏꯅ ꯃꯥꯡꯈ꯭ꯔꯕꯅꯤ ꯃꯍꯥꯛꯀꯤ ꯊꯥꯖꯕ꯫ ꯅꯤꯡꯁꯦꯟꯅ, "ꯂꯨꯏꯉꯝ, ꯀꯣꯅꯨꯡ ꯆꯠꯁꯤ ꯂꯥꯎ꯫" ꯍꯩꯔꯝ ꯒꯝ ꯒꯝ ꯊꯣꯛꯈ꯭ꯔꯦ꯫ ꯂꯨꯏꯉꯝꯁꯨ ꯏꯟꯅꯔꯛꯈꯤ꯫ ꯀꯣꯅꯨꯡ ꯃꯥꯏꯀꯩ ꯌꯧꯔꯗꯨꯅ ꯃꯍꯥꯛ ꯆꯪꯂꯛꯄꯗꯅꯤ ꯑꯉꯛꯄꯒꯤ ꯐꯤꯕꯝ ꯑꯣꯏꯅꯈꯤꯕ꯫ ꯂꯥꯟꯃꯤꯁꯤꯡ ꯉꯛꯈꯤ꯫ ꯀꯔꯤꯝ ꯍꯥꯏꯔꯝꯗ ꯗꯔꯕꯥꯔꯗ ꯍꯦꯛꯇ ꯆꯪꯁꯤꯜꯂꯛꯏ꯫ ꯅꯤꯡꯊꯧ ꯃꯍꯥꯛꯁꯨ ꯋꯥꯈꯜ ꯇꯧꯗꯨꯅ ꯐꯝꯗꯨꯅ ꯂꯩꯔꯝꯕꯅꯤ꯫ ꯑꯗꯨꯕꯨ ꯃꯇꯝ ꯀꯨꯏꯅ ꯎꯔꯨꯗ꯭ꯔꯕ ꯊꯧꯅꯥ ꯐꯕ ꯁꯦꯂꯨꯡꯕ, ꯅꯤꯡꯁꯦꯟ ꯁꯦꯂꯨꯡꯕ ꯎꯕꯗ ꯉꯛꯅ ꯑꯃꯁꯨꯡ ꯈꯖꯤꯛ ꯍꯔꯥꯎꯅ, "ꯁꯦꯂꯨꯡꯕ, ꯅꯪ ꯂꯥꯛꯂꯦ? ꯃꯇꯝ ꯑꯁꯨꯛ ꯀꯨꯏꯕꯁꯦ ꯇꯝꯗ ꯂꯥꯛꯈꯤꯗ꯭ꯔꯒ ꯉꯁꯤꯅ ꯀꯔꯤꯒꯤ? ꯑꯩꯗꯤ ꯍꯔꯥꯎꯔꯦꯗ꯫" "ꯏꯆꯥꯅꯨꯄꯤ ꯀꯗꯥꯏꯗ ꯂꯩ, ꯏꯅꯤꯡꯊꯧ?" ꯍꯦꯛ ꯂꯥꯛꯄꯒ ꯃꯆꯥꯅꯨꯄꯤꯒꯤ ꯋꯥꯔꯤ ꯇꯧꯁꯤꯜꯂꯛꯄ ꯑꯗꯨꯗꯗꯤ ꯅꯤꯡꯊꯧ ꯉꯛꯅ, "ꯃꯇꯝ ꯀꯨꯏꯅ ꯃꯥꯡꯈ꯭ꯔꯕ ꯑꯗꯨꯕꯨ ꯍꯧꯖꯤꯛꯇ ꯑꯃꯨꯛ ꯍꯪꯂꯤꯕꯅꯤꯅꯦ꯫ ꯃꯥꯡꯈꯤꯕ ꯏꯆꯥ ꯐꯪꯈ꯭ꯔꯦ꯫ ꯑꯩꯒꯤ ꯏꯆꯥ ꯀꯅꯥꯁꯨ ꯅꯠꯇꯦ꯫ ꯅꯪꯅ ꯅꯪꯒꯤ ꯅꯆꯥꯅꯨꯄꯥꯒꯤ ꯂꯣꯏꯅꯕꯤ ꯑꯣꯏꯍꯟꯒꯦ ꯅꯤꯡꯂꯤꯕ ꯂꯩꯆꯤꯜꯅꯤꯗꯅ, ꯁꯅꯥꯅꯤ꯫" ꯅꯤꯡꯊꯧ ꯐꯝꯕꯥꯜ ꯑꯗꯨꯗꯒꯤ ꯑꯣꯟꯊꯒꯦ ꯐꯥꯎ ꯇꯧꯏ꯫ ꯁꯨꯛꯊꯥ ꯊꯥꯖꯗꯕ ꯋꯥꯐꯝ ꯑꯃ ꯃꯥꯒꯤ ꯃꯥꯡꯗ ꯊꯝꯂꯕ ꯑꯗꯨꯗꯗꯤ ꯂꯠ ꯂꯠ ꯇꯧꯅꯁꯨ, "ꯂꯩꯆꯤꯜꯅꯦꯕ? ꯑꯗꯨꯗꯤ ꯃꯌꯨꯝꯗ ꯂꯩꯔꯝꯒꯅꯤ꯫ ꯉꯥꯏꯈꯣ, ꯀꯝꯗꯧꯅ, ꯀꯃꯥꯏꯅ?" "ꯈꯨꯃꯟ ꯊꯣꯏꯕꯅ ꯌꯣꯛꯂꯛꯄꯅꯤ꯫ ꯑꯩꯒꯤ ꯏꯆꯥꯅꯤ ꯃꯍꯥꯛ꯫ ꯃꯌꯨꯝꯗ ꯂꯩꯍꯧꯗꯦ꯫ ꯃꯐꯝ ꯑꯁꯤꯗ ꯆꯠꯈꯤ ꯍꯥꯏ꯫ ꯍꯟꯗꯛꯀ ꯅꯈꯣꯏ ꯃꯔꯝꯅ ꯃꯥꯡꯕ ꯑꯣꯏꯔꯕ? ꯀꯣꯅꯨꯡ ꯇꯨꯝꯒꯅꯤ ꯅꯤꯡꯊꯧ, ꯀꯣꯅꯨꯡ ꯇꯨꯝꯒꯅꯤ꯫" ꯂꯨꯏꯉꯝꯅ, "ꯑꯁ, ꯑꯗꯨꯝꯅ ꯇꯧꯕꯤꯌꯨ ꯍꯥꯏꯕ ꯅꯠꯇꯦꯅꯦ, ꯊꯤꯃꯤꯟꯅꯁꯦ ꯍꯥꯏꯌꯨ ꯍꯥꯏꯕꯅꯤ꯫" "ꯍꯧꯖꯤꯛꯃꯛ ꯊꯤꯕꯤꯌꯨ ꯏꯅꯤꯡꯊꯧ꯫" ꯀꯩꯁꯨꯝ ꯇꯧꯔꯝꯂꯣꯏ ꯈꯟꯗꯨꯅ ꯊꯤꯅꯕ ꯃꯤ ꯊꯥꯈ꯭ꯔꯦ꯫ ꯃꯐꯝ ꯃꯐꯝ ꯆꯠꯇꯨꯅ ꯀꯣꯏꯊꯤ ꯀꯣꯏꯊꯤꯁꯨ ꯊꯤ꯫ ꯑꯗꯨꯕꯨ ꯐꯪꯗꯦ꯫ ꯃꯇꯝ ꯃꯥꯗꯤ ꯑꯁꯨꯝ ꯍꯧꯖꯤꯟꯈꯤ꯫ ꯐꯪꯕ꯭ꯔꯥ ꯌꯦꯡꯕꯅꯤ, ꯐꯪꯗꯦ꯫ ꯅꯨꯃꯤꯠ ꯃꯥꯁꯨ ꯇꯥꯁꯤꯟꯈ꯭ꯔꯦ꯫ ꯃꯊꯥ ꯁꯥꯔꯦ ꯃꯇꯝ ꯑꯁꯦ ꯌꯧꯈꯤꯕꯗꯗꯤ꯫ ꯂꯩꯆꯤꯜ ꯃꯥꯡꯈ꯭ꯔꯦ ꯍꯥꯏꯕ ꯄꯥꯎ ꯑꯗꯨꯅ ꯂꯩꯕꯥꯛ ꯁꯔꯥ ꯁꯜꯂꯛꯂꯦ꯫ ꯃꯆꯥ ꯏꯕꯦꯝꯃꯁꯨ ꯇꯥꯔꯦꯗꯣ꯫ ꯂꯣꯌꯥ ꯃꯍꯥꯛꯁꯨ ꯈꯪꯂꯦ꯫ ꯍꯤꯌꯥꯏ ꯃꯍꯥꯛꯇꯤ ꯊꯤꯕꯗꯨꯝ ꯊꯣꯛꯈ꯭ꯔꯦ, ꯀꯣꯏꯆꯦꯟ ꯀꯣꯏꯆꯦꯟ ꯆꯦꯟꯅꯗꯨꯅ꯫ ꯊꯤꯔꯤ꯫ ꯅꯤꯡꯁꯦꯟꯅ ꯃꯥꯡ ꯊꯥꯈꯤꯗꯨꯅ ꯎꯃꯪ ꯃꯥꯏꯀꯩꯗ ꯊꯤꯈꯤ꯫ ꯃꯖꯥꯏꯕꯦꯝꯃꯅ, "ꯂꯨꯆꯤꯡ, ꯇꯥꯕ꯭ꯔꯥ? ꯂꯨꯆꯤꯡ, ꯅꯪꯕꯨ ꯋꯥꯈꯜ ꯇꯥꯗ꯭ꯔꯤꯕ꯭ꯔꯥ? ꯂꯩꯆꯤꯜ ꯁꯅꯥ ꯃꯥꯡꯈ꯭ꯔꯦ, ꯑꯩꯈꯣꯏꯒꯤ ꯁꯅꯥ ꯃꯥꯡꯈ꯭ꯔꯦ꯫ ꯑꯩꯅ ꯃꯐꯝꯗ ꯑꯁꯨꯛ ꯂꯥꯜꯂꯛꯄꯅ ꯃꯥꯕꯨ ꯁꯤꯈ꯭ꯔꯕꯗꯤ ꯈꯜꯂꯛꯄꯅꯦ, ꯑꯗꯨꯕꯨ ꯑꯩ ꯁꯤꯍꯟꯅꯤꯡꯗ꯭ꯔꯦ꯫ ꯃꯥ ꯃꯥꯡꯈ꯭ꯔꯦ꯫ ꯂꯨꯆꯤꯡ, ꯑꯩꯁꯨ ꯊꯤꯕ ꯌꯥꯎꯅꯤꯡꯉꯦ꯫" ꯃꯅꯥ ꯄꯪꯕ ꯅꯨꯄꯥ ꯑꯗꯣ, ꯑꯋꯥ ꯆꯩꯅꯥ ꯈꯥꯡꯗꯨꯅ ꯇꯨꯝꯂꯨꯔꯤꯕ ꯅꯨꯄꯥ ꯑꯗꯣ, ꯋꯥꯈꯜ ꯇꯥꯗ꯭ꯔꯕ ꯅꯨꯄꯥ ꯑꯗꯣ, ꯁꯅꯥ ꯃꯥꯡꯈ꯭ꯔꯦ ꯍꯥꯏꯕ ꯑꯗꯨꯗ ꯃꯃꯤꯠ ꯇꯞꯅ ꯄꯥꯡꯂꯛꯂꯦ꯫ ꯃꯈꯨꯠ ꯇꯞꯅ ꯇꯥꯁꯤꯟꯗꯨꯅ, "ꯁꯅꯥ, ꯑꯩꯒꯤ ꯁꯅꯥ ꯃꯥꯡꯕ ꯌꯥꯔꯣꯏ꯫" ꯑꯃꯨꯛꯇꯪ ꯀꯟꯅ ꯂꯥꯎꯗꯨꯅ ꯃꯁꯥꯗꯣ ꯐꯟꯗꯣꯔꯛꯂꯦ꯫ ꯈꯥꯔꯝꯕ ꯀꯩꯁꯨꯝꯁꯪꯒꯤ ꯌꯣꯠꯆꯩ ꯇꯦꯛ ꯇꯦꯛꯇꯨꯅ ꯄꯥꯏꯊꯣꯛꯈꯤ ꯃꯥꯜꯂꯦ꯫ ꯃꯖꯥꯏꯕꯦꯝꯃꯒꯤ ꯊꯣꯡꯁꯨ ꯍꯥꯡꯗꯣꯛꯄꯤꯔꯝ ꯆꯠꯈ꯭ꯔꯦ ꯊꯤꯕ꯫ ꯃꯁꯥ ꯑꯗꯨꯃꯗꯤ ꯆꯣꯛꯊꯕꯗ ꯌꯥꯗ꯭ꯔꯦ, ꯅꯥꯕꯅꯁꯨ ꯂꯣꯏꯔꯦ꯫ ꯄꯨꯝꯅꯃꯛ ꯅꯨꯡꯁꯤ ꯃꯥꯒꯤ ꯆꯩꯊꯦꯡꯅꯤ ꯈꯟꯗꯨꯅ ꯃꯥꯌꯣꯛ ꯌꯥꯈ꯭ꯔꯦ꯫ ꯀꯣꯅꯨꯡ ꯑꯗꯣ ꯃꯤ ꯄꯨꯡꯂꯥꯡ ꯂꯥꯡꯕꯅ ꯃꯥꯅ ꯅꯥꯟꯊꯣꯛꯈꯤꯕ ꯀꯅꯥ ꯑꯃꯅꯁꯨ ꯎꯈꯤꯗ꯭ꯔꯕ ꯃꯥꯜꯂꯦ꯫ ꯃꯖꯥꯏꯕꯦꯝꯃꯁꯨ ꯆꯦꯜꯂꯛꯇꯨꯅ ꯂꯣꯌꯥꯒꯤ ꯃꯌꯨꯝꯗ ꯆꯦꯟꯁꯤꯜꯂꯛꯂꯦ꯫ ꯂꯣꯌꯥ ꯃꯍꯥꯛꯁꯨ ꯁꯒꯣꯜ ꯂꯧꯊꯣꯛꯇꯨꯅ ꯂꯩꯔꯝꯃꯤ꯫ "ꯂꯣꯌꯥ! ꯂꯣꯌꯥ! ꯁꯅꯥ ꯊꯤꯔꯨꯁꯦ!" ꯂꯣꯌꯥ ꯃꯖꯥꯏꯕꯦꯝꯃ ꯃꯍꯥꯛꯄꯨ ꯎꯕꯗ, "ꯃꯁꯤꯁꯨ ꯅꯪꯒꯤ ꯂꯥꯂꯣꯡ ꯑꯃ ꯅꯠꯇ꯭ꯔꯥ? ꯍꯥꯏꯌꯨ, ꯑꯩꯒꯤ ꯁꯅꯥ ꯀꯗꯥꯏꯗ? ꯅꯪꯅ ꯁꯤꯟꯕ ꯂꯥꯂꯣꯡꯅꯤ ꯍꯥꯏꯕ ꯑꯩꯅ ꯈꯪꯉꯤ꯫" ꯃꯖꯥꯏꯕꯦꯝꯃ ꯃꯤꯠꯂꯨ ꯑꯅꯤ ꯑꯗꯨꯗꯒꯤ ꯄꯤꯔꯥꯡ ꯅꯥꯟꯊꯔꯛꯇꯨꯅ, "ꯑꯁꯣꯏꯕ ꯑꯃ ꯇꯧꯈꯤꯕꯅ ꯑꯩꯕꯨ ꯂꯥꯟꯅ ꯎꯔꯝꯕ ꯅꯪꯒꯤ ꯅꯔꯥꯠ ꯅꯠꯇꯦꯗꯣ꯫ ꯃꯥꯅꯤ, ꯑꯩꯗꯤ ꯄꯨꯛꯆꯦꯜ ꯄꯤꯛꯄꯤꯅꯤ꯫ ꯏꯇꯥ ꯅꯨꯡꯁꯤ ꯈꯪꯗꯕ, ꯏꯁꯥꯒꯤꯗ ꯑꯣꯏꯖꯕ ꯊꯤꯕꯤ꯫ ꯑꯗꯨꯕꯨ ꯂꯣꯌꯥ, ꯑꯩ ꯋꯥꯈꯜ ꯇꯥꯔꯦ꯫ ꯑꯩꯅ ꯏꯇꯥꯕꯨ ꯍꯥꯠꯂꯒ ꯀꯔꯝꯕ ꯀꯥꯟꯅꯕ ꯑꯃ ꯑꯩꯅ ꯐꯪꯗꯧꯔꯤꯕ? ꯂꯥꯎ ꯆꯠꯁꯤ, ꯁꯅꯥꯕꯨ ꯊꯤꯁꯤ꯫ ꯑꯅꯛꯄꯗ ꯐꯪꯗ꯭ꯔꯦ, ꯎꯃꯪꯗꯁꯨ ꯂꯩꯇ꯭ꯔꯦ꯫" ꯂꯣꯌꯥ ꯃꯇꯝ ꯅꯠꯇꯦ ꯈꯠꯅꯕꯒꯤ ꯈꯟꯗꯨꯅ, "ꯅꯪꯅ ꯅꯠꯇꯦ ꯍꯥꯏꯔꯕꯅꯤꯅ ꯅꯪꯒꯤ ꯁꯒꯣꯜ ꯑꯃ ꯄꯨꯔꯛꯇꯨꯅ ꯍꯧꯖꯤꯛꯃꯛ ꯆꯤꯡꯗ ꯆꯠꯇꯨꯅ ꯊꯤꯔꯁꯤ꯫ ꯀꯧꯕ꯭ꯔꯨ ꯍꯥꯟꯅ ꯀꯥꯔꯨꯔꯁꯤ꯫" ꯍꯥꯏꯅꯈꯤꯕꯒ ꯂꯥꯡꯂꯦꯟꯒ ꯂꯣꯌꯥꯒ ꯀꯧꯕ꯭ꯔꯨ ꯇꯝꯅ ꯌꯥꯡꯅ ꯊꯧꯗꯨꯅ ꯆꯠꯈ꯭ꯔꯦ꯫ ꯁꯣꯝꯗ ꯂꯨꯆꯤꯡ ꯃꯐꯝ ꯑꯁꯤꯗ ꯐꯪꯗꯦ, ꯎꯃꯪꯗꯁꯨ ꯐꯪꯗꯦ ꯍꯥꯏꯕꯅ ꯃꯁꯥꯗꯣ ꯐꯟꯗꯣꯛꯇꯨꯅ ꯄꯥꯏꯔꯒ ꯆꯤꯡꯒꯨꯝꯕꯗ ꯊꯤꯕ ꯂꯥꯛꯈ꯭ꯔꯦ꯫ ꯀꯧꯕ꯭ꯔꯨꯗ ꯍꯥꯟꯅ ꯆꯠꯈ꯭ꯔꯦ꯫ ꯅꯤꯡꯁꯦꯟꯁꯨ ꯁꯤꯡꯕꯅ ꯀꯧꯕ꯭ꯔꯨ ꯇꯝꯅ ꯍꯤꯌꯥꯏ ꯃꯍꯥꯛꯀ ꯂꯥꯛꯈ꯭ꯔꯦ꯫ ꯂꯩꯕꯥꯛ ꯑꯁꯤꯒꯤ ꯀꯥꯆꯤꯟꯗ ꯂꯣꯠꯇꯨꯅ ꯂꯩꯈ꯭ꯔꯕ ꯃꯦꯝꯆꯥ, ꯃꯆꯥꯅꯨꯄꯤ ꯃꯥꯡꯈ꯭ꯔꯦ ꯇꯥꯕꯗ ꯃꯁꯥꯗꯣ ꯂꯩꯕ ꯌꯥꯗ ꯀꯣꯅꯨꯡ ꯇꯝꯅ ꯊꯣꯛꯈ꯭ꯔꯕꯅꯤ, ꯉꯁꯥꯏꯅ ꯃꯆꯥꯒꯤꯗꯃꯛꯇ꯫ ꯁꯣꯝꯗꯅ ꯀꯝꯗꯧꯔꯤ? ꯀꯧꯕ꯭ꯔꯨ ꯆꯤꯡꯗꯣꯜ ꯑꯗꯨꯗ ꯂꯩꯆꯤꯜ ꯃꯍꯥꯛꯇꯤ ꯋꯥꯈꯜ ꯃꯥꯡꯅ ꯇꯥꯗꯨꯅ ꯂꯩꯔꯤ꯫ ꯁꯈꯤ ꯅꯣꯛꯂꯒ, "ꯈꯥꯕ, ꯃꯔꯥꯏꯕꯛ ꯑꯁꯤꯗꯒꯤ ꯃꯅꯤ ꯑꯗꯨ ꯀꯣꯠꯂꯁꯤ꯫ ꯉꯁꯤꯗꯤ ꯂꯝꯗꯝ ꯑꯁꯦ ꯊꯥꯗꯣꯛꯄꯒꯤ ꯃꯇꯝ ꯌꯧꯔꯛꯂꯦ꯫ ꯃꯅꯤ ꯑꯗꯨ ꯄꯨꯗꯨꯅ ꯂꯝꯗꯝ ꯑꯁꯦ ꯊꯥꯗꯣꯛꯈ꯭ꯔꯁꯤ꯫" ꯈꯥꯕꯁꯨ ꯅꯣꯛꯂꯒ ꯆꯪꯁꯤꯜꯂꯛꯏ꯫ ꯎꯁꯤꯠꯇꯅ ꯅꯣꯛꯄꯅꯤ꯫ "ꯅꯨꯄꯤ ꯑꯁꯦ ꯉꯁꯤꯅ ꯑꯔꯣꯏꯕ ꯑꯣꯏꯕ ꯇꯥꯔꯦ꯫ ꯉꯁꯥꯏ ꯀꯞꯇꯨꯅ ꯂꯩꯔꯝꯕꯗꯩ ꯅꯨꯄꯥ ꯑꯃꯁꯤꯅ ꯆꯪꯁꯤꯜꯂꯒ ꯃꯀꯣꯛ ꯑꯗꯨꯗ ꯍꯦꯛꯇ ꯊꯣꯝꯈꯤ꯫ ꯒ꯭ꯌꯥꯟ ꯂꯥꯛꯇ꯭ꯔꯦꯅꯦ ꯍꯧꯖꯤꯛ ꯐꯥꯎꯕ꯫ ꯑꯗꯨꯅ" ꯍꯥꯏꯅ ꯂꯩꯆꯤꯜꯒꯤ ꯃꯅꯥꯛꯇ ꯉꯦꯛ ꯐꯝꯊꯔꯛꯂꯒ ꯃꯃꯤꯠ ꯑꯗꯣ ꯉꯥꯡꯁꯪ ꯉꯥꯡꯁꯤꯟꯈ꯭ꯔꯦ꯫ ꯃꯈꯨꯠ ꯃꯈꯨꯖꯤꯟ ꯑꯗꯣ ꯁꯥꯡꯗꯣꯔꯛꯇꯨꯅ ꯂꯩꯆꯤꯜ ꯃꯍꯥꯛꯀꯤ ꯂꯥꯏꯕꯛ ꯑꯗꯨꯗ ꯊꯦꯡꯕ ꯍꯧꯔꯛꯂꯦ꯫ ꯃꯇꯝ ꯑꯗꯨꯗꯅꯤ, ꯃꯇꯝ ꯆꯨꯞꯄꯗ ꯃꯥꯕꯨ ꯀꯟꯗꯨꯅ ꯂꯥꯛꯈꯤꯕ ꯅꯨꯄꯥ ꯑꯗꯣ ꯐꯟ ꯄꯥꯏꯊꯔꯛꯇꯨꯅ ꯈꯥꯕꯕꯨ ꯃꯍꯥꯛꯀꯤ ꯃꯁꯥ ꯑꯗꯨꯅ ꯂꯥꯛꯇꯅ ꯍꯨꯝꯗꯠꯈꯤꯕ꯫ ꯈꯥꯕ ꯈꯔ ꯄꯥꯏꯊꯣꯛꯂꯒ ꯇꯥꯈꯤꯕꯅꯤ꯫ ꯁꯈꯤꯁꯨ ꯍꯟꯗꯛꯇꯤ ꯁꯥꯎꯈ꯭ꯔꯦ꯫ ꯂꯨꯆꯤꯡ ꯇꯥꯅꯕ ꯃꯑꯣꯡꯗ ꯈꯖꯤꯛ ꯀꯜꯂꯞ ꯂꯥꯎꯔꯛꯏ꯫ "ꯂꯨꯆꯤꯡ, ꯅꯪ ꯗꯦꯃꯟꯅꯤ꯫ ꯑꯩꯈꯣꯏꯅ ꯃꯥꯏ ꯄꯥꯛꯂꯗꯕꯅꯤꯅꯦ꯫ ꯀꯔꯤꯒꯤꯅꯣ ꯅꯪꯅ ꯍꯟꯖꯤꯟ ꯍꯟꯖꯤꯟ ꯑꯩꯈꯣꯏꯒꯤ ꯂꯝꯕꯤꯗ ꯌꯦꯠꯂꯤꯕ? ꯉꯁꯤꯗꯤ ꯌꯦꯠꯂꯅꯨ꯫" ꯂꯨꯆꯤꯡ ꯏꯪꯅ ꯃꯣꯡ ꯍꯥꯗ ꯍꯥꯏꯔꯛꯏ, "ꯅꯈꯣꯏꯅ ꯄꯥꯝꯂꯕꯗꯤ ꯃꯅꯤ ꯑꯁꯦ ꯂꯧꯈꯣ꯫ ꯑꯗꯨꯕꯨ ꯁꯅꯥꯕꯨ ꯈꯖꯤꯛ ꯁꯣꯛꯂꯕ ꯅꯈꯣꯏ ꯑꯩꯒꯤ ꯈꯨꯠꯇ ꯁꯤꯒꯅꯤ꯫" ꯁꯈꯤꯅ, "ꯃꯗꯨ ꯌꯥꯕ ꯅꯠꯇꯦꯅꯦ꯫ ꯃꯅꯤ ꯑꯁꯦ ꯂꯧꯕꯗ ꯃꯥ ꯁꯣꯏꯗꯅ ꯁꯤꯒꯅꯤ꯫ ꯃꯍꯥꯛꯅ ꯁꯤꯗ꯭ꯔꯕꯗꯤ ꯑꯩꯈꯣꯏꯅ ꯃꯅꯤ ꯑꯁꯦ ꯂꯧꯕ ꯉꯝꯂꯣꯏ꯫ ꯈꯥꯕ, ꯃꯥꯕꯨ ꯍꯥꯠꯂꯣ꯫" ꯈꯥꯕꯁꯨ ꯐꯨꯛ ꯍꯧꯒꯠꯇꯨꯅ ꯆꯪꯁꯤꯜꯂꯛꯂꯦ꯫ ꯂꯨꯆꯤꯡ ꯂꯩꯆꯤꯜ ꯃꯍꯥꯛꯀꯤ ꯃꯃꯥꯡꯃꯛꯇꯗ ꯊꯠꯆꯤꯟꯈꯤꯗꯨꯅ, "ꯊꯋꯥꯏ ꯃꯥꯕꯨ ꯁꯣꯛꯇ꯭ꯔꯤꯉꯩ ꯍꯛꯆꯥꯡ ꯑꯩꯒ ꯍꯥꯟꯅ ꯄꯥꯟꯅꯁꯤ꯫" ꯈꯥꯕꯁꯨ ꯍꯟꯗꯛꯇꯤ ꯁꯥꯎꯈ꯭ꯔꯦ꯫ ꯃꯁꯥ ꯑꯗꯨ ꯐꯟꯗꯣꯔꯛꯇꯨꯅ ꯑꯅꯤ ꯑꯗꯣ ꯀꯟꯅ ꯈꯠꯅꯔꯛꯏ꯫ ꯑꯗꯨꯕꯨ ꯂꯨꯆꯤꯡ ꯃꯍꯥꯛꯇꯤ ꯁꯨꯞꯅꯒꯤ ꯃꯁꯥ ꯑꯗꯣ ꯄꯥꯟꯕ ꯉꯝꯕ ꯈꯛꯅꯤ, ꯁꯛꯇꯤ ꯌꯥꯎꯕ ꯅꯠꯇꯦ꯫ ꯃꯔꯝ ꯑꯗꯨꯅ ꯈꯥꯕ ꯃꯍꯥꯛꯅ ꯂꯥꯛꯆꯔꯛꯏ꯫ ꯂꯨꯆꯤꯡꯒꯤ ꯃꯁꯥ ꯑꯗꯣ ꯃꯅꯤꯡ ꯑꯗꯨꯗꯒꯤ ꯇꯥ ꯄꯥꯏꯈꯤꯗꯨꯅ ꯃꯈꯣꯡ ꯑꯗꯨꯅ ꯃꯅꯒꯟꯗ ꯀꯥꯎ ꯀꯟꯅ ꯁꯦꯠꯂꯛꯏ꯫ ꯂꯨꯆꯤꯡ ꯆꯩꯅꯥ ꯑꯗꯣ ꯈꯥꯡꯕ ꯑꯣꯏꯅ ꯌꯥꯝꯅ ꯀꯟꯅ ꯂꯥꯎꯔꯛꯏ꯫ ꯁꯈꯤꯅ, "ꯂꯨꯆꯤꯡ, ꯅꯪ ꯗꯤꯃꯟ ꯑꯣꯏꯔꯕꯁꯨ ꯑꯩꯈꯣꯏꯒꯤ ꯂꯝꯕꯤꯗ ꯂꯥꯛꯂꯕꯅꯤꯅ ꯍꯥꯠꯄ ꯇꯥꯔꯦꯅꯦꯀꯣ꯫ ꯎꯄꯥꯏ ꯂꯩꯇꯦ꯫ ꯈꯥꯕ, ꯂꯣꯏꯁꯤꯟꯈ꯭ꯔꯣ ꯃꯍꯥꯛ꯫" ꯈꯥꯕ ꯑꯃꯨꯛꯁꯨ ꯁꯛꯇꯤ ꯄꯨꯊꯣꯛꯇꯨꯅ ꯂꯨꯆꯤꯡꯒꯤ ꯃꯁꯥ ꯑꯅꯤꯃꯛ ꯁꯦꯠꯈ꯭ꯔꯦ꯫ ꯂꯨꯆꯤꯡ ꯆꯩꯅꯥꯅ ꯌꯣꯝꯗꯨꯅ ꯀꯟꯅ ꯂꯥꯎꯔꯒ ꯃꯈꯥꯗ ꯇꯨꯊꯈꯤ꯫ ꯏꯈꯦꯡꯁꯨ ꯃꯤꯀꯨꯞ ꯑꯗꯨꯗ ꯆꯥꯏꯈꯤꯕ ꯑꯉꯛꯄꯅꯤ꯫ ꯈꯥꯕ ꯈꯥꯛꯅ ꯈꯥꯛꯅ ꯅꯣꯛꯇꯨꯅ, "ꯀꯅꯥꯅ ꯀꯟꯒꯗꯧꯔꯤꯕ ꯅꯈꯣꯏ ꯑꯅꯤ? ꯅꯈꯣꯏ ꯑꯅꯤꯃꯛ ꯃꯐꯝ ꯑꯁꯤꯗꯒꯤ ꯂꯦꯝꯅ ꯊꯥꯒꯗ꯭ꯔꯥ?" ꯍꯥꯏꯅ ꯂꯩꯆꯤꯜꯒꯤ ꯃꯥꯏꯀꯩꯗ ꯑꯃꯨꯛ ꯂꯩꯁꯤꯟꯈ꯭ꯔꯦꯗꯣ꯫ ꯍꯦꯛ ꯐꯝꯊꯔꯛꯄꯒꯅꯤ ꯁꯒꯣꯜ ꯈꯣꯡꯕꯒꯤ ꯈꯣꯟꯖꯦꯜ ꯇꯥꯔꯛꯄ꯫ ꯍꯤꯌꯥꯏꯒ ꯅꯤꯡꯁꯦꯟ ꯃꯍꯥꯛꯀ ꯂꯥꯛꯂꯝꯂꯦ꯫ ꯍꯤꯌꯥꯏꯅ, "ꯅꯪꯅ ꯁꯣꯛꯀꯦ ꯍꯣꯠꯅꯔꯤꯕ ꯑꯗꯨ ꯀꯅꯥꯗꯅꯣ? ꯑꯩ ꯂꯩꯔꯤꯉꯩ ꯃꯥꯕꯨ ꯁꯣꯛꯄ ꯌꯥꯕ꯭ꯔꯥ?" ꯍꯥꯏꯗꯨꯅ ꯊꯥꯡꯁꯥꯡ ꯁꯠꯇꯨꯅ ꯆꯦꯟꯁꯤꯜꯂꯛꯏ꯫ ꯑꯗꯨꯕꯨ ꯃꯥꯗꯤ ꯃꯤꯆꯝꯅꯤ꯫ ꯑꯇꯣꯞꯄ ꯗꯦꯃꯟ ꯃꯔꯤ ꯑꯗꯨꯅ ꯃꯥꯒ ꯂꯣꯏꯅꯅ ꯅꯤꯡꯁꯦꯟ ꯃꯍꯥꯛꯄꯨ ꯀꯣꯏꯁꯤꯟꯈ꯭ꯔꯦ꯫ ꯀꯔꯤ ꯑꯃꯨꯛ ꯇꯧꯕ ꯉꯝꯂꯨꯅꯤ ꯍꯥꯏꯕꯒꯦ? ꯁꯨꯞꯅꯒꯤ ꯍꯟꯇꯔ ꯅꯠꯇꯅ꯫ ꯑꯗꯨꯁꯨ ꯀꯔꯝꯕ ꯍꯟꯇꯔ? ꯁꯛꯇꯤ ꯂꯩꯔꯕ ꯍꯟꯇꯔ꯫ ꯍꯤꯌꯥꯏꯒ ꯅꯤꯡꯁꯦꯟꯒ ꯃꯈꯣꯏ ꯃꯔꯤ ꯑꯗꯨꯅ ꯌꯥꯝꯅ ꯊꯤꯅ ꯐꯨꯈ꯭ꯔꯦ꯫ ꯍꯤꯌꯥꯏꯗꯤ ꯄꯣꯡꯅ ꯑꯗꯨꯃꯛ ꯂꯥꯎꯔꯤ꯫ ꯃꯔꯝ ꯑꯗꯨꯅ ꯗꯦꯃꯟ ꯑꯃꯅ ꯍꯤꯌꯥꯏꯕꯨ ꯈꯨꯠꯁꯥ ꯂꯣꯏꯅ ꯐꯛꯈ꯭ꯔꯦ꯫ ꯍꯤꯌꯥꯏꯅ, "ꯅꯈꯣꯏ ꯑꯃꯠꯇ ꯂꯦꯝꯅ ꯊꯥꯒꯗꯕ ꯃꯥꯟꯕ꯭ꯔꯥ? ꯀꯣꯅꯨꯡꯒꯤ ꯂꯥꯟꯃꯤꯁꯤꯡꯅ ꯅꯈꯣꯏꯕꯨ!" ꯈꯥꯕ ꯃꯈꯨꯠ ꯑꯗꯨꯗ ꯃꯩꯕꯨꯟ ꯐꯠ ꯊꯣꯛꯂꯛꯂꯒ ꯂꯥꯛꯇꯅ ꯍꯤꯌꯥꯏ ꯇꯝꯅ ꯂꯪꯁꯤꯜꯂꯛꯏ꯫ ꯍꯤꯌꯥꯏ ꯑꯁꯥ ꯃꯩꯁꯥ ꯈꯥꯡꯅ ꯀꯟꯅ ꯂꯥꯎꯏ꯫ ꯅꯤꯡꯁꯦꯟ ꯃꯍꯥꯛꯁꯨ ꯑꯗꯨ ꯃꯉꯥꯏ ꯃꯈꯥꯗ ꯅꯝꯗꯨꯅ ꯊꯝꯈ꯭ꯔꯦ꯫ ꯃꯤꯀꯨꯞ ꯑꯗꯨꯗ ꯂꯥꯛꯈ꯭ꯔꯦ ꯍꯟꯇꯔ꯫ ꯀꯅꯥ ꯀꯔꯝꯕ? ꯃꯥꯅꯤ, ꯂꯨꯍꯤꯌꯥꯅꯤ꯫ ꯂꯥꯞꯅ ꯀꯥꯞꯂꯛꯄ ꯇꯦꯟꯖꯩꯅ ꯗꯦꯕꯟ ꯑꯃꯒꯤ ꯃꯊꯕꯥꯛ ꯐꯥꯎꯅ ꯌꯨꯡꯈ꯭ꯔꯦ꯫ ꯑꯅꯤꯁꯨꯅ ꯊꯥꯔꯛꯄꯗ ꯃꯔꯥꯏꯕꯛꯇ ꯂꯦꯡꯈꯤꯗꯨꯅ ꯎꯐꯨꯜ ꯑꯣꯜꯂꯒ ꯃꯥꯡꯈ꯭ꯔꯦ꯫ ꯂꯥꯞꯅꯁꯨ ꯂꯥꯎꯔꯛꯏ ꯂꯨꯍꯤꯌꯥꯅ, "ꯍꯟꯗꯛ ꯑꯩ ꯂꯩꯅ ꯂꯩꯅ ꯗꯦꯃꯟ ꯅꯈꯣꯏꯅ ꯌꯥꯝꯅ ꯀꯟꯕ ꯁꯥꯔꯤ꯫ ꯅꯈꯣꯏꯕꯨ ꯍꯥꯠꯂꯨꯔꯣ ꯍꯥꯏꯅ ꯊꯥꯔꯛꯂꯕ ꯑꯩꯈꯣꯏꯅꯤ꯫ ꯅꯈꯣꯏ ꯀꯗꯥꯏꯗ ꯑꯃꯨꯛ ꯆꯦꯟꯒꯗꯧꯔꯤ?" ꯁꯈꯤ ꯃꯃꯥꯡꯗ ꯐꯠ ꯀꯥꯔꯛꯏ, ꯑꯗꯨꯒ ꯂꯣꯌꯥ ꯃꯍꯥꯛꯀꯤ ꯂꯝꯕꯤ ꯑꯗꯨ ꯊꯠꯈ꯭ꯔꯦ꯫ ꯃꯈꯨꯠ ꯑꯗꯨꯗ ꯍꯦꯛ ꯎꯕꯗ ꯑꯀꯤꯕ ꯐꯪꯂꯕ ꯂꯤꯟ ꯑꯃꯁꯨ ꯃꯔꯩ ꯃꯔꯩ ꯌꯦꯠꯁꯤꯜꯂꯛꯂꯦ꯫ ꯁꯈꯤꯅ, "ꯍꯟꯇꯔ ꯅꯍꯥꯛꯀꯤ ꯑꯔꯣꯏꯕ ꯃꯤꯀꯨꯞ ꯑꯣꯏꯕ ꯇꯥꯔꯦꯅꯦ꯫" ꯂꯣꯌꯥꯁꯨ ꯊꯥꯡꯁꯥꯡ ꯁꯠꯇꯨꯅ ꯁꯈꯤꯒ ꯂꯥꯟꯊꯦꯡꯅꯔꯛꯏ꯫ "ꯅꯨꯄꯤꯅꯦ ꯍꯥꯏꯗꯨꯅ ꯗꯦꯃꯟ ꯑꯃꯕꯨ ꯈꯛ ꯂꯦꯝꯅ ꯊꯥꯒꯗꯕ ꯃꯥꯟꯕ꯭ꯔꯥ?" ꯁꯈꯤꯁꯨ, "ꯅꯪꯕꯨ ꯑꯩꯅ ꯂꯦꯝꯅ ꯊꯥꯒꯗꯕ ꯃꯥꯟꯕ꯭ꯔꯥ?" ꯑꯅꯤ ꯑꯗꯣ ꯆꯥꯡꯌꯦꯡꯅꯔꯛꯄꯗ ꯂꯣꯌꯥ ꯃꯍꯥꯛꯇꯤ ꯑꯀꯟꯕ ꯍꯟꯇꯔ ꯑꯣꯏꯗ꯭ꯔꯤꯕꯅ ꯁꯈꯤ ꯃꯍꯥꯛꯅ ꯒꯤꯠ ꯅꯝꯁꯤꯟꯈꯤ꯫ "ꯈꯪꯕ꯭ꯔꯥ, ꯍꯟꯇꯔ ꯁꯣꯏꯅꯥꯎ?" ꯋꯥ ꯑꯃꯨꯛꯁꯨ ꯃꯈꯥ ꯇꯥꯒꯦ ꯇꯧꯔꯤꯉꯩ ꯊꯠꯈꯤꯕꯅꯤ ꯈꯣꯟꯖꯦꯜ ꯑꯃꯅ꯫ "ꯍꯟꯇꯔ ꯁꯣꯏꯅꯥꯎ ꯂꯩꯔꯁꯨ ꯑꯩ ꯑꯃ ꯂꯩꯔꯤꯕ ꯑꯁꯤꯗꯤ ꯅꯈꯣꯏꯅ ꯀꯔꯤꯁꯨ ꯑꯣꯏꯅ ꯎꯈꯤꯗꯕꯒꯤ ꯃꯑꯣꯡꯅꯤꯅꯦ, ꯍꯥ? ꯐꯥꯒꯤꯔ ꯑꯩꯁꯦ?" ꯃꯌꯥꯝ ꯑꯗꯣ ꯌꯦꯡꯊꯣꯔꯛꯂꯦ꯫ ꯂꯦꯞꯂꯝꯂꯦ ꯃꯤꯇꯝ ꯑꯃ ꯀꯟꯅ ꯂꯩꯔꯝꯕ꯫ ꯃꯤꯀꯨꯞ ꯈꯔ ꯇꯨꯡꯈꯨꯜ ꯇꯥꯜꯂꯨꯔꯕ ꯑꯊꯣꯏꯕꯤ ꯑꯋꯥ ꯅꯤꯉꯣꯜ ꯇꯅꯨ ꯁꯒꯣꯜ ꯊꯛꯇ ꯇꯣꯡꯗꯨꯅ ꯅꯣꯛꯐꯦꯠꯇꯃꯛ ꯇꯧ ꯌꯦꯡꯂꯒ ꯂꯩꯔꯝꯂꯦ꯫ ꯂꯥꯟꯊꯦꯡ ꯑꯁꯦ ꯀꯟꯒꯗꯧꯔꯤ꯫ ꯀꯅꯥꯅ ꯉꯝꯒꯗꯧꯔꯤꯕꯅꯣ? ꯗꯦꯃꯟꯁꯤꯡ ꯑꯁꯤꯅ ꯊꯣꯏꯒꯗꯧꯔꯤꯕ꯭ꯔꯥ? ꯅꯠꯇ꯭ꯔꯒ ꯂꯩꯆꯤꯜ ꯃꯍꯥꯛꯀꯤ ꯃꯤꯆꯪꯅ ꯊꯣꯏꯒꯗꯧꯔꯤꯕ꯭ꯔꯥ? ꯌꯦꯡꯂꯁꯤ꯫ ꯁꯣꯝꯗꯅ ꯃꯦꯝꯆꯥ ꯀꯣꯅꯨꯡ ꯇꯝꯅ ꯆꯠꯈꯤꯕ ꯑꯗꯣ ꯌꯧꯔꯗꯨꯅ ꯀꯣꯅꯨꯡꯗꯤ ꯆꯪꯈꯤꯗ ꯇꯥꯔꯛꯂꯦ, ꯃꯆꯥ ꯑꯗꯣ ꯍꯧꯖꯤꯛ ꯐꯥꯎꯕ ꯊꯤꯕ ꯐꯪꯈꯤꯗ꯭ꯔꯦ ꯍꯥꯏꯗꯨꯅ꯫ ꯃꯦꯝꯆꯥ ꯑꯣ ꯈꯣꯡꯅ ꯀꯞꯂꯒ ꯃꯈꯥꯗ ꯉꯦꯛ ꯐꯝꯊ ꯂꯩꯈ꯭ꯔꯦ꯫ ꯁꯣꯝꯗ ꯁꯈꯤ ꯐꯨꯛ ꯍꯧꯒꯠꯂꯛꯇꯨꯅ ꯃꯨꯟꯅ ꯈꯥꯅ ꯇꯅꯨ ꯃꯍꯥꯛꯄꯨ ꯌꯦꯡꯂꯛꯏ꯫ ꯇꯅꯨ ꯃꯍꯥꯛꯁꯨ ꯊꯥꯡ ꯑꯗꯣ ꯄꯥꯏꯈꯠꯈꯤꯗꯨꯅ ꯁꯒꯣꯜꯗꯒꯤ ꯐꯟ ꯆꯣꯡꯊꯔꯛꯏ꯫ ꯑꯗꯨꯒ ꯆꯪꯁꯤꯜꯂꯛꯇꯨꯅ, "ꯗꯦꯃꯟ ꯅꯈꯣꯏꯗꯤ ꯉꯁꯤ ꯑꯁꯤꯅ ꯑꯔꯣꯏꯕ ꯃꯇꯝꯁꯨ ꯑꯣꯏꯔꯅꯤꯗꯣ꯫ ꯅꯨꯡꯉꯥꯏꯇꯦꯗ, ꯂꯥꯏꯕꯛ ꯊꯤꯕ ꯗꯦꯃꯟꯁꯥ꯫" ꯁꯈꯤꯅ, ꯗꯦꯃꯟ ꯑꯩꯈꯣꯏ ꯁꯤꯕ꯭ꯔꯥ, ꯅꯠꯇ꯭ꯔꯒ ꯍꯟꯇꯔ ꯅꯈꯣꯏ ꯇꯨꯝꯕ꯭ꯔꯥ ꯌꯦꯡꯂꯁꯤꯅꯦ, ꯀꯅꯥꯅ ꯉꯝꯕ?" ꯑꯅꯤ ꯑꯗꯣ ꯐꯠ ꯆꯪꯁꯤꯟꯅꯈꯤꯗꯨꯅ ꯂꯥꯟꯊꯦꯡꯅꯔꯛꯏ꯫ ꯑꯗꯨꯕꯨ ꯇꯅꯨꯅ ꯍꯦꯟꯅ ꯂꯥꯛꯆꯅ ꯇꯧꯔꯛꯂꯦ꯫ ꯄꯥꯏꯔꯝꯕ ꯊꯥꯡ ꯑꯗꯨꯒꯤ ꯇꯝꯊꯤꯕ ꯈꯨꯍꯥꯏꯗ ꯁꯈꯤꯒꯤ ꯄꯥꯝꯕꯣꯝ, ꯈꯨꯗꯥꯡ, ꯃꯐꯝ ꯈꯨꯗꯤꯡ ꯃꯆꯦꯠ ꯃꯆꯦꯠ ꯌꯥꯜꯂꯛꯂꯦ꯫ ꯁꯈꯤꯅ, "ꯈꯥꯕ, ꯅꯈꯣꯏ ꯀꯔꯤ ꯌꯦꯡꯂꯤꯒꯦ? ꯑꯩꯕꯨ ꯍꯥꯠꯈꯤꯕ ꯑꯗꯨꯔꯥ ꯅꯈꯣꯏꯅ ꯌꯦꯡꯂꯤꯕ?" ꯇꯅꯨꯅ, "ꯍꯧꯖꯤꯛꯇꯤ ꯉꯝꯗ꯭ꯔꯕꯅꯤꯅ ꯀꯞꯂꯛꯂꯤꯕꯅꯤꯅꯦ꯫ ꯑꯩꯅ ꯍꯥꯏꯗ꯭ꯔꯥ, ꯍꯟꯇꯔ ꯑꯩꯈꯣꯏꯗ ꯍꯧꯔꯛꯀꯅꯨ ꯍꯥꯏꯗꯅ? ꯑꯩꯈꯣꯏꯁꯦ ꯑꯆꯝꯕ ꯃꯥꯟꯕ꯭ꯔꯥ? ꯍꯟꯇꯔꯅꯤꯅꯦ, ꯍꯟꯇꯔꯁ꯫" ꯂꯨꯏꯉꯝ ꯅꯨꯄꯤ ꯑꯃꯅ ꯃꯈꯥꯗ ꯉꯦꯛ ꯐꯝꯊꯈꯤꯗꯨꯅ ꯀꯞꯂꯤꯕ ꯑꯗꯣ ꯎꯕꯗ ꯆꯪꯁꯤꯜꯂꯛꯂꯗꯨꯅ ꯍꯪꯂꯛꯏ, "ꯌꯥꯝꯅ ꯑꯍꯜꯁꯨ ꯃꯥꯟꯗꯦꯗꯣ, ꯑꯉꯥꯡ ꯑꯃꯁꯨ ꯑꯣꯏꯔꯣꯏꯗꯣ꯫ ꯑꯩꯈꯣꯏꯒꯤ ꯂꯦꯡꯒꯥ ꯑꯣꯏꯕꯅ ꯏꯇꯥ ꯍꯥꯏꯅ ꯀꯣꯜꯂꯣꯏꯒꯦ꯫ ꯀꯔꯤꯒꯤ ꯃꯈꯥꯗ ꯐꯝꯊ ꯊꯃꯣꯏ ꯁꯣꯛꯅ ꯀꯞꯄꯅꯣ?" ꯃꯦꯝꯆꯥ ꯌꯦꯡꯂꯛꯂꯒ, "ꯑꯩꯒꯤ ꯏꯆꯥꯗꯣ, ꯑꯩꯒꯤ ꯊꯋꯥꯏ ꯃꯆꯥꯗꯣ ꯃꯐꯝ ꯈꯪꯗ ꯃꯥꯡꯈ꯭ꯔꯦ꯫ ꯃꯥꯕꯨ ꯀꯗꯥꯏꯗ ꯂꯩꯔꯝꯒꯗꯧꯔꯤꯕꯅꯣ? ꯑꯩ ꯄꯥꯈꯠꯂꯤꯅꯦ ꯃꯃꯥ, ꯑꯩ ꯄꯥꯈꯠꯂꯦ꯫" ꯂꯨꯏꯉꯝ ꯃꯍꯥꯛꯁꯨ ꯆꯤꯡꯅꯅ, "ꯀꯅꯥꯔꯥ? ꯀꯔꯝꯕ? ꯂꯩꯆꯤꯜ ꯁꯅꯥꯔꯥ?" ꯍꯪꯂꯛꯄ ꯆꯤꯡꯅꯕ ꯄꯨꯝꯕ ꯀꯣꯛꯈꯤ ꯃꯦꯝꯆꯥꯅ ꯍꯥꯏꯔꯛꯈꯤꯕ ꯋꯥꯐꯝꯗ꯫ "ꯃꯥꯅꯤ, ꯑꯩꯒꯤ ꯃꯆꯥ ꯁꯅꯥ ꯂꯩꯆꯤꯜꯅꯤ꯫" ꯂꯨꯏꯉꯝꯁꯨ ꯉꯛꯅ ꯄꯤꯔꯥꯡ ꯑꯗꯣ ꯁꯤꯟꯊꯔ, "ꯃꯃꯥꯁꯥꯕꯤ, ꯃꯇꯝ ꯀꯨꯏꯅ ꯏꯆꯥꯕꯨ ꯁꯦꯟꯅꯕꯤꯔꯛꯄꯁꯤ ꯅꯍꯥꯛ ꯑꯣꯏꯔꯦꯀꯣ꯫ ꯑꯩꯕꯨ ꯈꯪꯕ꯭ꯔꯅꯦ? ꯑꯩ ꯅꯤꯡꯁꯦꯟꯒꯤ ꯂꯣꯏꯅꯕꯤ ꯂꯨꯏꯉꯝꯅꯤ꯫" ꯃꯦꯝꯆꯥꯅ, "ꯀꯔꯤ? ꯅꯪ ꯏꯆꯥꯒꯤ ꯑꯁꯦꯡꯕ ꯑꯄꯣꯛꯄꯤ ꯃꯃꯥ? ꯑꯗꯨꯕꯨ ꯑꯌꯣꯛꯄꯤ ꯃꯃꯥ ꯑꯩꯅ ꯉꯁꯤ ꯐꯪꯂꯤꯕ ꯑꯋꯥꯕ, ꯑꯩꯅ ꯉꯁꯤ ꯆꯥꯛꯂꯤꯕ ꯃꯩꯆꯥꯛ ꯑꯁꯤꯃꯛ ꯅꯪꯗꯤ ꯆꯥꯛꯄ꯭ꯔꯥ?" ꯅ ꯍꯥꯏꯔꯛꯏ꯫ "ꯑꯩꯁꯦ ꯀꯅꯥꯔꯥ? ꯑꯩꯁꯦ ꯃꯥꯒꯤ ꯑꯄꯣꯛꯄꯤꯅꯤꯅꯦ꯫ ꯃꯇꯝ ꯀꯨꯏꯅ ꯅꯪꯅ ꯂꯣꯏꯅꯕ, ꯑꯩꯅ ꯃꯇꯝ ꯀꯨꯏꯕꯁꯦ ꯎꯕ ꯐꯪꯗ ꯋꯥꯅ ꯂꯦꯜꯂꯛꯄ ꯍꯦꯜꯂꯤꯕ꯭ꯔꯥ ꯅꯪꯅ ꯑꯩꯅ ꯆꯥꯛꯂꯤꯕ ꯃꯩꯆꯥꯛ?" ꯃꯃꯥ ꯑꯅꯤ ꯑꯗꯣ ꯀꯅꯥꯅ ꯍꯦꯜꯂꯝꯒꯅꯤ ꯆꯥꯛꯄ ꯃꯩꯆꯥꯛ? ꯑꯄꯣꯛꯄꯤ ꯃꯍꯥꯛꯁꯨ ꯃꯆꯥꯕꯨ ꯅꯨꯡꯁꯤ, ꯌꯥꯝꯅ ꯅꯨꯡꯁꯤ꯫ ꯑꯄꯣꯛꯄꯤ ꯃꯍꯥꯛꯇꯤ ꯃꯆꯥꯕꯨ ꯎꯈꯤꯗꯕꯒꯤ, ꯃꯥꯡꯈꯤꯕꯒꯤ ꯆꯩꯅꯥꯅ ꯑꯣꯝꯂꯗꯨꯅ ꯆꯥꯛꯂꯛꯂꯤꯕꯅꯤ꯫ ꯃꯥꯅ ꯍꯦꯟꯗꯦ, ꯅꯪꯅ ꯇꯥꯗꯦ ꯍꯥꯏꯕꯒꯤ ꯐꯤꯕꯝ ꯑꯗꯨꯃꯛꯅꯤ꯫ ꯑꯗꯨꯕꯨ ꯁꯣꯝꯗ ꯂꯥꯟꯊꯦꯡꯅꯔꯝꯕ ꯑꯗꯣ ꯈꯥꯕꯁꯨ ꯌꯥꯎꯁꯤꯜꯂꯛꯈꯤꯕ ꯑꯗꯨꯗꯗꯤ ꯇꯅꯨ ꯃꯁꯥ ꯃꯊꯟ ꯅꯠꯇꯅ ꯄꯥꯟꯅꯕ ꯉꯝꯂꯛꯇ꯭ꯔꯦ꯫ ꯂꯣꯌꯥ ꯃꯍꯥꯛꯇꯤ ꯍꯧꯒꯠꯄ ꯉꯝꯗ ꯃꯈꯣꯡ ꯑꯗꯣ ꯄꯥꯏꯁꯤꯟ ꯆꯩꯅꯥ ꯈꯥꯡꯂꯤ꯫ ꯃꯤꯀꯨꯞ ꯑꯁꯤꯗ ꯇꯅꯨ ꯃꯍꯥꯛꯀꯤ ꯊꯥꯡ ꯃꯌꯥꯏ ꯊꯤꯒꯥꯡꯗ ꯁꯈꯤꯅ ꯊꯨꯗꯦꯛꯈ꯭ꯔꯦ꯫ ꯃꯈꯨꯠ ꯑꯗꯨꯅ ꯂꯝꯂꯛꯄꯗ ꯅꯪꯍꯧꯗꯦ꯫ ꯈꯥꯕꯅ ꯇꯅꯨꯕꯨ ꯃꯩꯔꯤ ꯆꯦꯜꯂꯕ ꯊꯧꯔꯤ ꯑꯃꯅ ꯄꯨꯟꯈꯤ꯫ ꯇꯅꯨ ꯃꯩꯁꯥ ꯑꯗꯣ ꯈꯥꯡ ꯂꯥꯎꯗꯨꯅ ꯂꯩꯃꯥꯏ ꯑꯗꯨꯗ ꯃꯈꯨꯔꯨ ꯑꯗꯨ ꯀꯨꯟꯊꯈ꯭ꯔꯦ꯫ ꯂꯥꯡꯂꯦꯟꯗꯤ ꯉꯁꯥꯏ ꯃꯈꯩꯗꯒꯤ ꯂꯨꯝꯗꯨꯅ ꯂꯩꯔꯤ꯫ ꯈꯥꯕ ꯆꯪꯁꯤꯜꯂꯛꯇꯨꯅ ꯂꯣꯌꯥꯅ ꯄꯥꯏꯔꯛꯄ ꯊꯥꯡ ꯑꯗꯣ ꯇꯥꯞ ꯄꯥꯏ ꯊꯥꯡꯀꯠꯈꯤꯗꯨꯅ ꯄꯨꯟꯁꯤꯜꯂꯒ ꯊꯝꯂꯤꯕ ꯇꯅꯨꯒꯤ ꯃꯉꯛ ꯇꯝꯅ ꯍꯥꯏꯊꯔꯛꯂꯦ꯫ ꯅꯨꯡꯁꯤꯕ ꯏꯪ ꯏꯪ ꯂꯥꯎꯕ ꯈꯣꯟꯖꯦꯜ ꯑꯃꯗ ꯍꯥꯏꯔꯛꯈꯤ ꯁꯥꯎꯅ, "ꯑꯩꯗꯤ ꯀꯅꯥꯅꯣ? ꯑꯩꯕꯨ ꯅꯣꯏꯅ ꯊꯧꯁꯥꯗꯕ? ꯍꯟꯇꯔꯅꯤ ꯑꯩ, ꯍꯟꯇꯔ!" ꯆꯥꯛꯂꯤ ꯃꯩꯔꯤ ꯈꯣꯜꯅ ꯊꯃꯣꯏ ꯑꯁꯦ ꯐꯥꯎꯅ ꯆꯥꯛꯂꯤ꯫ ꯄꯨꯔꯅꯤꯃꯥ ꯑꯍꯤꯡ ꯑꯁꯤꯗ ꯃꯩꯁꯥꯅ ꯊꯜꯂꯦ ꯊꯃꯣꯏ ꯑꯁꯤꯗꯤ꯫ ꯅꯪꯒꯤꯗꯃꯛ ꯂꯦꯞꯀꯅꯤ, ꯊꯋꯥꯏ ꯑꯁꯦ ꯊꯥꯒꯅꯤ꯫ ꯇꯅꯨꯅ ꯏꯟꯅꯔꯛꯈꯤꯕ ꯀꯔꯝꯅꯅꯣ? ꯂꯣꯌꯥ ꯍꯦꯛ ꯊꯣꯛꯈꯤꯕꯒ ꯋꯥꯈꯜ ꯈꯪꯂꯥꯛ ꯂꯥꯛꯈꯤ ꯃꯥꯜꯂꯦ꯫ ꯍꯪꯂꯛꯄꯗ ꯇꯥꯔꯛꯄꯅꯤ, ꯂꯩꯆꯤꯜ ꯃꯥꯡꯈ꯭ꯔꯦ ꯍꯥꯏꯗꯨꯅ꯫ ꯃꯔꯝ ꯑꯗꯨꯅ ꯃꯥꯁꯨ ꯀꯟꯅ ꯇꯥꯟꯅꯔꯛꯈꯤ꯫ ꯂꯥꯞꯅ ꯎꯕꯅ ꯃꯥꯁꯨ ꯀꯧꯕ꯭ꯔꯨ ꯌꯧꯔꯛꯈꯤ꯫ ꯑꯗꯨꯕꯨ ꯀꯔꯤ ꯑꯃꯠꯇ ꯉꯝꯗ꯭ꯔꯕ ꯍꯟꯇꯔ ꯑꯃ ꯑꯣꯏꯈ꯭ꯔꯕ꯭ꯔꯥ? ꯇꯥꯗꯨꯅ ꯂꯩꯈ꯭ꯔꯦ ꯆꯩꯅꯥꯈꯣꯜꯅ꯫ ꯋꯥ ꯉꯥꯡꯂꯛꯈꯤꯕ ꯃꯤꯁꯛ ꯑꯗꯣ ꯀꯅꯥꯅꯣ ꯍꯥꯏꯗꯨꯅ ꯂꯣꯏꯅ ꯌꯦꯡꯊꯣꯔꯛꯏ꯫ ꯃꯥꯂꯪꯕ ꯃꯍꯥꯛꯅ ꯍꯨꯝꯕꯗ ꯅꯨꯖꯥ ꯃꯍꯥꯛꯀꯤ ꯁꯝꯂꯥꯡꯕꯨ ꯍꯥꯏ ꯍꯨꯝꯍꯜꯂꯤ꯫ ꯃꯈꯨꯠ ꯑꯃꯗꯅ ꯊꯥꯡꯂꯦꯟ ꯄꯥꯏ, ꯃꯈꯨꯠ ꯑꯃꯅ ꯑꯉꯥꯡꯕ ꯃꯅꯤꯜ ꯀꯥꯔꯦ꯫ ꯁꯛꯇꯝ ꯑꯗꯨꯗꯤ ꯑꯣꯟꯊꯣꯛꯄꯅꯤ꯫ ꯃꯤꯠꯁꯅꯥ ꯑꯃꯅ ꯍꯤꯒꯣꯛ ꯃꯆꯨ ꯑꯣꯏ, ꯑꯃꯅ ꯑꯉꯥꯡꯕ ꯃꯆꯨ ꯑꯣꯏ, ꯃꯥꯟꯅꯈꯤꯗ꯭ꯔꯦ꯫ ꯃꯅꯤ ꯑꯗꯨꯒꯤ ꯁꯛꯇꯤ ꯌꯥꯎꯈ꯭ꯔꯦ꯫ "ꯑꯩꯁꯦ ꯀꯅꯥ ꯑꯣꯏꯅ ꯎꯕꯒꯦ? ꯅꯈꯣꯏꯅ ꯑꯗꯨꯛ ꯍꯔꯥꯎꯔꯤꯕ ꯑꯩꯕꯨ ꯃꯥꯏꯊꯤꯕ ꯄꯤꯕ ꯉꯝꯒꯗ꯭ꯔꯥ?" ꯁꯈꯤ ꯈꯧꯇꯛ ꯈꯔ ꯆꯥꯈꯤ꯫ ꯑꯗꯨꯕꯨ ꯃꯥꯅ ꯌꯦꯡꯈꯤꯕꯗ ꯂꯩꯔꯤꯕ ꯗꯦꯃꯟ ꯑꯍꯨꯝ ꯑꯗꯣ ꯂꯩꯆꯤꯜ ꯇꯝꯅ ꯄꯥꯏꯁꯤꯜꯂꯛꯈꯤꯕꯅꯤ꯫ ꯑꯃꯨꯛꯀꯤ ꯑꯀꯟꯕ ꯁꯥꯍꯨꯝꯒ ꯂꯣꯏꯅꯅ ꯍꯨꯝꯂꯛꯈꯤꯕ ꯊꯥꯡꯁꯥꯡ ꯑꯗꯨꯒꯤ ꯁꯥꯍꯨꯝꯅ ꯗꯦꯃꯟ ꯑꯍꯨꯝꯃꯛ ꯈꯨꯗꯛꯇ ꯎꯠ ꯑꯣꯟꯗꯨꯅ ꯃꯥꯡꯈꯤꯕꯅꯤ꯫ ꯂꯩꯆꯤꯜ ꯅꯣꯛꯐꯦꯠ ꯇꯧꯗꯨꯅ, "ꯀꯔꯤ ꯇꯧꯔꯒꯦ? ꯀꯅꯥꯅ ꯉꯝꯃꯤ ꯌꯦꯡꯅꯔꯁꯤꯗꯅ?" ꯍꯥꯏꯈꯤꯕꯒ ꯈꯥꯕ ꯉꯪꯂꯗꯨꯅ ꯂꯩꯆꯤꯜ ꯇꯝꯅ ꯄꯥꯏꯁꯤꯜꯂꯛꯏ꯫ ꯂꯩꯆꯤꯜ ꯃꯍꯥꯛꯀꯁꯨ ꯑꯀꯟꯕ ꯂꯥꯟꯊꯦꯡ ꯊꯦꯡꯅꯈꯤ꯫ ꯊꯤꯜꯂꯛꯄ ꯈꯥꯕꯒꯤ ꯃꯈꯨꯠ ꯇꯥ ꯐꯥꯗꯨꯅ ꯂꯩꯃꯥꯏꯊꯛꯇ ꯍꯥꯏꯗꯠꯈꯤꯕꯅꯤ꯫ ꯂꯨꯆꯤꯡꯁꯨ ꯏꯔꯥ ꯆꯦꯜꯂꯕ ꯃꯤꯠꯁꯅꯥ ꯑꯅꯤ ꯑꯗꯨꯅ ꯌꯥꯝꯅ ꯋꯥꯅ ꯌꯦꯡꯂꯛꯏ꯫ ꯂꯩꯃꯥꯏ ꯑꯗꯨꯁꯨ ꯏꯈꯦꯡꯅ ꯉꯥꯡꯂꯦ, ꯃꯥꯒꯤ ꯃꯁꯥ ꯁꯦꯠꯈꯤꯕꯅ꯫ ꯈꯥꯕꯕꯨ ꯑꯁꯨꯝ ꯂꯩꯆꯤꯜꯅ ꯍꯦꯟꯖꯤꯜꯂꯛꯂꯕ ꯑꯗꯨꯗꯗꯤ ꯁꯈꯤ ꯃꯅꯤꯡꯗꯒꯤ ꯂꯩꯆꯤꯜꯕꯨ ꯍꯥꯠꯂꯒꯦ ꯇꯧꯔꯛꯄꯅꯤ꯫ ꯃꯤꯀꯨꯞ ꯑꯗꯨꯗ ꯂꯨꯝꯗꯨꯅ ꯂꯩꯔꯝꯕ ꯂꯥꯡꯂꯦꯟ ꯄꯥꯏꯊꯣꯔꯛꯇꯨꯅ ꯁꯈꯤꯕꯨ ꯂꯥꯛꯇꯨꯅ ꯏꯜꯂꯤ꯫ ꯁꯈꯤꯁꯨ ꯃꯈꯣꯡ ꯑꯗꯣ ꯈꯣꯡꯐꯝ ꯆꯥꯍꯧꯗ ꯂꯩꯃꯥꯏ ꯑꯗꯨꯗ ꯇꯨꯁꯤꯜꯂꯤ꯫ ꯂꯥꯡꯂꯦꯟꯅ, "ꯃꯆꯥ ꯏꯕꯦꯝꯃ ꯂꯥꯡꯂꯦꯟꯊꯣꯏ ꯑꯩ ꯂꯩꯔꯤꯉꯩꯗ ꯏꯇꯥꯕꯨ ꯁꯣꯛꯀꯅꯤ ꯍꯣꯠꯅꯕ ꯁꯥꯏ꯫" ꯁꯈꯤ ꯁꯥꯎꯅ, "ꯍꯦ ꯃꯤꯆꯝ, ꯅꯪ ꯑꯩꯅ ꯂꯦꯝꯅ ꯊꯥꯈꯤꯗ꯭ꯔꯥ?" ꯍꯥꯏꯅ ꯁꯠ ꯆꯪꯁꯤꯜꯂꯛꯇꯨꯅ ꯃꯉꯛ ꯑꯗꯣ ꯃꯦꯠꯈ꯭ꯔꯦ꯫ ꯂꯥꯡꯂꯦꯟ ꯃꯁꯥ ꯑꯗꯣ ꯇꯞꯅ ꯇꯞꯅ ꯑꯃꯨꯕ ꯃꯆꯨ ꯀꯥꯁꯤꯜꯂꯛꯂꯦ꯫ ꯌꯥꯝꯅ ꯋꯥꯅ, "ꯁꯅꯥ, ꯑꯩ ꯂꯥꯟꯈ꯭ꯔꯦ ꯅꯐꯝꯗ꯫ ꯑꯩꯕꯨ ꯉꯥꯛꯄꯤꯌꯨ꯫ ꯁꯅꯥ, ꯅꯪꯕꯨ ꯍꯥꯠꯅꯕ ꯍꯣꯠꯅꯔꯨꯕ ꯑꯩꯁꯦ ꯑꯉꯥꯎꯕꯤ ꯑꯣꯏꯔꯔꯦ꯫ ꯅꯪꯅ ꯑꯩꯕꯨ ꯉꯥꯛꯄꯤꯕ ꯉꯝꯅꯕ ꯉꯁꯤꯗꯤ ꯅꯪꯒꯤꯗꯃꯛ ꯊꯋꯥꯏ ꯑꯁꯤ ꯊꯥꯔꯒꯦꯀꯣ꯫" ꯂꯩꯆꯤꯜꯁꯨ ꯁꯠ ꯑꯣꯟꯊꯣꯔꯛꯏ꯫ "ꯃꯆꯥ ꯏꯕꯦꯝꯃ, ꯍꯦ, ꯃꯥꯕꯨ ꯊꯥꯗꯣꯛ!" ꯑꯗꯨꯕꯨ ꯎꯅ ꯎꯅ ꯃꯤꯠꯃꯥꯡꯗ ꯂꯥꯡꯂꯦꯟ ꯃꯍꯥꯛꯇꯤ ꯊꯋꯥꯏ ꯌꯥꯎꯗ ꯂꯩꯃꯥꯏ ꯑꯗꯨꯗ ꯕꯨꯞ ꯍꯥꯏꯅ ꯇꯨꯊꯈ꯭ꯔꯦ꯫ ꯇꯨꯔꯝꯗꯥꯏ ꯃꯤꯀꯨꯞꯇ ꯂꯣꯌꯥ ꯃꯍꯥꯛꯇ ꯅꯨꯡꯁꯤꯅꯁꯨ ꯌꯦꯡꯂꯝꯈꯤ꯫ ꯂꯩꯆꯤꯜ ꯑꯁꯥꯎꯕ ꯑꯗꯨꯅ ꯊꯥꯡꯁꯥꯡ ꯃꯈꯨꯠ ꯑꯗꯨꯅ ꯆꯦꯠꯅ ꯄꯥꯏꯁꯤꯟ, ꯁꯈꯤ ꯇꯝꯅ ꯆꯪꯁꯤꯜꯂꯛꯇꯨꯅ ꯊꯕꯥꯛ ꯑꯗꯨꯗ ꯐꯥꯎꯔꯦꯡ ꯂꯦꯡꯈꯤ꯫ "ꯅꯇꯤꯛ ꯀꯌꯥꯝ ꯂꯩꯗꯅ ꯑꯩꯒꯤ ꯏꯇꯥꯕꯨ ꯍꯥꯠꯄ ꯁꯥꯏ?" ꯁꯈꯤꯅ, "ꯅꯪꯅ ꯑꯩꯈꯣꯏꯕꯨ ꯍꯥꯠꯂꯁꯨ ꯂꯨꯆꯤꯡꯕꯨꯗꯤ ꯍꯥꯠꯄ ꯉꯝꯒꯗ꯭ꯔꯥ?" ꯋꯥꯍꯪ ꯑꯗꯨꯒꯤ ꯄꯥꯎꯈꯨꯝ ꯄꯤꯗ ꯁꯠꯇꯣꯛꯂꯗꯨꯅ ꯑꯃꯨꯛ ꯍꯟꯅ ꯂꯥꯏꯕꯛ ꯑꯗꯨꯗ ꯌꯨꯡꯈ꯭ꯔꯦ꯫ ꯈꯥꯕꯅ, "ꯂꯩꯆꯤꯜ, ꯑꯩ ꯆꯠꯈ꯭ꯔꯒꯦ꯫" ꯂꯩꯆꯤꯜ ꯐꯠ ꯑꯣꯟꯊꯣꯔꯛꯂꯒ, "ꯆꯠꯈꯤꯒꯗꯕꯅꯤ꯫ ꯑꯗꯨꯁꯨ ꯀꯗꯥꯏꯗ? ꯅꯣꯔꯣꯛꯇ꯫ ꯑꯃꯨꯛ ꯍꯟꯅ ꯃꯩꯈꯨ ꯑꯣꯏꯅ, ꯎꯐꯨꯜ ꯑꯣꯏꯅ ꯃꯥꯂꯪꯕ ꯃꯍꯥꯛꯀ ꯂꯣꯏꯅꯅ꯫" ꯍꯥꯏꯗꯨꯅ ꯊꯥꯡꯁꯥꯡ ꯑꯗꯣ ꯊꯥꯡꯀꯠ, ꯌꯦꯠꯀꯤ ꯃꯁꯥ ꯁꯥꯒꯟ ꯑꯗꯨꯗ ꯃꯁꯥ ꯑꯃ ꯄꯥꯟꯊꯣꯔꯛꯂꯦ꯫ ꯄꯨꯝꯅꯃꯛ ꯃꯅꯤ ꯑꯗꯨꯅꯅꯤ꯫ ꯑꯁꯨꯝꯅ ꯌꯥꯝꯅ ꯌꯥꯡꯅ ꯄꯥꯏꯁꯤꯜꯂꯛꯂꯒ ꯈꯥꯕꯕꯨꯁꯨ ꯃꯤꯀꯨꯞ ꯑꯗꯨꯗ ꯊꯥꯡꯁꯥꯡ ꯑꯗꯨꯅ ꯊꯤꯟꯈ꯭ꯔꯦ꯫ ꯈꯥꯕꯁꯨ ꯊꯤꯜꯂꯛꯄ ꯊꯥꯡ ꯑꯗꯨꯗ ꯃꯈꯨꯠ ꯑꯅꯤ ꯆꯪꯗꯅ ꯄꯥꯏꯁꯤꯟꯗꯨꯅ, "ꯃꯥꯂꯦꯝ ꯑꯁꯤꯗ ꯁꯨꯞꯅꯒꯤ ꯂꯨꯆꯤꯡ ꯈꯛꯇ ꯉꯥꯏꯍꯧꯔꯕ ꯃꯤꯀꯨꯞꯇ ꯅꯪ ꯃꯥꯕꯨ ꯍꯥꯠꯀꯗ꯭ꯔꯥ?" ꯃꯥꯟꯅꯅ ꯍꯪꯂꯛꯄ ꯋꯥꯍꯪꯅꯤ꯫ ꯄꯥꯎꯈꯨꯝ ꯑꯗꯨꯃꯗꯤ ꯄꯤꯗꯦꯗꯣ꯫ ꯑꯗꯨꯃꯛ ꯁꯠ ꯁꯠꯇꯣꯛꯂꯒ ꯃꯔꯥꯏꯕꯛ ꯑꯗꯨꯗ ꯐꯥꯎꯔꯦꯡ ꯂꯦꯡꯈꯤ꯫ ꯃꯤꯀꯨꯞ ꯑꯗꯨꯗ ꯂꯣꯏꯈ꯭ꯔꯦ ꯗꯤꯃꯟ ꯍꯟꯇꯔꯒꯤ ꯂꯥꯟꯁꯨ꯫ ꯂꯩꯆꯤꯜ ꯍꯧꯖꯤꯛꯇꯗ ꯄꯨꯝꯅꯃꯛ ꯍꯟꯖꯤꯜꯂꯛꯇꯨꯅ ꯃꯈꯥꯗ ꯈꯨꯔꯨ ꯈꯨ ꯀꯨꯟꯊꯔꯒ ꯑꯣ ꯈꯣꯡꯅ ꯀꯞꯂꯛꯂꯦ꯫ ꯀꯔꯤ ꯃꯔꯝꯒꯤ? ꯑꯗꯨꯃꯗꯤ ꯉꯥꯏꯍꯥꯛ ꯂꯩꯔꯒ ꯈꯪꯂꯒꯅꯤ꯫ ꯇꯅꯨ ꯃꯍꯥꯛꯇꯨ ꯌꯥꯝꯅ ꯋꯥꯅ ꯇꯞꯅ ꯍꯧꯒꯠꯂꯛꯏ꯫ ꯃꯤꯄꯨꯝ ꯈꯨꯗꯤꯡꯃꯛ ꯂꯣꯏꯅ ꯋꯥꯅ ꯋꯥꯅ ꯍꯧꯒꯠꯅꯔꯛꯏ꯫ ꯑꯗꯨꯕꯨ ꯂꯩꯆꯤꯜ ꯃꯍꯥꯛꯇꯤ ꯍꯤꯛ ꯍꯤꯛ ꯆꯤꯡꯕ ꯃꯈꯩ ꯀꯞꯈ꯭ꯔꯦ꯫ "ꯏꯃꯥ, ꯄꯥꯕꯨꯡ, ꯅꯈꯣꯏ ꯑꯅꯤꯕꯨ ꯀꯩꯗ ꯂꯩꯕꯒꯦ? ꯑꯃꯨꯛꯇꯗꯤ ꯎꯅꯤꯡꯂꯦ꯫" ꯅꯤꯡꯁꯦꯟ ꯇꯞꯅ ꯆꯪꯁꯤꯟ, "ꯏꯆꯥꯅꯨꯄꯤ, ꯍꯜꯂꯁꯤ, ꯅꯃꯥꯅ ꯉꯥꯏꯍꯧꯔꯤ꯫" "ꯀꯗꯥꯏꯗ ꯍꯟꯗꯣꯏꯕ? ꯍꯟꯅꯤꯡꯉꯥꯏ ꯃꯐꯝꯁꯨ ꯂꯩꯇ꯭ꯔꯦ꯫ ꯑꯍꯤꯡ ꯑꯁꯦ ꯂꯥꯟꯈꯤꯕꯁꯨ ꯄꯥꯝꯗ꯭ꯔꯦ꯫" ꯂꯣꯌꯥꯁꯨ ꯇꯞꯅ ꯆꯪꯁꯤꯜꯂꯛꯏ꯫ ꯑꯗꯨꯕꯨ ꯂꯩꯆꯤꯜ ꯐꯨꯛ ꯍꯧꯒꯠꯂꯒ ꯃꯈꯥꯗ ꯍꯧꯒꯠꯄ ꯉꯝꯗ ꯇꯥꯔꯤꯕ ꯂꯨꯆꯤꯡꯒꯤ ꯃꯅꯥꯛꯇ ꯆꯦꯟꯁꯤꯜꯂꯛꯏ꯫ "ꯂꯨꯆꯤꯡ, ꯍꯧꯒꯠꯂꯣ꯫ ꯀꯩꯒꯤ ꯑꯗꯨꯃꯛ ꯇꯥꯗꯨꯅ ꯂꯩꯔꯤꯅꯣ? ꯑꯩꯈꯣꯏꯅꯤ ꯆꯠꯂꯁꯤ꯫ ꯑꯩꯁꯨ ꯅꯪꯕꯨꯗꯤ ꯅꯨꯡꯁꯤꯕꯅꯤ꯫ ꯅꯨꯡꯁꯤꯗ ꯁꯥꯅ ꯂꯩꯕꯅꯤ꯫ ꯅꯪ ꯅꯠꯇꯅ ꯑꯩꯕꯨ꯫" ꯂꯨꯆꯤꯡ ꯅꯨꯖꯥ ꯑꯗꯨꯒꯤ ꯃꯇꯧ ꯑꯗꯨ ꯎꯕꯗ ꯃꯈꯨꯠ ꯑꯗꯨꯅ ꯇꯞꯅ ꯊꯥꯡꯒꯠ ꯃꯃꯥꯏ ꯑꯗꯨꯗ ꯃꯣꯟꯅꯁꯨ ꯄꯥꯏꯔꯛꯏ꯫ ꯃꯤꯠꯌꯦꯡ ꯑꯗꯨꯃꯁꯨ ꯌꯥꯝꯅ ꯅꯨꯡꯁꯤꯅ ꯃꯣꯟꯅ ꯌꯦꯡꯂꯛꯏ꯫ "ꯁꯅꯥ, ꯑꯩꯕꯨ ꯑꯃꯨꯛꯇ ꯍꯧꯒꯠꯀꯦꯅꯦ꯫ ꯑꯩꯕꯨ ꯁꯧꯅꯦ ꯁꯅꯥ꯫" ꯂꯩꯆꯤꯜ ꯃꯍꯥꯛꯁꯨ ꯂꯨꯆꯤꯡꯕꯨ ꯁꯧꯗꯨꯅ ꯍꯧꯒꯠꯍꯜꯂꯦ꯫ ꯂꯩꯆꯤꯜꯅ ꯃꯅꯤꯡ ꯑꯣꯟꯗꯨꯅ ꯂꯩꯕꯅꯤ ꯆꯤꯡꯆꯦꯞꯂꯣꯝꯗ꯫ ꯇꯅꯨꯁꯨ ꯇꯞꯅ ꯆꯪꯁꯤꯜꯂꯛꯇꯨꯅ, "ꯂꯩꯆꯤꯜ, ꯑꯩꯈꯣꯏꯒꯤꯁꯨ ꯃꯇꯝ ꯂꯣꯏꯔꯦ꯫ ꯊꯥꯏꯅ ꯍꯥꯏꯅꯈꯤꯕ ꯋꯥꯐꯝ ꯑꯗꯨꯗꯤ ꯅꯪꯁꯨ ꯅꯤꯡꯁꯤꯡꯂꯝꯈꯤꯅꯤ ꯈꯪꯉꯤ꯫ ꯅꯨꯡꯁꯤꯕꯁꯦ ꯆꯩꯅꯥꯅꯤ꯫ ꯊꯃꯣꯏꯗ ꯌꯥꯝꯅ ꯀꯟꯅ ꯄꯤꯕ ꯆꯩꯅꯥ꯫ ꯅꯨꯡꯁꯤꯕ ꯈꯪꯗ ꯍꯤꯡꯕꯅ ꯁꯔꯨꯛ 100 ꯍꯦꯟꯅ ꯐꯩ꯫ ꯅꯨꯡꯁꯤ ꯅꯨꯡꯁꯤꯅ ꯐꯣꯡꯗꯕꯗꯤ ꯊꯃꯣꯏꯗ ꯈꯥꯝꯕꯤ ꯃꯩꯕꯨ ꯍꯧꯏ꯫ ꯑꯩ ꯆꯠꯂꯒꯦ꯫ ꯑꯩꯒꯤ ꯂꯝꯗꯝꯗ ꯍꯜꯂꯒꯦ꯫ ꯑꯗꯨꯕꯨ ꯂꯩꯆꯤꯜ, ꯑꯩꯈꯣꯏꯕꯨ ꯍꯟꯊꯔ ꯑꯁꯤꯗꯒꯤ ꯃꯅꯤꯡ ꯇꯝꯍꯜꯂꯛꯀꯅꯤ ꯍꯥꯏꯕ ꯈꯪꯉꯤ꯫ ꯑꯍꯤꯡ ꯑꯁꯤꯅ ꯂꯣꯏꯈꯤꯕꯒ ꯂꯝꯗꯝ ꯑꯁꯦ ꯊꯥꯔꯒꯦ꯫" ꯂꯩꯆꯤꯜ ꯃꯍꯥꯛꯁꯨ ꯏꯔꯥ ꯆꯦꯟꯅ ꯇꯅꯨ ꯃꯍꯥꯛꯄꯨ ꯌꯦꯡꯂꯛꯏ꯫ ꯃꯔꯧ ꯂꯩꯃꯜꯂꯤ ꯇꯅꯨ ꯅꯍꯥꯛꯅ ꯉꯥꯡꯂꯤꯕ ꯋꯥꯐꯝ ꯑꯗꯣ꯫ ꯇꯅꯨ ꯑꯃꯨꯛ ꯍꯜꯂꯛꯇꯨꯅ ꯂꯣꯌꯥ ꯃꯍꯥꯛꯀꯤ ꯃꯃꯥꯡꯗ ꯂꯦꯞꯄꯤ꯫ "ꯂꯣꯌꯥ, ꯑꯩ ꯍꯜꯂꯒꯦ꯫ ꯑꯩꯒꯤ ꯄꯣꯛꯅꯐꯝ ꯂꯝꯗꯝꯗ ꯑꯩ ꯆꯠꯂꯒꯦ꯫" ꯉꯥꯏꯍꯥꯛ ꯑꯃꯨꯛ ꯇꯨꯃꯤꯟꯅ ꯂꯩꯈꯤ꯫ ꯃꯄꯤ ꯃꯍꯥꯛꯁꯨ ꯇꯞꯅ ꯁꯤꯟꯊꯔꯛꯄꯅꯤ꯫ ꯉꯁꯤꯗꯤ ꯇꯩꯊꯣꯛꯈꯤꯗ꯭ꯔꯦ꯫ ꯑꯔꯣꯏꯕ ꯃꯇꯝ ꯑꯁꯤꯗ ꯑꯃꯨꯛꯇꯪꯗꯤ ꯅꯨꯄꯥ ꯑꯗꯨꯅ ꯇꯩꯊꯣꯛꯍꯟꯅꯤꯡꯂꯤꯕ꯭ꯔꯥ? ꯑꯗꯨꯕꯨ ꯂꯣꯌꯥ ꯌꯦꯡꯕ ꯅꯠꯇ ꯀꯔꯤꯁꯨ ꯇꯧꯕ ꯉꯝꯗꯦ꯫ ꯇꯅꯨ ꯃꯈꯣꯜ ꯅꯤꯛꯅ, "ꯑꯔꯣꯟꯕ ꯃꯥꯏꯈꯨꯝꯂꯛꯇ ꯂꯩꯔꯕ ꯑꯔꯣꯟꯕ ꯊꯃꯣꯏꯁꯦ ꯄꯨꯗꯨꯅ ꯑꯩ ꯑꯩꯒꯤ ꯂꯝꯗꯝꯗ ꯍꯟꯈ꯭ꯔꯒꯦ꯫ ꯅꯨꯡꯁꯤ ꯅꯪꯕꯨ ꯐꯣꯡꯉꯝꯗ ꯑꯩ ꯆꯠꯈ꯭ꯔꯒꯦ꯫ ꯅꯪꯁꯨ ꯅꯨꯡꯉꯥꯏꯅ ꯂꯩꯍꯧꯔꯣ꯫ ꯈꯥꯝꯕꯤ ꯃꯩ ꯑꯁꯤꯗꯤ ꯀꯣꯛꯄ ꯉꯝꯗ ꯃꯇꯝ ꯀꯨꯏꯅ ꯂꯦꯜꯂꯅꯤꯗꯣ꯫" ꯑꯃꯨꯛꯇꯪ ꯁꯣꯔ ꯑꯗꯨ ꯍꯣꯟꯗꯣꯛꯇꯨꯅ, "ꯂꯥꯏꯕꯛ ꯃꯍꯥꯛꯅ ꯇꯝꯂꯝꯂꯕ ꯂꯝꯗꯝ ꯑꯗꯨꯗ ꯅꯠꯇ꯭ꯔꯁꯨ, ꯂꯝꯕꯦꯜꯗ ꯑꯣꯏꯔꯕꯁꯨ, ꯑꯋꯥ ꯂꯩꯕꯥꯛꯇ ꯑꯣꯏꯔꯕꯁꯨ, ꯑꯃꯨꯛꯇꯪꯗꯤ ꯎꯅꯈꯤꯁꯤ, ꯑꯃꯨꯛꯇꯪꯗꯤ ꯊꯦꯡꯅꯈꯤꯁꯤ꯫ ꯏꯁꯣꯔ ꯃꯍꯥꯛꯀꯤ ꯀꯨꯝꯍꯩ ꯂꯣꯏꯔꯝꯗ꯭ꯔꯕ ꯅꯪ ꯑꯩ ꯎꯅꯈꯤꯁꯤ꯫ ꯑꯩ ꯆꯠꯂꯒꯦ꯫ ꯑꯩ ꯆꯠꯂꯒꯦ꯫" ꯑꯔꯣꯏꯕꯒꯤ "ꯑꯩ ꯆꯠꯂꯒꯦ" ꯍꯥꯏꯈꯤꯕ ꯋꯥꯐꯝ ꯑꯗꯨꯗꯤ ꯈꯣꯟꯖꯦꯜ ꯀꯥ ꯍꯦꯟꯅ ꯅꯤꯛꯈ꯭ꯔꯦ꯫ ꯈꯥꯡꯖꯤꯟꯈꯤꯕ ꯉꯝꯗ꯭ꯔꯕ꯭ꯔꯥ, ꯃꯄꯥꯟ ꯊꯣꯛꯅ ꯍꯤꯛ ꯍꯤꯛ ꯆꯤꯡꯈ꯭ꯔꯦ꯫ ꯂꯣꯌꯥꯒꯤ ꯃꯥꯡꯗ ꯀꯨꯏꯅ ꯂꯦꯞꯄ ꯉꯝꯂꯔꯣꯏ ꯈꯪꯂꯕꯒꯨꯝ ꯐꯠ ꯂꯩꯗꯨꯅ ꯃꯈꯥꯔꯣꯝꯗ ꯆꯠꯄ ꯍꯧꯈ꯭ꯔꯦ꯫ ꯂꯣꯌꯥꯁꯨ ꯀꯪꯂꯝꯗꯕ ꯃꯍꯥꯛꯀꯤ ꯆꯤꯟꯕꯥꯜ ꯑꯅꯤ ꯑꯗꯣ ꯇꯞꯅ ꯀꯥꯡꯂꯛꯇꯨꯅ, "ꯅꯪꯒ ꯂꯣꯏꯅꯈꯤꯕ ꯃꯤꯀꯨꯞꯁꯤꯡ ꯑꯗꯨꯃꯗꯤ ꯄꯨꯟꯁꯤ ꯑꯁꯤꯅ ꯍꯤꯡꯂꯤꯕ ꯃꯈꯩ ꯀꯥꯎꯕ ꯉꯝꯂꯣꯏꯗꯣ꯫ ꯅꯪꯁꯨ ꯅꯨꯡꯉꯥꯏꯅ ꯂꯩꯌꯨ꯫ ꯊꯦꯡꯅꯁꯤ꯫ ꯂꯥꯏꯕꯛꯀꯤ ꯕꯤꯙꯤ ꯏꯃꯥꯅ ꯇꯝꯂꯝꯂꯕꯗꯤ, ꯇꯅꯨ꯫" ꯇꯅꯨ ꯆꯞ ꯂꯦꯞꯈꯤ ꯉꯥꯏꯍꯥꯛꯇꯤ꯫ ꯍꯦꯟꯅ ꯊꯃꯣꯏ ꯁꯣꯛꯅ ꯀꯞꯇꯨꯅ ꯈꯣꯡꯊꯥꯡ ꯌꯥꯡꯅ ꯊꯥꯡꯊꯈꯤꯗꯨꯅ ꯑꯃꯝꯕ ꯂꯛꯇ ꯆꯦꯟꯈ꯭ꯔꯦ꯫ ꯃꯅꯥꯏ ꯈꯔꯅ ꯃꯐꯝ ꯑꯁꯤꯒꯤ ꯄꯥꯎ ꯈꯪꯂꯛꯄꯗꯒꯤ ꯀꯣꯅꯨꯡ ꯌꯧꯈ꯭ꯔꯦ꯫ ꯂꯩꯃꯔꯦꯝꯕꯤ ꯅꯤꯡꯊꯧ ꯑꯅꯤꯃꯛ ꯃꯀꯣꯛ ꯄꯥꯏꯗꯨꯅ ꯂꯩꯔꯔꯦ, ꯃꯆꯥꯅꯨꯄꯤ ꯂꯩꯇ꯭ꯔꯦ ꯍꯥꯏꯕ ꯄꯥꯎ ꯑꯗꯨꯅ꯫ ꯃꯇꯝ ꯑꯗꯨꯗꯅꯤ ꯂꯨꯏꯉꯝ ꯀꯟꯅ ꯀꯟꯅ ꯂꯥꯎꯔꯒ ꯀꯞꯂꯛꯄ꯫ "ꯅꯤꯡꯊꯧ! ꯂꯩꯃ! ꯃꯦꯝꯆꯥꯁꯦ ꯀꯩꯅꯣꯝ ꯇꯧꯈ꯭ꯔꯦ!" ꯃꯦꯝꯆꯥ ꯊꯃꯣꯏ ꯑꯗꯣ ꯐꯨꯜꯂꯛꯄꯅꯤ꯫ ꯁꯣꯔ ꯍꯣꯟꯕ ꯉꯝꯂꯛꯇꯗꯨꯅ ꯃꯃꯤꯠ ꯉꯧꯔꯣꯡ ꯄꯥꯡꯈꯠ, ꯂꯩꯃꯥꯏ ꯑꯗꯨꯗ ꯑꯣꯟꯅ ꯊꯣꯏꯅ ꯈꯥꯡꯂꯤ꯫ ꯃꯆꯤꯟ ꯑꯗꯨꯗꯗꯤ ꯁꯣꯟꯕ ꯂꯦꯞꯇꯦ꯫ "ꯏꯃꯥꯒꯤ ꯊꯣꯏꯕꯤ, ꯅꯪꯕꯨ ꯑꯃꯨꯛꯇꯗꯤ ꯎꯅꯤꯡꯂꯦꯗ꯫" ꯅꯤꯡꯊꯧ ꯂꯩꯃ ꯑꯅꯤꯃꯛ ꯍꯥꯊꯨ ꯍꯥꯊꯨ ꯆꯦꯟꯊꯣꯔꯛꯏ꯫ ꯑꯗꯨꯕꯨ ꯃꯈꯣꯏꯅ ꯌꯧꯐꯥꯠꯇ꯭ꯔꯤꯉꯩ ꯃꯆꯥ ꯃꯍꯥꯛꯀꯤ ꯑꯋꯥ ꯃꯩꯆꯥꯛꯄꯨ ꯄꯨꯗꯨꯅ ꯑꯃꯨꯛ ꯍꯟꯅ ꯎꯕ ꯐꯪꯈꯤꯗ ꯏꯆꯥꯊꯣꯏ ꯍꯥꯏꯅ ꯁꯣꯜꯂꯝꯗꯨꯅ ꯑꯔꯣꯏꯕ ꯌꯥꯍꯤꯞ ꯇꯥꯟꯈ꯭ꯔꯦ꯫ ꯍꯥꯏꯖꯈꯤꯕꯅꯤ ꯃꯆꯥꯗꯁꯨ ꯇꯣꯏꯅ ꯇꯣꯏꯅ, "ꯏꯃꯥꯁꯦ ꯀꯨꯏꯅ ꯄꯨꯟꯁꯤꯒꯗꯕ ꯃꯥꯟꯗ꯭ꯔꯦ꯫ ꯏꯃꯥꯁꯦ ꯀꯔꯤꯅꯣ ꯈꯪꯗ ꯃꯤꯅ ꯈꯖꯤꯛ ꯀꯔꯤꯒꯨꯝꯕ ꯑꯃ ꯍꯥꯏꯔꯛꯂꯁꯨ ꯊꯃꯣꯏ ꯑꯁꯤꯗ ꯖꯤꯡ ꯖꯤꯡ ꯄꯥꯜꯂꯤꯕ꯫" ꯇꯞꯅ ꯃꯦꯝꯆꯥꯒꯤ ꯃꯤꯠꯂꯨ ꯑꯅꯤ ꯑꯗꯨꯒꯤ ꯀꯔꯛꯇꯒꯤ ꯄꯤꯔꯥꯡ ꯃꯔꯤꯛ ꯈꯔꯁꯨ ꯆꯦꯟꯊꯔꯛꯈꯤ꯫ ꯅꯤꯡꯁꯤꯡꯂꯛꯈꯤꯕꯅꯤ ꯑꯔꯣꯏꯕ ꯃꯇꯝ ꯑꯗꯨꯗ ꯅꯨꯄꯤ ꯃꯆꯥ ꯑꯗꯨꯅ ꯃꯃꯥꯅ ꯅꯥꯕ ꯃꯤꯀꯨꯞꯇ ꯍꯩꯇ ꯍꯩꯇ ꯃꯈꯨꯠ ꯃꯆꯥ ꯑꯗꯨꯅ ꯃꯃꯥ ꯃꯍꯥꯛꯀꯤ ꯂꯩꯕꯛ ꯑꯗꯨꯗ ꯍꯪꯒꯥꯝ ꯃꯅꯥ ꯊꯣꯝꯕꯤꯈꯤꯕ꯫ "ꯏꯃꯥ, ꯌꯥꯝꯅ ꯁꯥꯏꯌꯦ ꯁꯤꯗꯤ꯫ ꯀꯃꯥꯏꯅ ꯇꯧꯅꯤ? ꯑꯩꯗꯤ ꯌꯥꯝꯅ ꯄꯥꯈꯠꯂꯦꯕꯨ꯫" "ꯏꯆꯥ ꯊꯣꯏꯕꯤ, ꯏꯃꯥ ꯀꯩꯁꯨ ꯇꯧꯔꯣꯏꯗ꯫ ꯅꯪꯒꯤ ꯊꯝꯕꯧ ꯍꯦꯛꯂꯨꯈꯤꯅꯤ꯫" "ꯑꯩ ꯊꯝꯕꯧ ꯆꯥꯅꯤꯡꯗ꯭ꯔꯦ꯫ ꯏꯃꯥ ꯅꯥꯕ ꯌꯥꯗꯦꯗꯣ꯫ ꯏꯃꯥꯅ ꯅꯥꯔꯗꯤ ꯑꯩ ꯁꯥꯟꯅꯕ ꯆꯠꯄ ꯉꯝꯗꯦ꯫" ꯃꯦꯝꯆꯥ ꯄꯦꯟꯊꯣꯛꯄ ꯃꯤꯅꯣꯛ ꯑꯃꯁꯨ ꯅꯣꯛꯈꯤ꯫ ꯑꯗꯨꯕꯨ ꯉꯁꯤꯗꯤ ꯑꯔꯣꯏꯕ ꯃꯤꯀꯨꯞ ꯌꯧꯔꯕ ꯀꯥꯟ ꯑꯃꯨꯛꯇꯗꯤ ꯎꯅꯤꯡꯂꯗꯨꯅ ꯁꯣꯟꯖꯈꯤꯕ ꯑꯔꯦꯝꯕ ꯇꯥꯈ꯭ꯔꯦ꯫ ꯅꯤꯡꯊꯧ ꯃꯍꯥꯛꯇꯤ ꯊꯃꯣꯏ ꯑꯗꯣ ꯀꯥ ꯍꯦꯟꯅ ꯁꯣꯛꯈꯤꯕꯅ ꯃꯄꯤ ꯐꯥꯎꯕ ꯇꯥꯈ꯭ꯔꯦ꯫ ꯂꯩꯃ ꯃꯍꯥꯛꯁꯨ ꯉꯁꯤꯗꯤ ꯒ꯭ꯌꯥꯟ ꯇꯥꯔꯛꯂꯦꯗꯣ꯫ ꯑꯔꯣꯏꯕ ꯃꯤꯀꯨꯞꯇ ꯒ꯭ꯌꯥꯟ ꯇꯥꯏ ꯍꯥꯏꯕ ꯑꯗꯨꯔꯥ? ꯃꯄꯤ ꯑꯗꯣ ꯁꯤꯟꯊꯔꯛꯂꯒ, "ꯂꯩꯆꯤꯠ, ꯅꯃꯥꯁꯦ ꯅꯪꯕꯨ ꯎꯅꯤꯡꯕꯒꯤ ꯆꯩꯅꯥꯅ ꯍꯦꯟꯃꯟꯈꯤꯕꯅ ꯈꯥꯡꯕ ꯉꯝꯗ ꯊꯋꯥꯏ ꯑꯁꯦ ꯊꯥꯈ꯭ꯔꯦꯗꯣ꯫ ꯅꯪꯕꯨ ꯂꯝꯗꯝ ꯀꯩꯗ ꯂꯩꯕꯒꯦ? ꯋꯥꯔꯦꯗꯀꯣ ꯂꯩꯃ, ꯑꯩꯁꯨ ꯅꯐꯝꯗ ꯌꯥꯝꯅ ꯂꯥꯟꯈ꯭ꯔꯦꯗꯣ꯫ ꯅꯍꯥꯛꯄꯨ ꯂꯥꯛꯑꯣꯅꯦ꯫" ꯅꯤꯡꯊꯧꯅ ꯇꯧꯗꯨꯅ ꯃꯃꯥ ꯃꯍꯥꯛꯄꯨꯗꯤ ꯅꯤꯡꯊꯤꯅ ꯃꯊꯧ ꯃꯉꯝ ꯄꯥꯡꯈ꯭ꯔꯅꯤ꯫ ꯂꯩꯆꯤꯜ ꯂꯨꯆꯤꯡꯕꯨ ꯀꯣꯟꯗꯨꯅ, "ꯅꯪꯅ ꯀꯔꯤꯒꯤ ꯗꯦꯃꯟ ꯑꯣꯏꯔꯝꯕ? ꯅꯪꯅ ꯀꯔꯤꯒꯤ ꯃꯤꯑꯣꯏꯕ ꯑꯣꯏꯔꯝꯗꯕ? ꯑꯩꯅ ꯀꯔꯤꯒꯤ ꯍꯟꯇꯔ ꯑꯣꯏꯔꯝꯕ?" ꯑꯩ ꯍꯥꯏꯗꯨꯅ ꯄꯟꯈ꯭ꯔꯦ꯫ ꯂꯨꯆꯤꯡ ꯇꯞꯅ ꯍꯥꯏꯔꯛꯏ, "ꯑꯩ ꯆꯠꯂꯒꯦ꯫ ꯁꯅꯥ, ꯑꯩ ꯆꯠꯂꯒꯦ꯫ ꯅꯪꯅ ꯑꯩꯕꯨ ꯑꯁꯨꯛ ꯅꯨꯡꯁꯤꯕ, ꯑꯩ ꯄꯦꯜꯂꯦ꯫ ꯍꯦ ꯃꯤꯑꯣꯏꯕ, ꯅꯈꯣꯏꯗꯤ ꯌꯥꯝꯅ ꯇꯣꯜꯂꯦꯀꯣ꯫ ꯀꯔꯤꯒꯤ ꯅꯨꯡꯁꯤꯕ, ꯃꯤꯅꯨꯡꯁꯤ ꯈꯪꯂꯝꯂꯤꯕ? ꯉꯁꯤꯗꯤ ꯅꯨꯡꯁꯤꯕ ꯑꯗꯨꯅ ꯆꯦꯠꯅ ꯄꯨꯟꯗꯨꯅ ꯑꯩꯕꯨꯁꯨ ꯃꯤꯑꯣꯏꯕ ꯂꯛꯇ ꯄꯨꯟꯈ꯭ꯔꯦ꯫ ꯁꯅꯥ, ꯑꯩꯕꯨ ꯅꯈꯨꯠ ꯑꯗꯨꯅ ꯄꯥꯏꯔꯤꯕ ꯊꯥꯡ ꯑꯗꯨꯅ ꯊꯤꯜꯂꯒ ꯍꯥꯠꯂꯨ꯫ ꯑꯩꯕꯨ ꯍꯥꯠꯂꯨ꯫ ꯄꯦꯜꯂꯦ ꯑꯩ, ꯄꯦꯜꯂꯦ ꯅꯪꯒꯤ ꯅꯨꯡꯁꯤꯕꯅ꯫" ꯂꯩꯆꯤꯜꯁꯨ ꯀꯞꯇꯨꯅ, "ꯀꯩꯒꯤ ꯅꯪꯕꯨ ꯍꯥꯠꯇꯣꯏꯅꯣ? ꯊꯋꯥꯏ ꯃꯍꯥꯛꯄꯨ ꯀꯔꯤꯒꯤ ꯍꯛꯆꯥꯡꯅ ꯍꯥꯠꯀꯅꯤ? ꯄꯨꯟꯁꯤꯒꯤ ꯂꯝꯕꯤꯕꯨ ꯀꯔꯤꯒꯤ ꯀꯛꯀꯅꯤ? ꯊꯃꯣꯏꯒꯤ ꯑꯊꯣꯏꯕ ꯃꯤꯁꯛ ꯅꯪꯕꯨ ꯑꯩꯅ ꯀꯔꯝ ꯑꯀꯟꯕ ꯃꯤꯠꯌꯦꯡꯗ ꯌꯦꯡꯒꯅꯤ? ꯅꯪꯗꯤ ꯅꯨꯡꯉꯥꯏꯅ ꯍꯟꯈꯣ꯫ ꯑꯩꯕꯨ ꯍꯥꯠꯂꯒ ꯃꯅꯤ ꯑꯁꯦ ꯄꯨꯈ꯭ꯔꯣ꯫ ꯑꯩꯒꯤ ꯏꯔꯥꯜꯅꯤ, ꯑꯩꯒꯤ ꯏꯔꯥꯜ꯫" ꯂꯨꯆꯤꯡ ꯃꯍꯥꯛꯁꯨ ꯅꯨꯄꯥ ꯑꯃ ꯑꯣꯏꯔꯕꯁꯨ ꯃꯈꯣꯜ ꯑꯗꯣ ꯅꯤꯛꯂꯦ꯫ "ꯅꯪꯒꯤ ꯅꯔꯥꯜ ꯅꯠꯇꯦ ꯁꯅꯥ, ꯑꯩꯒꯤ ꯏꯔꯥꯜꯅꯤ꯫ ꯀꯔꯤꯒꯤ ꯑꯩꯅ ꯄꯨꯛꯆꯦꯜ ꯄꯤꯛꯂꯨꯕ? ꯀꯔꯤꯒꯤ ꯑꯩꯅ ꯅꯐꯝꯗ ꯃꯅꯤ ꯁꯤꯟꯅꯔꯨꯕ? ꯀꯔꯤꯒꯤ ꯑꯩꯅ ꯅꯪꯕꯨ ꯁꯦꯟꯅꯔꯨꯕ? ꯃꯅꯤ ꯑꯗꯣ ꯍꯥꯞꯂꯝꯗ꯭ꯔꯕ? ꯑꯩꯈꯛꯀꯤ ꯑꯣꯏꯅꯤꯡꯂꯨꯗ꯭ꯔꯕ? ꯅꯪꯒꯤ ꯊꯃꯣꯏꯗ ꯆꯥꯛꯂꯤꯕ ꯃꯩꯆꯥꯛꯁꯨ, ꯑꯩꯒꯤ ꯊꯃꯣꯏ ꯑꯁꯤꯗ ꯆꯦꯜꯂꯤꯕ ꯃꯩꯔꯤꯁꯨ ꯑꯅꯤꯃꯛ ꯆꯦꯜꯂꯝꯂꯣꯏꯀꯣ? ꯎꯅꯕꯗ ꯀꯧꯅꯔꯝꯂꯣꯏꯀꯣ? ꯑꯗꯨꯕꯨ ꯑꯩꯒꯤ ꯄꯨꯛꯆꯦꯜ ꯄꯤꯛꯄꯅ ꯅꯪꯕꯨ ꯊꯦꯡꯅꯍꯟꯕꯅꯤ꯫" ꯂꯩꯆꯤꯜ ꯀꯞꯇꯨꯅ ꯍꯟꯅ ꯍꯟꯅ ꯍꯥꯏꯔꯤ, "ꯅꯪꯕꯨ ꯊꯦꯡꯅꯔꯝꯗ꯭ꯔꯕ ꯄꯨꯟꯁꯤ ꯑꯁꯦ ꯎꯅꯥ ꯌꯥꯎꯗ꯭ꯔ ꯎꯄꯥꯜꯒꯨꯝ, ꯄꯨꯛ ꯌꯥꯎꯗ꯭ꯔ ꯈꯣꯔꯖꯩꯒꯨꯝ, ꯂꯝꯕꯦꯜ ꯂꯩꯇ꯭ꯔ ꯄꯨꯟꯁꯤꯒꯨꯝ, ꯑꯐꯪꯕ ꯑꯃꯅ ꯂꯦꯟꯁꯤꯟꯕ ꯋꯥꯔꯤꯒꯨꯝ, ꯇꯥꯏꯕꯪ ꯑꯁꯤꯒꯤ ꯃꯍꯥꯎꯁꯨ ꯑꯁꯨꯛ ꯈꯪꯂꯝꯂꯣꯏ꯫ ꯅꯪꯗꯤ ꯑꯩꯒꯤ ꯅꯨꯡꯁꯤ ꯍꯤꯗꯥꯛꯅꯤ꯫ ꯄꯨꯝꯅꯃꯛ ꯏꯁꯣꯔ ꯃꯍꯥꯛꯀꯤ ꯃꯔꯥꯜꯅꯤ꯫ ꯅꯪꯕꯨ ꯗꯤꯃꯟ ꯑꯣꯏꯍꯜꯂꯝꯕ, ꯑꯩꯕꯨ ꯍꯟꯇꯔ ꯑꯣꯏꯍꯜꯂꯝꯕ꯫" ꯂꯨꯆꯤꯡ ꯇꯞꯅ, "ꯊꯋꯥꯏꯒꯤ ꯁꯅꯥ, ꯅꯪꯗꯤ ꯅꯨꯡꯉꯥꯏꯅ ꯂꯩꯍꯧꯈꯣ꯫ ꯑꯗꯨꯛ ꯅꯍꯥ ꯑꯣꯏꯔꯤ ꯅꯍꯥꯛꯇꯤ꯫ ꯁꯦ, ꯑꯩꯕꯨ ꯍꯥꯠꯂꯝꯂꯣ꯫" ꯂꯩꯆꯤꯜ ꯃꯨꯟꯅ ꯃꯤꯠꯂꯨ ꯑꯅꯤ ꯑꯗꯨꯅ ꯌꯦꯡꯖꯔꯛꯏ ꯂꯨꯆꯤꯡꯕꯨ꯫ ꯂꯨꯆꯤꯡ ꯃꯍꯥꯛꯁꯨ ꯅꯨꯡꯁꯤꯅ ꯌꯦꯡꯂꯛꯏ꯫ ꯌꯦꯡꯂꯝꯕ ꯃꯤꯠꯌꯦꯡ ꯆꯩꯅꯥ ꯈꯥꯡꯕꯒꯨꯝ ꯃꯤꯠꯂꯨ ꯑꯅꯤ ꯁꯣꯛꯆꯤꯟꯈ꯭ꯔꯦ꯫ ꯂꯩꯆꯤꯜ ꯃꯍꯥꯛꯁꯨ ꯄꯤꯔꯥꯡꯗꯤ ꯂꯦꯞꯄ ꯂꯩꯇ ꯂꯥꯏꯖ ꯏꯆꯦꯜꯒꯨꯝ ꯆꯦꯟꯊꯔꯤ꯫ "ꯅꯨꯡꯁꯤ ꯅꯪꯕꯨ ꯏꯈꯨꯠꯅ ꯊꯋꯥꯏ ꯑꯗꯨ ꯂꯧꯔꯒꯦꯗꯣ꯫ ꯑꯩꯗꯤ ꯁꯤꯕ ꯀꯤꯕꯅꯤ꯫ ꯑꯗꯨꯕꯨ ꯃꯤꯀꯨꯞ ꯑꯁꯤꯗꯗꯤ ꯑꯩꯗꯤ ꯁꯤꯕ ꯀꯤꯗ꯭ꯔꯦꯗꯣ꯫ ꯃꯊꯪ ꯃꯄꯣꯛ ꯃꯍꯥꯛꯇ ꯊꯦꯡꯅꯗ꯭ꯔꯕꯁꯨ ꯅꯪ ꯑꯩ ꯉꯥꯏꯔꯝꯒꯦꯀꯣ꯫ ꯃꯄꯣꯛ ꯃꯄꯣꯛ ꯈꯨꯗꯤꯡꯒꯤ ꯅꯪꯕꯨ ꯂꯥꯛꯄ ꯂꯦꯞꯇꯨꯅ ꯒꯨꯜꯃꯣꯔ ꯄꯥꯝꯕꯤꯒꯤ ꯃꯈꯣꯡꯗ ꯅꯥꯏꯇꯣꯝ ꯊꯣꯛꯂꯤꯕ ꯊꯥꯖ ꯑꯁꯤꯕꯨ ꯌꯦꯡꯗꯨꯅ ꯅꯪꯕꯨ ꯂꯥꯛꯄ ꯉꯥꯏꯔꯝꯒꯦ꯫" ꯂꯨꯆꯤꯡꯁꯨ ꯆꯩꯅꯥꯂꯛꯇ ꯅꯣꯛꯂꯛꯏ, ꯌꯥꯝꯅ ꯏꯪꯅ꯫ "ꯄꯦꯜꯂꯦ, ꯑꯩ ꯄꯦꯜꯂꯦ꯫ ꯅꯨꯡꯁꯤ ꯅꯪꯒꯤ ꯅꯈꯨꯠꯇ ꯊꯋꯥꯏ ꯊꯥꯒꯗꯧꯔꯦ꯫ ꯑꯩ ꯄꯦꯜꯂꯦ꯫ ꯅꯨꯡꯁꯤ ꯅꯪꯅ ꯀꯠꯊꯣꯛꯄ ꯉꯝꯂꯒ ꯑꯩꯅꯗꯤ ꯀꯔꯤꯒꯤ ꯉꯝꯂꯣꯏꯗꯕ? ꯅꯪ ꯂꯩꯇꯕ ꯃꯐꯝꯗ ꯑꯩ ꯀꯔꯝ ꯂꯩꯍꯧ ꯍꯥꯏꯕꯅꯣ? ꯃꯤꯔꯥꯡ ꯊꯨꯔꯕ ꯁꯪꯒꯥꯏꯒꯨꯝ ꯂꯩꯍꯧꯒꯅꯤ ꯑꯩꯍꯥꯛꯇꯤ꯫ ꯊꯋꯥꯏꯒ ꯍꯛꯆꯥꯡꯒ ꯀꯔꯝ ꯁꯦꯠꯅꯒꯅꯤ? ꯑꯩꯁꯨ ꯅꯇꯨꯡ ꯏꯜꯂꯛꯀꯦ꯫ ꯃꯊꯪ ꯃꯄꯣꯛꯄꯨ ꯉꯥꯏꯗꯨꯅ ꯑꯩꯁꯨ ꯅꯀꯥꯗ ꯂꯥꯛꯂꯒꯦ꯫ ꯄꯨꯝꯅꯃꯛ ꯅꯪꯕꯨ ꯅꯨꯡꯁꯤꯈꯤꯕꯒꯤꯅꯤ꯫ ꯅꯪꯒꯤ ꯑꯁꯦꯡꯕ ꯅꯨꯡꯁꯤꯕꯅꯅꯤ꯫" ꯍꯥꯏꯗꯨꯅ ꯃꯅꯤꯡ ꯑꯗꯨꯗꯒꯤ ꯊꯥꯡ ꯑꯗꯨꯅ ꯁꯥꯐꯨ ꯀꯟꯅ ꯊꯤꯟꯖꯤꯟꯈꯤ꯫ ꯅꯨꯄꯥ ꯑꯗꯨꯗꯒꯤ ꯐꯥꯎꯗꯨꯅ ꯅꯨꯄꯤ ꯃꯁꯥꯃꯛꯁꯨ ꯊꯥꯡꯁꯥꯡ ꯑꯗꯨꯅ ꯊꯤꯟꯈ꯭ꯔꯦ꯫ ꯂꯩꯆꯦꯜ ꯍꯤꯛ ꯍꯥꯏꯗꯨꯅ ꯃꯆꯤꯟꯗꯒꯤ ꯏ ꯆꯦꯟꯊꯔꯛꯏ꯫ ꯑꯗꯨꯕꯨ ꯃꯣꯃꯣꯟ ꯃꯤꯅꯣꯛ ꯃꯍꯥꯛꯇꯤ ꯂꯦꯞꯇ꯭ꯔꯤ ꯇꯝꯕ꯫ ꯂꯨꯆꯤꯡ ꯃꯃꯤꯠ ꯂꯥꯎꯊꯣꯔꯛꯂꯦ꯫ "ꯁꯅꯥ, ꯀꯩꯅꯣ ꯅꯪ ꯇꯧꯔꯤꯁꯦ? ꯑꯩꯒꯤꯗꯃꯛ ꯅꯪꯕꯨ, ꯑꯩꯗꯤ ꯅꯪꯕꯨ ꯀꯔꯝꯅ ꯑꯩꯒꯤ ꯊꯃꯣꯏ ꯄꯨꯕ ꯉꯝꯗ꯭ꯔꯦ꯫" ꯂꯩꯆꯦꯜꯅ, "ꯀꯠꯊꯣꯛꯄꯁꯨ ꯅꯨꯡꯁꯤꯕꯅꯤ꯫ ꯑꯩꯈꯣꯏ ꯑꯅꯤꯒꯤ ꯅꯨꯡꯁꯤ ꯋꯥꯔꯤꯗꯤ ꯀꯠꯊꯣꯛꯄ ꯅꯨꯡꯁꯤꯕꯅꯤ꯫" ꯍꯥꯏꯅ ꯂꯩꯆꯦꯜ ꯏꯀꯥꯏꯕ ꯊꯥꯗꯣꯛ ꯇꯞꯅ ꯃꯍꯥꯛꯀꯤ ꯃꯆꯤꯟꯅ ꯂꯨꯆꯤꯡꯒꯤ ꯊꯃꯣꯏ ꯃꯄꯥ ꯑꯗꯨꯗ ꯇꯞꯅ ꯊꯦꯡꯂꯛꯏ꯫ ꯂꯣꯌꯥꯍꯣꯏꯁꯨ, "ꯁꯅꯥ!" ꯅꯤꯡꯁꯦꯅ, "ꯏꯆꯥꯅꯨꯄꯤ!" ꯍꯤꯌꯥꯏꯁꯨ, "ꯁꯅꯥ!" ꯆꯤꯡꯆꯦꯞꯂꯣꯝꯗ ꯂꯦꯞꯂꯝꯕ ꯈꯣꯡꯊꯥꯡ ꯁꯠ ꯅꯥꯟꯊꯍꯟꯈ꯭ꯔꯦ꯫ ꯑꯅꯤꯃꯛ ꯑꯍꯤꯡ ꯑꯗꯨꯗ ꯄꯨꯔꯅꯤꯃꯥ ꯊꯥꯕꯜ ꯃꯥꯅ ꯄ꯭ꯔꯃꯥꯟ ꯑꯣꯏꯗꯨꯅ ꯅꯨꯡꯁꯤꯒꯤꯗꯃꯛ ꯀꯠꯊꯣꯛꯅꯈ꯭ꯔꯦꯗꯣ꯫ ꯑꯁꯨꯛ ꯅꯨꯡꯁꯤꯔꯤꯕ ꯀꯔꯤꯒꯤ? ꯑꯁꯨꯛ ꯈꯣꯏꯗꯥꯔꯨꯕ ꯀꯔꯤꯒꯤ? ꯅꯨꯡꯁꯤꯕꯗꯨꯅ ꯄꯣꯂꯣꯏ ꯑꯣꯏꯍꯟꯈ꯭ꯔꯦ꯫ ꯄꯥꯝꯖꯕ ꯑꯗꯨꯅ ꯑꯁꯤꯕ ꯂꯝꯕꯦꯟꯗ ꯆꯤꯡꯈ꯭ꯔꯦ꯫ ꯁꯤꯕꯒꯤ ꯍꯥꯏꯔꯝꯕ ꯃꯍꯥꯛꯇꯣ ꯉꯁꯤꯗꯤ ꯄꯥꯝꯃꯨ ꯃꯍꯥꯛꯀꯤꯗꯃꯛꯇꯁꯨ ꯊꯋꯥꯏ ꯑꯗꯨ ꯌꯣꯟꯈ꯭ꯔꯦ꯫ ꯃꯨꯛ ꯂꯣꯏꯔꯕ ꯈꯣꯔꯖꯩ ꯑꯗꯨꯁꯨ ꯆꯦꯃꯥꯏ ꯑꯗꯨꯒ ꯂꯣꯏꯃꯤꯟꯅꯈꯤꯗꯨꯅ ꯋꯥꯔꯤ ꯃꯈꯥꯁꯨ ꯏꯈꯤꯗ꯭ꯔꯦ꯫ ꯃꯤꯀꯨꯞ ꯑꯗꯨꯗ ꯊꯨꯞꯆꯤꯟꯈ꯭ꯔꯦ꯫ ꯑꯅꯤ ꯑꯗꯣ ꯑꯋꯥꯡꯕ ꯆꯤꯡꯆꯦꯞ ꯑꯗꯨꯗꯒꯤ ꯍꯥꯏꯊꯈꯤ꯫ ꯂꯩꯆꯤꯜ ꯃꯍꯥꯛꯀꯤ ꯂꯥꯏꯕꯛ ꯑꯗꯨꯗꯒꯤ ꯃꯅꯤ ꯑꯗꯨꯁꯨ ꯃꯊꯟꯅꯇ ꯄꯥꯏꯊꯣꯔꯛ ꯂꯩꯃꯥꯏꯗ ꯇꯥꯈꯤꯕꯅꯤ꯫ ꯇꯥꯈꯤꯕ ꯃꯤꯀꯨꯞꯇ ꯂꯨꯆꯤꯡ ꯑꯃꯨꯛꯇꯪ ꯅꯨꯡꯁꯤꯅ ꯀꯧꯈꯤ ꯂꯩꯆꯤꯜ ꯃꯍꯥꯛꯄꯨ, "ꯊꯋꯥꯏꯒꯤ ꯁꯅꯥ꯫" ꯍꯤꯛ ꯍꯤꯛ ꯀꯞꯇꯨꯅ ꯆꯦꯃꯥꯏ ꯐꯥꯛꯂꯤ ꯅꯨꯄꯤ ꯑꯗꯣ꯫ ꯃꯈꯥ ꯑꯃꯁꯨ ꯄꯥꯅꯤꯡꯕꯅꯤ꯫ ꯆꯨꯔꯝꯕ ꯅꯣꯡꯁꯨ ꯂꯦꯞꯂꯝꯂꯦ꯫ ꯅꯨꯡꯁꯥꯅ ꯐꯨꯗꯤꯠ ꯐꯨꯅ ꯁꯥꯔꯝꯂꯦ꯫ ꯃꯤꯀꯨꯞ ꯑꯗꯨꯗ ꯂꯥꯏꯕ꯭ꯔꯦꯔꯤꯒꯤ ꯊꯣꯡ ꯁꯠ ꯍꯥꯡ ꯅꯨꯄꯤ ꯑꯃ ꯁꯥꯎꯅ ꯂꯥꯎꯔꯛꯏ, "ꯃꯁꯤꯒꯤ ꯑꯉꯥꯡꯁꯦ ꯁ꯭ꯋꯥꯏꯁꯤꯗ ꯑꯃꯨꯛ ꯃꯇꯝ ꯃꯥꯡꯍꯜꯂꯒ ꯂꯩꯔꯝꯂꯦ꯫ ꯑꯩꯅ ꯅꯣꯡ ꯆꯨꯕ ꯑꯗꯨꯗ ꯂꯧꯕ ꯂꯥꯛꯂꯤ꯫ ꯅꯪ ꯉꯥꯏꯕꯗ ꯑꯉꯥꯎꯕ ꯑꯃꯒꯁꯨ ꯈꯠꯅꯈ꯭ꯔꯦ꯫ ꯑꯩꯅ ꯁꯤꯒꯤ ꯋꯥꯊꯤ ꯋꯥꯔꯦꯝꯒꯤ ꯂꯥꯏꯔꯤꯛꯁꯤꯡꯁꯦ ꯄꯥꯔꯨꯅꯨ ꯍꯥꯏꯕ ꯅꯠꯇ꯭ꯔꯣ?" ꯃꯃꯥꯟꯅꯕꯤ ꯑꯃ ꯃꯄꯤ ꯇꯩꯊꯣꯛꯂꯒ, "ꯅꯣꯏ ꯆꯦ ꯑꯉꯥꯎꯕꯤꯁꯦ ꯂꯥꯛꯑꯦ꯫ ꯆꯠꯍꯧꯔꯣ, ꯅꯠꯇ꯭ꯔꯗꯤ ꯐꯨꯕꯤꯔꯅꯤ꯫ ꯋꯥꯔꯤꯁꯦ ꯃꯈꯥ ꯋꯥꯠꯂꯤꯌꯦ꯫ ꯃꯣꯏꯅ ꯀꯩꯒꯤ ꯏꯔꯝꯗ꯭ꯔꯤꯅꯣ? ꯑꯩꯗꯤ ꯍꯦꯔꯣꯏꯅꯤꯁꯦ ꯑꯩꯈꯣꯏ ꯆꯦꯅꯦ ꯈꯜꯂꯤꯅꯤ꯫" "ꯂꯥꯛꯑꯣ ꯍꯥꯏꯁꯦ ꯀꯅꯥꯗꯅꯣ?" ꯂꯥꯎꯔꯛꯄꯅꯤ ꯍꯦꯟꯅ ꯀꯟꯅ꯫ ꯃꯃꯥꯟꯅꯕꯤ ꯑꯗꯨꯅ, "ꯆꯦ ꯂꯩꯆꯦꯜ, ꯄꯨꯈ꯭ꯔꯣ꯫ ꯑꯩꯗꯤ ꯂꯥꯏꯔꯤꯛ ꯄꯥꯕꯅꯤ, ꯃꯥꯅ ꯋꯥꯔꯤ ꯄꯥꯕ꯫" "ꯌꯥꯔꯦ, ꯂꯣꯏ ꯈꯪꯂꯕꯅꯤ, ꯂꯣꯏ ꯈꯪꯂꯕ꯫" ꯍꯥꯏꯔꯒ ꯒꯝ ꯒꯝ ꯆꯪꯁꯤꯜꯂꯛꯇꯨꯅ, "ꯅꯪ ꯉꯥꯏꯕꯗ ꯑꯩ ꯃꯤ ꯈꯠꯅꯔꯕꯅꯤ꯫" "ꯀꯅꯥ ꯈꯠꯅꯔꯤꯕ?" ꯂꯩꯆꯤꯜ ꯐꯤ ꯐꯤ ꯀꯥꯝꯗꯨꯅ ꯂꯤꯔꯛꯏ꯫ "ꯅꯣꯡꯗꯨꯗꯅꯦ ꯑꯩꯁꯦ ꯁꯥꯇꯤꯟꯁꯨ ꯄꯨꯍꯧꯗꯦ꯫ ꯅꯣꯡ ꯈꯔ ꯊꯨꯞꯀꯦꯅ ꯒꯨꯜꯃꯣꯍꯣꯔ ꯄꯥꯝꯕꯤ ꯑꯃꯒꯤ ꯃꯈꯣꯡꯗ ꯂꯦꯞꯂꯤꯉꯩ꯫" ꯂꯩꯆꯤꯜ ꯒꯨꯜꯃꯣꯍꯣꯔ ꯄꯥꯝꯕꯤ ꯑꯗꯨꯗ ꯅꯣꯡꯖꯨ ꯑꯗꯣ ꯊꯨꯞꯇꯨꯅ ꯂꯩꯔꯤ꯫ ꯃꯇꯝ ꯑꯗꯨꯗꯅꯤ ꯌꯥꯝꯅ ꯌꯥꯡꯅ ꯊꯧꯔꯛꯄ ꯀꯥꯔ ꯑꯃꯅ ꯍꯟꯅ ꯇꯨꯅ ꯌꯦꯡꯗ ꯅꯨꯄꯤ ꯑꯗꯨꯒꯤ ꯃꯅꯥꯛꯇ ꯏꯁꯤꯛ ꯄꯤꯛ ꯊꯟꯅ ꯌꯥꯎꯔꯤꯕ ꯀꯣꯝ ꯑꯗꯨꯗ ꯆꯕꯨꯛ ꯍꯦꯛꯇ ꯊꯧꯊꯩ꯫ ꯂꯩꯆꯤꯜꯁꯨ ꯂꯣꯏꯅ ꯆꯣꯠꯄꯅꯤ꯫ ꯌꯥꯝꯅ ꯁꯥꯎꯅ ꯃꯥꯒꯤ ꯍꯧꯅꯕꯤ ꯃꯆꯤꯟ ꯑꯗꯣ ꯍꯦꯛꯇ ꯊꯤꯊꯔꯛꯏ꯫ "ꯍꯦ, ꯗꯦꯝ ꯏꯠ! ꯅꯃꯤꯠꯇꯨ ꯌꯦꯡꯂꯒ ꯊꯧꯕ ꯍꯩꯇ꯭ꯔꯣ?" ꯇꯥꯍꯧꯔꯕ꯭ꯔꯥ? ꯃꯤꯁꯛ ꯑꯗꯣ ꯃꯤꯅ ꯍꯦꯟꯖꯤꯟꯕ ꯀꯌꯥ ꯌꯥꯗꯕ ꯃꯤ ꯑꯣꯏꯔꯕ ꯃꯥꯜꯂꯤ꯫ ꯀꯥꯔ ꯑꯗꯣ ꯑꯃꯨꯛ ꯍꯟꯅ ꯃꯅꯤꯡ ꯍꯜꯂꯛꯂꯒ ꯅꯨꯄꯤ ꯑꯗꯨꯒꯤ ꯃꯃꯥꯡ ꯑꯗꯨꯗ ꯈꯪꯈꯥꯝ ꯈꯥꯝꯖꯤꯜꯂꯛꯏ꯫ ꯁꯥꯏꯠ ꯒ꯭ꯂꯥꯁꯇꯣ ꯖꯔ ꯖꯔ ꯆꯤꯡꯊꯔꯒ ꯌꯦꯡꯂꯛꯂꯦ꯫ ꯎꯞꯂꯝꯕ ꯑꯃꯨꯕ ꯏꯁꯄꯦꯛ ꯁꯠ ꯂꯧꯊꯣꯛꯂꯒ, "ꯀꯔꯤꯕ? ꯗꯦꯝ ꯏꯠ ꯑꯕ? ꯅꯨꯄꯤꯅ ꯅꯆꯤꯟ ꯑꯗꯨ ꯌꯥꯝ ꯊꯤꯕ, ꯍꯥ?" ꯃꯤꯁꯨ ꯊꯕꯛ ꯑꯔꯨꯕ ꯑꯃ ꯆꯠꯂꯝꯕ ꯌꯥꯏ ꯍꯥꯏꯕ ꯈꯪꯗꯕ꯭ꯔꯕ? ꯍꯦ, ꯑꯩꯅ ꯂꯦꯞꯂꯤꯕꯁꯦ ꯀꯥꯆꯤꯟꯗ꯫ ꯅꯪꯒꯤꯗꯣ ꯊꯑꯣꯏꯅ ꯇꯧꯒꯦ ꯌꯥꯎꯅ ꯇꯧꯕ ꯑꯃ ꯌꯥꯎꯔꯤꯌꯦ꯫ ꯁꯛ ꯑꯁꯤꯒ ꯔꯥꯁꯤꯅ ꯃꯃꯥꯒꯤ ꯄꯨꯛꯅꯨꯡꯗ ꯇꯥꯍꯧꯔꯕ ꯃꯥꯜꯂꯦ꯫ ꯀꯩꯕ? ꯑꯩꯁꯦ ꯔꯥꯁꯤ ꯌꯥꯎꯗꯦꯕ? ꯅꯪ ꯀꯌꯥꯝ ꯐꯥꯎꯕ ꯅꯨꯄꯤꯅꯣ? ꯑꯩꯅ ꯆꯠꯂꯤꯕ ꯊꯕꯛ ꯅꯪ ꯀꯩ ꯈꯪꯉꯤ? ꯏꯃꯥꯒꯤ ꯃꯃꯧ ꯊꯤꯕꯅꯤ ꯆꯠꯂꯤꯕ꯫ ꯅꯨꯄꯤ ꯑꯗꯣ ꯅꯣꯛꯅꯤꯡꯂꯨꯔꯕ ꯃꯥꯜꯂꯦ, ꯅꯣꯛꯊꯣꯔꯛꯂꯒ, "ꯀꯔꯤ? ꯏꯃꯥꯒꯤ ꯃꯃꯧ? ꯍꯣꯏ ꯃꯥ, ꯑꯩꯗꯤ ꯁꯤꯔꯦꯗ꯫ ꯑꯗꯨꯔꯣ ꯅꯪꯒꯤ ꯊꯕꯛ? So funny. English ꯌꯥꯝ ꯍꯩꯕ꯭ꯔꯣ? ꯏꯪꯂꯦꯟ ꯃꯆꯥꯔꯕ? ꯅꯨꯄꯤ ꯅꯪ ꯊꯥꯖꯤꯜꯂꯛꯄ ꯈꯨꯅꯝ ꯑꯁꯤꯅ꯫" "ꯑꯣ, ꯑꯣ, ꯅꯪ ꯑꯩꯉꯣꯟꯗ ꯈꯨꯠ ꯊꯥꯒꯦ ꯁꯤꯅꯤꯅꯦ? ꯂꯥꯛꯑꯣꯅꯦ, ꯊꯥꯔꯣ ꯂꯥꯛꯑꯣ꯫ ꯅꯪ ꯑꯣꯏꯅ ꯅꯃꯥꯏ ꯑꯗꯨꯗ ꯑꯣꯟ ꯑꯣꯟ ꯊꯥꯖꯤꯜꯂꯛꯀꯦ꯫" ꯅꯨꯄꯥꯗꯣ ꯁꯥꯎꯅ, "ꯅꯪꯒ ꯋꯥꯔꯤ ꯁꯥꯟꯅꯕꯒꯤ ꯃꯇꯝ ꯂꯩꯇꯦ꯫ ꯑꯩꯅ ꯊꯤꯔꯤꯁꯦ ꯑꯩꯒꯤ ꯑꯣꯏꯕ ꯄꯣꯠ꯫" ꯍꯥꯏꯔꯝ ꯃꯤꯡꯁꯦꯟ ꯑꯗꯣ ꯁꯠ ꯆꯤꯡꯈꯠ, ꯏꯁꯄꯦꯛ ꯑꯗꯨꯁꯨ ꯎꯞꯁꯤꯟꯈꯤꯗꯨꯅ ꯊꯧꯔꯒ ꯑꯃꯨꯛ ꯍꯟꯅ ꯆꯠꯈ꯭ꯔꯦ꯫ ꯂꯩꯆꯤꯜ ꯃꯍꯥꯛꯁꯨ ꯃꯨꯔꯨꯝ ꯃꯨꯔꯨꯝ ꯁꯣꯜꯂꯤ꯫ "ꯂꯣꯏ ꯆꯣꯠꯂꯦ ꯍꯥꯏꯕꯅꯤꯗ꯫ ꯅꯨꯄꯤ ꯊꯤꯕꯕꯨ ꯊꯕꯛꯅꯤꯌꯦ꯫ ꯑꯁꯤꯕꯨ ꯀꯔꯝꯕ ꯑꯉꯥꯎꯕ ꯊꯝꯐꯝꯗꯒꯤ ꯆꯦꯟꯊꯣꯔꯛꯂꯤꯕꯅꯣꯕ? ꯅꯠꯇ꯭ꯔꯒ ꯉꯔꯥꯡ ꯃꯍꯥꯕꯂꯤꯒꯤ ꯌꯣꯡ ꯈꯔ ꯅꯥꯟꯊꯣꯛꯈ꯭ꯔꯦ ꯍꯥꯏꯕꯗꯨ ꯑꯃ ꯁꯤ ꯑꯣꯏꯔ ꯖꯥꯠꯂꯥ?" ꯍꯥꯏꯅ ꯍꯥꯏꯅ ꯂꯩꯆꯤꯜ ꯂꯥꯛꯈꯤꯕꯅꯤ꯫ ꯇꯅꯨ ꯃꯆꯦꯗ, "ꯑꯌꯥ, ꯍꯦꯔꯣꯏꯅꯤꯒꯤ ꯂꯥꯏꯐꯇ ꯍꯦꯔꯣꯏ ꯑꯦꯟꯇ꯭ꯔꯤ ꯇꯧꯁꯜꯂꯛꯑꯦ꯫" ꯂꯩꯆꯤꯜꯅ, "ꯇꯥꯅꯤꯡꯗꯦꯀꯣ ꯑꯉꯥꯡ, ꯅꯪ ꯑꯩꯅ ꯐꯨꯕ ꯁꯣꯏꯔꯔꯣꯏꯗꯕꯅꯤ꯫ ꯏꯃꯥꯅ ꯑꯌꯥꯕ ꯄꯤꯕꯒ ꯑꯩꯅ ꯅꯪ ꯐꯨꯊꯕ ꯑꯗꯣ ꯌꯦꯡꯉꯣ ꯍꯥꯏꯁꯤꯅꯤ, ꯅꯃꯤꯠ ꯑꯗꯣ ꯊꯤꯠꯅ꯫" ꯍꯥꯏꯅ ꯍꯥꯏꯅ ꯑꯅꯤ ꯑꯗꯨ ꯊꯣꯛꯈ꯭ꯔꯦ꯫ ꯂꯥꯏꯕ꯭ꯔꯦꯔꯤ ꯑꯗꯨꯁꯨ ꯊꯣꯡ ꯂꯣꯟꯁꯤꯟꯈ꯭ꯔꯦ꯫ ꯂꯩꯍꯧꯔꯦ ꯂꯥꯏꯔꯤꯛ ꯑꯗꯨꯃꯗꯤ, ꯏꯍꯧꯕ ꯆꯦꯇꯠ ꯑꯃꯒ꯫ "ꯉꯥꯏꯔꯝꯒꯦꯀꯣ ꯅꯍꯥꯛꯄꯨ, ꯃꯄꯣꯛ ꯃꯄꯣꯛ ꯈꯨꯗꯤꯡꯗ ꯒꯨꯜꯃꯣꯍꯣꯔ ꯄꯥꯝꯕꯤ ꯑꯃꯒꯤ ꯃꯈꯣꯡꯗ꯫ ꯂꯦꯡꯗꯅ ꯅꯪꯕꯨ ꯃꯊꯪ ꯃꯄꯣꯛ ꯑꯁꯤꯗꯤ ꯄꯨꯟꯅ ꯍꯤꯡꯃꯤꯟꯅꯈꯤꯁꯤ꯫ ꯀꯟꯅ ꯆꯨꯕ ꯅꯣꯡꯖꯨꯗ ꯒꯨꯜꯃꯣꯍꯣꯔ ꯄꯥꯝꯕꯤ ꯑꯃꯒꯤ ꯃꯈꯣꯡꯗ ꯂꯦꯡꯗ ꯉꯥꯏꯔꯝꯒꯦ꯫" ꯇꯣꯉꯥꯟꯅ ꯏꯔꯝꯕ ꯆꯦꯇꯠꯅꯤ꯫ ꯆꯦꯇꯠ ꯑꯗꯨꯒ ꯁꯥꯒꯣꯟꯅꯅ ꯂꯩꯔꯝꯃꯤ ꯁꯛꯇꯝ ꯑꯃ, ꯑꯌꯦꯛꯄ ꯁꯛꯇꯝ꯫ ꯅꯨꯖꯥ ꯑꯃꯒ ꯄꯥꯈꯪ ꯑꯃꯒ ꯂꯣꯛꯇꯥꯛ ꯏꯌꯥꯏꯗ ꯍꯤ ꯇꯣꯡꯗꯨꯅ ꯅꯨꯡꯁꯤ ꯆꯤꯜꯂꯣꯛꯅꯕꯒꯤ ꯑꯌꯦꯛꯄ ꯁꯛꯇꯝ ꯑꯃ꯫ ꯂꯥꯏꯔꯤꯛ ꯑꯁꯤꯒꯤ ꯃꯅꯤꯡꯗ ꯊꯥꯔꯝꯂꯤ, ꯈꯨꯠꯃꯥꯕ ꯊꯥꯏꯅꯒꯤ ꯑꯋꯥ ꯀꯕꯤ ꯂꯛꯇꯒꯤ ꯑꯊꯣꯏꯕꯤ ꯇꯅꯨ꯫ ꯂꯥꯏꯔꯤꯛ ꯊꯝꯐꯝ ꯑꯋꯥꯡꯕ ꯃꯊꯛ ꯑꯗꯨꯗ ꯅꯨꯄꯥ ꯑꯃꯅ ꯀꯥꯈꯠꯇꯨꯅ ꯊꯅꯝꯂꯦ꯫ ꯑꯗꯨꯕꯨ ꯑꯌꯦꯛꯄ ꯁꯛꯇꯝ ꯑꯗꯨꯃꯗꯤ ꯅꯨꯡꯁꯤꯠꯀꯤ ꯁꯥꯍꯨꯝꯗ ꯊꯣꯡꯅꯥꯎꯂꯣꯝꯗꯒꯤ ꯄꯥꯏꯊꯣꯛꯈꯤ꯫ ꯂꯩꯍꯧꯔꯦ ꯂꯥꯏꯔꯤꯛ ꯃꯍꯥꯛꯇꯤ ꯂꯥꯏꯕ꯭ꯔꯦꯔꯤ ꯑꯗꯨꯗ ꯑꯁꯨꯝ ꯂꯦꯡꯗ꯫ ꯊꯃꯣꯏ ꯁꯣꯛꯅ ꯀꯞꯈꯤꯕ, ꯑꯋꯥꯕꯅ ꯄꯣꯂꯣꯏ ꯑꯣꯏꯈꯤꯕ, ꯅꯨꯡꯁꯤ ꯃꯥꯒꯤꯗꯃꯛꯇ ꯊꯋꯥꯏ ꯊꯥꯈꯤꯕ ꯑꯁꯦꯡꯕ ꯅꯨꯡꯁꯤ ꯋꯥꯔꯤ, ꯗꯤꯃꯟ ꯍꯟꯇꯔꯁ꯫ ꯃꯇꯥꯡ ꯑꯁꯤꯒ ꯂꯣꯏꯅꯅ ꯋꯥꯔꯤ ꯑꯁꯤ ꯂꯣꯏꯁꯤꯟꯖꯔꯦ꯫ ꯂꯣꯏꯁꯤꯜꯂꯛꯄꯗ ꯔꯥꯏꯇꯔꯒꯤ ꯁꯥꯏꯠꯇꯒꯤ ꯀꯔꯤꯒꯨꯝꯕ ꯈꯔ ꯊꯝꯕꯤꯔꯛꯂꯤ, ꯃꯗꯨꯗꯤ ꯍꯧꯕ ꯅꯥꯏꯕꯅ ꯂꯣꯏꯕꯁꯨ ꯑꯗꯨꯃꯛ ꯇꯥꯕꯅꯤ꯫ ꯃꯇꯝ ꯀꯨꯏꯅ ꯆꯠꯊꯔꯛꯄ ꯗꯦꯃꯟ ꯍꯟꯇꯔꯁ ꯍꯥꯏꯔꯤꯕ ꯋꯥꯔꯤ ꯑꯁꯤ ꯂꯣꯏꯁꯤꯟꯖꯔꯦ꯫ ꯋꯥꯔꯤ ꯑꯁꯤ ꯍꯦꯄꯤ ꯑꯦꯟꯗꯤꯡ ꯑꯣꯏꯍꯟꯕꯗꯤ ꯉꯝꯈꯤꯗ꯭ꯔꯦ꯫ ꯑꯗꯨꯃꯛꯄꯨ ꯋꯥꯔꯤ ꯑꯁꯤꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯔꯝꯒꯅꯤ꯫ ꯑꯃꯁꯨꯡ ꯑꯩꯒꯤ ꯋꯥꯔꯤ ꯑꯁꯤꯕꯨ ꯊꯋꯥꯏ ꯍꯥꯞꯄꯤꯔꯤꯕ ꯑꯩꯈꯣꯏꯒꯤ ꯋꯥꯔꯤꯒꯤ ꯆꯦꯛꯂꯥꯒꯤ ꯇꯤꯝ ꯑꯁꯤꯕꯨꯁꯨ ꯑꯔꯣꯏꯕꯗ ꯊꯥꯒꯠ ꯋꯥꯍꯩ ꯐꯣꯡꯗꯣꯛꯆꯔꯤ꯫ ꯉꯥꯏꯔꯝꯃꯨ ꯈꯣꯡꯐꯝ ꯂꯦꯡꯗꯅ, ꯑꯅꯧꯕ ꯋꯥꯔꯤ ꯑꯃꯗ ꯑꯃꯨꯛ ꯊꯦꯡꯅꯁꯤ꯫